ꯑꯁꯨꯝꯅ ꯃꯈꯣꯏꯁꯤꯡ ꯑꯗꯨ ꯂꯥꯟꯃꯤ ꯆꯍꯨꯝ ꯑꯗꯨꯒꯤ ꯃꯅꯥꯛꯇ ꯆꯠꯈꯤꯔꯝꯃꯤ ꯁꯣꯝꯗꯅ ꯂꯥꯟꯃꯤ ꯆꯍꯨꯝ ꯑꯗꯨ ꯉꯟꯅ ꯍꯧꯒꯠꯅꯔꯗꯨꯅ ꯑꯌꯨꯛꯀꯤ ꯑꯏꯪꯕ ꯑꯗꯨꯕꯨ ꯈꯥꯡꯅꯕ ꯃꯩꯖꯥꯎ ꯊꯥꯔꯗꯨꯅ ꯃꯩ ꯇꯤꯛꯅꯗꯨꯅ ꯂꯩꯅꯔꯝꯃꯤ ꯂꯥꯟꯃꯤ ꯑꯃꯅ ꯏꯇꯥꯎ ꯑꯩꯈꯣꯏꯁꯤꯕꯨ ꯁꯨꯃꯥꯏꯅ ꯀꯌꯥꯝ ꯀꯨꯏꯅ ꯂꯩꯗꯧꯔꯤꯖꯥꯠꯅꯣ ꯇꯣꯉꯥꯟꯅꯅꯦ ꯑꯩꯈꯣꯏꯅ ꯂꯩꯔꯤꯁꯦ ꯑꯗꯨꯅꯦ ꯏꯇꯥꯎ ꯑꯗꯣ ꯑꯩꯈꯣꯏꯗꯤ ꯂꯥꯟꯃꯤ ꯃꯌꯥꯝ ꯃꯔꯛ ꯑꯗꯨꯗ ꯂꯩꯅꯤꯡꯉꯤ ꯑꯩꯁꯨꯅꯤ ꯏꯇꯥꯎ ꯑꯩꯅꯦ ꯂꯩꯅꯤꯡꯉꯤꯅꯤ ꯀꯩꯅꯣ ꯌꯥꯡꯒꯣꯏ ꯁꯒꯣꯜ ꯊꯧꯖꯤꯜꯂꯛꯄꯒꯤ ꯃꯈꯣꯜ ꯑꯃ ꯇꯥꯏꯗ ꯏꯇꯥꯎ ꯀꯅꯥ ꯑꯃꯨꯛ ꯂꯥꯛꯑꯖꯥꯠꯅꯣ ꯎꯗꯦꯅꯦ ꯌꯦꯡꯕꯗ ꯏꯇꯥꯎ ꯑꯩꯈꯣꯏ ꯑꯉꯝꯕ ꯍꯣꯏ ꯑꯣꯏꯔꯝꯒꯅꯤꯗ ꯑꯣꯏꯔꯝꯃꯣꯏꯗ ꯏꯇꯥꯎ ꯑꯩꯈꯣꯏ ꯑꯉꯝꯕ ꯍꯣꯏꯗꯤ ꯅꯤꯡꯊꯧꯒꯤ ꯑꯌꯥꯕ ꯌꯥꯎꯗ꯭ꯔꯗꯤ ꯃꯄꯥꯟ ꯊꯣꯛꯂꯛꯄ ꯁꯨꯡꯌꯥ ꯌꯥꯔꯣꯏ ꯑꯩꯅ ꯍꯥꯏꯗ꯭ꯔꯣ ꯏꯇꯥꯎ ꯑꯩꯈꯣꯏ ꯑꯉꯝꯕ ꯍꯣꯏ ꯑꯣꯏꯔꯝꯅꯤꯅ ꯇꯨ ꯆꯪꯉꯦ ꯇꯨ ꯑꯩꯈꯣꯏ ꯑꯉꯝꯕ ꯍꯣꯏꯅꯤ ꯍꯣꯏꯅꯦ ꯃꯥꯅꯤꯅꯦ ꯑꯁꯨꯝꯅ ꯊꯧꯉꯝꯕ ꯂꯥꯛꯄ ꯑꯁꯤꯗ ꯂꯥꯟꯃꯤ ꯃꯌꯥꯝꯁꯤꯡ ꯑꯗꯨ ꯃꯀꯣꯛ ꯅꯣꯜꯂꯗꯨꯅ ꯏꯀꯥꯏ ꯈꯨꯝꯅꯕ ꯎꯠꯂꯛꯂꯝꯃꯤ ꯊꯧꯉꯝꯕꯅ ꯂꯝꯃꯤꯁꯦ ꯅꯈꯣꯏꯗꯤ ꯌꯥꯍꯧꯕ ꯌꯥꯝ ꯉꯟꯅꯔꯝꯃꯤꯅ ꯑꯩꯁ ꯑꯉꯝꯕ ꯉꯟꯗꯕ ꯌꯥꯗꯦ ꯑꯗꯨꯒꯤꯅꯤ ꯏꯔꯝ ꯂꯩꯕꯥꯛꯀꯤ ꯂꯝꯍꯥꯡ ꯑꯁꯤꯗ ꯌꯥꯔꯛꯄꯅꯤꯅ ꯈꯨꯗꯣꯡꯊꯤꯕꯒ ꯇꯥꯔꯛꯑꯗꯤꯅ ꯑꯩꯈꯣꯏ ꯉꯟꯅ ꯂꯣꯏꯅ ꯍꯧꯒꯠꯅꯔꯕꯅꯦ ꯑꯉꯝꯕ ꯌꯥꯝꯅ ꯆꯨꯝꯃꯤ ꯏꯅꯥꯎ ꯑꯗꯣ ꯅꯈꯣꯏ ꯆꯍꯨꯝꯁꯤꯕꯨ ꯉꯔꯥꯡꯒꯤ ꯂꯥꯟꯐꯝꯗꯨꯗ ꯃꯤꯁꯤ ꯃꯤꯅꯥꯒ ꯌꯥꯎꯕ꯭ꯔꯣ ꯑꯁꯣꯛ ꯑꯄꯟꯅ ꯀꯌꯥꯝ ꯌꯥꯎꯒꯦꯅꯤ ꯑꯉꯝꯕ ꯑꯩꯈꯣꯏꯒꯤ ꯃꯔꯛꯇꯒꯤ ꯂꯥꯟꯃꯤ 10ꯃꯨꯛꯇꯤ ꯉꯔꯥꯡꯒꯤ ꯂꯥꯟꯐꯝ ꯑꯗꯨꯗ ꯂꯩꯈꯤꯗ꯭ꯔꯦ ꯑꯗꯨꯒ ꯂꯥꯟꯃꯤ 50ꯃꯨꯛꯅ ꯑꯉꯝꯕ ꯑꯁꯣꯛ ꯑꯄꯟ ꯌꯥꯎꯔꯒ ꯂꯩꯔꯤ ꯊꯧꯉꯝꯕꯗꯨ ꯑꯁꯤꯕ 10 ꯌꯥꯎꯏ ꯍꯥꯏꯕ ꯑꯗꯨꯗ ꯃꯊꯣꯏ ꯅꯨꯡꯉꯥꯏꯖꯔꯝꯗꯦ ꯍꯣꯏ ꯅꯨꯡꯉꯥꯏꯇꯦ ꯏꯅꯥꯎꯁꯤꯡꯗꯣ ꯐꯔꯦ ꯑꯗꯨꯗꯤ ꯂꯝꯃꯤꯁꯤꯡ ꯍꯧꯖꯤꯛ ꯑꯩꯅ ꯅꯈꯣꯏꯒꯤ ꯅꯥꯛꯇ ꯂꯥꯛꯏꯕꯁꯦ ꯑꯩꯈꯣꯏꯒꯤ ꯏꯅꯤꯡꯊꯧꯅ ꯀꯧꯔꯛꯎ ꯍꯥꯏꯕꯒꯤ ꯂꯥꯛꯏꯕꯅꯤ ꯑꯗꯨꯅ ꯅꯈꯣꯏ ꯂꯣꯏꯅ ꯄꯣꯠ ꯌꯣꯝꯁꯟꯅꯔꯣꯀꯣ ꯑꯗꯨꯒ ꯏꯅꯤꯡꯊꯧꯒꯤ ꯃꯅꯥꯛꯇ ꯆꯠꯅꯕ ꯇꯧꯁꯤ ꯑꯉꯝꯕ ꯑꯩꯈꯣꯏꯒꯤ ꯏꯅꯤꯡꯊꯧꯅ ꯑꯩꯈꯣꯏꯁꯤꯕꯨ ꯑꯃꯨꯛ ꯐꯥꯒꯗꯧꯔꯤꯕ ꯖꯥꯠꯂꯣ ꯂꯝꯃꯤꯁꯤꯡ ꯑꯗꯨꯒꯤꯗꯤ ꯋꯥꯔꯨꯅꯨꯀꯣ ꯅꯈꯣꯏꯒꯤ ꯉꯝꯕ ꯑꯩ ꯂꯩꯁꯤꯗꯤ ꯀꯥꯟꯅꯗꯦ ꯊꯨꯅ ꯂꯣꯏꯁꯟꯅꯔꯣ ꯑꯁꯨꯝꯅ ꯂꯥꯟꯃꯤꯁꯤꯡ ꯑꯗꯨ ꯍꯔꯥꯎꯕ ꯄꯥꯈꯠꯄꯁꯨ ꯄꯨꯝꯅꯃꯛꯁꯤꯡ ꯑꯁꯤ ꯐꯥꯎꯔꯗꯨꯅ ꯃꯈꯣꯏꯅ ꯃꯩꯖꯥꯎ ꯍꯧꯒꯠꯂꯝꯂꯤꯕꯁꯤꯡ ꯑꯗꯨ ꯏꯁꯤꯡ ꯐꯖꯅ ꯍꯩꯖꯤꯜꯂꯗꯨꯅ ꯃꯨꯊꯠꯂꯕ ꯃꯇꯨꯡ ꯄꯣꯠꯆꯩꯁꯤꯡ ꯑꯗꯨ ꯌꯣꯝꯁꯤꯜꯂꯝꯃꯤ ꯇꯣꯝꯊꯤꯟꯅ ꯏꯇꯥꯎ ꯌꯥꯝꯅ ꯅꯨꯡꯉꯥꯏꯇꯦ ꯑꯩꯈꯣꯏꯒꯤ ꯂꯥꯟꯃꯤ 10 ꯁꯤ ꯍꯥꯏꯕꯁꯤ ꯃꯁꯤꯒꯤ ꯄꯥꯎꯁꯦ ꯇꯥꯕꯗ ꯑꯣꯟꯊꯣꯛꯅ ꯅꯨꯡꯉꯥꯏꯈꯤꯗ꯭ꯔꯦ ꯏꯇꯥꯎ ꯑꯗꯨꯅꯤ ꯏꯇꯥꯎ ꯑꯩꯁꯤ ꯅꯨꯡꯉꯥꯏꯇꯕ ꯌꯥꯝꯅ ꯐꯥꯎꯏ ꯑꯗꯣ ꯑꯗꯨꯒ ꯌꯥꯝꯕ ꯂꯥꯟꯃꯤ 100 ꯍꯦꯜꯂꯤꯕ ꯌꯦꯛꯅꯕꯒꯤ ꯂꯥꯟꯃꯤ ꯃꯌꯥꯝꯁꯤꯡ ꯑꯗꯨꯒ ꯂꯝꯕꯥ ꯇꯧꯅꯔꯛꯂꯕꯅꯤꯅ ꯁꯤꯕ ꯇꯥꯕꯅꯤꯅꯦ ꯏꯇꯥꯎ ꯏꯇꯥꯎ ꯑꯩꯗꯤ ꯑꯩꯒꯤ ꯑꯅꯧꯕ ꯂꯥꯟꯃꯤꯁꯤꯡ ꯑꯁꯦ ꯐꯅ ꯑꯗꯨꯝ ꯊꯧꯅꯥ ꯂꯩꯅꯕꯨ ꯁꯣꯛꯅꯈꯤ ꯑꯗꯨꯅ ꯃꯈꯣꯏꯁꯦ ꯑꯩꯅ ꯊꯥꯒꯠꯇꯕ ꯉꯝꯗꯦ ꯏꯇꯥꯎ ꯂꯥꯟꯃꯤꯁꯤꯡ ꯑꯁꯤ ꯂꯣꯏꯅ ꯂꯣꯏꯔꯕ ꯃꯥꯜꯂꯦꯅꯦ ꯈꯣꯡꯁꯥꯟꯅꯕ ꯇꯧꯔꯁꯤꯔ ꯏꯇꯥꯎ ꯑꯁꯨꯝꯅ ꯊꯧꯉꯝꯕ ꯍꯣꯏꯗꯣ ꯂꯥꯟꯃꯤꯁꯤꯡ ꯑꯗꯨꯒ ꯂꯣꯏꯅꯔꯗꯨꯅ ꯃꯣꯡꯌꯥꯎꯒꯤ ꯁꯅꯥ ꯀꯣꯅꯨꯡ ꯇꯝꯅ ꯂꯥꯛꯂꯝꯃꯤ ꯑꯁꯨꯝꯅ ꯁꯅꯥ ꯀꯣꯅꯨꯡ ꯌꯧꯔꯗꯨꯅ ꯊꯧꯉꯝꯕꯅ ꯂꯥꯟꯃꯤꯁꯤꯡ ꯑꯗꯨꯕꯨ ꯄꯨꯔꯗꯨꯅ ꯃꯈꯣꯏꯒꯤ ꯅꯤꯡꯊꯧ ꯑꯗꯨꯒꯤ ꯃꯅꯥꯛꯇ ꯆꯪꯉꯛꯂꯝꯃꯤ ꯊꯧꯉꯝꯕꯅ ꯆꯥꯎꯊꯣꯏ ꯏꯅꯤꯡꯊꯧ ꯇꯨꯝ ꯍꯧꯒꯠꯈ꯭ꯔꯕ ꯍꯧꯒꯠꯂꯗꯤ ꯑꯩ ꯂꯥꯛꯑꯦ ꯈꯔ ꯍꯥꯏꯌꯨ ꯍꯣꯏ ꯑꯉꯝꯕ ꯑꯩꯈꯣꯏꯒꯤ ꯏꯅꯤꯡꯊꯧꯕꯨꯗꯤ ꯍꯧꯒꯠꯈ꯭ꯔꯕꯅꯤ ꯃꯅꯨꯡꯗ ꯃꯩ ꯇꯤꯛꯑꯒ ꯂꯩꯔꯝꯒꯅꯤꯌꯦ ꯑꯗꯣ ꯉꯥꯏꯍꯥꯛꯇꯪ ꯂꯩꯕꯤꯔꯝꯃꯣ ꯑꯩ ꯀꯧꯊꯣꯛꯆꯔꯛꯑꯒꯦ ꯑꯉꯝꯕ ꯍꯣꯏ ꯀꯧꯔꯣ ꯑꯁꯨꯝꯅ ꯃꯅꯥꯏ ꯆꯥꯎꯊꯣꯏꯅ ꯆꯪꯈꯤꯗꯨꯅ ꯅꯤꯡꯊꯧꯕꯨ ꯀꯧꯊꯣꯔꯛꯂꯝꯃꯤ ꯅꯤꯡꯊꯧ ꯑꯗꯨꯅ ꯊꯣꯛꯂꯛꯄ ꯑꯁꯤꯗ ꯊꯧꯉꯝꯕ ꯑꯃꯗꯤ ꯂꯥꯟꯃꯤꯁꯤꯡ ꯑꯗꯨ ꯈꯨꯔꯨ ꯅꯥꯝꯃ ꯀꯨꯟꯊꯔꯗꯨꯅ ꯃꯀꯣꯛ ꯅꯣꯟꯅ ꯏꯀꯥꯏ ꯈꯨꯝꯅꯕ ꯎꯠꯂꯛꯂꯝꯃꯤ ꯅꯤꯡꯊꯧꯅ ꯑꯉꯝꯕ ꯂꯥꯟꯃꯤꯁꯤꯡ ꯑꯁꯤꯔ ꯅꯍꯥꯛꯅ ꯂꯣꯟꯅ ꯁꯦꯝꯒꯠꯂꯤ ꯍꯥꯏꯔꯤꯕ ꯂꯥꯟꯃꯤ 100 ꯑꯗꯣ ꯃꯥꯅꯦ ꯅꯤꯡꯊꯧ ꯃꯈꯣꯏꯁꯤꯅꯤ ꯑꯗꯨꯕꯨ ꯅꯤꯡꯊꯧ ꯃꯈꯣꯏ ꯂꯥꯟꯃꯤ 100ꯗꯨꯗꯤ ꯍꯧꯖꯤꯛꯃꯛꯇꯤ ꯁꯨꯖꯗ꯭ꯔꯦ ꯀꯔꯝꯅ ꯁꯨꯗ꯭ꯔꯤꯕꯅꯣꯅꯦ ꯑꯉꯝꯕ ꯅꯤꯡꯊꯧ ꯉꯔꯥꯡꯒꯤ ꯂꯥꯟꯐꯝꯗꯨꯗ ꯃꯈꯣꯏ 10ꯃꯨꯛ ꯂꯩꯈꯤꯗ꯭ꯔꯦ ꯑꯗꯨꯅ ꯁꯨꯗ꯭ꯔꯤꯕꯅꯤ ꯑꯗꯨꯕꯨ ꯅꯈꯣꯏ ꯑꯃꯔꯣꯝꯗꯗꯤ ꯑꯩꯒꯤ ꯑꯌꯥꯕ ꯌꯥꯎꯗꯅ ꯈꯨꯠꯂꯥꯏ ꯇꯝꯕꯤꯔꯝꯕꯒꯤ ꯆꯩꯔꯥꯛ ꯄꯤꯕ ꯌꯥꯔꯕꯅꯤ ꯑꯗꯨꯕꯨ ꯉꯔꯥꯡꯒꯤ ꯂꯥꯟꯐꯝ ꯑꯗꯨꯗ ꯅꯈꯣꯏꯅ ꯂꯥꯂꯣꯡ ꯑꯃ ꯁꯤꯖꯤꯟꯅꯔꯒ ꯃꯥꯏꯊꯤꯔꯒꯗꯕ ꯂꯥꯟꯐꯝ ꯑꯗꯨꯕꯨ ꯅꯈꯣꯏꯅ ꯃꯃꯥꯏ ꯆꯨꯝꯂꯛꯇꯨꯅ ꯃꯥꯏ ꯄꯥꯛꯍꯜꯂꯛꯄꯅ ꯃꯔꯝ ꯑꯣꯏꯔꯗꯨꯅ ꯅꯈꯣꯏꯕꯨ ꯑꯩꯅ ꯆꯩꯔꯥꯛꯃꯛꯇꯤ ꯄꯤꯔꯔꯣꯏ ꯅꯈꯣꯏꯕꯨ ꯉꯥꯛꯄꯤꯔꯗꯕꯅꯤ ꯐꯔꯦ ꯂꯥꯟꯃꯤꯁꯤꯡ ꯉꯁꯤꯗꯒꯤ ꯅꯣꯡꯁꯥ ꯂꯥꯟꯃꯤꯁꯤꯡ ꯑꯗꯨꯗ ꯅꯈꯣꯏ ꯅꯅꯤꯡꯇꯝꯅ ꯌꯥꯎꯖꯔꯨꯔꯣ ꯏꯅꯤꯡꯊꯧ ꯌꯥꯝꯅ ꯅꯨꯡꯉꯥꯏꯖꯔꯦ ꯅꯅꯥꯏꯅ ꯄꯥꯝꯖꯕꯁꯨ ꯃꯗꯨꯃꯛꯅꯤ ꯏꯅꯤꯡꯊꯧ ꯑꯗꯨꯗꯤ ꯅꯈꯣꯏ ꯂꯦꯡꯉꯣ
ꯊꯧꯉꯝꯕ ꯑꯃꯗꯤ ꯂꯥꯟꯃꯤꯁꯤꯡ ꯑꯗꯨ ꯅꯤꯡꯊꯧꯗ ꯏꯀꯥꯏ ꯈꯨꯝꯅꯕ ꯎꯠꯂꯝꯂꯒ ꯊꯣꯛꯅꯈꯤꯔꯝꯃꯤ ꯊꯧꯉꯝꯕꯅ ꯃꯥꯒꯤ ꯂꯥꯟꯃꯤ ꯑꯅꯧꯕꯁꯤꯡ ꯑꯗꯨꯗ ꯑꯁꯨꯝꯅ ꯍꯥꯏꯔꯛꯂꯝꯃꯤ ꯂꯥꯟꯃꯤꯁꯤꯡ ꯅꯈꯣꯏ ꯃꯐꯝꯁꯤꯗ ꯂꯩꯔꯣ ꯅꯈꯣꯏꯅ ꯃꯩ ꯊꯥꯒꯦ ꯇꯦꯛꯀꯦ ꯍꯥꯏꯔꯕꯁꯨ ꯑꯁꯤꯗ ꯎꯔꯤꯕ ꯁꯪꯁꯤꯗꯒꯤ ꯁꯤꯡ ꯃꯌꯥꯝ ꯑꯁꯦ ꯅꯈꯣꯏꯅ ꯍꯦꯛꯇ ꯂꯧꯔꯣ ꯑꯗꯨꯒ ꯐꯖꯅ ꯊꯥꯔꯣꯀꯣ ꯐꯖꯅ ꯄꯣꯊꯥꯔꯣ ꯍꯣꯔꯦꯟ ꯅꯨꯃꯤꯗꯥꯡ ꯋꯥꯏꯔꯝꯅꯦ ꯃꯗꯨꯗ ꯑꯣꯏꯅ ꯈꯟꯅꯔꯁꯤ ꯍꯣꯏ ꯑꯉꯝꯕ ꯑꯩꯈꯣꯏ ꯄꯣꯊꯥꯖꯍꯧꯔꯒꯦ ꯑꯁꯨꯝꯅ ꯊꯧꯉꯝꯕꯗꯨ ꯑꯃꯨꯛ ꯃꯇꯥ ꯑꯍꯨꯝ ꯑꯗꯨꯅ ꯂꯩꯔꯤꯕ ꯑꯗꯨꯒꯤ ꯃꯅꯥꯛꯇ ꯆꯪꯉꯛꯂꯒ ꯐꯝꯊꯔꯛꯂꯝꯃꯤ ꯅꯣꯏ ꯑꯍꯨꯝꯗꯤ ꯏꯅꯤꯡꯊꯧꯒꯤ ꯃꯅꯥꯛꯇꯒ ꯆꯪꯉꯨꯁꯤ ꯌꯥꯗꯦꯅꯦ ꯍꯥ ꯍꯦꯛꯇ ꯂꯩꯗꯍꯧꯔꯤꯅꯦꯕ ꯇꯧꯅꯨꯀꯣ ꯏꯇꯥꯎ ꯑꯩꯈꯣꯏꯒꯤ ꯏꯅꯤꯡꯊꯧꯗꯨꯅ ꯑꯃꯨꯛ ꯊꯤꯅ ꯉꯥꯛꯄꯗꯣ ꯃꯗꯨ ꯇꯥꯕ ꯄꯥꯝꯗꯕꯗꯒꯤ ꯆꯪꯉꯛꯇꯕꯅꯤ ꯅꯣꯏꯁꯤꯗꯤꯕ ꯑꯗꯣ ꯏꯅꯤꯡꯊꯧꯅ ꯀꯔꯤꯝꯇ ꯉꯥꯡꯉꯛꯇ꯭ꯔꯦꯀꯣ ꯃꯗꯨꯒꯤ ꯃꯍꯨꯠꯇꯅꯦ ꯏꯇꯥꯎ ꯑꯅꯧꯕ ꯂꯥꯟꯃꯤꯁꯤꯡ ꯑꯗꯣ ꯅꯨꯡꯁꯥꯒꯤ ꯃꯔꯛꯇ ꯌꯥꯎꯍꯜꯂꯛꯈ꯭ꯔꯦ ꯑꯦ ꯑꯗꯨꯗꯤ ꯌꯥꯝꯅ ꯐꯔꯦꯅꯦ ꯏꯇꯥꯎ ꯑꯩꯗꯤ ꯆꯩꯔꯛꯀꯗ꯭ꯔꯥ ꯄꯤꯔꯛꯀꯗ꯭ꯔꯥꯅ ꯑꯩꯗꯤ ꯋꯥꯈꯜꯒꯥꯁꯦ ꯆꯞ ꯌꯨꯡꯉꯨꯔꯕꯅꯤ ꯏꯇꯥꯎ ꯄꯪꯄꯤꯗ ꯄꯤꯕ ꯍꯦꯛꯇ ꯌꯥꯄꯣꯠꯇꯦꯗ ꯑꯗꯣ ꯃꯈꯣꯏꯁꯤꯡ ꯑꯗꯣ ꯅꯍꯥꯟꯈꯩ ꯑꯍꯥꯎꯕ ꯆꯥꯕ ꯁꯨꯡꯐꯪ ꯐꯪꯉꯝꯃꯔꯣꯏ ꯑꯗꯨꯅ ꯁꯥꯁꯤꯡ ꯑꯗꯣ ꯈꯔ ꯈꯣꯝꯀꯠꯂꯒ ꯑꯝꯇ ꯄꯤꯔꯨꯅꯕ ꯇꯧꯁꯤ ꯏꯇꯥꯎ ꯍꯥꯏꯒꯨꯝꯗꯅ ꯏꯇꯥꯎ ꯑꯃꯨꯛꯇ ꯄꯤꯕꯤꯔꯨꯁꯤꯅꯦ ꯊꯧꯉꯝꯕꯅ ꯃꯥꯒꯤ ꯃꯅꯥꯛꯇ ꯂꯩꯕ ꯂꯥꯟꯃꯤꯁꯤꯡ ꯑꯗꯨꯗ ꯑꯁꯨꯝꯅ ꯌꯥꯊꯪ ꯄꯤꯔꯝꯃꯤ ꯂꯥꯟꯃꯤ ꯅꯈꯣꯏ ꯈꯔ ꯆꯠꯂꯣ ꯑꯗꯨꯒ ꯁꯥ ꯑꯌꯥꯏꯕ ꯈꯔ ꯂꯧꯈꯠꯂꯛꯑꯣ ꯑꯩꯒꯤ ꯅꯥꯛꯇ ꯄꯨꯔꯛꯑꯣ ꯍꯧꯖꯤꯛ ꯍꯣꯏ ꯐꯒꯅꯤ ꯑꯉꯝꯕ ꯉꯥꯏꯍꯥꯛꯀꯤ ꯃꯇꯨꯡ ꯂꯥꯟꯃꯤꯁꯤꯡ ꯑꯗꯨꯅ ꯃꯌꯥꯝꯁꯤꯡ ꯑꯗꯨꯗ ꯁꯥ ꯑꯌꯥꯏꯕ ꯈꯔ ꯈꯣꯝꯀꯠꯂꯨꯔꯕ ꯃꯇꯨꯡ ꯊꯧꯉꯝꯕꯒꯤ ꯃꯅꯥꯛꯇ ꯄꯨꯔꯛꯂꯝꯃꯤ ꯑꯣꯟꯊꯣꯛꯅ ꯌꯥꯝꯈ꯭ꯔꯦꯗ ꯐꯔꯦ ꯐꯔꯦ ꯂꯥꯟꯃꯤꯁꯤꯡ ꯅꯈꯣꯏꯅ ꯑꯉꯝꯕꯗꯣ ꯍꯦꯛꯇ ꯄꯥꯏꯅꯔꯣ ꯑꯗꯨꯒ ꯑꯅꯧꯕ ꯂꯥꯟꯃꯤꯁꯤꯡ ꯑꯗꯨꯗ ꯄꯤꯕꯤꯔꯨꯔꯁꯤ ꯍꯣꯏ ꯑꯉꯝꯕ ꯑꯩꯈꯣꯏ ꯄꯨꯖꯔꯛꯂꯒꯦ ꯑꯁꯨꯝꯅ ꯊꯧꯉꯝꯕ ꯍꯣꯏꯗꯨ ꯁꯥ ꯑꯌꯥꯏꯕꯁꯤꯡ ꯑꯗꯨ ꯄꯨꯔꯛꯂꯗꯨꯅ ꯂꯥꯟꯃꯤ ꯑꯅꯧꯕꯁꯤꯡ ꯑꯗꯨꯒꯤ ꯃꯅꯥꯛꯇ ꯆꯪꯉꯛꯂꯝꯃꯤ ꯂꯥꯟꯃꯤꯁꯤꯡ ꯅꯈꯣꯏꯒꯤ ꯁꯥ ꯑꯌꯥꯏꯕ ꯄꯨꯔꯛꯑꯦ ꯍꯥꯎꯅ ꯆꯥꯊꯒꯗꯕꯅꯤꯀꯣ ꯑꯁꯤ ꯍꯥꯏꯔꯒ ꯁꯥ ꯄꯥꯏꯔꯤꯕ ꯂꯥꯟꯃꯤꯁꯤꯡ ꯑꯗꯨꯗ ꯑꯁꯨꯝꯅ ꯍꯥꯏꯔꯛꯂꯝꯃꯤ ꯅꯈꯣꯏ ꯃꯔꯛꯇ ꯆꯪꯉꯒꯅꯦ ꯑꯁ꯭ꯋꯥꯏꯁꯤꯗ ꯊꯝꯃꯨꯔꯣ ꯃꯈꯣꯏ ꯄꯨꯟꯁꯤꯜꯂꯒ ꯑꯗꯨꯝ ꯆꯥꯖꯔꯖꯅꯤ ꯑꯁꯨꯝꯅ ꯂꯥꯟꯃꯤꯁꯤꯡ ꯑꯗꯨꯅ ꯁꯥ ꯑꯌꯥꯏꯕꯁꯤꯡ ꯑꯗꯨꯕꯨ ꯌꯦꯟꯊꯣꯛꯄꯤꯔꯝꯃꯤ ꯑꯅꯧꯕ ꯂꯥꯟꯃꯤꯁꯤꯡ ꯑꯗꯨꯒꯤ ꯃꯔꯛꯇꯒꯤ ꯂꯥꯟꯃꯤ ꯑꯃꯅ ꯑꯉꯝꯕꯕꯨ ꯅꯅꯥꯎꯁꯤꯡꯅ ꯍꯟꯅ ꯊꯥꯒꯠꯄ ꯐꯣꯡꯗꯣꯛꯆꯔꯤ ꯑꯉꯝꯕꯅ ꯑꯩꯈꯣꯏꯒꯤꯗꯃꯛ ꯈꯟꯕꯤꯕ ꯑꯁꯦ ꯅꯅꯥꯎ ꯑꯩꯈꯣꯏꯗꯤ ꯄꯨꯛꯅꯤꯡꯕꯨ ꯑꯣꯟꯊꯣꯛꯅ ꯅꯨꯡꯁꯤꯈ꯭ꯔꯦ ꯑꯉꯥꯎꯕ ꯑꯁꯤꯗꯤ ꯑꯗꯨꯃꯥꯏꯅ ꯍꯥꯏꯅꯨ ꯅꯈꯣꯏꯁꯦ ꯑꯩꯒꯤꯗꯤ ꯏꯆꯤꯟ ꯏꯅꯥꯎꯅꯤ ꯑꯗꯨꯅ ꯅꯣꯏꯕꯨ ꯍꯔꯥꯎꯍꯟꯕ ꯅꯨꯡꯉꯥꯏꯍꯟꯕ ꯍꯥꯏꯕꯁꯦ ꯑꯩꯒꯤ ꯏꯊꯧ ꯅꯠꯇꯕ꯭ꯔꯥꯅꯦ ꯑꯉꯝꯕ ꯑꯩꯈꯣꯏ ꯂꯣꯏꯅ ꯒ꯭ꯌꯥꯟ ꯇꯥꯖꯔꯦ ꯑꯗꯣ ꯅꯈꯣꯏꯒꯤ ꯑꯁꯣꯛꯄꯁꯤꯡꯗꯨꯕꯨ ꯐꯤꯕꯝ ꯂꯨꯅ ꯁꯣꯛꯄꯒ ꯌꯥꯎꯕ꯭ꯔꯣ ꯐꯤꯕꯝ ꯌꯥꯝꯅ ꯂꯨꯅ ꯁꯣꯛꯄꯗꯤ ꯌꯥꯎꯗꯦ ꯑꯉꯝꯕ ꯌꯥꯝꯅ ꯐꯔꯦ ꯐꯤꯕꯝ ꯂꯨꯅ ꯁꯣꯛꯄ ꯌꯥꯎꯗ꯭ꯔꯕꯗꯤ ꯑꯁꯣꯛꯄꯁꯤꯡ ꯑꯗꯣ ꯍꯤꯗꯥꯛ ꯂꯥꯡꯊꯛꯇꯤ ꯍꯥꯞꯅꯔꯕ ꯅꯣꯏꯕꯨ ꯑꯗꯨꯕꯨꯗꯤ ꯑꯉꯝꯕ ꯉꯔꯥꯡ ꯂꯣꯏꯅ ꯍꯥꯞꯆꯈ꯭ꯔꯕꯅꯤ ꯑꯗꯨꯗꯤ ꯍꯛꯆꯥꯡ ꯅꯨꯡꯉꯥꯏꯇꯕ ꯌꯥꯎꯔꯛꯑꯕꯗꯤ ꯑꯩꯉꯣꯟꯗ ꯊꯨꯅ ꯄꯥꯎ ꯈꯪꯍꯜꯂꯛꯎꯀꯣ ꯍꯣꯏ ꯐꯒꯅꯤ ꯑꯉꯝꯕ ꯑꯩꯈꯣꯏ ꯁꯣꯏꯗꯅ ꯈꯪꯍꯟꯖꯔꯛꯂꯒꯦ ꯍꯣꯏ ꯑꯗꯨꯗꯤ ꯑꯩ ꯆꯠꯂꯦꯀꯣ ꯅꯨꯡꯊꯤꯜꯒꯤ ꯃꯇꯝꯗꯅꯤ ꯅꯤꯡꯊꯧꯅ ꯂꯥꯡꯖꯤꯡꯄꯨꯔꯗ ꯆꯠꯈꯦꯟꯕꯗ ꯌꯥꯊꯪ ꯄꯤꯔꯗꯨꯅ ꯉꯔꯥꯡꯒꯤ ꯂꯥꯟꯕꯨꯝ ꯃꯌꯥꯏꯗ ꯇꯥꯍꯧꯕ ꯅꯣꯡꯄꯣꯛ ꯂꯩꯄꯥꯛ ꯃꯔꯤ ꯑꯗꯨꯒꯤ ꯂꯨꯔꯦꯜꯁꯤꯡ ꯑꯗꯨ ꯂꯧꯍꯜꯂꯨꯔꯝꯃꯤ ꯅꯤꯡꯊꯧ ꯑꯗꯨꯅ ꯂꯥꯡꯖꯤꯡꯄꯨꯔꯦꯜ ꯑꯉꯝꯕ ꯍꯧꯖꯤꯛ ꯂꯨꯆꯤꯡꯕ ꯃꯆꯥꯁꯤꯡ ꯑꯗꯨ ꯀꯧꯔꯒ ꯄꯨꯔꯛꯑꯣ ꯏꯅꯥꯛꯇ ꯏꯅꯤꯡꯊꯧ ꯅꯅꯥꯏ ꯁꯣꯏꯗꯅ ꯄꯨꯖꯔꯛꯑꯒꯦ ꯑꯗꯣ ꯏꯅꯤꯡꯊꯧ ꯅꯣꯡꯆꯥꯒꯤ ꯂꯨꯆꯤꯡꯕ ꯊꯧꯉꯝꯕ ꯑꯗꯨꯕꯨ ꯃꯍꯥꯛꯄꯨ ꯌꯥꯎꯍꯟꯖꯔꯧꯔꯥ ꯏꯅꯤꯡꯊꯧ ꯃꯍꯥꯛꯇꯤ ꯄꯨꯔꯛꯀꯅꯨ ꯃꯍꯥꯛ ꯅꯠꯇꯕ ꯑꯇꯣꯞꯄ ꯂꯨꯆꯤꯡꯕ ꯃꯆꯥꯁꯤꯡ ꯑꯗꯣ ꯃꯈꯣꯏ ꯑꯣꯏꯅ ꯄꯨꯔꯛ ꯑꯗꯨꯗꯤ ꯅꯅꯥꯏ ꯀꯧꯖꯔꯨꯔꯒꯦ ꯑꯁꯤ ꯍꯥꯏꯔꯗꯨꯅ ꯁꯛꯍꯦꯟꯕ ꯑꯗꯨ ꯂꯨꯆꯤꯡꯕ ꯃꯆꯥꯁꯤꯡ ꯑꯗꯨꯕꯨ ꯀꯧꯕ ꯆꯠꯈꯤꯔꯝꯃꯤ ꯃꯁꯤꯗ ꯁꯛꯍꯦꯟꯕꯅ ꯊꯧꯉꯝꯕꯕꯨ ꯌꯥꯎꯍꯟꯅꯤꯡꯂꯤꯕ ꯑꯁꯤ ꯊꯧꯉꯝꯕꯕꯨ ꯃꯍꯥꯛꯅ ꯁꯤꯖꯤꯟꯅꯕ ꯄꯥꯝꯕ ꯑꯃꯗꯤ ꯑꯋꯥꯕ ꯄꯤꯅꯤꯡꯕꯒꯤꯅꯤ ꯑꯁꯨꯝꯅ ꯉꯥꯏꯍꯥꯛꯀꯤ ꯃꯇꯨꯡ ꯁꯛꯍꯦꯟꯕꯅ ꯂꯨꯆꯤꯡꯕ ꯃꯆꯥ ꯃꯔꯤ ꯑꯗꯨ ꯃꯈꯣꯏꯁꯤꯡ ꯑꯗꯨ ꯄꯨꯔꯛꯂꯗꯨꯅ ꯅꯤꯡꯊꯧ ꯑꯗꯨꯒꯤ ꯃꯅꯥꯛꯇ ꯆꯪꯂꯛꯂꯝꯃꯤ ꯁꯛꯍꯦꯟꯕꯅ ꯏꯅꯤꯡꯊꯧ ꯃꯈꯣꯏ ꯃꯔꯤꯗꯤ ꯄꯨꯖꯔꯦ ꯂꯨꯆꯤꯡꯕ ꯃꯆꯥ ꯃꯈꯣꯏ ꯃꯔꯤ ꯑꯗꯨꯁꯨ ꯅꯤꯡꯊꯧꯗ ꯏꯀꯥꯏ ꯈꯨꯝꯅꯕ ꯎꯠꯂꯕ ꯃꯇꯨꯡ ꯑꯃꯠꯇ ꯑꯣꯏꯅ ꯑꯁꯨꯝꯅ ꯍꯥꯏꯅꯔꯛꯂꯝꯃꯤ ꯏꯅꯤꯡꯊꯧ ꯅꯅꯥꯏ ꯑꯩꯈꯣꯏꯅ ꯁꯅꯥ ꯈꯨꯌꯥꯀꯥꯗ ꯄꯨꯅꯦꯝꯖꯔꯤ ꯅꯅꯥꯏ ꯑꯩꯈꯣꯏ ꯀꯧꯕꯤꯕꯕꯨ ꯀꯔꯤ ꯁꯅꯥ ꯌꯥꯊꯪ ꯂꯩꯕꯒꯦ
ꯂꯨꯆꯤꯡꯕ ꯃꯆꯥ ꯑꯉꯝꯕꯁꯤꯡ, ꯅꯈꯣꯏ ꯃꯔꯤ ꯑꯩꯅ ꯀꯧꯕꯒꯤ ꯃꯔꯝꯗꯤ ꯑꯇꯩ ꯀꯔꯤꯁꯨ ꯅꯠꯇꯦ. ꯇꯨ, ꯎꯕ꯭ꯔꯥ? ꯂꯨꯔꯦꯜ ꯃꯔꯤ ꯑꯁꯦ, ꯃꯁꯤꯒꯤ ꯂꯨꯔꯦꯜꯁꯤꯡ ꯑꯁꯦ ꯄꯨꯔꯒ ꯃꯁꯥ ꯃꯁꯥꯒꯤ ꯂꯩꯕꯥꯛ ꯑꯗꯨꯗ ꯃꯈꯣꯏꯒꯤ ꯁꯅꯥ ꯀꯣꯅꯨꯡꯒꯤ ꯁꯅꯥꯊꯣꯡ ꯑꯗꯨꯗ ꯆꯦꯔꯣꯜ ꯌꯥꯎꯕ ꯐꯤ ꯃꯀꯣꯜ ꯑꯃꯃꯝ ꯄꯨꯔꯒ ꯅꯈꯣꯏꯅ ꯃꯈꯣꯏꯒꯤ ꯁꯅꯥꯊꯣꯡ ꯑꯗꯨꯗ ꯊꯦꯠꯂꯒ ꯊꯝꯃꯨꯁꯨ ꯆꯠꯂꯣ. ꯍꯣꯏ ꯅꯤꯡꯊꯧ, ꯅꯅꯥ ꯑꯩꯈꯣꯏ ꯆꯠꯆꯔꯨꯔꯒꯦ. ꯑꯗꯨꯒ ꯌꯥꯝꯅ ꯃꯔꯨ ꯑꯣꯏꯕ ꯑꯃꯅ, ꯅꯈꯣꯏꯅ ꯆꯠꯄ ꯃꯇꯝꯗ ꯂꯥꯟꯃꯤ ꯇꯦꯡꯒꯣꯜ ꯑꯃꯃꯝ ꯄꯨꯔꯒ ꯆꯠꯂꯣ. ꯑꯗꯨꯒ ꯍꯌꯦꯡꯒꯤ ꯅꯨꯃꯤꯠ ꯑꯁꯤꯗ ꯅꯈꯣꯏꯁꯤꯡ ꯑꯁꯦ ꯂꯣꯏꯅ ꯍꯜꯋꯥꯏꯔꯛꯅꯕ ꯇꯧꯒꯗꯕꯅꯤ. ꯅꯨꯃꯤꯠ ꯅꯤꯅꯤ ꯐꯥꯅ ꯆꯪꯍꯟꯕ ꯌꯥꯗꯦ. ꯍꯣꯏ, ꯐꯒꯅꯤ ꯅꯤꯡꯊꯧ. ꯅꯅꯥ ꯑꯩꯈꯣꯏ ꯒ꯭ꯌꯥꯟ ꯇꯥꯖꯔꯦ. ꯑꯗꯨꯗꯤ ꯍꯧꯖꯤꯛ ꯂꯨꯔꯦꯜꯁꯤꯡ ꯑꯁꯦ ꯑꯃꯃꯝꯇ ꯑꯣꯏꯅ ꯄꯨꯔꯒ ꯆꯠꯈ꯭ꯔꯣ. ꯑꯁꯨꯝꯅ ꯅꯤꯡꯊꯧ ꯃꯔꯤꯒꯤ ꯂꯨꯔꯦꯜꯁꯤꯡ ꯑꯗꯨ ꯂꯨꯆꯤꯡꯕ ꯃꯆꯥꯁꯤꯡ ꯑꯗꯨꯅ ꯑꯃꯃꯝꯇ ꯑꯣꯏꯅ ꯄꯨꯔꯗꯨꯅ ꯊꯣꯛꯅꯈꯤꯔꯝꯃꯤ. ꯂꯥꯡꯖꯤꯡꯄꯨꯔꯦꯜ ꯁꯛꯍꯦꯟꯕꯅ, ꯏꯅꯤꯡꯊꯧ, ꯃꯈꯣꯏꯁꯤꯕꯨ ꯍꯜꯋꯥꯏꯔꯕ ꯃꯇꯨꯡ ꯑꯩꯈꯣꯏꯕꯨ ꯂꯩꯕꯥꯛꯁꯤꯗ ꯀꯌꯥꯝ ꯀꯨꯏꯅ ꯂꯩꯒꯗꯧꯔꯤꯕꯅꯣ? ꯑꯉꯝꯕ, ꯍꯌꯦꯡ ꯐꯥꯎꯕꯗꯤ ꯂꯩꯒꯅꯤ. ꯑꯗꯨꯒ ꯍꯌꯦꯡꯒꯤ ꯃꯊꯪꯗ ꯑꯣꯏꯅ ꯑꯩꯈꯣꯏꯒꯤ ꯏꯔꯝꯗꯝ ꯑꯗꯨꯗ ꯃꯥꯏꯀꯩ ꯄꯥꯡꯂꯒꯗꯕꯅꯤ. ꯍꯣꯏ ꯏꯅꯤꯡꯊꯧ, ꯊꯨꯅ ꯍꯜꯋꯥꯏ ꯍꯧꯕꯅ ꯐꯒꯅꯤ ꯈꯟꯖꯩ. ꯃꯔꯝꯗꯤ ꯑꯩꯈꯣꯏꯒꯤ ꯑꯁꯤꯕ ꯂꯥꯟꯃꯤꯁꯤꯡꯒꯤ ꯍꯛꯆꯥꯡꯁꯤꯡ ꯑꯁꯦ ꯏꯅꯤꯡꯊꯧ ꯃꯅꯝ ꯆꯦꯟꯕ ꯍꯧꯔꯛꯀꯗꯕ ꯃꯥꯜꯂꯤ. ꯃꯗꯨꯒꯤꯅꯤ ꯑꯉꯝꯕ, ꯑꯩꯅ ꯍꯌꯦꯡꯒꯤ ꯃꯊꯪ ꯑꯁꯤꯗ ꯍꯜꯋꯥꯏꯔꯅꯤ ꯍꯥꯏꯔꯤꯕ ꯑꯁꯤ. ꯑꯗꯣ ꯑꯉꯝꯕ, ꯑꯩꯈꯣꯏꯒꯤ ꯍꯥꯟꯅꯒꯤ ꯂꯥꯡꯖꯤꯡꯄꯨꯔꯦꯜ ꯇꯥꯡꯕ ꯑꯃꯗꯤ ꯃꯍꯥꯛꯀ ꯆꯠꯃꯤꯟꯅꯈꯤꯕ ꯂꯥꯟꯃꯤꯁꯤꯡ ꯑꯗꯨꯒꯤ ꯍꯛꯆꯥꯡ ꯑꯗꯨꯁꯨ ꯄꯨꯈꯤꯗꯕ ꯌꯥꯔꯣꯏꯅꯦ. ꯏꯅꯤꯡꯊꯧ, ꯃꯐꯝꯕꯨ ꯈꯪꯒꯗ꯭ꯔꯣ ꯇꯧꯔꯤꯁꯤꯕꯨ? ꯑꯗꯨꯒ ꯃꯈꯣꯏꯒꯤ ꯍꯛꯆꯥꯡꯁꯤꯡꯗꯨꯕꯨ ꯂꯧꯊꯣꯛꯑꯒ ꯄꯨꯈꯤꯕꯕꯨ ꯌꯥꯈꯤꯗ꯭ꯔꯣ? ꯃꯐꯝꯕꯨꯗꯤ ꯈꯪꯉꯤꯅꯦ ꯑꯉꯝꯕ. ꯑꯗꯨꯒ ꯃꯆꯥꯁꯤꯡ ꯑꯗꯨ ꯂꯧꯕ ꯌꯥꯒꯦꯔꯥ ꯌꯥꯔꯣꯏꯒꯦꯔꯥ ꯄꯨꯂꯞ ꯈꯣꯝꯀꯠꯂꯒ ꯄꯨꯔꯒ ꯂꯣꯏꯔꯦꯗꯅ. ꯑꯗꯣ ꯏꯅꯤꯡꯊꯧ, ꯍꯌꯦꯡ ꯏꯃꯨꯡ ꯃꯅꯨꯡꯒꯤ ꯃꯤꯑꯣꯏꯁꯤꯡꯅꯒ ꯃꯁꯛ ꯑꯃꯨꯛ ꯈꯪꯗꯗꯅ. ꯍꯦꯔꯥ ꯑꯉꯝꯕ, ꯈꯪꯒꯦꯔꯥ ꯈꯪꯉꯣꯏꯒꯦꯔꯥ ꯃꯗꯨ ꯑꯩꯈꯣꯏꯒꯤ ꯏꯊꯧ ꯅꯠꯇꯦꯅꯦ. ꯑꯩꯈꯣꯏꯒꯤ ꯍꯥꯏꯕꯕꯨ ꯑꯁꯤꯕ ꯍꯛꯆꯥꯡꯁꯤꯡ ꯑꯁꯦ ꯄꯨꯔꯦ ꯍꯥꯏꯕꯗꯨ ꯎꯠꯊꯣꯛꯑꯒ ꯂꯣꯏꯔꯦꯅꯦ. ꯍꯣꯏ, ꯑꯗꯨꯕꯨꯗꯤ ꯆꯨꯝꯃꯤ ꯏꯅꯤꯡꯊꯧ. ꯑꯗꯨꯅ ꯑꯉꯝꯕ, ꯍꯌꯦꯡ ꯑꯁꯦ ꯐꯨꯝꯈꯤꯕ ꯃꯐꯝ ꯑꯗꯨꯗ ꯆꯠꯂꯒ ꯑꯁꯤꯕ ꯍꯛꯆꯥꯡꯁꯤꯡ ꯑꯗꯨ ꯇꯧꯔꯒ ꯂꯧꯊꯣꯛꯂꯨꯒꯗꯕꯅꯤ. ꯅꯍꯥꯛꯅ ꯂꯨꯆꯤꯡꯂꯒ ꯍꯣꯠꯅꯒꯗꯕꯅꯤꯀꯣ ꯑꯉꯝꯕ. ꯏꯅꯤꯡꯊꯧ, ꯃꯐꯝꯕꯨ ꯀꯗꯥꯏꯋꯥꯏꯗ ꯑꯣꯏꯒꯗꯕꯅꯣ? ꯃꯐꯝꯕꯨꯗꯤ ꯃꯣꯡꯌꯥꯎ ꯂꯩꯕꯥꯛ ꯑꯁꯤꯒꯤ ꯑꯔꯣꯏꯕ ꯉꯝꯈꯩꯗꯨꯗꯅꯤ. ꯑꯗꯣ ꯅꯪꯕꯨ ꯃꯐꯝ ꯑꯗꯨꯕꯨ ꯈꯪꯒꯗ꯭ꯔꯣ? ꯏꯅꯤꯡꯊꯧ, ꯈꯪꯕꯨꯗꯤ ꯈꯪꯉꯤ. ꯑꯗꯨꯗ ꯃꯄꯥꯗꯨ ꯈꯪꯉꯣꯏꯗ꯭ꯔꯥ ꯁꯤꯅꯤ ꯏꯅꯤꯡꯊꯧ. ꯑꯗꯨꯒꯤ ꯋꯥꯕꯨꯗꯤ ꯃꯐꯝ ꯑꯗꯨ ꯈꯪꯕ ꯑꯩꯒꯤ ꯏꯅꯥꯏ ꯆꯥꯎꯊꯣꯏꯒ ꯆꯠꯃꯤꯟꯅꯔꯣꯗꯅ ꯍꯌꯦꯡ ꯑꯁꯦ. ꯍꯣꯏ, ꯐꯒꯅꯤ ꯏꯅꯤꯡꯊꯧ. ꯐꯔꯦ ꯐꯔꯦ, ꯑꯗꯨꯗꯤ ꯑꯉꯝꯕ, ꯅꯍꯥꯛꯁꯨ ꯉꯥꯏꯍꯥꯛ ꯄꯣꯊꯥꯖꯔꯨꯔꯣ. ꯍꯣꯏ ꯏꯅꯤꯡꯊꯧ. ꯑꯁꯤ ꯍꯥꯏꯔꯝꯂꯒ ꯁꯛꯍꯦꯟꯕ ꯑꯗꯨ ꯊꯣꯛꯈꯤꯔꯝꯃꯤ. ꯁꯣꯝꯗꯅ ꯊꯪꯉꯝꯕ ꯑꯃꯗꯤ ꯃꯇꯥꯎ ꯑꯍꯨꯝ ꯑꯗꯨꯒ ꯄꯨꯜꯂꯗꯨꯅ ꯃꯈꯣꯏꯅ ꯂꯩꯔꯤꯕ ꯀꯣꯅꯨꯡ ꯑꯗꯨꯒꯤ ꯁꯅꯥꯊꯣꯡ ꯃꯅꯥꯛꯇ ꯀꯥꯔꯗꯨꯅ ꯑꯀꯣꯏꯕꯁꯤꯡ ꯑꯗꯨꯕꯨ ꯌꯦꯡꯂꯗꯨꯅ ꯂꯩꯅꯔꯝꯃꯤ. ꯑꯁꯨꯝꯅ ꯃꯈꯣꯏꯅ ꯀꯨꯌꯦꯡ ꯌꯦꯡꯂꯗꯨꯅ ꯂꯩꯔꯤꯉꯩ ꯃꯇꯝ ꯑꯁꯤꯗ ꯁꯅꯥꯊꯣꯡ ꯑꯆꯧꯕ ꯑꯗꯨ ꯍꯥꯡꯇꯣꯔꯛꯄꯗꯒꯤ ꯃꯈꯣꯜ ꯇꯥꯕꯗ ꯃꯈꯥꯗ ꯌꯦꯡꯊꯅꯔꯛꯂꯝꯃꯤ. ꯊꯪꯉꯝꯕꯅ, ꯏꯇꯥꯎ, ꯀꯔꯤꯒꯤꯅꯣ ꯂꯨꯆꯤꯡꯕ ꯃꯆꯥꯁꯤꯡꯁꯤꯒ ꯂꯣꯏꯅꯅ ꯂꯥꯟꯃꯤ ꯃꯌꯥꯝꯁꯤꯒ ꯊꯣꯛꯂꯛꯏꯁꯤꯕꯣ? ꯏꯇꯥꯎ, ꯃꯈꯣꯏꯅ ꯄꯨꯊꯣꯔꯛꯂꯤꯕ ꯌꯥꯡꯒꯣꯏ ꯁꯒꯣꯜ ꯃꯅꯤꯡꯗ ꯃꯇꯨꯝ ꯑꯃ ꯐꯤꯅ ꯀꯤꯔꯤꯕ ꯑꯁꯤꯗꯤ ꯏꯒ ꯇꯩꯅꯦ. ꯑꯣ, ꯑꯩ ꯒ꯭ꯌꯥꯟ ꯂꯥꯛꯑꯦ ꯏꯇꯥꯎ. ꯑꯁꯤꯒꯤ ꯐꯤꯅ ꯌꯣꯝꯃꯤꯕ ꯃꯇꯨꯝ ꯑꯁꯤ ꯑꯩꯈꯣꯏꯅ ꯍꯥꯠꯈꯤꯕ ꯅꯤꯡꯊꯧ ꯃꯔꯤꯗꯨꯒꯤ ꯂꯨꯔꯦꯟꯁꯤꯡ ꯃꯥꯜꯂꯤ. ꯑꯗꯨꯗꯤ ꯃꯈꯣꯏꯒꯤ ꯂꯩꯕꯥꯛꯇ ꯂꯨꯔꯦꯜ ꯑꯁꯦ ꯊꯤꯟꯕ ꯆꯠꯂꯤꯕ ꯑꯣꯏꯔꯝꯃꯅꯤꯅꯦ. ꯆꯠꯄ ꯃꯥꯜꯂꯤ ꯏꯇꯥꯎ. ꯑꯗꯨꯗꯤ ꯏꯇꯥꯎ ꯃꯌꯥꯝ, ꯑꯩꯈꯣই ꯀꯨꯝꯊꯅꯕ ꯇꯧꯔꯁꯤ. ꯁꯅꯥ ꯀꯣꯅꯨꯡꯁꯤ ꯁꯤꯟ ꯊꯨꯡꯅ ꯑꯃꯇ ꯌꯦꯡꯉꯨꯁꯤ. ꯍꯣꯏ, ꯌꯥꯏꯌꯦ, ꯀꯨꯝꯃꯁꯤ. ꯑꯁꯨꯝꯅ ꯃꯣꯡꯌꯥꯎ ꯂꯩꯕꯥꯛꯀꯤ ꯁꯅꯥ ꯀꯣꯅꯨꯡ ꯑꯁꯤꯗ ꯃꯩꯇ꯭ꯔꯕꯥꯛꯀꯤ ꯅꯤꯡꯊꯧ ꯑꯃꯗꯤ ꯂꯥꯟꯃꯤꯁꯤꯡ ꯑꯗꯨ ꯉꯁꯤꯒꯤ ꯅꯨꯃꯤꯠ ꯑꯁꯤꯃ ꯍꯧꯈꯤꯗꯨꯅ ꯃꯊꯪꯒꯤ ꯅꯨꯃꯤꯠꯀꯤ ꯑꯌꯨꯛ ꯌꯧꯔꯛꯂꯝꯃꯤ. ꯅꯤꯡꯊꯧꯅ ꯂꯥꯡꯖꯤꯡꯄꯨꯔꯦꯜ ꯁꯛꯍꯦꯟꯕꯗꯨ ꯀꯧꯔꯗꯨꯅ ꯉꯔꯥꯡ ꯑꯁꯤꯕꯁꯤꯡ ꯂꯧꯈꯠꯄꯒꯤ ꯊꯕꯛ ꯑꯗꯨꯕꯨ ꯆꯠꯅꯕ ꯍꯥꯏꯗꯨꯅ ꯍꯥꯏꯔꯝꯃꯤ. ꯅꯤꯡꯊꯧꯅ, ꯂꯥꯡꯖꯤꯡꯄꯨꯔꯦꯜ ꯁꯛꯍꯦꯟꯕ, ꯑꯩꯅ ꯀꯧꯔꯤꯕ ꯑꯁꯤ ꯑꯁꯤꯕ ꯍꯛꯆꯥꯡꯁꯤꯡ ꯑꯗꯨꯕꯨ ꯂꯧꯊꯣꯛꯂꯨꯅꯕꯅꯤ. ꯏꯅꯤꯡꯊꯧ, ꯍꯧꯖꯤꯛ ꯑꯌꯨꯛ ꯑꯉꯟꯕ ꯑꯁꯤꯗ ꯆꯠꯂꯨꯕꯁꯤꯅꯗꯤ ꯌꯥꯝꯅ ꯐꯔꯅꯤ. ꯍꯣꯔꯦꯟ ꯂꯥꯟꯃꯤꯁꯤꯡꯅ ꯂꯩꯕꯥꯛ ꯇꯧꯕ ꯃꯇꯝꯗ ꯊꯕꯛ ꯃꯉꯝ ꯁꯥꯅꯕ. ꯑꯉꯝꯕ, ꯑꯗꯨꯒꯤꯗꯤ ꯌꯥꯝꯅ ꯂꯨꯅ ꯇꯧꯗ꯭ꯔꯕꯁꯨ ꯑꯗꯨꯝ ꯐꯪꯒꯅꯤꯗ. ꯑꯩꯅ ꯀꯨꯞꯅ ꯈꯪꯂꯕꯅꯤ ꯃꯗꯨꯒꯤ ꯃꯔꯝꯗ. ꯏꯅꯤꯡꯊꯧꯗꯤ ꯃꯐꯝꯁꯤꯡꯁꯤꯕꯨ ꯀꯃꯥꯏꯅ ꯈꯪꯕꯤꯔꯤꯕꯅꯣ? ꯌꯥꯝꯅ ꯃꯨꯟꯅ ꯈꯪꯕꯤꯔꯝꯃꯤ. ꯑꯉꯝꯕ,
ꯑꯩꯅ ꯀꯨꯞꯅ ꯈꯪꯂꯤꯕ ꯑꯁꯦ ꯃꯁꯤꯒꯤ ꯁꯅꯥ ꯀꯣꯅꯨꯡ ꯃꯁꯦꯜ ꯂꯥꯟ ꯇꯥꯁꯤꯟꯕ ꯅꯨꯃꯤꯠ ꯑꯗꯨꯒꯤ ꯅꯨꯃꯤꯗꯥꯡ ꯊꯦꯡꯖꯤꯜꯂꯛꯄ ꯃꯇꯝꯗ ꯂꯥꯟꯃꯤ ꯑꯃ ꯂꯣꯠꯇꯨꯅ ꯂꯩꯔꯝꯕꯗꯒꯤ ꯑꯩꯒꯤ ꯏꯅꯥꯏ ꯆꯥꯎꯊꯣꯏꯅ ꯃꯍꯥꯛ ꯑꯗꯣ ꯎꯔꯛꯄꯗꯒꯤ ꯑꯩꯉꯣꯟꯗ ꯍꯥꯏꯔꯛꯏ꯫ ꯑꯗꯨꯒ ꯑꯩꯅ ꯐꯥꯔꯒ ꯊꯝꯂꯤꯕ ꯂꯥꯟꯃꯤ ꯑꯗꯨꯗ ꯑꯩꯅ ꯍꯪꯕꯅꯤ꯫ ꯃꯍꯥꯛꯁꯨ ꯃꯊꯋꯥꯏ ꯍꯤꯡꯅꯤꯡꯕꯅꯤꯅ ꯑꯁꯦꯡꯕ ꯑꯔꯣꯟꯕꯁꯤꯡ ꯑꯗꯣ ꯂꯣꯏꯅ ꯍꯥꯏꯗꯣꯔꯛꯄꯅꯤ꯫ ꯑꯗꯨꯒ ꯃꯊꯪꯒꯤ ꯑꯌꯨꯛ ꯑꯉꯟꯕ ꯃꯇꯝꯗ ꯐꯥꯔꯤꯕ ꯂꯥꯟꯃꯤ ꯑꯗꯨꯒ ꯏꯅꯥꯏ ꯆꯥꯎꯊꯣꯏ ꯑꯗꯨꯒ ꯂꯥꯟꯃꯤ 10ꯃꯨꯛꯀ ꯇꯧꯔꯒ ꯃꯐꯝ ꯑꯗꯨꯗ ꯊꯥꯔꯒ ꯌꯦꯡꯍꯜꯂꯨꯕꯅꯤ꯫ ꯑꯗꯨꯗꯤ ꯅꯤꯡꯊꯧ ꯃꯐꯝ ꯑꯗꯨ ꯈꯪꯉꯕ ꯃꯇꯨꯡ ꯂꯥꯟꯃꯤꯗꯨꯕꯨ ꯊꯥꯗꯣꯛꯑꯝꯃꯕꯣ? ꯊꯥꯗꯣꯛꯑꯝꯗꯦ꯫ ꯀꯔꯤꯒꯤ ꯊꯥꯗꯣꯛꯀꯗꯧꯔꯤꯕꯅꯣ? ꯑꯗꯨꯕꯨ ꯍꯧꯖꯤꯛ ꯀꯣꯅꯨꯡ ꯑꯁꯤꯒꯤ ꯃꯤꯐꯥꯁꯪ ꯑꯗꯨꯗ ꯃꯊꯟꯇ ꯑꯩꯅ ꯊꯝꯂꯤꯕꯅꯤ꯫ ꯀꯔꯤꯒꯨꯝꯕ ꯃꯍꯥꯛꯅ ꯍꯥꯏꯔꯤꯕ ꯃꯐꯝ ꯑꯗꯣ ꯃꯗꯨꯕꯨ ꯆꯨꯝꯂꯕꯗꯤ ꯃꯥ ꯑꯗꯨꯝ ꯊꯥꯗꯣꯛꯂꯒ ꯊꯝꯂꯝꯂꯗꯕꯅꯤ꯫ ꯑꯗꯨꯗꯤ ꯅꯤꯡꯊꯧ ꯐꯥꯔꯒ ꯊꯝꯃꯤꯕ ꯂꯥꯟꯃꯤꯗꯨꯕꯨ ꯍꯧꯖꯤꯛ ꯆꯠꯄꯁꯤꯗ ꯌꯥꯎꯒꯗꯧꯔꯤꯕ꯭ꯔꯥ? ꯌꯥꯎꯍꯜꯂꯔꯣꯏ꯫ ꯑꯗꯨꯕꯨ ꯍꯧꯖꯤꯛ ꯆꯠꯄ ꯑꯁꯤꯗ ꯀꯣꯅꯨꯡ ꯑꯁꯤꯗ ꯂꯩꯔꯤꯕ ꯌꯥꯡꯒꯣꯏ ꯁꯒꯣꯜ ꯀꯥꯡꯄꯣꯠꯁꯤꯡ ꯑꯁꯦ ꯅꯈꯣꯏꯁꯤꯡ ꯑꯁꯤꯅ ꯂꯣꯏꯅ ꯄꯨꯔꯒ ꯆꯠꯂꯣ꯫ ꯍꯣꯔꯦꯟ ꯑꯁꯤꯕ ꯍꯛꯆꯥꯡꯁꯤꯡ ꯑꯗꯣ ꯂꯣꯏꯅ ꯍꯥꯞꯀꯠꯅꯕ꯫ ꯅꯤꯡꯊꯧ ꯑꯗꯨꯗꯤ ꯅꯅꯥꯏ ꯑꯃꯨꯛ ꯈꯣꯡꯖꯥꯟꯖꯔꯨꯒꯤ꯫ ꯑꯁꯤ ꯍꯥꯏꯔꯒ ꯅꯤꯡꯊꯧꯗ ꯏꯀꯥꯏ ꯈꯨꯝꯅꯕ ꯎꯠꯂꯝꯂꯒ ꯆꯥꯎꯊꯣꯏꯒ ꯄꯨꯟꯅ ꯊꯣꯛꯈꯤꯔꯝꯃꯤ꯫ ꯑꯁꯨꯝꯅ ꯁꯛꯍꯦꯟꯕꯅ ꯂꯥꯟꯃꯤ ꯃꯌꯥꯝꯁꯤꯡ ꯑꯗꯨꯒ ꯂꯣꯏꯅꯔꯗꯨꯅ ꯑꯁꯤꯕ ꯐꯨꯝꯗꯨꯅ ꯊꯝꯈ꯭ꯔꯤꯕ ꯃꯐꯝ ꯑꯗꯨꯗ ꯂꯥꯛꯂꯝꯃꯤ꯫ ꯑꯗꯨꯒ ꯃꯐꯝ ꯑꯗꯨ ꯌꯧꯔꯗꯨꯅ ꯂꯥꯟꯃꯤꯁꯤꯡ ꯑꯗꯨꯅ ꯀꯣꯅꯨꯡ ꯑꯗꯨꯗꯒꯤ ꯄꯨꯔꯛꯄ ꯌꯣꯝꯄꯥꯛ ꯑꯃꯃꯝ ꯄꯥꯏꯅꯔꯗꯨꯅ ꯂꯩꯕꯥꯛ ꯇꯧꯕ ꯍꯧꯅꯔꯛꯂꯝꯃꯤ꯫ ꯂꯥꯟꯃꯤꯁꯤꯡ ꯐꯖꯅ ꯌꯦꯡꯉꯒ ꯇꯧꯀꯣ꯫ ꯑꯃꯨꯛ ꯁꯣꯛꯅꯅꯤ꯫ ꯑꯗꯨꯒ ꯋꯥꯔꯁꯨꯅꯦ ꯂꯩꯕꯥꯛ ꯇꯧꯗꯕ ꯅꯥꯀꯟꯗ ꯂꯩꯕꯁꯤꯡꯁꯦ ꯃꯈꯣꯏꯁꯤꯡꯁꯤꯒ ꯑꯃꯨꯛ ꯍꯦꯛ ꯁꯤꯟꯅꯨ꯫ ꯂꯥꯟꯃꯤꯁꯤꯡ ꯑꯗꯨꯁꯨ ꯅꯤꯡꯊꯝꯊꯥ ꯑꯣꯏꯔꯕꯁꯨ ꯃꯔꯥꯏꯕꯛꯇꯒ ꯍꯨꯃꯥꯡ ꯀꯥꯔꯗꯨꯅ ꯆꯦꯟꯊꯔꯤ꯫ ꯑꯁꯨꯝꯅ ꯂꯩꯕꯥꯛ ꯑꯗꯨ ꯑꯁꯨꯝ ꯇꯧꯊꯔꯛꯄꯅ ꯈ꯭ꯋꯥꯡ ꯌꯧꯅ ꯇꯧꯊꯔꯛꯂꯝꯃꯤ꯫ ꯁꯛꯍꯦꯟꯕꯅ ꯆꯥꯎꯊꯣꯏ ꯑꯩꯈꯣꯏꯅ ꯇꯧꯔꯤꯕ ꯃꯐꯝꯁꯤ ꯆꯨꯝꯗꯤ ꯆꯨꯝꯃꯦꯀꯣ? ꯍꯣꯔꯦꯟ ꯑꯃꯨꯛ ꯑꯣꯟꯅꯔꯝꯃꯗꯤ ꯐꯔꯛ ꯇꯥꯅꯤꯀꯣ? ꯑꯉꯝꯕ ꯆꯨꯝꯃꯤ ꯑꯣꯟꯅꯗ꯭ꯔꯦ ꯑꯃꯠꯇ꯫ ꯑꯩꯈꯣꯏꯅ ꯇꯧꯔꯤꯕ ꯑꯁꯦ ꯃꯁꯤ ꯍꯦꯛꯇꯗ ꯑꯣꯏꯒꯗꯣꯏꯅꯤ꯫ ꯆꯨꯝꯕꯨꯗꯤ ꯐꯔꯦ꯫ ꯑꯁꯨꯝ ꯇꯧꯊꯔꯛꯄꯅ ꯉꯛꯁꯝꯃꯄ ꯌꯧꯁꯜꯂꯛꯄ ꯑꯁꯤꯗ ꯂꯥꯟꯃꯤ ꯃꯌꯥꯝꯁꯤꯡ ꯑꯗꯨꯒꯤ ꯑꯁꯤꯕ ꯍꯛꯆꯥꯡꯁꯤꯡ ꯑꯗꯨ ꯎꯅꯔꯛꯂꯝꯃꯤ꯫ ꯂꯥꯟꯃꯤ ꯑꯃꯅ ꯑꯉꯝꯕ ꯑꯁꯤꯕ ꯍꯛꯆꯥꯡꯁꯤꯡ ꯑꯁꯤ ꯊꯦꯡꯅꯕ ꯍꯧꯔꯦ ꯑꯉꯝꯕ꯫ ꯂꯥꯟꯃꯤ ꯑꯁꯤꯅ ꯑꯁꯨꯝꯅ ꯂꯥꯎꯔꯛꯄ ꯑꯁꯤꯗ ꯁꯛꯍꯦꯟꯕꯗꯨ ꯀꯣꯝ ꯑꯗꯨꯒꯤ ꯃꯅꯥꯛꯇ ꯆꯪꯂꯛꯂꯒ ꯃꯨꯟꯅ ꯌꯦꯡꯗꯨꯅ ꯂꯩꯔꯝꯃꯤ꯫ ꯑꯁꯨꯝꯅ ꯑꯁꯤꯕ ꯍꯛꯆꯥꯡꯁꯤꯡ ꯑꯗꯨ ꯑꯎ ꯑꯁꯨꯝ ꯂꯧꯈꯠꯂꯛꯄꯅ ꯍꯧꯖꯤꯛ ꯅꯨꯃꯤꯠ ꯌꯨꯡꯉꯛꯄꯒꯤ ꯃꯇꯝ ꯑꯁꯤꯗ ꯂꯣꯏꯅ ꯁꯨꯅ ꯂꯧꯈꯠꯂꯛꯂꯝꯃꯤ꯫ ꯑꯗꯨꯒ ꯑꯃꯨꯛ ꯌꯥꯡꯒꯣꯏ ꯁꯒꯣꯜꯒꯤ ꯀꯥꯡꯄꯣꯠꯁꯤꯡ ꯑꯗꯨꯗ ꯍꯥꯞꯂꯗꯨꯅ ꯃꯣꯡꯌꯥꯎꯒꯤ ꯁꯅꯥ ꯀꯣꯅꯨꯡ ꯇꯝꯅ ꯍꯜꯋꯥꯏꯔꯛꯂꯝꯃꯤ꯫ ꯑꯁꯨꯝꯅ ꯁꯛꯍꯦꯟꯕ ꯑꯣꯏꯗꯨ ꯁꯅꯥ ꯀꯣꯅꯨꯡ ꯌꯧꯔꯛꯂꯗꯨꯅ ꯑꯁꯤꯕ ꯍꯛꯆꯥꯡ ꯍꯥꯞꯄ ꯁꯒꯣꯜ ꯀꯥꯡꯄꯣꯠ ꯑꯗꯨꯕꯨ ꯃꯐꯝ ꯑꯃꯗ ꯊꯝꯂꯝꯂꯒ ꯅꯤꯡꯊꯧꯒꯤ ꯃꯅꯥꯛꯇ ꯆꯪꯂꯛꯂꯗꯨꯅ ꯏꯅꯤꯡꯊꯧ ꯅꯅꯥꯏ ꯍꯋꯥꯏꯖꯔꯦ꯫ ꯑꯉꯝꯕ ꯍꯛꯆꯥꯡꯁꯤꯡ ꯑꯗꯨꯕꯨ ꯐꯪꯂꯕ? ꯍꯣꯏ ꯐꯪꯖꯔꯦ ꯅꯤꯡꯊꯧ꯫ ꯑꯩꯈꯣꯏꯒꯤ ꯆꯥꯎꯊꯣꯏꯅ ꯍꯥꯏꯕ ꯃꯐꯝꯗꯨꯃꯛꯇꯗ ꯂꯩꯔꯝꯃꯤ ꯅꯤꯡꯊꯧ꯫ ꯑꯗꯨꯗꯤ ꯑꯉꯝꯕ ꯏꯔꯨꯖ ꯃꯥꯏꯊꯖꯔꯨꯔꯣ ꯆꯠꯂꯣ꯫ ꯑꯗꯨꯒ ꯑꯩꯒ ꯆꯥꯛ ꯆꯥꯃꯤꯟꯅꯔꯁꯤ ꯉꯁꯤꯗꯤ꯫ ꯐꯒꯅꯤ ꯅꯤꯡꯊꯧ ꯅꯅꯥꯏ ꯑꯃꯨꯛ ꯊꯣꯛꯆꯔꯨꯈꯤꯒꯦ꯫ ꯑꯁꯨꯝꯅ ꯁꯛꯍꯦꯟꯕꯗꯨ ꯅꯤꯡꯊꯧꯗ ꯏꯀꯥꯏ ꯈꯨꯝꯅꯕ ꯎꯠꯂꯝꯂꯒ ꯊꯣꯛꯈꯤꯔꯝꯃꯤ꯫ ꯆꯥꯎꯊꯣꯏ ꯅꯪꯕꯨ ꯋꯥꯕ꯭ꯔꯥꯅꯦ? ꯏꯅꯤꯡꯊꯧ ꯋꯥꯗꯦꯗ ꯑꯩꯅ ꯌꯣꯄꯥꯛ ꯇꯧꯕ ꯅꯠꯇꯕꯅꯤꯅ꯫ ꯑꯩꯗꯤ ꯅꯪꯅꯒ ꯌꯣꯄꯥꯛ ꯊꯧꯕ ꯃꯥꯜꯂꯨꯔꯦꯗꯅ꯫ ꯏꯅꯤꯡꯊꯧ ꯀꯗꯥꯏꯗꯩꯅꯣꯗ ꯏꯅꯤꯡꯊꯧꯒꯤ ꯂꯥꯟꯃꯤ ꯃꯁꯥ ꯃꯎ ꯐꯔꯕꯁꯤꯡꯗꯨꯅ ꯇꯧꯔꯤꯕ ꯃꯔꯛꯇꯨꯗꯕꯨ ꯅꯅꯥꯏꯅ ꯀꯃꯥꯏꯅ ꯆꯪꯉꯒ ꯇꯧꯒꯗꯧꯔꯤꯕꯅꯣ? ꯑꯁ ꯑꯩꯅꯒ ꯇꯧꯕꯗꯤ ꯉꯝꯖꯔꯣꯏꯗ ꯏꯅꯤꯡꯊꯧ꯫ ꯑꯗꯨꯁꯨ ꯆꯨꯝꯃꯤꯅꯦ꯫ ꯑꯗꯣ ꯅꯪꯁꯨ ꯏꯔꯨꯖꯊꯣꯛꯎꯔꯨꯗꯅ ꯑꯗꯨꯒ ꯑꯩꯒꯤ ꯏꯅꯥꯛꯇ ꯑꯆꯥ ꯑꯊꯛ ꯈꯤꯇꯪ ꯁꯦꯝꯂꯒ ꯄꯨꯔꯛꯎꯗꯅ꯫ ꯐꯒꯅꯤ ꯅꯤꯡꯊꯧ ꯅꯅꯥꯏ ꯑꯩ ꯄꯨꯖꯔꯛꯑꯒꯦ꯫ ꯑꯁꯤ ꯍꯥꯏꯔꯒ ꯏꯀꯥꯏ ꯈꯨꯝꯅꯕ ꯎꯠꯂꯝꯂꯒ ꯊꯣꯛꯈꯤꯔꯝꯃꯤ꯫ ꯁꯣꯝꯗꯅ ꯂꯨꯆꯤꯡꯕ ꯃꯆꯥ 4 ꯂꯥꯟꯃꯤ ꯇꯦꯡꯒꯣꯜ ꯑꯃꯃꯝ ꯇꯧꯔꯗꯨꯅ ꯅꯤꯡꯊꯧ 4ꯒꯤ ꯂꯨꯔꯦꯜꯁꯤꯡ ꯑꯗꯨ ꯊꯤꯟꯕ ꯆꯠꯈꯤꯕ ꯑꯗꯨ ꯃꯈꯣꯏꯒꯤ ꯂꯩꯕꯥꯛꯀꯤ ꯀꯣꯅꯨꯡꯒꯤ ꯆꯅꯊꯣꯡꯗ ꯂꯣꯏꯅ ꯊꯦꯠꯂꯝꯂꯗꯨꯅ ꯍꯜꯋꯥꯏꯔꯛꯂꯗꯨꯅ ꯂꯝꯕꯤꯗ ꯂꯥꯛꯂꯝꯃꯤ꯫ ꯁꯣꯝꯗꯅ ꯅꯤꯡꯊꯧ ꯊꯤꯕꯣ, ꯕꯥꯏꯅꯨꯡ, ꯇꯤꯟꯋꯤ, ꯁꯣꯂꯤꯟ ꯃꯈꯣꯏ 4 ꯑꯗꯨꯒꯤ ꯂꯨꯔꯦꯜꯁꯤꯡ ꯑꯗꯨ ꯃꯈꯣꯏꯒꯤ ꯀꯣꯅꯨꯡꯗ ꯊꯦꯠꯂꯝꯂꯤꯕ ꯑꯗꯨ ꯆꯅꯊꯣꯡ ꯉꯥꯛꯄ ꯂꯥꯟꯃꯤꯁꯤꯡ ꯑꯗꯨꯅ ꯄꯨꯁꯤꯜꯂꯛꯂꯗꯨꯅ ꯅꯤꯡꯊꯧꯒꯤ ꯃꯆꯥꯁꯤꯡ ꯑꯗꯨꯗ ꯈꯨꯠꯁꯤꯟꯅꯔꯝꯃꯤ꯫ ꯑꯗꯨꯒ ꯋꯥꯔꯣꯜ ꯌꯥꯎꯕ ꯐꯤ ꯃꯈꯣꯜ ꯑꯗꯨ ꯄꯨꯊꯣꯔꯛꯂꯒ ꯂꯣꯏꯅ ꯄꯥꯅꯔꯝꯃꯤ꯫ ꯅꯈꯣꯏꯒꯤ ꯅꯣꯡꯄꯣꯛ ꯂꯩꯄꯥꯛ 5 ꯃꯩꯇ꯭ꯔꯕꯥꯛꯀꯤ ꯅꯤꯡꯊꯧ ꯑꯩꯒꯤ ꯏꯈꯥꯗ ꯂꯩꯔꯕꯅꯤ꯫ ꯑꯗꯨꯅ ꯃꯁꯤ ꯈꯪꯅ ꯆꯍꯤ ꯈꯨꯗꯤꯡꯒꯤ ꯑꯣꯏꯅ ꯅꯈꯣꯏꯅ ꯃꯩꯇ꯭ꯔꯕꯥꯛꯇ ꯂꯣꯏꯄꯣꯠ ꯀꯥꯔꯛꯀꯗꯕꯅꯤ꯫ ꯀꯔꯤꯒꯨꯝꯕ ꯂꯣꯏꯄꯣꯠ ꯀꯥꯔꯛꯇꯕ ꯊꯣꯛꯂꯕꯗꯤ ꯉꯁꯤ ꯊꯣꯛꯂꯤꯕ ꯂꯥꯟꯐꯝ ꯑꯁꯤꯒꯨꯝꯅ ꯑꯃꯨꯛꯀ ꯍꯟꯅ ꯊꯣꯛꯀꯅꯤ ꯈꯪꯉꯨ꯫
ꯑꯗꯨꯅ ꯃꯇꯝ ꯆꯥꯅ ꯂꯣꯏꯄꯣꯠ ꯀꯥꯔꯛꯀꯗꯕꯅꯤ ꯑꯁꯨꯝꯅ ꯆꯦꯔꯣꯜ ꯑꯁꯤꯗ ꯏꯔꯝꯕꯗꯒꯤ ꯅꯤꯡꯊꯧ ꯃꯆꯥꯁꯤꯡ ꯑꯗꯨ ꯁꯥꯎꯅꯤꯡꯕꯅ ꯂꯩꯕ ꯌꯥꯔꯝꯗꯦ ꯑꯗꯨꯕꯨ ꯁꯥꯎꯔꯕꯁꯨ ꯃꯩꯇ꯭ꯔꯕꯥꯛ ꯅꯤꯡꯊꯧꯒꯤ ꯃꯊꯛꯇ ꯀꯔꯤꯁꯨ ꯇꯧꯕ ꯉꯝꯂꯣꯏ ꯈꯪꯕꯅꯤꯅ ꯁꯥꯎꯅꯤꯡꯕ ꯑꯋꯥꯕꯁꯤꯡ ꯑꯗꯨꯕꯨ ꯈꯥꯡꯂꯒ ꯇꯨꯃꯤꯟꯅ ꯂꯣꯏꯅ ꯂꯩꯅꯔꯝꯃꯤ ꯅꯣꯡꯄꯣꯛ ꯂꯩꯄꯥꯛꯀꯤ ꯄ꯭ꯔꯖꯥ ꯃꯤꯌꯥꯝꯁꯤꯡ ꯑꯗꯨꯁꯨ ꯃꯈꯣꯏꯒꯤ ꯂꯩꯕꯥꯛ ꯃꯉꯥꯃꯛꯀꯤ ꯅꯤꯡꯊꯧ ꯂꯣꯏꯅ ꯍꯥꯠꯈ꯭ꯔꯦ ꯍꯥꯏꯕ ꯄꯥꯎ ꯇꯥꯅꯔꯗꯨꯅ ꯃꯈꯣꯏꯁꯤꯡ ꯑꯗꯨ ꯀꯤꯕꯗꯒꯤ ꯀꯩꯊꯦꯜ ꯑꯆꯧ ꯑꯆꯧꯕ ꯁꯤꯡ ꯑꯗꯨ ꯊꯣꯡ ꯂꯣꯜꯂꯗꯨꯅ ꯌꯨꯝꯗꯒꯤ ꯃꯄꯥꯟ ꯊꯣꯛꯅꯔꯝꯗꯦ ꯅꯨꯃꯤꯗꯥꯡꯒꯤ ꯃꯇꯝꯗꯅꯤ ꯅꯤꯡꯊꯧꯅ ꯂꯨꯆꯤꯡꯕ ꯃꯆꯥꯁꯤꯡ ꯑꯗꯨꯕꯨ ꯀꯧꯁꯤꯜꯂꯗꯨꯅ ꯍꯌꯦꯡꯒꯤ ꯅꯨꯃꯤꯠꯇ ꯃꯈꯣꯏ ꯃꯔꯩꯕꯥꯛꯇ ꯍꯋꯥꯏꯔꯅꯤ ꯍꯥꯏꯗꯨꯅ ꯄꯥꯎ ꯈꯪꯍꯜꯂꯝꯃꯤ ꯂꯨꯆꯤꯡꯕ ꯃꯆꯥꯁꯤꯡ ꯑꯗꯨꯁꯨ ꯄꯥꯎ ꯑꯁꯤ ꯈꯪꯂꯕꯅꯤꯅ ꯅꯤꯡꯊꯧꯒꯤ ꯃꯅꯥꯛꯇꯒꯤ ꯊꯣꯛꯂꯛꯂꯒ ꯃꯥꯒꯤ ꯂꯥꯟꯃꯤꯁꯤꯡ ꯑꯗꯨꯗ ꯄꯥꯎꯁꯤꯡ ꯑꯗꯨꯕꯨ ꯂꯣꯏꯅ ꯈꯪꯍꯜꯂꯝꯃꯤ ꯊꯧꯉꯝꯕꯅ ꯏꯇꯥꯎ ꯌꯥꯝꯅ ꯅꯨꯡꯉꯥꯏꯔꯦ ꯏꯅꯤꯡꯊꯧꯒꯤ ꯃꯅꯥꯛꯇ ꯆꯠꯂꯨꯕꯁꯤ ꯀꯔꯤ ꯑꯃꯨꯛ ꯍꯥꯏꯔꯛꯂꯒꯦꯅꯦ ꯏꯇꯥꯎ ꯃꯊꯣꯡꯅ ꯅꯨꯡꯉꯥꯏꯅ ꯂꯥꯛꯏꯕ ꯑꯁꯤꯕꯨ ꯑꯣ ꯍꯌꯦꯡꯁꯦ ꯌꯨꯝ ꯃꯥꯏꯀꯩꯗ ꯍꯜꯋꯥꯏꯔꯅꯤ ꯈꯪꯍꯜꯂꯛꯑꯦꯅꯦ ꯏꯇꯥꯎ ꯑꯗꯨꯒꯤꯅꯤ ꯑꯩꯅ ꯍꯔꯥꯎꯔꯤꯁꯦ ꯑꯦ ꯏꯇꯥꯎ ꯑꯗꯨꯗꯤ ꯌꯥꯝꯅ ꯐꯕꯒꯤ ꯋꯥꯅꯤꯅꯦ ꯑꯗꯣ ꯏꯇꯥꯎ ꯃꯅꯝ ꯅꯝꯊꯤꯕ ꯑꯃ ꯅꯝꯃꯛꯇ꯭ꯔꯣ ꯍꯣꯏꯅꯦ ꯏꯇꯥꯎ ꯃꯅꯝꯁꯦ ꯊꯣꯡꯅꯁꯨ ꯅꯝꯊꯤꯈ꯭ꯔꯦꯗ ꯏꯇꯥꯎ ꯑꯇꯩ ꯀꯔꯤꯝꯇꯒꯤ ꯑꯣꯏꯔꯝꯃꯣꯏ ꯏꯇꯥꯎ ꯇꯨ ꯑꯥꯗ ꯊꯝꯃꯤꯕ ꯑꯁꯤꯕ ꯍꯛꯆꯥꯡꯁꯤꯡꯁꯤꯗꯒꯤ ꯅꯝꯃꯛꯏꯕꯅꯤ ꯏꯇꯥꯎ ꯃꯥꯅꯤ ꯃꯁꯤ ꯑꯁꯤꯕꯒꯤ ꯃꯅꯝ ꯑꯣꯏꯗꯣꯏꯅꯤ ꯑꯗꯨꯗꯤ ꯃꯁꯤꯒꯤ ꯃꯅꯝꯁꯤꯡ ꯑꯁꯤꯗꯤ ꯏꯔꯝꯗꯝ ꯌꯧꯗ꯭ꯔꯕꯗꯤ ꯐꯔꯔꯣꯏꯕꯣ ꯑꯁꯨꯝꯅ ꯋꯥꯔꯤ ꯁꯥꯟꯅꯔꯒ ꯃꯈꯣꯏꯁꯤꯡ ꯑꯗꯨ ꯄꯨꯟꯅ ꯅꯣꯛꯂꯝꯃꯤ ꯁꯣꯝꯗ ꯅꯤꯡꯊꯧ ꯑꯗꯨ ꯂꯥꯡꯖꯤꯡꯄꯨꯔꯦꯜ ꯆꯈꯦꯟꯕꯒ ꯇꯧꯔꯗꯨꯅ ꯃꯤꯐꯥꯆꯪ ꯃꯅꯨꯡꯗ ꯊꯝꯂꯤꯕ ꯃꯅꯥꯛ ꯑꯗꯨꯗ ꯆꯪꯂꯛꯂꯝꯃꯤ ꯆꯈꯦꯟꯕꯅ ꯂꯥꯟꯃꯤ ꯑꯗꯨ ꯇꯨꯝꯂꯒ ꯂꯩꯔꯤꯕ ꯑꯗꯨꯗ ꯀꯧꯔꯗꯨꯅ ꯍꯧꯗꯣꯛꯂꯝꯃꯤ ꯍꯩ ꯍꯧꯒꯠꯂꯨ ꯅꯅꯥꯗꯣ ꯇꯥꯗ꯭ꯔꯣ ꯅꯤꯡꯊꯧ ꯂꯥꯛꯑꯦꯁꯦ ꯍꯧꯒꯠꯇ꯭ꯔꯤꯅꯤ ꯃꯁꯦ ꯂꯥꯟꯃꯤ ꯑꯗꯨꯁꯨ ꯇꯥꯔꯗꯨꯅ ꯍꯧꯒꯠꯂꯛꯂꯒ ꯅꯤꯡꯊꯧ ꯑꯗꯨꯗ ꯌꯦꯡꯂꯒ ꯇꯨꯃꯤꯟꯅ ꯂꯩꯔꯝꯃꯤ ꯅꯤꯡꯊꯧꯅ ꯋꯥꯔꯣꯜ ꯌꯥꯎꯕ ꯐꯤ ꯃꯀꯣꯜ ꯑꯗꯨꯕꯨ ꯄꯤꯔꯝꯃꯤ ꯂꯥꯟꯃꯤ ꯑꯗꯨꯁꯨ ꯂꯧꯔꯗꯨꯅ ꯐꯤ ꯑꯗꯨꯕు ꯀꯣꯟꯊꯣꯛꯂꯒ ꯄꯥꯔꯝꯃꯤ ꯋꯥꯔꯣꯜ ꯑꯁꯤ ꯄꯥꯕ ꯂꯣꯏꯔꯕ ꯃꯇꯨꯡ ꯂꯥꯟꯃꯤ ꯑꯗꯨ ꯅꯤꯡꯊꯧꯗ ꯃꯃꯤꯠ ꯑꯗꯨ ꯑꯣꯟꯈꯠꯂꯛꯂꯒ ꯌꯦꯡꯂꯛꯂꯝꯃꯤ ꯏꯔꯤꯕ ꯋꯥꯔꯣꯜ ꯑꯗꯨ ꯅꯍꯥꯛ ꯒ꯭ꯌꯥꯟ ꯇꯥꯔꯦꯀꯣ ꯃꯗꯨ ꯈꯪꯅ ꯊꯕꯛ ꯇꯧꯔꯣ ꯀꯗꯥꯏ ꯋꯥꯔꯣꯜ ꯑꯗꯨ ꯄꯤꯔꯛꯎ ꯂꯥꯟꯃꯤ ꯑꯗꯨ ꯋꯥ ꯀꯔꯤꯝꯇ ꯈꯨꯝꯗ ꯋꯥꯔꯣꯜ ꯌꯥꯎꯕ ꯐꯤ ꯑꯗꯨꯕꯨ ꯑꯃꯨꯛ ꯄꯤꯔꯛꯂꯝꯃꯤ ꯅꯤꯡꯊꯧ ꯑꯗꯨꯁꯨ ꯐꯤ ꯃꯀꯣꯜ ꯑꯗꯨꯕꯨ ꯂꯧꯔꯗꯨꯅ ꯆꯈꯦꯟꯕꯒ ꯃꯈꯣꯏ ꯑꯅꯤ ꯃꯄꯥꯜꯗ ꯊꯣꯛꯂꯛꯂꯝꯃꯤ ꯏꯅꯤꯡꯊꯧ ꯍꯧꯖꯤꯛꯀꯤ ꯂꯥꯟꯃꯤꯗꯨꯕꯨ ꯋꯥꯒ ꯀꯔꯤꯃꯇ ꯈꯨꯝꯃꯛꯇꯦꯅꯦ ꯈꯨꯝꯃꯛꯄ ꯇꯜꯂꯕꯖꯥꯠꯂ ꯍꯪꯉꯝꯕ ꯇꯜꯂꯝꯃꯅꯤ ꯑꯩꯈꯣꯏꯅ ꯅꯩꯈꯥꯏꯕ ꯑꯁꯤꯗ ꯃꯥ ꯐꯖꯅ ꯀꯤꯔꯝꯃꯅꯤ ꯑꯗꯣ ꯑꯩꯒꯤ ꯂꯩꯐꯝ ꯑꯁꯤꯗ ꯂꯩꯔꯨꯁꯤꯗꯅ ꯀꯔꯤꯅꯣ ꯑꯍꯥꯎꯕ ꯈꯔ ꯆꯥꯊꯁꯤꯗꯅ ꯉꯁꯤꯗꯤ ꯑꯉꯝꯕ ꯍꯣꯏ ꯆꯥꯁꯦ ꯅꯤꯡꯊꯧ ꯃꯊꯪꯒꯤ ꯅꯨꯃꯤꯠꯇꯅꯤ ꯑꯌꯨꯛꯀꯤ ꯃꯇꯝ ꯑꯁꯤꯗ ꯂꯥꯟꯃꯤ ꯃꯌꯥꯝꯁꯤꯡ ꯑꯗꯨ ꯃꯩꯇ꯭ꯔꯕꯥꯛꯇ ꯍꯋꯥꯏꯔꯅꯤ ꯍꯥꯏꯕꯗꯨꯗ ꯉꯟꯅ ꯍꯧꯒꯠꯅꯔꯗꯨꯅ ꯃꯁꯥ ꯃꯁꯥꯒꯤ ꯄꯣꯠꯆꯩꯁꯤꯡ ꯑꯗꯨꯕꯨ ꯌꯣꯝꯁꯤꯟꯅꯔꯝꯃꯤ ꯊꯧꯉꯝꯕ ꯍꯣꯏꯁꯨ ꯃꯈꯣꯏꯅ ꯍꯋꯥꯏꯕꯗ ꯄꯨꯒꯗꯕ ꯄꯣꯠꯆꯩꯁꯤꯡ ꯑꯗꯨꯕꯨ ꯌꯣꯝꯁꯤꯟꯕ ꯂꯣꯏꯔꯗꯨꯅ ꯅꯨꯃꯤꯠ ꯃꯉꯥꯜ ꯐꯪꯕ ꯃꯐꯝ ꯑꯃꯗ ꯊꯣꯛꯂꯛꯂꯒ ꯂꯦꯞꯂꯗꯨꯅ ꯅꯨꯡꯁꯥ ꯌꯥꯏꯗꯨꯅ ꯂꯩꯅꯔꯝꯃꯤ ꯇꯣꯝꯊꯤꯟꯅ ꯏꯇꯥꯎ ꯄꯣꯠꯆꯩ ꯌꯣꯝꯁꯤꯟꯕꯁꯤꯡ ꯑꯁꯤꯗꯤ ꯂꯣꯏꯔꯦꯅꯦ ꯑꯗꯣ ꯑꯩꯈꯣꯏ ꯁꯤꯕꯨ ꯀꯔꯝ ꯀꯥꯟꯗ ꯈꯣꯡꯁꯥꯟꯒꯗꯧꯔꯤꯕꯅꯣ ꯏꯇꯥꯎꯕꯨ ꯌꯨꯝꯗ ꯊꯨꯅ ꯍꯜꯋꯥꯏꯅꯤꯡꯉꯕꯣ ꯑꯗꯣ ꯑꯌꯨꯛꯀꯤ ꯆꯥꯛꯁꯤ ꯃꯇꯪꯗꯤ ꯆꯥꯈꯤꯁꯤꯗꯅ ꯑꯗꯨꯒ ꯈꯣꯡꯁꯥꯜꯂꯗꯕꯅꯤ ꯑꯗꯨꯒꯤꯔ ꯏꯇꯥꯎ ꯉꯁꯤꯗꯤ ꯑꯩꯈꯣꯏꯒꯤ ꯆꯥꯛꯁꯤ ꯌꯥꯝꯅ ꯉꯟꯅ ꯂꯣꯏꯒꯗꯕꯒꯤ ꯇꯥꯏꯞꯇ ꯇꯧꯏꯅꯦ ꯑꯗꯨꯒꯤ ꯑꯣꯏꯔꯝꯒꯅꯤ ꯏꯇꯥꯎ ꯑꯗꯣ ꯍꯟꯗꯛꯀꯤ ꯂꯥꯟꯐꯝ ꯑꯁꯤꯗ ꯑꯩꯈꯣꯏꯒꯤ ꯑꯅꯧꯕ ꯂꯥꯟꯃꯤ 300ꯗꯨ ꯌꯥꯝꯅ ꯀꯥꯟꯅꯩꯀꯣ ꯏꯇꯥꯎ ꯍꯣꯏ ꯏꯇꯥꯎ ꯑꯣꯟꯊꯣꯛꯅ ꯀꯥꯟꯅꯈ꯭ꯔꯦ ꯃꯈꯣꯏ 300 ꯑꯗꯨ ꯆꯪꯉꯛꯑꯝꯗ꯭ꯔꯕꯗꯤ ꯑꯩꯈꯣꯏ ꯌꯦꯡꯅꯕꯒꯤ ꯆꯦꯡꯒꯣꯏꯒꯤ ꯄꯜꯁꯤꯡ ꯑꯗꯣ ꯊꯨꯒꯥꯏꯔꯒ ꯆꯪꯕ ꯀꯔꯤꯁꯨ ꯉꯝꯂꯝꯂꯣꯏꯗꯕꯅꯤ ꯑꯩꯗꯤ ꯉꯛꯄꯨ ꯉꯥꯎꯔꯕꯅꯤ ꯏꯇꯥꯎ ꯍꯥꯏꯗꯤ ꯃꯇꯝꯗꯨꯗ ꯑꯩꯈꯣꯏꯒꯤ ꯏꯅꯤꯡꯊꯧ ꯑꯃꯗꯤ ꯂꯥꯡꯖꯤꯡꯄꯨꯔꯦꯜ ꯃꯈꯣꯏ ꯑꯅꯤꯅ ꯀꯔꯤꯝꯇ ꯇꯧꯔꯛꯇꯕꯗ ꯂꯥꯂꯣꯡ ꯑꯇꯣꯞꯄꯒ ꯑꯃꯠꯇ ꯍꯣꯡꯗꯣꯔꯛꯇꯕꯗꯣ ꯃꯗꯨ ꯈꯪꯕꯒꯤꯅꯤ ꯏꯇꯥꯎ ꯑꯩꯅ ꯑꯩꯈꯣꯏꯒꯤ ꯂꯥꯟꯃꯤ 300ꯗꯨ ꯀꯧꯊꯣꯛꯂꯤꯕꯗꯣ ꯃꯗꯨꯗꯒ ꯑꯩꯅ ꯀꯧꯊꯣꯛꯑꯝꯗ꯭ꯔꯕ ꯃꯤꯀꯨꯞ ꯈꯔꯒ ꯆꯣꯟꯊꯔꯝꯃꯗꯤ ꯏꯇꯥꯎ ꯑꯩꯈꯣꯏ ꯑꯗꯨꯝ ꯃꯥꯏꯊꯤꯔꯗꯕꯅꯤ ꯍꯣꯏꯅꯦ ꯏꯇꯥꯎ ꯑꯗꯨꯃꯗꯤ ꯁꯣꯏꯗ꯭ꯔꯕꯅꯤ ꯑꯁꯨꯝꯅ ꯉꯥꯏꯍꯥꯛꯀꯤ ꯃꯇꯨꯡ ꯃꯩꯇ꯭ꯔꯕꯥꯛꯀꯤ ꯂꯥꯟꯃꯤꯁꯤꯡ ꯑꯗꯨ ꯆꯥꯛ ꯆꯥꯅꯔꯕ ꯃꯇꯨꯡ ꯃꯩꯇ꯭ꯔꯕꯥꯛꯇ ꯍꯋꯥꯏꯅꯕ ꯍꯥꯏꯗꯨꯅ ꯁꯦꯝ ꯁꯥꯗꯨꯅ ꯂꯩꯅꯔꯝꯃꯤ ꯑꯗꯨꯒ ꯑꯁꯤꯕ ꯍꯛꯆꯥꯡ ꯃꯌꯥꯝꯁꯤꯡ ꯑꯗꯨꯕꯨ ꯁꯅꯥ ꯀꯣꯅꯨꯡꯗ ꯂꯩꯔꯝꯕ ꯌꯥꯡꯒꯣꯏ ꯁꯒꯣꯜ ꯀꯥꯡꯄꯣꯠꯁꯤꯡ ꯑꯗꯨꯗ ꯂꯣꯏꯅ ꯍꯥꯞꯆꯤꯜꯂꯒ ꯐꯤ ꯑꯃꯅ ꯐꯖꯅ ꯀꯣꯞꯁꯤꯜꯂꯗꯨꯅ ꯊꯧꯔꯤꯅ ꯆꯦꯠꯅ ꯀꯤꯁꯤꯜꯂꯝꯃꯤ ꯑꯁꯨꯝꯅ ꯅꯤꯡꯊꯧ ꯑꯃꯗꯤ ꯂꯥꯡꯖꯤꯡꯄꯨꯔꯦꯜ ꯆꯈꯦꯟꯕ ꯃꯈꯣꯏ ꯑꯅꯤꯅ ꯃꯃꯥꯡ ꯊꯥꯔꯗꯨꯅ ꯃꯣꯡꯌꯥꯎ ꯂꯩꯕꯥꯛ ꯑꯗꯨꯕꯨ ꯊꯥꯗꯣꯛꯅꯕ ꯈꯣꯡꯁꯥꯟꯈꯤꯔꯝꯃꯤ
Numidangi matamdani makoi lanmi mayam sing adu mafam amada punna ahinga si mayareknaba haiduna siam sanarami. Somda ningthaudu langjing pural sakhen baga makoi ani pulladuna harawa phongtokpa oina yu thaklaga leinarami. Chauthoi Iningthau kari awat pa lebage leradi ekta haibiro iningthau nanai hapsarake. Chauthoi kari mata awat padi leitrene. Ore walkan hairake ko potharo potharo. Che yuga se takayo ne. Iningthau masa amatang adudi iningthau wala gande ta haibiro. Sakhen bana Iningthau wafam amata hangjageba. Hayo ngamba kari wafam none ningthau aina yaba piri ngasi bawbada nahak haibada aina yakidaba kari yaukrabagini ngamba hayuni. Iningthau se ahalo chale. Iningthau gi mahut chinbinamasu kana amata leitre. Aduna hayeng iningthauna ningthau khubamda phambang maktaba kanda kana iningthau gi mahut silogani. Ningthau adu sakhen gi wa sida mamittu uirum sakhen bada yengaklaga khumlaklami. Hai hangamba karigino nangna madu hanglibade. Iningthau nanaina sum khangningdan hangjabani. Warobigano iningthau. Waraudida hayeng aigi ningthau khubamase mahut sinbi haunaba miyoy ani lerame. Ado hojikti makoi singado amata leitre aigi ifamdagi labna satkar. Iningthau makoi ani dubu kana oirabano nanai masa khangjaba yagadra. Yai ngamba yai khangba karisu kaide makoi ani edudi aigi laikhidraba isha nupa amade loi polo satpada laikhidraba koigi hanagi langsing puril tangba. Makoi ani asini adu hojikti ifamdagi labna satkar. Asi hariduna ningthau adu hik launa kablami. Iningthau satkiba moina satkrasu hojikti iningthau gi nanai hak lairisidi iningthau kari waruni. Masi pumnamak singase masi gi nungsagi lusingba thongamba sina loina thoganbani. Mahangna lam helamdrabadi aikhoi gi langsing purel tangba adusu siram loidabani. Aduna thongamba nangbudi aina tanjang aidina lairibani haibase na section bana phai. Iningthau hojikti ai lairabanina wabiruranu nanai ai tawjage nungsagi lusingba ado nanaina lemna tharo adu se iningthau yu patra simaga taksin se iningthau. Piro ngamba nangbu hayeng aina laikhidraba matung aigi ningthau khubam masibo iningbrane. Hoi iningthau madumang aina pamjabasu. Adudi matam maduda khanarasiko angamba. Hoi phagani iningthau matam maduda hekta khanarasi. Asumna makoi anidu yamna haraukta yamna nungaina yu thaklami. Numidangi matamsida thongam hoidu makoi mayam mai tikladuna awa nungai wari sanarami. Tomthinna hantakki nungpok leibak iningthau singdo makoi gi lure loina laurabanina moi gi macha singna amu ningthau oitare ni tau. Hoi itaw madumadi soidrabani. Itaw karigum mathang chahidaga amuk lagbat karaktragadi ngasi sumaina sokna dawribu lanpham kase amuk sokna dawribu jana. Madudi itaw aikhoi ningthaugi apambagi matungina soknaba taredana. Noi wada to itaw aidi nuksup leibak tabu lana chaw ama chatningine. Hoine adusu yaine itaw aikhoi kawbu kauthourene. Ado sidagi yum yobaga aina khallisa aikhoi gi ningthauda wase hogdoasera khalamini. Itaw aikhoi gi ningthaunabu yabu yarakhadrane aikhoi gi ningthaugi mawongduga. Adugidi yarasu yaraktrasu kasu kaidida itaw sum wa adum hogdokpada yaragadi bhaidana. Ado itaw
농수 공젖도 농디 농아기በ니 해. 농아기다. 아도 아이코이나 ꯆꯠꯄ ꯀꯥꯟꯗꯨꯗ ꯂꯥꯟꯃꯤ ꯃꯁꯤꯡ ꯌꯥꯝꯅ ꯆꯠꯂꯝꯕ ꯇꯥꯔꯒꯗꯤꯀꯣ ꯃꯣꯏꯒꯤ ꯁꯅꯥ ꯀꯣꯅꯨꯡꯗꯁꯨ ꯂꯧꯁꯜꯂꯝꯕ ꯌꯥꯕꯅꯤ. ꯃꯣꯏꯒꯤ ꯁꯅꯥ ꯀꯣꯅꯨꯡꯗꯨꯒ ꯂꯧꯁꯜꯂꯝꯂꯕꯗꯤ ꯑꯩꯈꯣꯏꯗꯤ ꯐꯖꯅ ꯁꯅꯥ ꯂꯨꯄꯥ ꯃꯌꯥꯝ ꯑꯃ ꯐꯪꯒꯅꯤꯕꯣ ꯏꯇꯥꯎ. ꯐꯪꯗꯤ ꯐꯪꯒꯅꯤ ꯏꯇꯥꯎ. ꯑꯗꯨꯕꯨ ꯑꯩꯈꯣꯏ ꯏꯅꯤꯡꯊꯧ ꯌꯥꯎ ꯇꯥꯔꯒꯗꯤ ꯏꯅꯤꯡꯊꯧꯒꯤ ꯂꯣꯏꯅ ꯂꯧꯁꯟꯈ꯭ꯔꯅꯤ. ꯑꯇꯩ ꯇꯣꯛꯈ꯭ꯔꯣ ꯏꯇꯥꯎ. ꯃꯣꯡꯌꯥꯎ ꯂꯩꯕꯥꯛꯀꯤ ꯁꯅꯥ ꯀꯣꯅꯨꯡꯗ ꯂꯩꯔꯝꯕ ꯁꯅꯥ ꯂꯨꯄꯥꯁꯤꯡꯗꯨꯕꯨ ꯂꯣꯏꯅ ꯕꯣꯔꯥꯗ ꯍꯥꯞꯄꯒ 마기 만학다 부르고 쌀리더니 혹시 이다 람휘 공복이 먹고는 못 따이네 공인이다 아둘라 무이싱나디 아이고 미에 속양야 시기 만학다디 성철락 방음도 만대고 아도 못따이 당바 나 코이싱디 미kop나 홈싱네 레이타바 야로이고 람휘 록싱 레이바 마야마마 레이바니고 또 민나가 상아아가 못따이 당바마 부그라디 이따오나 하이세 tuminnaga posay huginiga haibagi moongine asumna makoi lanmi mayam singadu machi pulladuna magi harau nungaiba wari sanaraduna ahinga simasu chatkirame asumna makoi singadu nongnini matungda maitrabak maramda madubu yoroklame ningthaugi athangdagi makoi singadu makoina lakpa lambi singaduda nongpok lepakta lan chatlubadu lan ngamla e hairaduna laura laklame Tau. Ai koi no pok lebak ta salu bolam pham. Maitra pa ke lami singna. Langam phiran thietuna. Mai pang halwai re. Tau. Asumna law tuna lakpa asida lebak asi miyam singna dusu. Mayum dagi thokna raklaga ining thongna yai fare haiduna. Punna lawna raklame. Adubu nong pok lebak ta lan sokna bada sirakpa lanmi singi asi bhaksang singna du. Makoi singna du ubada. Kulmiyam singadudi aduki mati thamoi kain soknarame asumna lanmi singaduna sana konong yorokpada sana konongi thongzawadu laungna hangtoroglaga thamlamme makoi lanmi singadu mari sangnarakladuna sana konongi manungadu hanagi matawgum lanmi singna pikthalame ningthaugi loinabi leimarembi adusu tholakladuna mapuroiba ningthaubu mai okthohalladuna makoi ani punna changmina khirame Langjing Puril sakhen mana lanmi mayam singa du on silaklaga lauraga asumna wa haraklame Tau lami sing hojik na koi yum da halwai ba yajiko ai koi gi ning thogi wa ma ta dri fo hoi fagani angamba adudi na sa gi lifam da leiro sanaro asi haram lag sakhen ba adu changkhilame aduga lanmi singa dusu hanagi makoi gi lifam maduda chana khilame Tongambana Unthokpanida Wara kansida Kok yumda halwai haladi phaduga Masidani Aina amumu lanmi oibga tokningaise Ngasi phawdi yengsi to Numit nini ga suradi ba Ai togi Karim warun Asi hairaga mahaki nakal saliba lanmi anawa sing aduda wa hairaklabe Inaw lami sing Nakoi bu hainabrane lanmi maya maraktaga yaropasiba angamba ahanbanina nungai haigadra nungaiti haigadra haifanga khangdeda ai khangi mayamna tawnaribasida kharadi hainaram khiroi haba adubudi chumme angamba asumna makoi singadu wari sana makoi leifam maduda chalamme numidangi matamdani Tawngamba amadi Langjing Puril sakhen ba makoi ani phaminaraduna wari sanarame sakhen bana iningtho lanpham di aikhoina mai pakna de halwai re to aikhoi gi lami myam singasi hayeng di mayum da halwai hangrasi haibu halwai hangrasi haribrani angamba hoi iningtho halwai hangrasi adugo mayum da nongmani ni pada haluraga amuk sana konung da lahalasi hoida Madunabu parani ado hayeng siangamba nahang na paudu khara khangalur lanmi mayam singaduda hoi iningtho nanai pangthok jaragi somdana amaiba puremba hoidu funganakta loina kosilladuna wari watai sanaduna leinarame thoibana baba aikoi ngasi hawai na rakhibu lammi singdubu mayum da hawai na khrabajala makoi singada mayum dadi hawai naram khiroi as
ꯑꯗꯣ ꯄꯥꯕ ꯌꯥꯡꯒꯣꯏ ꯁꯒꯣꯜ ꯀꯥꯡꯄꯣꯠꯁꯤꯡꯗꯨꯗ ꯍꯥꯞꯄꯛꯏꯕ ꯂꯥꯟꯃꯤꯁꯤꯡꯗꯣ ꯃꯈꯣꯏꯒꯤ ꯍꯛꯆꯥꯡꯁꯤꯡ ꯑꯗꯨ ꯐꯖꯅꯗꯤ ꯌꯥꯝꯃꯤ ꯍꯟꯗꯛꯅꯗꯤ ꯈꯔ ꯍꯦꯜꯂꯤ ꯃꯔꯝꯗꯤ ꯅꯣꯡꯄꯣꯛ ꯂꯩꯕꯥꯛꯀꯤ ꯅꯤꯡꯊꯧꯁꯤꯡ ꯑꯗꯣ ꯃꯈꯣꯏꯁꯤꯡ ꯑꯗꯨ ꯄꯨꯁꯤꯜꯂꯛꯄꯅꯤꯅ ꯂꯥꯟꯐꯝ ꯑꯗꯣ ꯐꯖꯅ ꯀꯜꯂꯝꯃꯅꯤ ꯑꯗꯨꯅꯅꯤ ꯄꯥꯕ ꯁꯥꯊꯤ ꯁꯥꯊꯤꯅꯗꯤ ꯁꯤꯔꯛꯄꯖꯥꯠꯅꯤꯀꯣ ꯃꯉꯛ ꯇꯠꯄ ꯌꯥꯎ ꯃꯈꯨꯠ ꯇꯠꯄ ꯌꯥꯎꯔꯛꯏꯗꯣ ꯈꯔꯗꯤ ꯌꯥꯎꯔꯛꯄ ꯇꯥꯕꯅꯤ ꯑꯗꯣ ꯄꯥꯕ ꯑꯩꯈꯣꯏꯒꯤ ꯏꯅꯤꯡꯊꯧꯁꯦ ꯃꯍꯥꯛꯅ ꯂꯩꯇ꯭ꯔꯕ ꯃꯇꯨꯡ ꯏꯅꯤꯡꯊꯧꯒꯤ ꯈꯨꯕꯝꯁꯤꯕꯨ ꯀꯅꯥꯅ ꯃꯍꯨꯠ ꯁꯤꯜꯂꯛꯀꯗꯕ ꯃꯥꯜꯂꯤ ꯄꯥꯕ ꯃꯗꯨꯗꯤ ꯍꯥꯏꯕ ꯉꯝꯗꯦ ꯏꯕꯨꯡꯉꯣ ꯍꯧꯖꯤꯛ ꯁꯅꯥ ꯀꯣꯅꯨꯡ ꯑꯁꯤꯗ ꯐꯝꯅꯥꯏꯕ ꯃꯕꯨꯛ ꯐꯠꯇꯕ ꯅꯤꯡꯊꯧ ꯈꯨꯕꯝ ꯄꯥꯝꯕ ꯃꯈꯣꯏ ꯃꯌꯥꯝ ꯑꯃ ꯂꯩꯕꯅꯤꯅ ꯀꯅꯥꯅ ꯑꯣꯏꯔꯛꯀꯅꯤ ꯍꯥꯏꯕꯗꯣ ꯈꯪꯕ ꯉꯝꯗ꯭ꯔꯤ ꯄꯥꯕ ꯑꯗꯨꯗꯤ ꯅꯤꯡꯊꯧ ꯈꯨꯕꯝ ꯄꯥꯝꯕ ꯐꯝꯅꯥꯏꯕ ꯃꯁꯤꯡ ꯃꯌꯥꯝ ꯂꯩꯔꯝꯃꯅꯤ ꯃꯣꯏ ꯃꯁꯦꯟ ꯁꯣꯏꯗꯅ ꯃꯨꯟꯅꯔꯛꯂꯅꯤꯅꯦ ꯄꯥꯕ ꯃꯥꯅꯤ ꯏꯕꯨꯡꯉꯣ ꯃꯨꯟꯅꯕ ꯑꯁꯦ ꯁꯣꯏꯗ꯭ꯔꯕꯅꯤ ꯃꯗꯨꯒꯤ ꯃꯇꯝ ꯑꯗꯨꯗ ꯁꯅꯥ ꯀꯣꯅꯨꯡ ꯃꯅꯨꯡ ꯑꯁꯦ ꯃꯈꯣꯏꯁꯤꯡ ꯑꯗꯨꯅ ꯂꯣꯏꯅ ꯍꯥꯠꯅ ꯁꯨꯅꯔꯛꯑꯗꯕꯅꯤ ꯂꯩꯕꯥꯛ ꯃꯤꯌꯥꯝꯗꯤ ꯋꯥꯗꯧꯔꯤꯗ ꯄꯥꯕ ꯃꯇꯝꯗꯨꯗ ꯑꯩꯈꯣꯏꯅ ꯑꯃꯨꯛ ꯀꯝꯗꯧꯕ 이붕와 와르수 와나 마두나부 파레다 마람디 마두기 마뚱 까리 어운 말라까니 하이바다 예응나바 바바 마탐누다 아토파 레박나 구동자바 러럭드나 레박시다 라나 묵다락드나고 따라가나 에코이게 마라이박 닝바 마라이박 부농 시자바 농살란 미싱 아시 레리바 아시데 마코이나 루싱주는 마용나 주사니다 아도기디 와르나 호이 아두부 바바 ꯃꯈꯣꯏ ꯂꯩꯕꯒꯤ ꯑꯩꯈꯣꯏꯒꯤ ꯂꯩꯕꯥꯛ ꯂꯥꯟꯐꯝ ꯈꯨꯗꯤꯡꯒꯤ ꯃꯥꯏ ꯄꯥꯏꯕꯅꯤꯀꯣ ꯑꯇꯣꯞꯄ ꯂꯩꯕꯥꯛꯀꯤ ꯅꯤꯡꯊꯧꯁꯤꯡꯅꯁꯨ ꯃꯈꯣꯏꯕꯨ ꯀꯤꯅꯔꯤꯕꯅꯤ ꯑꯁꯨꯝꯅ ꯃꯄꯥ ꯃꯆꯥ ꯑꯗꯨꯅ ꯋꯥꯔꯤ ꯁꯥꯟꯅꯔꯤꯉꯩ ꯇꯟꯖꯥ ꯑꯁꯤꯗ ꯊꯣꯏꯕꯒꯤ ꯂꯣꯏꯅꯕꯤ ꯑꯗꯨꯅ ꯆꯥꯛ ꯆꯥꯔꯁꯤ ꯍꯥꯏꯗꯨꯅ ꯀꯧꯔꯛꯂꯝꯃꯤ ꯃꯈꯣꯏ ꯑꯅꯤꯗꯨꯁꯨ ꯋꯥꯔꯤ ꯑꯗꯨꯕꯨ ꯂꯦꯞꯂꯒ ꯆꯥꯛ ꯆꯥꯕ ꯆꯪꯅꯈꯤꯔꯝꯃꯤ ꯃꯊꯪꯒꯤ ꯑꯌꯨꯛꯇꯅꯤ ꯅꯤꯡꯊꯧꯒꯤ ꯌꯥꯊꯪꯗꯒꯤ ꯂꯥꯡꯖꯤꯡꯄꯨꯔꯗ ꯆꯈꯦꯟꯕꯅ ꯂꯥꯟꯃꯤ ꯃꯌꯥꯝꯁꯤꯡ ꯑꯗꯨꯕꯨ ꯀꯧꯁꯤꯜꯂꯒ ꯑꯁꯨꯝꯅ ꯋꯥ ꯍꯥꯏꯔꯝꯃꯤ ꯂꯥꯟꯃꯤꯁꯤꯡ ꯅꯈꯣꯏ ꯉꯁꯤ ꯅꯌꯨꯝ ꯅꯌꯨꯝꯗ ꯍꯔꯋꯥꯏꯔꯣ ꯑꯗꯨꯒ ꯅꯣꯡ ꯅꯤꯅꯤ ꯄꯣꯊꯥꯔꯕ ꯃꯇꯨꯡ ꯍꯥꯟꯅꯒꯤ ꯃꯇꯧꯒꯨꯝꯅ ꯅꯈꯣꯏ ꯀꯣꯅꯨꯡ ꯀꯥꯔꯛꯀꯗꯕꯅꯤꯀꯣ ꯑꯉꯝꯕ ꯋꯥꯐꯝ ꯑꯃꯇ ꯀꯔꯝꯕ ꯂꯥꯟꯃꯤ ꯇꯦꯡꯒꯣꯜꯅ ꯍꯥꯟꯅ ꯁꯅꯥ ꯀꯣꯅꯨꯡ ꯑꯁꯤꯗ ꯀꯥꯔꯛꯀꯗꯧꯔꯤꯕꯅꯣ ꯃꯗꯨꯒꯤꯗꯤ ꯂꯥꯟꯃꯤ ꯇꯦꯡꯒꯣꯜ ꯑꯃꯍꯦꯛꯇꯗꯒꯤ ꯍꯧꯅ ꯑꯍꯥꯟꯕ ꯃꯦꯠꯇꯅ ꯂꯥꯛꯑꯣ ꯑꯁꯨꯝꯅ ꯂꯥꯟꯃꯤꯁꯤꯡ ꯑꯗꯨꯁꯨ ꯃꯌꯨꯝ ꯃꯌꯨꯝꯗ ꯍꯜꯋꯥꯏꯅꯕ ꯍꯥꯏꯗꯨꯅ ꯑꯌꯥꯕ ꯄꯤꯔꯛꯄ ꯑꯁꯤꯗ ꯌꯥꯝꯅ ꯍꯔꯥꯎꯅ ꯂꯥꯟꯃꯤꯁꯤꯡ ꯑꯗꯨ ꯃꯁꯥ ꯃꯁꯥꯒꯤ ꯄꯣꯠꯆꯩꯁꯤꯡ ꯑꯗꯨ ꯄꯨꯔꯒ ꯌꯥꯡꯒꯣꯏ ꯁꯒꯣꯜꯁꯤꯡ ꯑꯗꯨꯕꯨ ꯊꯧꯔꯗꯨꯅ ꯃꯌꯨꯝ ꯃꯥꯏꯀꯩ ꯄꯥꯡꯅꯈꯤꯔꯝꯃꯤ ꯊꯧꯉꯝꯕ ꯍꯣꯏꯁꯨ ꯃꯈꯣꯏ ꯃꯔꯤ ꯑꯗꯨ ꯃꯈꯣꯏꯒꯤ ꯂꯝꯕꯤ ꯈꯥꯏꯅꯐꯝ ꯑꯗꯨꯗ ꯌꯧꯔꯛꯂꯗꯨꯅ ꯊꯧꯉꯝꯕꯅ ꯏꯇꯥꯎ ꯑꯗꯨꯗꯤ ꯑꯩꯈꯣꯏ ꯃꯔꯤꯁꯨ ꯍꯥꯏꯗꯣꯛꯅꯔꯁꯤꯅꯦꯀꯣ ꯍꯌꯦꯡ ꯁꯅꯥ ꯀꯣꯅꯨꯡ ꯀꯥꯕꯗ ꯑꯃꯨꯛ ꯊꯦꯡꯅꯔꯁꯤ ꯃꯇꯥ ꯑꯍꯨꯝ ꯑꯗꯨꯁꯨ ꯍꯣꯏ ꯊꯦꯡꯅꯔꯁꯤ ꯍꯥꯏꯔꯗꯨꯅ ꯂꯣꯏꯅ ꯍꯥꯏꯗꯣꯛꯅꯈꯤꯔꯝꯃꯤ ꯑꯁꯨꯝꯅ ꯊꯧꯉꯝꯕꯁꯨ ꯃꯌꯨꯝ ꯌꯧꯔꯛꯂꯗꯨꯅ ꯃꯥꯒꯤ ꯂꯣꯏꯅꯕꯤꯕꯨ ꯀꯧꯊꯣꯛꯂꯝꯃꯤ ꯃꯃꯥ ꯑꯣ ꯃꯃꯥꯎ ꯃꯃꯥ ꯆꯅꯨ ꯅꯪꯕꯨ ꯇꯥꯔꯤꯕꯣ ꯑꯩ ꯍꯔꯋꯥꯏꯔꯛꯑꯦ ꯁꯅꯨꯁꯨ ꯃꯄꯨꯔꯣꯏꯕꯅ ꯀꯧꯔꯛꯄ ꯑꯗꯨꯕꯨ ꯇꯥꯔꯗꯨꯅ ꯃꯈꯨꯠꯇ ꯆꯔꯨ ꯈꯨꯗꯥꯞ ꯑꯃ ꯑꯃꯗꯤ ꯃꯩꯅꯝ ꯑꯃ ꯄꯥꯏꯔꯗꯨꯅ ꯆꯔꯨꯗꯨꯕꯨ ꯃꯩ ꯊꯥꯔꯗꯨꯅ ꯃꯄꯨꯔꯣꯏꯕ ꯃꯩ ꯑꯣꯛꯊꯣꯛꯅꯕ ꯍꯥꯏꯗꯨꯅ ꯏꯃꯨꯡꯂꯣꯝꯗꯒꯤ ꯄ꯭ꯔꯞ ꯆꯦꯟꯊꯣꯔꯛꯂꯝꯃꯤ ꯑꯁꯨꯝꯅ ꯃꯄꯥꯅ ꯍꯜꯋꯥꯏꯔꯛꯄ ꯑꯁꯤꯗ ꯃꯆꯥꯅꯨꯄꯥ ꯑꯇꯣꯝꯕ ꯉꯥꯟꯕꯅ ꯆꯦꯟꯁꯤꯜꯂꯛꯂꯒ ꯀꯣꯟꯁꯤꯜꯂꯝꯃꯤ ꯑꯗꯨꯒ ꯑꯆꯥꯄꯣꯠ ꯂꯩꯔꯛꯄ꯭ꯔꯥ ꯍꯥꯏꯗꯨꯅ ꯍꯪꯂꯛꯂꯝꯃꯤ ꯄꯥꯕꯥ ꯑꯩꯒꯤ ꯑꯆꯥꯄꯣꯠ ꯂꯩꯔꯛꯄ꯭ꯔꯥ ꯏꯆꯥ ꯇꯣꯝꯕ ꯄꯥꯕ ꯂꯩꯔꯛꯇ꯭ꯔꯦꯅꯦ ꯉꯁꯤꯗꯤ ꯍꯌꯦꯡ ꯂꯩꯕꯤꯔꯛꯑꯒꯦꯁꯦ ꯌꯥꯔꯣꯏ ꯄꯥꯕꯗꯤ ꯂꯩꯔꯛꯀꯅꯤ ꯍꯥꯏꯔꯒ ꯁꯨꯡꯂꯩꯁꯨ ꯂꯩꯕꯤꯗꯦ ꯑꯣ ꯍꯌꯦꯡꯁꯦ ꯄꯥꯕꯒꯅꯦ ꯑꯩꯈꯣꯏꯒꯤ ꯀꯩꯊꯦꯜꯗ ꯆꯠꯂꯒ ꯂꯩꯔꯨꯔꯁꯤ ꯏꯆꯥꯒꯤ ꯑꯄꯥꯝꯕꯁꯤꯡꯗꯣ ꯍꯦꯛꯇ ꯈꯜꯂꯨ ꯑꯗꯨꯗꯤ ꯌꯥꯝꯅ ꯍꯔꯥꯎꯏ ꯄꯥꯕ ꯑꯁꯦꯡꯕꯒꯤ ꯂꯩꯒꯗ꯭ꯔꯥꯅꯤ ꯄꯥꯕ ꯍꯣꯏ ꯂꯩꯕꯤꯗꯣꯏꯅꯤ ꯑꯗꯣ ꯃꯃꯥ ꯆꯥꯛ ꯂꯣꯏꯔꯕꯣ ꯑꯩꯒꯤ ꯆꯥꯛꯄꯨ ꯍꯥꯞꯄ꯭ꯔꯣ ꯉꯁꯤꯕꯣ ꯑꯩꯗꯤ ꯃꯈꯣꯏ ꯄꯥꯕ ꯉꯁꯤ ꯑꯌꯨꯛꯁꯦ ꯍꯋꯥꯏꯔꯛꯑꯔꯣꯏꯗ꯭ꯔꯥꯅ ꯈꯜꯂꯨꯕꯗꯒꯤ ꯍꯥꯞꯇ꯭ꯔꯦ ꯐꯔꯦ ꯑꯗꯨꯗꯤ ꯍꯣꯔꯦꯟ ꯅꯨꯃꯤꯗꯥꯡ ꯈꯔ ꯉꯟꯅ ꯆꯥꯕ ꯍꯥꯏꯗꯨꯅꯤ ꯑꯩꯈꯣꯏ ꯄꯥꯕ ꯆꯥꯛ ꯈꯔ ꯄꯨꯊꯣꯛꯆꯔꯛꯎꯔꯥ ꯌꯥꯔꯅꯤꯗ ꯃꯃꯥ ꯁꯅꯥ ꯀꯣꯅꯨꯡꯗꯒꯤꯕꯨꯗꯤ ꯈꯔ ꯆꯥꯔꯦ ꯑꯗꯣ ꯑꯩ ꯐꯤ ꯍꯣꯡꯗꯣꯛꯑꯒ ꯐꯖꯅ ꯑꯝꯇ ꯄꯣꯊꯥꯈꯤꯒꯦꯀꯣ ꯍꯣꯏ ꯃꯈꯣꯏ ꯄꯥꯕ ꯄꯣꯊꯥꯕꯤꯔꯣ ꯑꯁꯨꯝꯅ ꯅꯣꯡ ꯅꯤꯅꯤꯒꯤ ꯃꯇꯨꯡ ꯊꯧꯉꯝꯕ ꯍꯣꯏ ꯃꯈꯣꯏ ꯃꯔꯤ ꯑꯗꯨ ꯃꯐꯝ ꯑꯃꯗ ꯄꯨꯜꯂꯗꯨꯅ ꯂꯩꯅꯔꯝꯃꯤ ꯈꯥꯒꯦꯝꯕꯅ ꯑꯁ ꯅꯨꯡꯉꯥꯏꯍꯦ ꯋꯥꯈꯜꯒꯁꯦ ꯍꯟꯗꯛ ꯃꯔꯛꯁꯤꯃꯨꯛ ꯅꯨꯡꯉꯥꯏꯕ ꯂꯩꯇ꯭ꯔꯦ ꯀꯩꯗꯧꯔꯨꯕꯖꯥꯠꯅꯣ ꯈꯪꯗꯦ ꯏꯁ ꯀꯔꯤ ꯕꯤꯠꯇꯕꯨ
ꯋꯥꯈꯜꯒ ꯅꯨꯡꯉꯥꯏꯔꯤꯕꯅꯣꯕ? ꯈꯪꯗꯦꯗ ꯏꯇꯥꯎ, ꯁꯨꯝ ꯅꯨꯡꯉꯥꯏꯔꯛꯄꯒꯤ ꯋꯥꯅꯤꯗ. ꯑꯗꯣ ꯏꯇꯥꯎ, ꯑꯩꯁꯦ ꯑꯩꯈꯣꯏꯒꯤ ꯏꯅꯤꯡꯊꯧꯗ ꯋꯥꯐꯝ ꯑꯃ ꯍꯧꯗꯣꯛꯀꯦ ꯈꯜꯂꯤꯕꯅꯤ. ꯀꯔꯤ ꯋꯥꯐꯝ ꯑꯣꯏꯔꯕꯅꯣ ꯍꯥꯏꯁꯤꯕꯨ ꯏꯇꯥꯎ? ꯑꯁ, ꯅꯣꯡꯆꯨꯞ ꯂꯩꯕꯥꯛꯀꯤ ꯋꯥꯅꯤꯗ ꯏꯇꯥꯎ. ꯅꯣꯡꯆꯨꯞ ꯂꯩꯕꯥꯛꯇ ꯂꯥꯟ ꯇꯥꯁꯟꯕ ꯑꯃꯨꯛ ꯆꯠꯁꯦ ꯍꯥꯏꯒꯦ ꯈꯜꯂꯤꯕꯅꯤ. ꯌꯥꯏꯅꯦ ꯑꯗꯨꯗꯤ. ꯏꯇꯥꯎ, ꯑꯩꯈꯣꯏ ꯏꯅꯤꯡꯊꯧꯗ ꯍꯦꯛꯇ ꯍꯧꯗꯣꯛ. ꯌꯥꯕꯤꯔꯛꯑꯅꯤ. ꯍꯟꯗꯛꯀꯤ ꯂꯥꯟꯐꯝꯗꯨꯗ ꯐꯥꯎ ꯃꯤꯒꯤ ꯅꯤꯡꯊꯧꯅ ꯌꯥꯕꯤ ꯂꯧꯒꯦ ꯇꯧꯔꯝꯃꯤꯗꯣ. ꯑꯗꯨꯗꯁꯨ ꯅꯠꯇꯦ, ꯑꯩꯈꯣꯏꯒꯤ ꯂꯥꯡꯖꯤꯡ ꯄꯨꯔꯦꯜ ꯐꯪꯉꯤ, ꯍꯥ ꯀꯥꯝꯃꯤ, ꯂꯤꯟꯗꯧꯅ ꯍꯦꯛ ꯀꯥꯝꯗꯅ. ꯑꯗꯨꯅꯕꯨ ꯀꯃꯥꯏꯅ ꯃꯤꯒꯤ ꯈꯨꯀꯟ ꯄꯥꯡꯒꯟꯈ꯭ꯔꯕ ꯂꯩꯕꯥꯛꯇꯨꯗ ꯀꯃꯥꯏꯅ ꯂꯝꯕꯥ ꯄꯥꯗꯣꯏꯅꯣ? ꯍꯦꯔꯥ ꯏꯇꯥꯎ, ꯑꯩꯈꯣꯏ ꯂꯩꯔꯤꯁꯤꯗꯤ. ꯑꯗꯨꯒ ꯑꯩꯈꯣꯏꯒꯤ ꯏꯅꯤꯡꯊꯧ ꯌꯥꯎꯗ꯭ꯔꯕꯁꯨ ꯌꯥꯏ. ꯏꯅꯤꯡꯊꯧꯗ ꯂꯥꯟꯃꯤ ꯄꯤꯔꯛꯑꯣ, ꯑꯩꯈꯣꯏꯅ ꯑꯣꯏꯅ ꯂꯥꯟ ꯇꯥꯁꯤꯜꯂꯨꯔꯒꯦ ꯍꯥꯏꯔꯕꯁꯨ ꯌꯥꯏ ꯀꯩꯅꯣ. ꯌꯥꯔꯛꯑꯅꯤ ꯌꯥꯝꯅ. ꯑꯗꯨꯒꯤ ꯋꯥꯐꯝꯗꯣ ꯁꯨꯛꯌꯥ ꯌꯥꯔꯣꯏ. ꯏꯇꯥꯎ ꯂꯦꯝꯕꯅ ꯍꯥꯏꯁꯦ ꯆꯨꯝꯗꯤ ꯆꯨꯝꯃꯤ. ꯑꯗꯨꯗ ꯑꯩꯅ ꯑꯩꯈꯣꯏꯒꯤ ꯏꯅꯤꯡꯊꯧꯒꯤ ꯋꯥꯈꯜꯂꯣꯟ ꯈꯪꯒꯦ ꯇꯧꯕꯅꯤ ꯏꯇꯥꯎ. ꯌꯥꯏꯌꯦ ꯏꯇꯥꯎ, ꯈꯪꯗꯣꯛꯁꯦ. ꯍꯧꯖꯤꯛꯃꯛ ꯆꯠꯇ꯭ꯔꯕꯁꯨ ꯌꯥꯏꯗꯅ. ꯍꯧꯖꯤꯛ ꯑꯩꯈꯣꯏꯒꯤ ꯂꯥꯟꯃꯤ ꯑꯁꯣꯛꯄꯁꯤꯡꯗꯣ ꯍꯥꯟꯅ ꯐꯒꯠꯂꯕ ꯃꯇꯨꯡꯗꯅꯤ ꯏꯇꯥꯎ ꯂꯥꯟ ꯑꯁꯤ ꯆꯠꯁꯦꯅ ꯍꯥꯏꯔꯗꯕꯅꯤ. ꯑꯗꯨꯒ ꯑꯩꯈꯣꯏꯒꯤ ꯂꯥꯟꯃꯤ ꯑꯁꯤꯕꯁꯤꯡꯗꯨꯒꯤ ꯃꯍꯨꯠ ꯁꯤꯟꯕ ꯑꯣꯏꯅ ꯂꯥꯟꯃꯤ ꯑꯅꯧꯕꯁꯤꯡꯁꯨ ꯍꯥꯞꯇꯕ ꯌꯥꯔꯣꯏ. ꯏꯇꯥꯎ, ꯂꯥꯟꯃꯤ ꯑꯁꯤꯕ ꯍꯥꯏꯔꯒ ꯑꯩꯈꯣꯏꯒꯤ ꯑꯁꯤꯕ ꯍꯛꯆꯥꯡꯁꯤꯡ ꯑꯗꯣ ꯃꯈꯣꯏꯒꯤ ꯏꯃꯨꯡꯁꯤꯡ ꯑꯗꯨ ꯂꯧꯅꯈ꯭ꯔꯕ ꯖꯥꯠꯂ? ꯑꯩꯅ ꯄꯥꯎ ꯂꯧꯕꯗꯗꯤ ꯏꯇꯥꯎ, ꯉꯔꯥꯡꯁꯤ ꯏꯃꯨꯡꯒꯤ ꯃꯤꯑꯣꯏꯁꯤꯡ ꯂꯥꯛꯅꯗꯨꯅ ꯂꯧꯕ ꯍꯧꯈ꯭ꯔꯕ ꯃꯥꯜꯂꯤ. ꯑꯗꯨꯒ ꯑꯩꯈꯣꯏꯒꯤ ꯍꯥꯟꯅꯒꯤ ꯂꯥꯡꯖꯤꯡ ꯄꯨꯔꯦꯜ ꯇꯥꯡꯕꯒ ꯂꯣꯏꯅꯅ ꯂꯥꯟꯃꯤ 100,000ꯃꯨꯛ ꯁꯤꯈꯤꯕꯒꯤ ꯍꯛꯆꯥꯡꯁꯤꯡ ꯑꯗꯨꯗꯤ ꯃꯈꯣꯏ ꯑꯗꯨꯗꯤ ꯀꯨꯏꯔꯕꯅꯤ나 이몽기 미여싱나 마sak ꯈꯪꯇꯣꯛꯄ ꯉꯝꯗ꯭ꯔꯦ ꯍꯥꯏ. ꯑꯗꯨꯅ ꯁꯅꯥ ꯀꯣꯅꯨꯡꯅ ꯂꯩꯔꯣꯜ ꯄꯨꯂꯞ ꯑꯣꯏꯅ ꯆꯜꯂꯒꯅꯤ ꯍꯥꯏꯗꯣ. ꯏꯇꯥꯎ, ꯅꯣꯡꯄꯣꯛ ꯂꯩꯕꯥꯛꯀ ꯂꯥꯟ ꯁꯣꯛꯅꯕꯗ ꯍꯟꯗꯛꯀꯤꯁꯤꯅ ꯑꯩꯈꯣꯏꯒꯤ ꯂꯥꯟꯃꯤ ꯃꯁꯤꯡ ꯑꯁꯦ ꯃꯁꯤꯡ ꯈ꯭ꯋꯥꯏꯗꯒꯤ ꯌꯥꯝꯅ ꯁꯤꯅꯤ ꯏꯇꯥꯎ. ꯁꯤꯗ꯭ꯔꯗꯤ ꯀꯩꯅꯣ ꯏꯇꯥꯎ, ꯃꯈꯣꯏ ꯅꯤꯡꯊꯧꯁꯤꯡ ꯄꯨꯂꯞ ꯄꯨꯟꯁꯤꯜꯂꯛꯄꯒꯤꯅꯤ. ꯑꯗꯨꯒꯤ ꯃꯄꯥꯡꯒꯜ ꯈꯔ ꯀꯜꯂꯛꯄꯒꯤꯅꯤ ꯏꯇꯥꯎ. ꯑꯁꯨꯝꯅ ꯅꯨꯡꯉꯥꯏꯕ ꯋꯥꯔꯤ ꯁꯥꯟꯅꯔꯗꯨꯅ ꯃꯇꯥꯎ ꯑꯍꯨꯝ ꯑꯗꯨ ꯂꯩꯔꯝꯃꯤ. ꯑꯗꯨꯒ ꯑꯃꯨꯛ ꯀꯩꯊꯦꯜ ꯑꯃꯗ ꯀꯔꯤ ꯑꯅꯧꯕ ꯄꯦꯟ ꯌꯥꯎꯏ ꯍꯥꯏꯗꯨꯅ ꯌꯦꯡꯕ ꯆꯠꯅꯈꯤꯔꯝꯃꯤ. ꯅꯨꯃꯤꯠ ꯈꯔꯅꯤꯒꯤ ꯃꯇꯨꯡ ꯊꯧꯉꯝꯕ ꯍꯣꯏꯗꯣ ꯃꯥꯒꯤ ꯂꯥꯟꯃꯤꯁꯤꯡ ꯑꯗꯨꯒ ꯁꯅꯥ ꯀꯣꯅꯨꯡꯗꯒꯤ ꯉꯟꯅ ꯍꯋꯥꯏꯅꯔꯛꯂꯝꯃꯤ. ꯑꯗꯨꯒ ꯊꯧꯉꯝꯕ, ꯂꯦꯝꯕ, ꯇꯣꯝꯊꯤꯟ, ꯈꯥꯒꯦꯝꯕ ꯃꯈꯣꯏ ꯃꯔꯤ ꯑꯗꯨ ꯉꯥꯏꯍꯥꯛ ꯄꯨꯟꯈꯤꯁꯤ ꯍꯥꯏꯗꯨꯅ ꯃꯐꯝ ꯑꯃꯗ ꯂꯥꯛꯂꯝꯃꯤ. ꯑꯁꯨꯝꯅ ꯂꯥꯛꯄꯒꯤ ꯂꯝꯕꯤ ꯑꯁꯤꯗ ꯑꯃꯥꯏꯕ ꯄꯨꯔꯦꯝꯕꯒꯤ ꯃꯆꯥꯅꯨꯄꯥ ꯊꯣꯏꯕ ꯑꯗꯨꯅ ꯊꯦꯡꯅꯔꯝꯃꯤ. ꯊꯣꯏꯕꯅ, "ꯑꯉꯝꯕ, ꯀꯗꯥꯏ ꯆꯠꯄꯤꯔꯨꯕꯅꯣ?" "ꯑꯩꯈꯣꯏꯁꯤ ꯁꯅꯥ ꯀꯣꯅꯨꯡꯗꯒꯤ ꯀꯨꯝꯄꯅꯤꯅ ꯑꯗꯨꯗ ꯉꯥꯏꯍꯥꯛ ꯀꯣꯏꯊꯣꯛꯎꯁꯦꯅ ꯀꯣꯏꯔꯛꯑꯃꯤꯅꯤ." "ꯑꯣ, ꯑꯗꯣ ꯑꯉꯝꯕ, ꯑꯩꯁꯦ ꯑꯉꯝꯕꯗ ꯋꯥ ꯑꯃꯇ ꯍꯪꯒꯦꯅ ꯇꯧꯔꯝꯃꯤꯅꯤ." "ꯀꯔꯤ ꯋꯥꯕ ꯑꯣꯏꯔꯕꯅꯣꯅꯦ? ꯍꯪꯉꯨ." "ꯍꯟꯗꯛꯀꯤ ꯂꯥꯟꯐꯝꯗ ꯆꯠꯂꯨꯔꯕ ꯃꯇꯨꯡꯗꯒꯤ ꯑꯩꯈꯣꯏꯒꯤ ꯅꯤꯡꯊꯧꯁꯦ ꯑꯩꯈꯣꯏꯒꯤ ꯂꯩꯕꯥꯛꯀꯤ ꯃꯤꯑꯣꯏꯁꯤꯡꯅꯗꯤ ꯐꯖꯅ ꯍꯥꯏꯅꯗ꯭ꯔꯦ. ꯑꯗꯨꯒ ꯑꯩꯈꯣꯏꯒꯤ ꯑꯉꯝꯕꯗꯤ ꯃꯤꯌꯥꯝꯁꯤꯡ ꯑꯗꯨꯅ ꯐꯖꯅ ꯊꯥꯒꯠꯅꯍꯧꯋꯦꯕꯣ." "ꯀꯔꯤꯅꯣꯅꯦ ꯍꯥꯏꯁꯤꯕꯣ? ꯑꯩꯗꯤ ꯇꯥꯕꯨ ꯇꯥꯗꯦꯗ. ꯑꯗꯨ ꯑꯩꯈꯣꯏꯒꯤ ꯅꯤꯡꯊꯧꯕꯨ ꯄ꯭ꯔꯖꯥ ꯃꯌꯥꯝꯅ ꯀꯔꯝꯅ ꯉꯥꯡꯅꯍꯧꯔꯤꯅꯣꯅꯦ?" "ꯑꯉꯝꯕ, ꯁꯨꯃꯥꯏꯅꯅꯤ. ꯍꯟꯗꯛꯀꯤ ꯂꯥꯟꯐꯝ ꯑꯗꯨꯗ ꯌꯦꯛꯅꯕꯒꯤ ꯅꯤꯡꯊꯧꯅ ꯑꯩꯈꯣꯏꯒꯤ ꯏꯅꯤꯡꯊꯧꯕꯨ ꯌꯥꯏꯕꯤ ꯊꯋꯥꯏ ꯂꯧꯒꯦ ꯇꯧꯕꯗ ꯑꯩꯈꯣꯏꯒꯤ ꯑꯉꯝꯕꯅ ꯏꯅꯤꯡꯊꯧꯒꯤ ꯌꯥꯏꯕꯤ ꯊꯋꯥꯏ ꯑꯗꯣ ꯀꯟꯕꯤꯈꯤꯁꯤꯅꯤ. ꯑꯗꯨꯒ ꯑꯩꯈꯣꯏꯒꯤ ꯏꯅꯤꯡꯊꯧꯅ ꯇꯧꯕꯤꯃꯜ ꯈꯪꯗꯦꯁꯤꯅꯤ. ꯑꯗꯨꯒ ꯑꯃꯅ ꯑꯉꯝꯕ ꯁꯨꯃꯥꯏꯅꯁꯨ ꯍꯥꯏꯅꯩ, ꯃꯣꯡꯌꯥꯎ ꯂꯩꯕꯥꯛꯀꯤ ꯅꯤꯡꯊꯧꯁꯤꯡ ꯑꯗꯣ ꯑꯩꯈꯣꯏꯒꯤ ꯑꯉꯝꯕꯅ ꯍꯥꯠꯀꯦ ꯇꯥꯟꯅꯔꯒ ꯑꯩꯈꯣꯏꯒꯤ ꯍꯧꯖꯤꯛ ꯂꯩꯔꯤꯕ ꯂꯥꯡꯖꯤꯡ ꯄꯨꯔꯦꯜ ꯑꯉꯝꯕꯅ ꯃꯍꯥꯛꯅ ꯑꯋꯣꯠꯄ ꯆꯥꯔꯒ ꯏꯟꯅꯔꯛꯑꯒ ꯃꯥꯒ ꯂꯝꯕꯥ ꯇꯧꯅꯔꯦ. ꯑꯗꯨꯗ ꯉꯝꯗꯗꯅ ꯑꯉꯝꯕꯅ ꯃꯇꯦꯡ ꯄꯥꯡꯂꯒ ꯅꯤꯡꯊꯧꯁꯤꯡ ꯑꯗꯨꯕꯨ ꯃꯥꯏꯊꯤꯕ ꯄꯤꯔꯒ ꯐꯥꯕꯗꯣ ꯑꯩꯈꯣꯏꯒꯤ ꯂꯥꯡꯖꯤꯡ ꯄꯨꯔꯦꯜ ꯑꯉꯝꯕꯅ ꯃꯥꯅ ꯑꯣꯏꯅ ꯃꯥꯏꯊꯤꯕ ꯄꯤꯕ ꯁꯥꯔꯒ ꯄꯨꯔꯛꯑꯒ ꯑꯩꯈꯣꯏꯒꯤ ꯅꯤꯡꯊꯧꯗ ꯃꯥꯅ ꯐꯥꯔꯛꯄꯅꯤ ꯁꯤꯅꯤ." "ꯐꯖꯩꯅꯦ ꯋꯥꯔꯤꯗꯤ. ꯑꯩꯈꯣꯏꯒꯤ ꯑꯉꯝꯕꯁꯦ ꯃꯃꯤꯡ ꯆꯠꯄ ꯍꯦꯟꯒꯠꯂꯦꯅꯦ ꯑꯗꯨꯗꯤ." "ꯑꯗꯨꯗꯤ ꯊꯣꯏꯕꯅ ꯍꯥꯏꯁꯤꯗꯤ ꯐꯖꯅ ꯁꯔꯥ ꯁꯜꯂꯦꯅꯦ." "ꯍꯣꯏ, ꯐꯖꯅ ꯁꯔꯥ ꯁꯜꯂꯕꯅꯤ. ꯃꯁꯤꯒꯤ ꯋꯥꯔꯤ ꯑꯁꯦ ꯄ꯭ꯔꯖꯥ ꯃꯌꯥꯝꯁꯤꯡ ꯑꯗꯨꯅ ꯉꯥꯡꯅꯕꯗ ꯋꯥ ꯂꯥꯎꯔꯕꯅꯤ." "ꯏꯇꯥꯎ, ꯅꯣꯏꯅꯗꯤ ꯍꯔꯥꯎꯔꯤꯕ. ꯑꯩꯈꯣꯏꯒꯤ ꯏꯅꯤꯡꯊꯧꯒ ꯑꯩꯒ ꯍꯥꯟꯅꯗꯒꯤ ꯈꯔ ꯌꯥꯅꯗ꯭ꯔꯦ. ꯁꯤꯒꯤ ꯉꯥꯡꯅꯔꯤꯕ ꯋꯥꯁꯦ ꯏꯅꯤꯡꯊꯧꯒꯤ ꯅꯥꯀꯣꯡꯗ ꯀꯔꯤꯒꯨꯝꯕ ꯌꯧꯈ꯭ꯔꯗꯤ ꯍꯥꯟꯅꯗꯒꯤ ꯍꯦꯟꯅ ꯅꯨꯡꯁꯤꯔꯔꯣꯏꯅ ꯇꯧꯔꯤꯁꯦ. ꯑꯩꯅꯗꯤ ꯅꯣꯡꯆꯨꯞ ꯂꯩꯕꯥꯛꯇꯒ ꯈꯔ ꯂꯩꯔꯒ ꯂꯥꯟ ꯆꯠꯁꯦꯅ ꯋꯥ ꯍꯧꯗꯣꯛꯀꯦ ꯇꯧꯕꯅꯤ. ꯑꯗꯨꯕꯨ ꯍꯟꯗꯛꯇꯤ ꯌꯥꯔꯛꯇꯧ ꯃꯥꯜꯂꯛꯇ꯭ꯔꯦ." "ꯑꯉꯝꯕ, ꯅꯣꯡꯆꯨꯞ ꯂꯩꯕꯥꯛꯇ ꯑꯃꯨꯛ ꯂꯥꯟ ꯆꯠꯀꯦ ꯈꯜꯂꯤꯕ꯭ꯔꯣ?" "ꯈꯜꯂꯤꯕꯅꯤ ꯏꯅꯥꯎ. ꯅꯣꯡꯆꯨꯞ ꯂꯩꯕꯥꯛꯁꯤꯡ ꯑꯗꯣ ꯉꯝꯂꯤꯈꯩ ꯈꯨꯗꯨꯝ ꯆꯟꯁꯤꯟꯕꯁꯤꯅꯤ." "ꯑꯗꯨꯗꯤ ꯌꯥꯝꯅ ꯐꯕ ꯋꯥꯈꯜꯅꯤꯅꯦ ꯑꯉꯝꯕ. ꯑꯗꯣ ꯑꯉꯝꯕ, ꯑꯩ ꯑꯃꯨꯛ ꯍꯥꯏꯗꯣꯛꯆꯈ꯭ꯔꯒꯦ." "ꯍꯣꯏ. ꯍꯥꯏꯗꯣꯛꯑꯣ." ꯑꯁꯨꯝꯅ ꯊꯣꯏꯕꯗꯨ ꯆꯠꯈ꯭ꯔꯕ ꯃꯇꯨꯡ ꯊꯧꯉꯝꯕꯅ, "ꯏꯇꯥꯎ, ꯃꯁꯤꯒꯤ ꯉꯥꯡꯅꯔꯤꯕ ꯋꯥꯁꯤꯡꯁꯦ ꯑꯩꯅ ꯁꯨꯝ ꯈꯟꯕꯗ ꯑꯩꯈꯣꯏꯒꯤ ꯂꯥꯟꯃꯤꯁꯤꯡꯅ
mayum mayum gi imung gi myoy singada wari se lireba matung amu imung gi myoy singduna amu yumron kaino na da wari sarga mathang soidana sandurok poigani ta ai so te mai khal leida as yare to ki yamlu na khanjal nu ta adu sharuk chalasi kari gari no khara sana ba tawrusi hoida ai ni ga shuara ma thabak tawrude la khumsalasi asi harga makhoi mari edu masa masa gi yangwi sahol sing adu thongna kirami somdana sana konungda ningthawa madi langjing puril sakhenba makhoi ani edu famina raduna wa khana duna leiram sakhenbana ining thaw leibak sigi myosin ngangnai bu wasi tabda nana edi khoido yam sawal ining thawna ayaba hekta bibiro ngangnari bu myosin adu thira ga serak bijaroke hai angamba 파타고 세락 비라버수 탑나 타우시 하이버디 탕나바 레방나 따크라버디 인타와이에세 아두키마디 민셋 마잉 따가니니 아두나 에코이기 로싱마 마사싱아세 레바키 오이바 아루바 민펑 카야다 야홀라루시 나트라버디 로싱마 탕마마세 야라라 아두마니 닝토 나나 아이네 밤자버수 아두가 시덕이 마뚱 따락바다디 루칭마 탕맘바다 그리고바이 코이나 야다부 타박 타오락바 토글라바디 마학바 와락바 야레 아두나 앙암바 나항나 꿈니 잉신가다바니코 사켄바도 마나 밤자바도 닝타우나 하이락바 아시다 얌나 라우나 호이니 닝토 아두기디 나나이나 떡자라가 로이 마나 이 닝토도 우시타바 야브로 아이 레리칸다 나항나 나한 마카이 망원다 까리마타 타우다나 락바세 란팜 마사우바 시부 라이바기니 아두고 hꯧ직티 로에라바니나 이닝토 나나이 와팜 아무다 하이자게바 하이요 거리 와팜 이닝토 나한 란팜드다기 핵 할와이락바다기 나나이디 윰다 할와이자드리도 아두나 ngasi nungni ni ta yumda halwai jaraga potha jaru ge ai bubu ining thong ayabam ta pibiyo 파레 ngasi nungni ni asidi potha jaru halwairo ining thong yamna nungai jare ado horen na hak lebaga halwai jagrage ko hoi halwairo mathanggi numittani thongombo hoidu magi lanmi sing aduga sana konungdu karaklami thongambana 이따 라미싱수 무턱도 우리도 에이 이닝덕이 만학단도 쌍우기게고 이따 농숙기 와판 마두고 하우독루기 하리브라 호이 하피 하우독이에도 아두고 이닝덕나 까리 버콤 비락게 해봐도 아묵대 이행으로 이따 아두가 세 이싱 빠트르시면 부르가 장 시나 까리기 부산더리바 마시 부살라바디 호렌 에코에게 이닝 타와도 와리 샤나바다 그리고바 사우링바가 파록라바디 사우바도 파타나바 카라 턱승가다바니 그이노 가겐 먹이 와시다 마타 오흠마두 군나 녹라베 렘바나 히야 이 따우능수 아두디 따 아이 쌍우기게고 아시 하람라가 탕엄바도 닝타우기 레이팜 마두다 락라베 아두가 통학불 란미에두다 닝타우와도 불라이 키브라 하이드나 항라가 닝타우 레이 하락바드기 닝타우기 마낙트 쌍클라메 탕엄바나 이닝토 나나의 학나 서라쿠야 가드 뿌니엠저리 탕엄바 학 락바부 거리 하닝바 라이버게 이닝토 와폼 아마 이닝토다 하이자기 하이나 락자버니 거리 와폼 오이라바노네 탕엄바 이닝토 한덕기 인텀 타시 핵 로이버가 깔리엔 타상옥바 사이다 아이는 망드 서서르버는 숙레박롬다 란타 살라가 레바도 록천 버설루시 하이게나 락자버니 이닝토 탕엄바 나학나 하이리 와폼마도 거리노 아이는 망드수 하이크라바 나트로 나온다 나학 에이부 한진 왕앙한 가누고 아도가 나학나 우시가 뭐 와시와 호도록 리바시바 닝타오 에이부 우시트리바로 이닝토 나나이 이닝토 우시타바나 사디 나나이나 하이자바디 레바크두다 란타 살라가 록살라바 마tung 아이코이다 레포카 할라바디 아이코이게 레바세 썩헛게니 소이든 마시 간자바기니 이닝토 낭닝부터 신다 낭바 뻥앙앙가누네 탕엄바 혹시 아이코이게 라이리브 란미싱 아시나
ꯀꯔꯝꯅ ꯅꯣꯡꯆꯨꯞ ꯂꯩꯄꯥꯛꯀꯤ ꯂꯥꯟꯃꯤꯁꯤꯡ ꯑꯗꯨꯒ ꯂꯥꯟ ꯁꯣꯛꯅꯒꯅꯤ? ꯅꯍꯥꯛꯁꯨ ꯈꯪꯉꯤꯕ ꯅꯠꯇ꯭ꯔꯥꯅꯦ? ꯍꯟꯗꯛꯀꯤ ꯂꯥꯟꯐꯝ ꯑꯗꯨꯗꯁꯨ ꯑꯩꯈꯣꯏꯒꯤ ꯂꯥꯟꯃꯤ ꯃꯌꯥꯝ ꯑꯃ ꯂꯩꯈꯤꯗ꯭ꯔꯦ. ꯅꯍꯥꯛ ꯈꯪꯉꯤ ꯎꯔꯤꯕ ꯅꯠꯇ꯭ꯔꯣ? ꯏꯅꯤꯡꯊꯧ, ꯂꯥꯟꯃꯤ ꯃꯁꯤꯡ ꯋꯥꯠꯄꯒꯤꯗꯤ ꯅꯧ ꯅꯧꯕ ꯃꯤꯑꯣꯏꯁꯤꯡ ꯍꯥꯞꯄꯒ ꯍꯦꯟꯅ ꯃꯁꯤꯡ ꯌꯥꯝꯍꯟꯕ ꯌꯥꯏ. ꯊꯧꯉꯝꯕ, ꯅꯍꯥꯛ ꯆꯩꯔꯥꯛ ꯐꯪꯅꯤꯡꯕ꯭ꯔꯥ? ꯅꯤꯡꯊꯧ ꯑꯩꯒꯤ ꯏꯊꯛꯇꯒ ꯅꯆꯤꯟ ꯈꯨꯝꯕ ꯁꯥꯔꯦ. ꯆꯠꯂꯣ, ꯊꯣꯛꯈ꯭ꯔꯣ. ꯀꯔꯤꯒꯨꯝꯕ ꯃꯊꯪꯗ ꯑꯃꯨꯛ ꯍꯟꯅ ꯃꯗꯨꯒꯤ ꯋꯥꯐꯝ ꯑꯗꯣ ꯍꯧꯔꯛꯄ ꯊꯣꯛꯂꯕꯗꯤ ꯅꯍꯥꯛ ꯆꯩꯔꯥꯛ ꯐꯪꯒꯅꯤꯀꯣ ꯊꯧꯉꯝꯕ. ꯊꯧꯉꯝꯕꯁꯨ ꯆꯥꯎꯗꯤ ꯁꯥꯎꯅꯤꯡꯂꯕꯅꯤ. ꯑꯗꯨꯕꯨ ꯅꯤꯡꯊꯧꯗꯨ ꯐꯒꯅꯤ ꯏꯅꯤꯡꯊꯧ ꯍꯥꯏꯗꯨꯅ ꯊꯣꯛꯆꯈ꯭ꯔꯒꯦ ꯍꯥꯏꯗꯨꯅ ꯊꯣꯛꯈꯤꯔꯝꯃꯤ. ꯅꯤꯡꯊꯧ ꯑꯗꯨ ꯊꯧꯉꯝꯕꯅ ꯊꯣꯛꯈ꯭ꯔꯕ ꯑꯗꯨ ꯃꯗꯨꯗ ꯃꯨꯟꯅ ꯌꯦꯡꯂꯗꯨꯅ ꯁꯥꯎꯅ ꯑꯁꯨꯝꯅ ꯁꯣꯟꯖꯔꯝꯃꯤ. ꯃꯤꯌꯥꯝꯅ ꯈꯔ ꯊꯥꯒꯠꯄ ꯑꯁꯤꯗ ꯑꯋꯥꯡꯉꯤꯅꯤ ꯃꯁꯦ. ꯃꯍꯥꯛꯅ ꯈꯜꯂꯤꯕ ꯑꯁꯤ ꯃꯍꯥꯛꯅ ꯍꯥꯏꯕꯗ ꯂꯣꯏꯅ ꯌꯥꯔꯒꯗꯕꯒꯤ ꯃꯑꯣꯡꯅꯤꯅꯦ. ꯑꯔꯦꯝꯕꯗ ꯃꯅꯝ ꯁꯥꯒꯦꯅ ꯍꯧꯔꯤ ꯃꯁꯦ. ꯂꯨꯆꯤꯡꯕ ꯃꯆꯥ ꯑꯃ ꯑꯣꯏꯔꯕꯗꯤ ꯇꯨꯃꯤꯟꯅ ꯂꯩꯒꯦ ꯍꯥꯏꯕꯗꯤ ꯅꯤꯡꯗꯦꯅꯦ. ꯁꯣꯝꯗꯅ ꯊꯧꯉꯝꯕꯗꯨ ꯃꯇꯥꯎ ꯍꯣꯏꯅ ꯂꯩꯍꯧꯕ ꯃꯐꯝ ꯑꯗꯨꯗ ꯂꯥꯛꯂꯗꯨꯅ ꯆꯪꯉꯛꯂꯝꯃꯤ. ꯈꯥꯒꯦꯝꯕꯅ, ꯁꯦ, ꯅꯇꯧꯗꯨ ꯈꯪꯉꯤ. ꯂꯥꯏꯁꯦ ꯏꯁꯤꯡ ꯌꯥꯎꯝ ꯑꯝꯇ ꯊꯛꯑꯒ ꯏꯪꯊꯕ꯭ꯔꯥ ꯌꯦꯡꯉꯨ ꯏꯇꯥꯎ. ꯊꯧꯉꯝꯕꯁꯨ ꯏꯁꯤꯡ ꯄꯥꯇ꯭ꯔ ꯑꯗꯨꯕꯨ ꯂꯧꯔꯗꯨꯅ ꯏꯁꯤꯡ ꯌꯥꯎꯝ ꯑꯃ ꯊꯛꯂꯝꯃꯤ. ꯇꯣꯝꯊꯤꯟꯅ, ꯏꯇꯥꯎ, ꯏꯅꯤꯡꯊꯧꯅꯕꯨ ꯀꯔꯤ ꯍꯥꯏꯔꯛꯂꯒꯦ? ꯏꯇꯥꯎ, ꯀꯔꯤꯕꯨ ꯍꯥꯏꯔꯛꯀꯅꯤ? ꯌꯥꯔꯣꯏ ꯁꯤꯅꯤ. ꯅꯠꯇꯦ, ꯑꯩꯈꯣꯏꯒꯤ ꯏꯅꯤꯡꯊꯧꯁꯦ ꯑꯁꯨꯛ ꯌꯥꯝ ꯃꯕꯨꯛ ꯐꯠꯇꯅ ꯄꯪꯉꯤꯁꯦ ꯀꯔꯤꯒꯤꯅꯣ? ꯍꯥꯏꯒꯨꯝꯗꯅ ꯑꯩꯈꯣꯏꯒꯤ ꯏꯅꯤꯡꯊꯧꯁꯦ ꯐꯠꯇꯤ ꯐꯠꯇꯦꯗ. ꯑꯗꯣ ꯀꯔꯤꯒꯨꯝꯕ ꯅꯣꯡꯆꯨꯞ ꯂꯩꯄꯥꯛꯁꯤꯡ ꯑꯗꯣ ꯑꯩꯈꯣꯏꯅ ꯃꯊꯪ ꯂꯧꯁꯤꯜꯂꯒ ꯑꯩꯈꯣꯏꯒꯤ ꯏꯈꯥꯗ ꯑꯃꯨꯛꯇꯪ ꯊꯝꯕ ꯉꯝꯂꯕꯗꯤ ꯀꯌꯥꯗ ꯐꯒꯗꯕꯅꯣ? ꯑꯩꯈꯣꯏꯒꯁꯦ ꯁꯦꯜ ꯌꯥꯝꯅ ꯄꯥꯏꯒꯗꯕꯅꯤ ꯏꯇꯥꯎ. ꯏꯇꯥꯎ, ꯑꯗꯨꯒꯨꯝꯕ ꯋꯥꯈꯜꯒ ꯂꯩꯇꯦ ꯑꯩꯈꯣꯏꯒꯤ ꯏꯅꯤꯡꯊꯧꯗꯤꯀꯣ. ꯏꯇꯥꯎ, ꯑꯩꯗꯤ ꯑꯃꯨꯛꯇꯒ ꯆꯠꯅꯤꯡꯉꯤꯗ ꯃꯐꯝꯗꯣ. ꯌꯦꯡꯁꯤ ꯏꯇꯥꯎ, ꯍꯟꯗꯛ ꯑꯃꯨꯛꯀꯁꯨ ꯂꯨꯅ ꯆꯠꯄ ꯌꯥꯕ꯭ꯔꯥ ꯍꯥꯏꯕꯗꯣ ꯌꯦꯡꯁꯤ. ꯃꯗꯨꯕꯨ ꯌꯥꯒꯗ꯭ꯔꯅꯤ ꯏꯇꯥꯎ? ꯃꯃꯥꯡꯗꯁꯨ ꯑꯩꯈꯣꯏꯒꯤ ꯏꯅꯤꯡꯊꯧꯗꯤ ꯌꯥꯝꯅ ꯆꯥꯎꯈꯤꯕꯅꯤ. ꯑꯗꯨꯗꯁꯨ ꯅꯠꯇꯦ, ꯑꯩꯈꯣꯏꯅ ꯌꯥꯡꯒꯣꯏ ꯁꯒꯣꯜ ꯂꯩꯔꯨꯕꯒꯤ ꯑꯩꯈꯣꯏꯒꯤ ꯏꯅꯤꯡꯊꯧꯅ ꯃꯍꯥꯛꯅ ꯈꯪꯈꯤꯗꯨꯅ ꯑꯩꯈꯣꯏꯗꯗꯤ ꯀꯔꯤꯁꯨ ꯍꯥꯏꯕ ꯉꯝꯗ ꯁꯒꯣꯜ ꯂꯣꯏꯕ ꯂꯥꯛꯄꯒꯤ ꯃꯄꯥ ꯍꯥꯠꯂꯝꯃꯤꯕ ꯑꯗꯨꯅꯤ. ꯏꯇꯥꯎ, ꯑꯗꯨꯅ ꯍꯟꯗꯛꯀ ꯑꯩꯈꯣꯏꯅ ꯂꯣꯟꯅ ꯆꯠꯂꯨꯕꯒ ꯊꯣꯛꯂꯕꯗꯤ ꯂꯣꯏꯔꯦ ꯏꯇꯥꯎ. ꯑꯩꯈꯣꯏꯒꯤ ꯏꯊꯛꯇ ꯈꯨꯠ ꯊꯥꯒꯦ ꯍꯥꯏꯔꯛꯀꯗꯧꯔꯤꯕꯅꯤ. ꯍꯣꯏꯅꯦ ꯏꯇꯥꯎ, ꯑꯩꯈꯣꯏꯒꯤ ꯌꯨꯝꯗ ꯑꯩꯒꯤ ꯅꯨꯄꯤ ꯑꯉꯥꯡ ꯐꯥꯗꯧꯒꯤ ꯂꯥꯛꯑꯝꯃꯤꯗꯣ ꯍꯌꯦꯡ ꯑꯩꯈꯣꯏꯅ ꯅꯣꯡꯆꯨꯞ ꯂꯩꯕꯥꯛꯇꯒ ꯂꯣꯟꯅ ꯆꯠꯈ꯭ꯔꯤꯀꯥꯟꯗ ꯅꯨꯄꯤ ꯑꯉꯥꯡ ꯂꯣꯏꯅ ꯐꯥꯔꯝꯗꯅꯀꯣ. ꯏꯇꯥꯎ, ꯅꯣꯏꯅ ꯍꯥꯏꯔꯤꯗꯨꯁꯨ ꯆꯨꯝꯃꯤ. ꯑꯗꯨꯕꯨ ꯑꯩꯗꯤ ꯑꯃꯨꯛꯇꯪꯒꯤ ꯂꯩꯕꯥꯛꯇꯣ ꯈꯨꯗꯨꯝ ꯆꯟꯁꯟꯅꯤꯡꯉꯤ. ꯏꯇꯥꯎ, ꯃꯗꯨꯒꯤꯁꯨ ꯃꯇꯝ ꯂꯥꯛꯈꯤꯅꯤ. ꯃꯇꯝ ꯑꯗꯣ ꯉꯥꯏꯔꯁꯤ. ꯑꯗꯣ ꯏꯇꯥꯎ, ꯑꯩꯈꯣꯏꯒꯤ ꯂꯥꯡꯖꯤꯡ ꯄꯨꯔꯦꯜ ꯑꯉꯝꯕꯗꯨ ꯎꯗꯦꯅꯦ. ꯃꯌꯨꯝꯗ ꯍꯜꯋꯥꯏꯈ꯭ꯔꯕ ꯖꯥꯠꯂꯣ? ꯅꯣꯡ ꯅꯤꯅꯤ ꯄꯣꯊꯥꯅꯤꯅ ꯍꯜꯋꯥꯏꯈꯤ ꯍꯥꯏꯕꯅꯤ. ꯑꯩꯁꯨ ꯂꯝꯃꯤꯁꯤꯡꯅ ꯉꯥꯡꯅꯕꯗ ꯇꯥꯍꯧꯕꯅꯤ. ꯐꯔꯦꯁꯤ ꯏꯇꯥꯎ, ꯁꯅꯥꯊꯣꯡꯂꯣꯝꯗ ꯉꯥꯏꯍꯥꯛ ꯆꯠꯂꯨꯔꯁꯤ. ꯍꯣꯏ, ꯆꯠꯂꯨꯁꯤ ꯌꯥꯏ ꯏꯇꯥꯎ. ꯁꯣꯝꯗ ꯂꯥꯡꯖꯤꯡ ꯄꯨꯔꯦꯜ ꯆꯠꯈꯦꯟꯕ ꯑꯗꯨ ꯃꯥꯒꯤ ꯂꯥꯟꯃꯤ 10 ꯑꯗꯨꯒ ꯂꯣꯏꯅꯗꯨꯅ ꯃꯥꯒꯤ ꯑꯁꯥꯟꯕ ꯂꯥꯟꯃꯤ ꯑꯃꯒ ꯃꯌꯨꯝꯗ ꯍꯋꯥꯏꯈ꯭ꯔꯒ ꯁꯣꯛꯇꯨꯅ ꯂꯩꯈꯤꯕ ꯑꯗꯨꯒꯤ ꯃꯅꯥꯛꯇ ꯂꯥꯛꯂꯝꯃꯤ. ꯂꯥꯡꯖꯤꯡ ꯄꯨꯔꯦꯜ ꯆꯠꯈꯦꯟꯕ ꯍꯣꯏꯗꯨ ꯑꯁꯥꯟꯕ ꯂꯥꯟꯃꯤ ꯑꯗꯨꯒꯤ ꯁꯨꯃꯥꯡ ꯐꯥꯎꯕ ꯊꯧꯖꯤꯜꯂꯛꯂꯗꯨꯅ ꯂꯩꯔꯝꯃꯤ. ꯆꯠꯈꯦꯟꯕꯅ, ꯅꯈꯣꯏ ꯀꯅꯥꯅꯣ ꯑꯝꯇ ꯀꯧ. ꯍꯣꯏ, ꯐꯒꯅꯤ ꯑꯉꯝꯕ. ꯑꯣ, ꯏꯇꯥꯎ ꯇꯥꯕ꯭ꯔꯣ? ꯑꯩꯈꯣꯏꯒꯤ ꯂꯥꯡꯖꯤꯡ ꯄꯨꯔꯦꯜ ꯑꯉꯝꯕꯁꯨ ꯌꯥꯎꯔꯛꯏꯌꯦ. ꯑꯩꯈꯣꯏ ꯂꯥꯛꯏꯌꯦ ꯏꯇꯥꯎ. ꯑꯁꯥꯟꯕ ꯂꯥꯟꯃꯤ ꯑꯗꯨꯁꯨ ꯀꯧꯔꯤꯕ ꯑꯗꯨ ꯇꯥꯔꯗꯨꯅ ꯆꯩꯁꯨ ꯑꯃ ꯄꯥꯏꯔꯗꯨꯅ ꯃꯈꯣꯡ ꯑꯗꯨ ꯆꯤꯛꯂꯤ ꯇꯧꯔꯗꯨꯅ ꯊꯣꯛꯂꯛꯂꯝꯃꯤ. ꯑꯗꯨꯒ ꯃꯈꯣꯏꯒꯤ ꯂꯥꯡꯖꯤꯡ ꯄꯨꯔꯦꯜ ꯑꯗꯨꯗ ꯏꯀꯥꯏ ꯈꯨꯝꯅꯕ ꯎꯠꯂꯝꯃꯤ. ꯑꯉꯝꯕ, ꯀꯥꯈꯠꯄꯤꯔꯣ. ꯅꯅꯥꯏ ꯑꯩꯒꯤ ꯊꯥꯔꯤꯕ ꯐꯛꯆꯥꯡ ꯑꯁꯤꯗ ꯉꯥꯏꯍꯥꯛ ꯐꯝꯕꯤꯕ ꯂꯥꯛꯑꯣ ꯑꯉꯝꯕ. ꯆꯠꯈꯦꯟꯕꯁꯨ ꯌꯥꯡꯒꯣꯏ ꯁꯒꯣꯜ ꯊꯛꯇꯒꯤ ꯀꯨꯝꯊꯔꯛꯂꯒ ꯃꯥꯡꯒꯣꯜꯗ ꯊꯥꯔꯤꯕ ꯐꯛꯆꯥꯡ ꯑꯗꯨꯗ ꯐꯝꯊꯔꯛꯂꯝꯃꯤ. ꯆꯠꯈꯦꯟꯕꯅ, ꯅꯪꯕꯨ ꯑꯁꯣꯛꯄ ꯃꯐꯝꯗꯨ ꯈꯔꯗꯤ ꯐꯒꯠꯂꯕꯣ? ꯎꯟꯁꯥꯒꯗꯨꯕꯨ ꯎꯁꯜꯂꯕꯣ ꯅꯪꯕꯨ? ꯍꯣꯏ ꯑꯉꯝꯕ, ꯈꯔꯕꯨꯗꯤ ꯑꯣꯏꯁꯤꯜꯂꯦ. ꯑꯗꯨꯅ ꯆꯩꯁꯨ ꯑꯁꯤ ꯄꯥꯏꯔꯒ ꯈꯔ ꯆꯠꯄ ꯉꯝꯂꯤꯕꯖꯥꯠꯅꯤ ꯑꯉꯝꯕ. ꯑꯗꯣ ꯑꯉꯝꯕ, ꯍꯟꯗꯛꯀꯤ ꯂꯥꯟꯐꯝ ꯑꯁꯤꯕꯨ ꯊꯥ 2-3 ꯆꯪꯒꯅꯤ ꯍꯥꯏꯔꯝꯂꯒ ꯊꯥ ꯐꯥꯗꯕꯤꯗ ꯍꯜꯋꯥꯏꯔꯤꯕ ꯑꯁꯤꯕꯨ ꯑꯣꯟꯊꯣꯛꯅ ꯊꯨꯈ꯭ꯔꯦꯗ ꯑꯉꯝꯕ. ꯍꯟꯗꯛꯀꯤ ꯂꯥꯟꯐꯝ ꯑꯁꯤ ꯑꯩ ꯌꯥꯎꯔꯕꯅꯤꯅ ꯅꯣꯡꯄꯣꯛ ꯂꯩꯕꯥꯛꯀꯤ ꯅꯤꯡꯊꯧꯁꯤꯡ ꯑꯗꯨ ꯂꯣꯏꯅ ꯄꯨꯟꯁꯤꯜꯂꯛꯑꯒ ꯁꯣꯛꯅꯕꯅꯤꯗꯅ ꯊꯨꯅ ꯂꯣꯏꯁꯤꯜꯂꯝꯃꯒ ꯍꯋꯥꯏꯔꯛꯑꯕꯅꯤ. ꯂꯥꯡꯉꯝ ꯐꯤꯔꯥꯜ ꯄꯥꯏꯔꯒꯅꯤ ꯍꯜꯂꯛꯏꯕꯁꯤ. ꯑꯩꯁ, ꯑꯉꯝꯕ, ꯑꯗꯨꯗꯤ ꯌꯥꯝꯅ ꯐꯔꯦꯅꯦ. ꯑꯩꯈꯣꯏꯒꯤ ꯅꯤꯡꯊꯧꯁꯨ ꯌꯥꯝꯅ ꯍꯔꯥꯎꯔꯝꯂꯅꯤ. ꯑꯗꯣ ꯅꯪꯗꯤ
Handa lanfam si yaudrabonina. Nungaibaga amta yaudrene. Angamba, handak yaudrabsu, matangi lanfam amamuka satlabadi. Maduda soidani yaurga, angambu hoina nungaiba adumana aishu. Nungaiba yaurga loiredana angamba. Matangi lanfamdi, kadayda satni, aduna satkadaba mande. Asi haraga makhoi lanmising aduga punna nokminarame. Aish, aidi, angambu hoiga wari nungaiminarikanda, sanabuga amata semdrene. Ado, kari chasige angamba, amekta haibiro nana semjarage. Yarani. Aikhoi hawairadabani. Ado, nang anabado fazana fagalaba matung, sana kunungda karauko. Hoi angamba, aigi anaba sa, aigi haksangse kitang fagalakpaga, sana kunungda soidana kasaralage angamba. Hoi. Ado, aikhoi mu hawaigrage ko dudi. Asi haraga sakhenba adu hogalagladuna, magi yangwi sagoladu butongkatladuna, hawai kirame. Asumna noma numit amada, Chanudu, makhoi khulgi masung mamanabising aduga, ising yamna leiba nga fazana leganba, ipak amada nga faduna leirame. Sanuna maga nga faminaba mata amada asumna wari sarame. Ita di kayam parage, nga gi tunggol dubo, mangag yorabo ita. Ato ita, ay di mangag yogdore. Ita sanua, nata ay di nga gi tunggol tangadaw yang waline. Ay tunggol se, tan na paradi nga sinumiso itaran ita. Karino hai sibo ita, ay ngwandagidi, ita na nga pabayam na haigitay niya. O ita, nga sidi karino kangdre, ay na nga hanap halasu, nga sidi nga yam lakbidre. Ita, masidi nong magitaw haibado malida. Ado, nate na ita, ay ki nga tunggol asa, hektan baga yumong ba iralyayda, adum hawai gradi nga sidi ita. Ita, kaya hawai dino hai sibo, natagi nga tunggol se talaba matung, puna hawai binaseba. Ita, nga sidi shawar no base, ay gisa no pa ahaldo, mahang matumda lehobane, ado na nga na hawai daba yadra ita. Ita, nagsupaman de he. Ita, nga sidi yada tawri niya ba? Se, shawar no ba ita? Asum na makoy anido, wari sana na, nga ado faminarame, ado nga haki matong, sanudo magi nga gitunggol adubo, talado na, sanudo matada satlagi. Ita, ay gitunggol se, luwi na tali, ado na ita, ay halway ragi ko. Hoy, halway jaro ita. Ado ita nang ngahakti ngay biba yaban ko. Ita, siya ba? Sawar no ba nga sidi? Asi haraga sanudo, magi inhanggel ado, laukalaglado na. Sidoklaga matay amada, fazana thamlame, madugi matung, halway kirame. Somda na langsing purda sakhenbado, mayumda amo, noong nini lairuraba matung, sana ko nungda amo, karaklame. Asum na makoy, lamidi yanggoy sagol ado ba tawraduna, lakpa asida. Lambigi matay da layba, ipag amada nupi amana, nga fariba ado bo, tengnarame. Sakhenba na. Lamising, nakoy yanggoy sagol gi ayangdo, karahandaw hey. Hoy pagani angamba. Asi haraga yanggoy sagol sing adugi ayangba adubo, tapna, hantaraga tawrame. Lanmi yamana makoy angamba asigi, lisa adu kangbanina, asum na haraklame. Angamba, ipag asida ilsing iba nupising asibo, ingna ning tijababo amata udine. Hey, hana mo namtiyong, adu wado nga ko, yung upazana. Ish, angamba, ay, mutadi, yawa bu udida angamba. Ado angamba, lambi asida tsalaga sumiyengase. Asum na makoy, koyeng laba matung, sakhen mana koydaba nupi, fangdabadagi, salasi hayraduna ipag adubo, hintoraklaga laklame. Sakhen bana. Hey, lamising, ada koy ki mga salibu nupi si, tungdagi yengbudadi fibam sabaldi, pazare he. Ado, nakoy kanano makoro, ado magi siyang lok saktamse, amta yeng tukse. Angamba, nanay ay hikta kokjaragi. Oh, mang sa libin usa. Ay koy na gauri ba si Tarabadi? Siyang law sakta madu muta yingsagi dana. Somda muta untok piraw dana. Sanusu, karukli ba dubu tara duna, haifet tung lomda, ontoraklaga, yengaklame. Maduda makoy langsing puril angamba, wairamba asida, karimta kumlam dabida, magi sa pamtokpa, adu magsat kirame, adu asumna, matanta kanjarame. Masigi nupida so panupase, moigi sa pamtokpa se dum sat kedi haideba. Natti, kari wakal no haibanida, ay sibo, moigi mamit asida, laisabi oina urabo salo. Somdadi, sakhen ba adu thangambagi, loina bisanu adu po oiramba asida, amuk kehena, haraugjarame.
Sakhenbana magi yangoi sagol adubu sanugi manakta thaujillaga sanuda asumna hairaklammi. Kari wakal kalibno mina kauga khumde ko mata ado ngasi nga adubu kayam pharage hariba amta yengjage den saghenbe Angamba ngasi di nga kaya phajaraktre adunani aina yumdang antana kajarakliba ase. Undhokna nungaitida ado nga amta phadana yumda karibisi nasabi aidi paima pungning nungaijade do yaragade nasabi aiga punna phamina rusidana muktan. Angamba lebaki langjing pulil asawa ama oiraga adugi amna hanthaba wakhal khalaga aingoda nattaba mi yenglibado. Angamba yaragade amukta tokpiyo aduga aise maugi singda chalabi mau amani. Maugi singda changera salloigera aigi famdadi khenaba mata leite masi mana khang aduga aina bu pamgrabadi loire. Angamba ai lambi ase phasna muta chachage aigi lambi thadokpiyo. Angamba hoisu sanakon da lembi ga dawo oirabadi adum lengbi kro. Kaya da nithi jagrabano na ki senglok saktam amadi na ki sabal wa sengta ka tawriba nangi khwa phajagreda maugi singna challabasu kalak saida. Asihar ga Sakhenbana yangoi sagol thakta ki non tharaklaga haifet nalammi. Angamba che haina deba adumai tawbirakano angamba. Angamba kayamni henjalakano aina ne fasana hairi kan si tokho natrabadi leba watho oirakani ko. Leba watho oiraktiba adubu pamubi ngasidi nangbu aina pujaragene ko nangni yadasu aina purani. Sakhenbaga lakminariba lami sing adusu ngasairagi tawriba sing asibu yengladuna thawai tana noklammi. Angamba aigi puroibina khangba thoklabadi angamba bung hakpiroi. Angamba yaragade mukta thuna tokpiyo. Angamba hoisu lengbiro. Nangi na puroiba thut lawbulu singma masa aduna ingonda kaidobu ngamgodoriba ha. Angamba aigi puroiba ado lusingma masa ama oijarabasu angambo hoigumna saramsa chatpa mifata singa sibu losinbadi ipuroibana yamna lai ngamgani ne angamba. Karino haisibo aidi nangai khangudrene adudi yengba taredana. Asihar ga Sakhenbana non tharaklaga sanugi makhwang adu koladuna magi yangoi sagol thakta thangkatke tawraklammi. Adubu sanu su asamba nupi ama nattabanina khuningna Sakhenbagi mamaida piramlaga nangthokhirammi. Sakhenbana mamai adubu nala duna acha usittaba sarit saraga ju hairami Lammising nakoi kaidori pharo ose hoi phagani angamba. Lammising adusu yangoi sagol thaktagi kumtharakladuna sanugi manakta changaklaga mahakpu fanaba kanna hotnarami. Sanusu magi ngamjabi tharaduna lanmi ani ahumdi ma mathantana yamna laina panakhirami. Adubu mathantaga Lammising adu kuina funabadi yadabanina sanudu masa nanthoksanaba haiduna chenaba tawrami. Tanzadu da Sakhenbadu yangoi sagol thaktagi kumthaраklaga sanuna khara senga tawriba adugi mamangda thalammi. Aduga sanugi khudang adubu pairaduna hey nang kadaida sengani ha. Sanusu Sakhenbana chena paireba khud adudagi nanthoknaba kanna hotnajarami. Adubu ngaihak muknaraba matung tanjama yengladuna nanthoraklaga sanudu ipaklomda chenkhirami. Asumna sanu adun senkhiba aduda Sakhenba hoisu masa masagi yangoi sagol sing adubu tongkhatnaraduna tanaraklami. Somda ipakta nga phaba nupi sing adu kanano mana ita hairaga kauriba khonjel adubu tanaraduna kari thokpa yaurabage haiduna hawgalaklaga yengminaraklami. Moduda sanu oiramba aduda nga phaba nupi sing adu mai sanugi manak aduda sensinaraklami. Sanuga nga phaminaba nupi aduna ita kari tawre ita na syam pakhane cheleisibo kaidobu yaurgita Akhoi langsi furela ngambana ita ayu phada wi tanare. Sanuna asi hairakpa asida nupi sing adusu sanuna chelakliba mai kai domlomta yengklami. Ita muida ada lepaga yenga lere
ꯑꯩꯈꯣꯏꯒꯤ ꯅꯥꯛꯇ ꯆꯪꯉꯛꯇ꯭ꯔꯤꯗ 이베마 ꯆꯅꯨ 제 ꯀꯩꯁꯨ ꯇꯧꯔꯔꯣꯏꯁꯤ ꯍꯧꯖꯤꯛꯇꯤ ꯑꯩꯈꯣꯏ ꯃꯌꯥꯝ ꯂꯩꯔꯕꯅꯤ나 ꯃꯈꯣꯏꯅ ꯀꯔꯤꯁꯨ ꯇꯧꯕ ꯉꯝꯃꯔꯣꯏꯁꯤ ꯏꯇꯥ ꯑꯩꯒꯤ ꯈꯨꯠꯁꯨꯊꯥꯡꯁꯥꯡ ꯑꯃꯇꯪ ꯄꯤꯔꯝꯃꯗꯤꯀꯣ ꯃꯈꯣꯏꯁꯤꯡ ꯑꯁꯦ ꯈꯪꯒꯗꯕꯅꯤ ꯏꯇꯥ ꯌꯥꯔꯁꯤ ꯆꯅꯨ ꯍꯧꯖꯤꯛꯇꯤ ꯀꯩꯁꯨ ꯊꯣꯏꯗꯣꯛꯄ ꯇꯧꯗ꯭ꯔꯕꯅꯤꯅ ꯉꯥ ꯐꯥꯐꯝꯗ ꯆꯪꯉꯁꯤ ꯆꯅꯨꯒ ꯉꯥ ꯐꯥꯃꯤꯟꯅꯕ ꯅꯨꯄꯤ ꯑꯗꯨꯅ ꯇꯧꯔꯤꯁꯤ ꯌꯦꯡꯉꯨ ꯑꯩꯈꯣꯏ ꯌꯦꯡꯉꯝꯕꯣꯏꯁꯦ ꯉꯝꯃꯤ ꯍꯥꯏꯕꯒꯤ ꯃꯇꯥꯒꯨꯝ ꯅꯨꯄꯤꯁꯤꯡ ꯀꯩꯁꯨ ꯂꯩꯇꯅ ꯈꯟꯕ ꯃꯤ ꯐꯠꯇꯁꯤꯡꯁꯦ ꯌꯥꯔꯦꯁꯦ ꯏꯇꯥ ꯀꯔꯤꯝ ꯈꯜꯂꯨꯔꯅꯨꯀꯣ ꯑꯩꯒ ꯉꯥꯏꯍꯥꯛ ꯉꯥ ꯐꯥꯔꯒ ꯍꯦꯛ ꯆꯠꯂꯁꯤ ꯁꯣꯝꯗ ꯁꯛꯍꯦꯟꯕꯗꯨ ꯉꯥ ꯐꯥꯕ ꯅꯨꯄꯤ ꯃꯌꯥꯝꯁꯤꯡ ꯑꯗꯨꯅ ꯆꯅꯨꯕꯨ ꯄꯨꯁꯤꯜꯂꯒ ꯉꯥ ꯐꯥꯐꯝ ꯑꯗꯣꯝꯂꯣꯝꯗ ꯆꯠꯈꯤꯕ ꯑꯗꯨꯗ ꯌꯥꯝꯅ ꯁꯥꯎꯅ ꯌꯦꯡꯖꯔꯝꯃꯤ ꯂꯥꯟꯃꯤ ꯑꯃꯅ ꯑꯉꯝꯕ ꯌꯥꯝꯅ ꯍꯩꯅ ꯅꯥꯟꯊꯣꯛꯈꯤꯗ ꯑꯉꯝꯕꯒꯤ ꯈꯨꯠꯇꯒꯤ ꯑꯗꯨꯁꯨ ꯑꯉꯝꯕ ꯑꯗꯨꯗꯤ ꯑꯩꯈꯣꯏ ꯆꯪꯁꯜꯂꯒ ꯐꯥꯔꯨꯁꯨ ꯆꯠꯂꯣ ꯍꯥꯏꯕ꯭ꯔꯥ ꯌꯥꯔꯦ ꯐꯥꯔꯨꯗ꯭ꯔꯁꯨ ꯉꯁꯥꯏꯅꯗꯤ ꯐꯥꯍꯧꯗ꯭ꯔꯒ ꯀꯥꯟꯅꯗꯦ ꯃꯇꯝ ꯊꯦꯡꯈꯤꯅꯕꯅꯤ ꯍꯣꯏ ꯑꯉꯝꯕ ꯑꯗꯨꯗꯤ ꯁꯅꯥꯀꯣꯅꯨꯡ ꯃꯥꯏꯀꯩꯗ ꯑꯣꯏꯅ ꯄꯥꯡꯈ꯭ꯔꯁꯤ ꯍꯣꯏ ꯈꯣꯡꯁꯥꯟꯈ꯭ꯔꯁꯤ ꯅꯨꯃꯤꯗꯥꯡꯒꯤ ꯃꯇꯝꯗꯅꯤ ꯊꯧꯉꯝꯕꯗꯨ ꯉꯁꯤꯗꯤ ꯈꯔ ꯊꯦꯡꯅ ꯁꯅꯥꯀꯣꯅꯨꯡꯗꯒꯤ ꯃꯌꯨꯝꯗ ꯍꯜꯋꯥꯏꯔꯛꯂꯗꯨꯅ ꯃꯐꯤ ꯃꯔꯣꯜꯁꯤꯡ ꯑꯗꯨꯕꯨ ꯍꯣꯡꯗꯣꯛꯂꯕ ꯃꯇꯨꯡ ꯐꯨꯡꯒꯥ ꯅꯥꯛꯇ ꯐꯝꯊꯔꯛꯂꯒ ꯃꯍꯥꯛꯀꯤ ꯂꯣꯏꯅꯕꯤ ꯑꯗꯨꯅ ꯆꯥꯛ ꯊꯣꯡꯂꯤꯕ ꯑꯗꯨꯕꯨ ꯉꯥꯏꯗꯨꯅ ꯂꯩꯔꯝꯃꯤ ꯑꯩꯈꯣꯏ ꯄꯥꯕꯨ ꯉꯁꯤꯗꯤ ꯊꯦꯡꯅ ꯍꯜꯋꯥꯏꯕꯤꯔꯤꯕ ꯑꯁꯤꯕꯨ ꯀꯩꯗꯧꯕ ꯌꯥꯎꯔꯒꯦ ꯃꯃꯥ ꯀꯩꯁꯨ ꯊꯣꯏꯗꯣꯛꯄ ꯇꯧꯗꯦꯗ ꯑꯩꯈꯣꯏꯅ ꯁꯨꯝ ꯉꯁꯤꯗꯤ ꯊꯦꯡꯅ ꯍꯜꯋꯥꯏꯁꯦꯅ ꯇꯧꯕꯒꯤꯅꯤ ꯑꯩꯗꯤ ꯁꯅꯥꯀꯣꯅꯨꯡꯗꯒ ꯑꯔꯨꯕ ꯃꯤꯐꯝꯒ ꯐꯝꯕ ꯖꯥꯠ ꯑꯁꯤꯅꯤ ꯐꯝꯗꯦꯗ ꯃꯃꯥ ꯑꯗꯨ ꯀꯔꯤ ꯃꯊꯦꯜ ꯊꯣꯡꯉꯤꯕꯅꯣ ꯉꯁꯤꯕꯨ ꯑꯩꯈꯣꯏ ꯄꯥꯕꯨ ꯉꯁꯤꯗꯤ ꯍꯪꯒꯥꯝ ꯑꯣꯏꯅ ꯊꯣꯡꯖꯤꯜꯂꯦ ꯑꯁꯤ ꯍꯥꯏꯔꯒ ꯆꯅꯨꯗꯨ ꯉꯁꯥꯏ ꯊꯣꯛꯈꯤꯕ ꯊꯧꯗꯣꯛꯁꯤꯡ ꯑꯗꯨ ꯃꯄꯨꯔꯣꯏꯕꯗ ꯇꯝꯁꯤꯔꯥ ꯇꯝꯂꯣꯏꯁꯤꯔꯥ ꯍꯥꯏꯗꯨꯅ ꯑꯁꯨꯝ ꯈꯜꯂꯝꯃꯤ ꯑꯩꯕꯨ ꯊꯧꯗꯣꯛ ꯑꯗꯨꯕꯨ ꯇꯝꯃꯁꯤꯔꯥꯅꯤ ꯇꯝꯊꯣꯛꯑꯒꯅ ꯑꯃꯨꯛ ꯑꯩꯈꯣꯏꯒꯤ ꯂꯥꯡꯖꯤꯡ ꯄꯨꯔꯦꯜꯗ ꯈꯨꯠ ꯊꯥꯔꯨꯔꯒꯗꯤ ꯑꯩꯈꯣꯏꯒꯤ ꯅꯤꯡꯊꯧꯅ ꯁꯣꯏꯗꯅ ꯑꯩꯒꯤ ꯏꯄꯨꯔꯣꯏꯕ ꯑꯁꯤꯗ ꯆꯩꯔꯥꯛ ꯁꯣꯏꯗꯅ ꯄꯤꯔꯛꯀꯅꯤ ꯂꯩꯕꯥꯛ ꯑꯁꯦ ꯋꯥꯊꯣꯛ ꯁꯣꯏꯗꯅ ꯑꯣꯏꯔꯛꯀꯅꯤ ꯏꯆꯥꯁꯨ ꯌꯥꯝꯅ ꯄꯤꯛꯏ ꯍꯣꯏꯗ ꯊꯧꯗꯣꯛ ꯑꯁꯦ ꯑꯩ ꯇꯝꯗꯕꯤꯗ ꯑꯗꯨꯝ ꯇꯨꯃꯤꯟꯅ ꯂꯩꯈ꯭ꯔꯒꯦ ꯃꯃꯥ ꯀꯔꯤ ꯇꯧꯔꯦ ꯑꯃꯨꯛ ꯎꯪꯉꯒ ꯂꯩꯔꯤꯗꯨꯅ ꯍꯤꯟꯖꯥꯡꯗꯨ ꯃꯍꯤ ꯁꯧꯔꯕ ꯃꯥꯜꯂꯦꯅꯦ ꯊꯧꯉꯝꯕꯅ ꯑꯁꯨꯝꯅ ꯍꯥꯏꯔꯛꯄ ꯑꯁꯤꯗ ꯆꯅꯨꯗꯨ ꯈꯪꯕꯣꯏ ꯂꯥꯛꯄꯣꯏ ꯇꯧꯔꯗꯨꯅ ꯁꯧꯔꯤꯕ ꯍꯤꯟꯖꯥꯡ ꯃꯍꯤ ꯑꯗꯨꯕꯨ ꯌꯦꯡꯉꯝꯃꯤ ꯃꯊꯪꯒꯤ ꯅꯨꯃꯤꯠꯇꯅꯤ ꯊꯧꯉꯝꯕ ꯍꯣꯏ ꯅꯣꯡꯆꯠ ꯂꯥꯟꯃꯤꯁꯤꯡ ꯑꯗꯨ ꯉꯁꯤꯗꯤ ꯁꯅꯥꯀꯣꯅꯨꯡꯗ ꯀꯥꯔꯝꯗꯦ ꯑꯗꯨꯅ ꯊꯧꯉꯝꯕꯗꯨ ꯃꯈꯣꯏ ꯈꯨꯜ ꯑꯗꯨꯒꯤ ꯁꯥꯗꯥꯟꯕ ꯅꯨꯄꯥ ꯑꯃꯒ ꯆꯥ ꯇꯥꯟꯃꯤꯟꯅꯕ ꯆꯠꯂꯝꯃꯤ ꯑꯁꯨꯝꯅ ꯃꯈꯣꯏ ꯑꯅꯤꯅ ꯆꯥ ꯑꯁꯨꯝ ꯊꯤꯔꯛꯄ ꯑꯁꯤꯗ ꯅꯨꯡꯊꯤꯜ ꯇꯥꯂꯛꯀꯤ ꯃꯇꯝ ꯑꯁꯤ ꯐꯥꯎꯕꯗ ꯆꯥ ꯑꯃꯠꯇ ꯐꯪꯂꯝꯗꯦ ꯅꯨꯄꯥ ꯑꯗꯨꯅ ꯊꯧꯉꯝꯕ ꯉꯁꯤꯒꯤ ꯅꯨꯃꯤꯠ ꯑꯁꯤꯕꯨ ꯀꯔꯤꯅꯣ ꯆꯥꯕꯨ ꯑꯃꯠꯇ ꯊꯦꯡꯅꯗꯦ ꯍꯥꯏꯕ ꯉꯁꯥꯏ ꯑꯌꯨꯛꯇꯒꯤ ꯏꯕꯥꯅꯤꯅ ꯉꯟꯇꯥꯅ ꯊꯣꯛꯂꯛꯂꯒ ꯊꯤꯔꯤꯕ ꯑꯁꯦ ꯍꯧꯖꯤꯛ ꯐꯥꯎꯕ ꯐꯪꯗ꯭ꯔꯤꯕ ꯑꯁꯤꯕꯨ ꯀꯔꯤꯒꯤꯅꯣ ꯇꯥꯗ ꯍꯥꯏꯒꯨꯝꯗꯅ ꯃꯑꯣꯡ ꯑꯃꯅꯤ ꯉꯁꯤꯒꯤ ꯅꯨꯃꯤꯠꯁꯤꯕꯨ ꯀꯩꯗꯧꯔꯕꯖꯥꯠꯅꯣ ꯈꯪꯗꯦꯅꯦ ꯑꯗꯣ ꯇꯥꯗ ꯑꯁꯣꯝ ꯅꯥꯀꯜꯗ ꯎꯔꯤꯕ ꯆꯤꯡꯆꯦꯞ ꯑꯁꯤꯗ ꯑꯁꯤꯗ ꯆꯪꯉꯒ ꯌꯦꯡꯉꯨꯁꯤ ꯑꯁꯤꯒꯤꯁꯤꯗꯗꯤ ꯁꯣꯏꯗꯅ ꯂꯩꯔꯝꯒꯗꯕ ꯃꯥꯜꯂꯤ ꯇꯥꯗ ꯍꯣꯏ ꯆꯤꯡꯆꯦꯞ ꯑꯁꯤꯗ ꯑꯣꯏꯅ ꯆꯪꯁꯤꯜꯂꯨꯔꯁꯤ ꯑꯁꯤ ꯍꯥꯏꯔꯒ ꯃꯈꯣꯏ ꯑꯅꯤꯗꯨ ꯆꯪꯈꯤꯔꯝꯃꯤ ꯑꯁꯨꯝꯅ ꯉꯥꯏꯍꯥꯛꯀꯤ ꯃꯇꯨꯡ ꯃꯈꯣꯏ ꯑꯅꯤ ꯑꯗꯨꯅ ꯐꯖꯔꯕ ꯁꯖꯤ ꯑꯃ ꯐꯥꯔꯗꯨꯅ ꯆꯤꯡꯈꯣꯡ ꯑꯗꯣꯝꯂꯣꯝꯗ ꯄꯨꯊꯔꯛꯂꯝꯃꯤ ꯑꯁ ꯑꯣꯟꯊꯣꯛꯅꯕꯨ ꯍꯥꯏꯗ ꯃꯁꯤꯒꯤ ꯁꯖꯤ ꯑꯁꯤꯗꯤ ꯑꯣꯟꯊꯣꯛꯅꯁꯨ ꯆꯥꯎꯏꯅꯦ ꯊꯧꯉꯝꯕ ꯍꯣꯏ ꯇꯥꯗ ꯍꯛꯑꯦ ꯌꯥꯝꯅ ꯑꯗꯣ ꯁꯥ ꯑꯁꯤꯕꯨ ꯀꯅꯥꯗ ꯍꯥꯄꯛꯁꯤꯒꯦ ꯇꯥꯗ ꯑꯩꯉꯣꯟꯗ ꯑꯣꯏꯅ ꯍꯥꯞꯄꯤꯔꯣꯔ ꯇꯥꯗ ꯍꯣꯏ ꯌꯥꯏ ꯑꯁꯤ ꯍꯥꯏꯔꯒ ꯅꯨꯄꯥ ꯑꯗꯨꯅ ꯁꯖꯤ ꯑꯗꯨꯕꯨ ꯐꯤꯅ ꯐꯖꯅ ꯌꯣꯝꯁꯤꯜꯂꯒ ꯃꯈꯣꯏ ꯑꯅꯤ ꯆꯪꯅ ꯊꯧꯉꯝꯕꯒꯤ ꯌꯥꯡꯒꯣꯏ ꯁꯒꯣꯜ ꯊꯛꯇ ꯊꯥꯡꯒꯠꯂꯛꯂꯝꯃꯤ ꯊꯧꯉꯝꯕꯅ ꯑꯗꯨꯗꯤ ꯈꯣꯡꯁꯥꯜꯂꯁꯤ ꯇꯥꯗ ꯑꯁꯤ ꯍꯥꯏꯔꯒ ꯃꯈꯣꯏ ꯑꯅꯤꯗꯨ ꯌꯥꯡꯒꯣꯏ ꯁꯒꯣꯜ ꯊꯧꯗꯨꯅ ꯂꯥꯛꯂꯝꯃꯤ ꯑꯁꯨꯝꯅ ꯃꯈꯣꯏ ꯑꯅꯤꯅ ꯊꯧꯔꯒ ꯂꯥꯛꯄ ꯑꯁꯤꯗ ꯉꯔꯥꯡ ꯆꯅꯨ ꯍꯣꯏꯅ ꯉꯥ ꯐꯥꯔꯝꯕ ꯏꯄꯥꯛ ꯑꯗꯨꯒꯤ ꯃꯄꯥ ꯌꯧꯔꯛꯂꯝꯃꯤ ꯑꯗꯨꯕꯨ ꯉꯁꯤꯁꯨ ꯏꯄꯥꯛ ꯑꯗꯨꯗ ꯉꯥ ꯐꯥꯅꯗꯨꯅ ꯅꯨꯄꯤꯁꯤꯡ ꯑꯗꯨꯕꯨ ꯂꯩꯅꯔꯝꯃꯤ ꯆꯅꯨꯗꯤ ꯉꯔꯥꯡꯒꯤ ꯊꯧꯗꯣꯛ ꯑꯗꯨꯗꯒꯤ ꯉꯥ ꯐꯥꯕ ꯑꯗꯨ ꯂꯥꯛꯂꯝꯗꯦ ꯅꯨꯄꯤ ꯑꯃꯅ ꯊꯧꯉꯝꯕꯅ ꯂꯥꯛꯂꯤꯕ ꯑꯗꯨꯕꯨ ꯎꯔꯗꯨꯅ ꯋꯥꯈꯜꯗ ꯑꯁꯨꯝꯅ ꯈꯟꯖꯔꯝꯃꯤ ꯀꯔꯤꯅꯣꯅꯦ ꯉꯔꯥꯡꯒꯤ ꯃꯥꯒꯤ ꯂꯣꯏꯅꯕꯤꯗ ꯊꯣꯛꯈꯤꯕ ꯊꯧꯗꯣꯛ ꯑꯗꯨꯕꯨ ꯃꯍꯥꯛꯄꯨ ꯈꯪꯗ꯭ꯔꯤꯕ ꯖꯥꯠꯂꯥ ꯅꯠꯇ꯭ꯔꯒ ꯆꯅꯨꯅꯒ ꯄꯥꯎ ꯇꯝꯗ꯭ꯔꯤꯕ ꯑꯣꯏꯕ ꯖꯥꯠꯂꯥ ꯈꯪꯉꯝꯒꯗꯕ ꯃꯥꯟꯗꯦ ꯃꯍꯥꯛꯅ ꯈꯪꯂꯕꯗꯤ ꯉꯁꯤ ꯀꯩꯅꯣꯝꯃꯗꯤ ꯁꯣꯏꯗꯅ ꯊꯣꯛꯂꯝꯒꯅꯤ ꯑꯗꯨꯅ ꯑꯩꯅ ꯆꯪꯁꯤꯜꯂꯒ ꯑꯝꯇ ꯍꯪꯉꯨꯈꯤ ꯑꯁꯤ ꯍꯥꯏꯔꯒ ꯅꯨꯄꯤ ꯑꯗꯨ ꯍꯧꯒꯠꯂꯛꯂꯒ ꯊꯧꯉꯝꯕꯅ ꯌꯥꯡꯒꯣꯏ ꯁꯒꯣꯜ ꯊꯧꯔꯒ ꯂꯥꯛꯂꯤꯕ ꯑꯗꯨꯗ ꯀꯧꯔꯛꯂꯝꯃꯤ ꯍꯣ ꯊꯧꯉꯝꯕ ꯇꯥꯕ꯭ꯔꯣ ꯊꯧꯉꯝꯕ ꯑꯝꯇ ꯉꯥꯏꯈꯨꯑꯣ ꯑꯩꯕꯨ ꯀꯧꯕꯤꯕ꯭ꯔꯣ ꯀꯔꯤ ꯍꯥꯏꯒꯦ ꯀꯧꯋꯦ ꯑꯗꯣ ꯑꯩꯁꯤ ꯅꯉꯣꯟꯗ ꯋꯥꯐꯝ ꯑꯃꯇ ꯍꯪꯒꯦꯅ ꯇꯧꯕꯅꯤ ꯀꯔꯤ ꯋꯥꯐꯝ ꯑꯣꯏꯔꯕꯅꯣꯅꯦ ꯏꯅꯦ ꯍꯥꯏꯒꯦ ꯑꯗꯣ ꯅꯪꯒꯤ ꯂꯣꯏꯅꯕꯤꯅꯗꯤ ꯀꯔꯤꯃꯠꯇ ꯍꯥꯏꯔꯛꯇ꯭ꯔꯣ ꯀꯔꯤꯝꯇ ꯍꯥꯏꯔꯛꯇꯦꯕꯣ ꯏꯅꯦ
와ꯐꯝ ꯑꯁꯤꯕꯨ ꯑꯩꯅ ꯅꯪꯉꯣꯟꯗ ꯍꯥꯏꯔꯒ ꯅꯪꯅ ꯑꯃꯨꯛ ꯋꯥꯐꯝ ꯑꯁꯤꯕꯨ ꯇꯥꯔꯒ ꯑꯁꯥꯎ ꯄꯔꯩꯗꯤ ꯆꯟꯒꯅꯨꯀꯣ ꯀꯔꯤꯒꯤ ꯑꯁꯥꯎ ꯄꯔꯩ ꯆꯟꯗꯣꯏꯅꯣꯅꯦ ꯏꯅꯦ ꯍꯥꯏꯌꯨ ꯍꯦꯛꯇ ꯃꯁꯤꯅꯤꯗ ꯊꯧꯉꯝꯕ ꯉꯔꯥꯡꯁꯦ ꯅꯪꯒꯤ ꯂꯣꯏꯅꯕꯤꯒ ꯑꯩꯈꯣꯏꯒ ꯏꯄꯥꯛ ꯑꯗꯨꯗ ꯄꯨꯟꯅ ꯉꯥ ꯐꯥꯃꯤꯅꯤ ꯃꯗꯨꯗ ꯅꯪꯒꯤ ꯂꯣꯏꯅꯕꯤ ꯆꯅꯨꯗꯤ ꯃꯍꯥꯛꯀꯤ ꯇꯨꯡꯒꯣꯜ ꯑꯗꯣ ꯌꯥꯝ ꯊꯨꯅ ꯊꯜꯂꯦ ꯍꯥꯏꯗꯨꯅ ꯑꯩꯈꯣꯏ ꯃꯌꯥꯝꯗꯒꯤ ꯃꯥꯅ ꯍꯥꯟꯅ ꯃꯍꯥꯛ ꯃꯊꯟꯇ ꯍꯋꯥꯏꯈꯤꯕꯅꯤ ꯑꯗꯨꯒꯗꯤ ꯊꯧꯉꯝꯕ ꯂꯝꯕꯤꯗ ꯑꯩꯈꯣꯏꯒꯤ ꯂꯥꯡꯖꯤꯡ ꯄꯨꯔꯦꯜ ꯑꯉꯝꯕ ꯑꯃꯗꯤ ꯃꯥꯒꯤ ꯂꯥꯟꯃꯤ ꯃꯌꯥꯝꯁꯤꯡ ꯈꯔꯁꯤꯡ ꯑꯗꯨꯒ ꯃꯈꯣꯏꯁꯤꯡ ꯑꯗꯨ ꯊꯦꯡꯅꯕꯗꯒꯤ ꯂꯥꯡꯖꯤꯡ ꯄꯨꯔꯦꯜ ꯑꯉꯝꯕꯅ ꯃꯍꯥꯛꯄꯨ ꯐꯥꯗꯧꯏ ꯇꯧꯔꯝꯃꯤ ꯃꯗꯨꯗꯒꯤ ꯆꯅꯨꯅ ꯅꯥꯟꯊꯣꯔꯛꯂꯒꯅꯤ ꯆꯅꯨ ꯑꯗꯣ ꯑꯩꯈꯣꯏꯒꯤ ꯏꯅꯥꯛꯇ ꯆꯦꯟꯁꯤꯜꯂꯛꯄꯗꯒꯤ ꯀꯜꯍꯧꯔꯤꯅꯤ ꯏꯅꯦ ꯑꯩꯈꯣꯏꯒꯤ ꯂꯥꯡꯖꯤꯡ ꯄꯨꯔꯦꯜ ꯑꯉꯝꯕꯅ ꯃꯗꯨꯃꯛ ꯍꯦꯛ ꯇꯧꯔꯝꯕ꯭ꯔꯥ ꯑꯦꯍꯦ ꯎꯁꯤꯠꯇꯕ ꯑꯁꯤ ꯍꯥꯏꯔꯝꯂꯒ ꯌꯥꯡꯒꯣꯏ ꯁꯒꯣꯜ ꯑꯗꯨꯕꯨ ꯌꯥꯡꯅ ꯃꯌꯨꯝꯂꯣꯝꯗ ꯊꯧꯈꯤꯔꯝꯃꯤ ꯑꯗꯨꯒ ꯃꯥꯒ ꯆꯥ ꯐꯥꯃꯤꯟꯅꯔꯨꯕ ꯅꯨꯄꯥ ꯑꯗꯨꯁꯨ ꯀꯔꯤꯅꯣ ꯇꯧꯔꯤꯁꯤꯕꯨ ꯍꯥꯏꯗꯨꯅ ꯋꯥꯈꯜꯗ ꯈꯜꯂꯒ ꯊꯧꯉꯝꯕꯒꯤ ꯃꯇꯨꯡꯗ ꯊꯧꯈꯤꯔꯝꯃꯤ ꯉꯥ ꯐꯥꯕꯤ ꯅꯨꯄꯤ ꯑꯃꯅ ꯑꯁꯨꯝ ꯂꯥꯎꯔꯒ ꯍꯥꯏꯔꯛꯂꯝꯃꯤ ꯍꯩꯃꯥ ꯏꯆꯦ ꯀꯔꯤꯒꯤꯅꯣ ꯊꯧꯉꯝꯕ ꯃꯁꯥ ꯈꯪꯗ꯭ꯔꯗꯤ ꯊꯧꯗꯣꯛꯇꯨ ꯇꯝꯕꯤꯔꯨꯅꯨ ꯌꯥꯗ꯭ꯔꯣ ꯍꯧꯖꯤꯛꯇꯤ ꯇꯝꯃꯕꯅꯤꯅ ꯋꯥꯊꯣꯛꯁꯦ ꯂꯩꯕꯥꯛꯁꯤꯃ ꯁꯔꯥ ꯁꯪꯉꯩ ꯆꯥꯎꯊꯣꯔꯛꯄ ꯈꯪꯄꯣꯠꯇꯦ ꯑꯦ ꯑꯩꯅ ꯈꯪꯍꯜꯂꯤꯁꯦ ꯑꯃꯔꯣꯝꯗꯗꯤ ꯆꯨꯝꯗ꯭ꯔꯣ सिगुंबा थौदो मचा मचा मयामसिंग असिबु कीबदगी असुम असुम लोसिंदुना थमगिदबगी सरो मिफतसिंग अदुबु वाराखनबना फत्रो होय चुमे इसे इसे सिगुंबा थौदो मचा मचा कया अमा थोखरे अदुदा लाइबाखिबा मिसिंगदुना मखोइना कीबदगी करीमदा तौदना लैसंगिबु ngaतनी अदुना होजि फत्तबा तौबो मिसिंगी नुंगाइरे मोइबुंग अमा कनाम लैते हाबगी मतागुम अदुना ने मखोइ तौनिंगदा तौरि इसे अदुन इसेना अखोइगी थौंगमदा थौदोक्तो खंगनगिबनारि फै चुम्मी चुम्मी अखोइगी इसेना तौखिरबादो मदुना लोइन चुम्मी सोमदना थौंगमबदु मयुंगी सुमांगदा यांगोइ सगोल अदुबु यांगना थौजिलक्लगा खामलम्मे अदुगा थुना यांगोइ सगोल थक्तगी कुमथरक्लगा सनुदु मांगोलदा कौथोरक्लम्मे हे ममा तारो ममा थोलो याम थुनु थोलो सिदा सनु सुमनिंगदा सिंग मसा मसा खारगा लैरंबा अदु मपुरोइबना कौरिबा अदुबु ताबदगी मांगोलमदा थोलक्लम्मे करी तब यावरबगे मुखै बाबो लाको लाको कौरिबा अदुबो नंग ngara nga pham da kari thok thokpa sing na khumo sanudu mapuroi thogdo adubu khanglaga lakle haibasi khanglabanina kina ngarang thokkiba thogdok sing adubu fazna tamlaklame thongamba adu sunga fabi ine aduna tamlakli bawa sing aduga sanuna tamlakli bawa sing asiga manare khanglabanina thogdok asi asumba oire haiduna khalamme masida thongambana amuk hena sauninglakli ba asi sanugi khudangda amadi makwangda pai wafam sing asi tabadagi अदुक याम उसित्तबा नुपीदा चुप्पा मोइगम फत्तब मियोइ मकोक मुरुइबा सिंगजे हाना लुसन्दबा यारो मसी नत्रबदि लेबासे लोइने लमदंगरानी असी हारगा थौंगमबदु साउंग सुमांग कुमथरगलगा महाकी यांगोइ सगोल अदब काखतके तौरमे सनुदुसु मपुरोइबना फिंगना सत्खिबा असिदा सोइदना अवाफमदा तारानी हाइदुना सेंथोरगलगा खामजरमे मखोइ पाबो मुता ngaइबि खुओ मखोइ पाबुंगना हौजिक हाथुदु जत्पिगिबादो मदु फतंगदा थोखदबा माले मखोइ पाबुंगना लोसनबिगे हारबसु वाखल मुना खन्थरबा मतुंगदा मदु दोइने तौबियो मखोइ पाबो असुमना सनुना हाइरकपा असिदा थोंगमबदु वाखल हाइफेट खन्थरक्लबे अदुगा सोर हाइफेट होंतोक्लगा असुमना खुमलक्लबे ममा अई ngसिदि चलर होरेनसि अई वाखल मुना खलबा मतुंग खुद थारगनी होय मखोइ पाबो अदुमाइ दोइने तौबिरो हौजिमक्ति चटपादो नुंगाइतेबा मखोइ पाबो तंजा असिदा सातानबा चटमिनरुबा नुपादो थौंगमबा होइदा थौजिलक्लमे नुपादुना ओंथोकना यांगना थौग्रेदा तानाबगा मता फंगौदेमे अदो थौंगमबा नहाकपु हौजि कदाइदा चटके तौरमिनो नंगना चटके तौरमिबादो अई खंग अदो मदु हौजिक तौबा यादे असाउबादो खरा फाथौ थौंगमबा दादा अईसि थौदोक्तगी वा ताबदा खोइदोकसे साउनिंगलक्पगी लांजिंग पुरेल अंगमबदा खुद थारुरगेना खोंसांगे तौरमिन हाय थौंगमबा कानादेको थौंगमबा नहाकी वाखलदो तमना फाथौ अदुगी सरु सजियासे फजना सेमलगा हाउना चाहनबा तौसिने थौंगमबा लाओ अखोइदो ओइना सेमुनबा होय दादा चलसे जनुना मपुरोइबदगी खुसु तंगसांग अदुबु लोक्सिलमे अदुगा सादान नुपा अदुदा असुमना हाइरमे दादा खरसेना बियुको नत्रबदि होरे अमु साउरिनिना तुमिना अमु खुंसांग्रबदि लेबागसे
wathok saung thokadaba mal ibema chalaloi noi tadra chalaloi asumna thongamba amadi sadan manupa ani do saji haplibu yangoi sagol adubu thawuraga sadan manupa adugi mayumda satkirame numidang wairamgi mamli tawrokpagi matam asida thongamba saji adubu semba loiraduna magi saruk tangkhai ama puraga mayumda sangklame sadu momfam sana thamlamlaga maningda changladuna iru maithazarame sanuna chakhumlomdagi asumna hairaklame makoi babo saji asibu yaraga thamdoi natro thamdoini ai irujabasi hek loibaga yai thomadabani ho adudi makoi babo ai mai hawalage ko asi hairaga sanudu kumtharaklaga maningda lairiba sa yainaba adubu mai hawalaklame mathangi numittani thongambadu magi lanmi sing aduga loinaraduna sana konung tamna karaklame thongambana magi mata ohumdu tongana faminaraga makhoigi langjing purel angambana sanuda tawramba thodok sing adubu mata ohum maduda sitnana leiraga khanghalame tomthinna ito karino haisibo aikhoigi langjing purel angambasi atopa nupidagi hentoraktana itaga yim yoshalaba magi loibagi matam yorokpagi weramgani da adude ito aduna ai hojik langjing purel angambasu sana konungdagi thokiba ngare mana hek thokibaga तानरगा मी उदम मफमदा एनि खुद थारनी इता नहांगना थनना यारद्राने अखोइसु मतें खरा पांगजगे इता नखो यारकन मरमदि वाथोक्सि सारक्तरबनिना इताउसिंग चेनहानिंदि अदुना इ थंद तौगे इता करिनो अखोइ असिबु नता ओसिंग नतब्रो इताउना वाफमदा तागदबगी मांगदा लेरगा अखोइना करमदि येंगगा लेगदबनो हायो इता हौजिकी ओइनदि पांगनो हयेंग आइना इताउ होइदा मतेंग निरपगी मतंग लागिनी खोइगी इताउसिदि लांगनबा यामना वाइदा असुमना मखोइ मरिदु लांजिंग पुरल सखेनमना लेदिबा मफमसिंग अदुदा चटलदुना थंगम्बो होइना लापतकना लेरगा सेनबा होरक्लमे सखेनबदु निंथौगी मनाक्ता चंगलुरदुना ngasisu amung mayumda leiruge haiduna ningthaudagi ayaba lawraduna tholaklamme asumna magi lanmi sing aduga loinaraduna yangoi sagol thauraga sana thonglomda thokhiba aduda somda ngasaidagi yengliba thongambadu mahaksu prap tholaklaga mahaki yangoi sagol aduba thauraga inakhirame asumna sakhen bohidu sana konongdagi tholaklaba matung mahakna yangoi sagol adubu thauna amo ngarang sanubu faba ngamhogdaba aduda mahaki wakhal aduda asumna khalaklame nahangido onthokna sakreda aish mapuroi ba thongmadi sana kunungda lewi aduna ai hoji mayum dekta challaga magi fajarba sawaldo sathore asi khalladuna maithongado momon torami sakhenbana lamisi ai khoi thongninge aduna nahangi ikuttagi nan thokhiba leirangdugi mayumda challusi aduna nakhoi yangoi sagolodu yangkhanaro tung-lomdagi khara lapthakna thongambana tabda tamna tanaraklame asumna yangoi sagol yangna thauraga lakpana langjing purel sakhenbo hoidu sanugi mayum yoroklame aduga sakhenbo hoi lanmi sing adu yangoi sagol thaktagi kumtharaklaga mangolda kakhalaklame sakhenbana hai nakhoi kanano mako hoi phagani angamba hai yum sibu kana leibage tarabadi amukta khumbiroba sanusu imungda mathanta thabak tauraduna leiramba adu mapanda kauriba adu taraduna khumlaklame o tare asumna sanudu mapangi thongsil adu he kanthorakpaga sakhenbana sanugi lengjungi yetka oigada makhut ani aduna pairaduna imungda insinkhirame sanusu pakhatpoi lakpoi tauraduna amuk nantho amuk sakhenbana amuk namsin amuk funa tauraduna makhoi ani du muknarame adubu sanudu mana fana salangi mai heirabasu langjing pureladuna nupa oibana makhoi ani muknariba aduda sakhenbana lakchaduna sagi lisatchatnaba tauroklame tanza asida thongambadu sumang tamna magi yangoi sagol adu thauzilaklaga khamlamlaga thuna kumtharaklame aduga mahaki khusu thangsang adu satladuna imungna changlaknaba taurame maduda mapana lehoba lanmi sing aduna thangsang ullaga hai nang changakana nahakna changaklabadi kaya na taisaru ko thongamba ngahak leraga chango hai nakhoi ai gilami thado ai nakhoi da kuthaninde aduga nakhoi ai gilami thalabadi nasagi yabi thoi mangani ko yabi thoi maningdabadi ai gilami thado thuna manungdagi sanuna korokliba tu tabadagi amukke hina saw helakladuna thongambadu sange tawrame
asumna mahakna sanglakke tauba asida lanmi khara amana khut thanaraklami adubu khara amadi thongambana tawriba asibu summe khalladuna hantoklaga nakanda leptuna leinarami thongambadu magi mangde thatliba lanmi khara adubu thang yanaraduna yaibi thawaidi lawida tamthina sokhalladuna thamlami aduga imungda prap sangaklaga sakhenbagi mabukna sebaduda khongpakna koksilaklami sakhenbadu thongambana asumna kawrakpa asida paithoklaga yunggi faklang aduda paisillaga takhirami asumna tawrakpa asi sanudu prap hawgalaklaga thongambagi tungda leplami thongambana mama mapana tho lehori bala mi singna kashu to wanga moroi nonganda sanu sumapuroi bana hairakpadagi mapana thuna thokhirami sakhenbadu mabukna sebadu bu pairaduna hawgalaklaga yamna usittaba mongda langjing purel aingonda bu nakhut tharabina phare nangi khongpham madu yorobnina nangbu aina halagi yaibi lawru matung nangi loina bisi aigi hewa tare aduga nangna lairamle na kappaga yengapdo nangi loina bigi aiga laiminabdo asi hairaga magi kusu tangsang adubu satoraklami thongambsu sakhenbagi usittabagi wangang asida sauraduna sinsillaklaga makhoi anidu thang yanaraklami asumna makhoi anidu imung aduda ngaihakti amana ama henjinada thang fasana yanthatnarami somda mapandana sanuna makhoiga thangna leiba yum aduda chatladuna thokliba thaudok adu khanghalaba matung imung adugi miyoi amana amuk chatladuna pawasiba loina khanghalami asumna pawasi tabadagi khulgi miyoi adu thongamba hoida loina laknaraduna leinarami marak aduda sanugi nupigi lanmi khara amadi pawasi tabadagi sauningbagi mayaya makhuta kusu tangsang painaraduna lakpa yaunarami nupi lanmi aduna mapanda tongana lairiba lanmi khara aduda sangsilaklaga khut thage tawrakpada lanmi khara aduna asumna sore akhoi yawdi ko akhoi ni yoramadi sida soktuna taribse akhoi se sumaina taramani nupi lanmi yamana nachin thigano nakhoi akhoi gi langjing purila ngambaga lakminaraga yawdi kainaga asengmani akhoi naijerise asengma ngaktani akhoi angama thongomana tawribase sumena khalamatung akhoi nakal jilai thoga asaidi lejaribani asumna wangang na lingai tanza asida thongambana sakhenbabu pairaduna mapana langthoraklami aduga amusen silaklaga mathabag aduda khongphakna kawbadagi sumangda paithoraklaga sakhenbadu phibam thina soktuna leirami thongambana prap sansilaklaga sakhenbadu chingkhatlami asumna chingkhalakpa asida sakhenbana makhwangda lona yeblaga tamba thang manba machin tungba ama khulai thuna satladuna thongambagi mabukna septa thinjilaklami thongambatu sakhenbada pairambam khut adubu thadokladuna mabukna sep aduda pairami sakhenbana yamna usittaba minok ama tawraduna mahaki khusu tangsang adubu leimai adudagi khunkatlaga thongambagi lorel kakke haiduna thuna hairaklami adubu thongambana haina makhada paktharaduna mabukte yungiba yot masin tumba adu satladuna sakhenbagi makhori saram adubu thilladuna sakhenbabu halam asumna thongambana lamjing puril sakhenba adubu makhori de yot masin tumba amana hakpa asida tilamliba miyam adu pakhatpana loinarami thongambana ngasai mataida leptuna lehoba lanmi aduda asumna wa hairaklami nakhoi mangonda leptuna leyo lami nakhoi lao adugu langjing purela siga si baksangse kadai dunu mulang thogera sana kunungda pugiyera nakhoi na thokbu tawr aduga sokpa lami su loina pugokjimo lanmi adusu kithi kirum tawraduna hoi angamba hairaduna mahi tawraga asiba haksang amadi lanmi asokpa adubu puraduna yangoi sagol thawraga thokhirami thongambana mama khara soga tareba isingse fajaramda daithulo adu nathantang amdragajo swaida leriba maraksidagi inira natara nanaura khara tawraga heksing tongminu aina wamal pigani sanu sumapur hobe manakta changlakladuna hoi makhoi pabo ai seng tuksarage adu yosai sina thingibigi asokpa ado kayam luna bu change makhoi pabo hidaki amaiba makoksiro miyam marak adudagi ahal nupa ama sangladuna thongambagi asokpa adu yengladuna asumna wa nganglklame ihunga nangi se i bit thuine hidak langthak haptaba yararoi thongamba aduna mangola sida ka khalo se adugo phasna phamtharose
ꯑꯩ ꯑꯉꯥꯡ ꯑꯃ ꯊꯥꯔꯒ ꯍꯤꯗꯥꯛꯀꯤ ꯑꯃꯥꯏꯕ ꯑꯃ ꯀꯧꯍꯜꯂꯨꯈꯤꯒꯦꯀꯣ. ꯆꯠꯂꯣ ꯆꯠꯂꯣ. ꯑꯁꯥꯎ ꯄꯔꯤ ꯅꯦꯝꯊꯔꯛꯎ ꯏꯕꯨꯡꯉꯣ. ꯍꯣꯏ ꯈꯨꯔꯥ, ꯑꯝꯇ ꯊꯨꯅ ꯀꯧꯕꯤꯔꯣ. ꯑꯅꯥꯕꯁꯤꯁꯨ ꯁꯨꯝ ꯍꯦꯟꯖꯜꯂꯛꯑꯦ. ꯑꯁꯤ ꯍꯥꯏꯔꯒ ꯃꯕꯨꯛ ꯅꯥꯁꯦꯞ ꯑꯗꯨꯕꯨ ꯄꯥꯏꯔꯗꯨꯅ ꯃꯥꯡꯒꯣꯜ ꯊꯛꯇ ꯀꯥꯈꯠꯂꯒ ꯐꯝꯂꯝꯃꯤ. ꯑꯍꯜ ꯑꯗꯨꯅ ꯅꯨꯄꯥ ꯅꯍꯥꯁꯤꯡ ꯑꯗꯨꯅ ꯂꯩꯔꯤꯕ ꯑꯗꯣꯝꯂꯣꯝꯗ ꯌꯦꯡꯂꯛꯂꯗꯨꯅ ꯑꯁꯨꯝꯅ ꯍꯥꯏꯔꯛꯂꯝꯃꯤ. ꯍꯥꯏ ꯅꯈꯣꯏ ꯅꯍꯥ ꯑꯃꯅꯤ ꯆꯠꯂꯣ. ꯑꯗꯨꯒ ꯍꯧꯖꯤꯛ ꯍꯤꯗꯥꯛꯀꯤ ꯑꯃꯥꯏꯕ ꯑꯃ ꯀꯧꯔꯨ ꯆꯠꯂꯣ. ꯈꯨꯔꯥ, ꯑꯩꯈꯣꯏ ꯑꯅꯤꯗ ꯆꯠꯆꯔꯨꯔꯒꯦ. ꯍꯣꯏ. ꯊꯨꯅ ꯈꯣꯡꯁꯥꯜꯂꯣ. ꯊꯤꯜꯂꯕꯅꯤꯀꯣ. ꯑꯁꯨꯝꯅ ꯅꯍꯥ ꯑꯅꯤꯗꯨꯒꯤ ꯃꯐꯝ ꯑꯗꯨꯕꯨ ꯊꯥꯗꯣꯛꯂꯒ ꯈꯣꯡꯂꯩ ꯊꯨꯅ ꯆꯠꯈꯤꯔꯝꯃꯤ. ꯊꯧꯉꯝꯕ ꯍꯣꯏꯗ ꯂꯩꯔꯝꯕ ꯃꯤꯌꯥꯝꯁꯤꯡ ꯑꯗꯨ ꯇꯪꯈꯥꯏ ꯑꯃꯗꯤ ꯃꯌꯨꯝꯗ ꯊꯕꯛ ꯏꯪꯈꯥꯡ ꯇꯧꯕꯒꯤ ꯍꯋꯥꯏꯅꯈꯤꯔꯝꯃꯤ. ꯑꯗꯨꯒ ꯇꯪꯈꯥꯏ ꯑꯃꯗꯤ ꯊꯧꯉꯝꯕ ꯍꯣꯏꯗ ꯂꯩꯅꯔꯝꯃꯤ. ꯊꯧꯉꯝꯕꯅ, ꯃꯃꯥ, ꯆꯠꯂꯣ ꯑꯃꯨꯛꯇ. ꯇꯥꯔꯤꯕ ꯏꯁꯤꯡꯁꯦ ꯑꯝꯇ ꯇꯩꯊꯣꯛꯑ ꯆꯠꯂꯣ. ꯍꯣꯏ ꯃꯈꯣꯏ ꯄꯥꯕꯨꯡ, ꯑꯩ ꯁꯤꯟꯇꯣꯛꯆꯔꯨꯔꯒꯦ. ꯑꯁꯤ ꯍꯥꯏꯔꯒ ꯆꯅꯨꯗꯨ ꯋꯥꯈꯜ ꯅꯨꯡꯉꯥꯏꯇꯅ ꯄꯤꯔꯥꯡ ꯆꯦꯟꯅ ꯏꯁꯤꯡ ꯑꯗꯨꯕꯨ ꯇꯩꯊꯣꯛꯅꯕ ꯁꯦꯝ ꯁꯥꯗꯨꯅ ꯂꯩꯔꯝꯃꯤ. ꯃꯌꯥꯝ ꯃꯔꯛ ꯑꯗꯨꯗꯒꯤ ꯅꯨꯄꯤ ꯑꯃꯅ, ꯏꯕꯨꯡꯉꯣ ꯊꯧꯉꯝꯕ, ꯅꯍꯥꯛꯅ ꯉꯁꯤ ꯇꯧꯔꯤꯕ ꯑꯁꯦ ꯌꯥꯝꯅ ꯐꯩ. ꯑꯗꯨꯗ ꯑꯩꯈꯣꯏꯒꯤ ꯂꯥꯡꯖꯤꯡꯄꯨꯔꯗ ꯑꯉꯝꯕꯒꯤ ꯌꯥꯏꯕꯤ ꯊꯋꯥꯏ ꯂꯧꯔꯝꯗ꯭ꯔꯕꯗꯤ ꯍꯦꯟꯅ ꯌꯥꯝꯅ ꯐꯒꯗꯕꯅꯤ. ꯍꯧꯖꯤꯛꯇꯤ ꯑꯩꯈꯣꯏꯒꯤ ꯂꯥꯡꯖꯤꯡꯄꯨꯔꯗꯁꯨ ꯂꯩꯈꯤꯗ꯭ꯔꯕꯅꯤꯅ ꯑꯩꯈꯣꯏꯒꯤ ꯅꯤꯡꯊꯧꯗꯣ ꯃꯩ ꯍꯧꯅ ꯆꯥꯎꯔꯛꯂꯒꯅꯤꯌꯦ. ꯏꯅꯦ, ꯑꯩꯁꯨ ꯈꯪꯉꯤ. ꯑꯗꯨꯕꯨ ꯌꯥꯗꯕꯒꯤꯅꯤ. ꯑꯩꯒꯤ ꯂꯥꯡꯖꯤꯡꯄꯨꯔ ꯑꯉꯝꯕꯒꯤ ꯌꯥꯏꯕꯤꯗꯣ ꯑꯩꯅ ꯂꯧꯒꯦꯅ ꯂꯧꯊꯣꯛꯄꯅꯤ. ꯃꯔꯝꯗꯤ ꯑꯩꯈꯣꯏꯒꯤ ꯂꯩꯕꯥꯛꯁꯤꯗ ꯍꯌꯦꯡ ꯇꯨꯡꯗ ꯃꯥ ꯂꯩ ꯍꯥꯏꯕꯒꯤ ꯀꯔꯤꯝꯇ ꯀꯥꯟꯅꯕ ꯄꯨꯔꯛꯏꯅꯦ. ꯍꯣꯏꯅꯦ, ꯑꯗꯨꯕꯨꯗꯤ ꯆꯨꯝꯕ. ꯑꯩꯈꯣꯏꯒꯤ ꯂꯥꯡꯖꯤꯡꯄꯨꯔ ꯑꯁꯦ, ꯑꯩꯈꯣꯏꯒꯤ ꯂꯩꯕꯥꯛ ꯃꯤꯌꯥꯝ ꯑꯁꯤꯅ ꯃꯍꯥꯛ ꯑꯁꯦ ꯀꯔꯝꯕ ꯃꯤꯅꯣ ꯍꯥꯏꯕꯗꯣ ꯂꯣꯏꯅ ꯈꯪꯅꯔꯕꯅꯤ. ꯑꯗꯨꯅ ꯃꯥꯒꯤ ꯃꯔꯝ ꯆꯠꯁꯤꯒꯤꯅꯦ ꯍꯥꯏꯔꯕꯗꯤ ꯏꯕꯨꯡꯉꯣꯅ ꯉꯁꯤ ꯍꯥꯠꯈꯤꯕ ꯑꯁꯦ ꯑꯣꯟꯊꯣꯛꯅ ꯐꯈ꯭ꯔꯕꯅꯤ. ꯑꯗꯨꯗ ꯑꯩꯈꯣꯏꯅ ꯑꯃꯨꯛ ꯄꯥꯈꯠꯂꯤꯕꯗꯤ ꯏꯅꯤꯡꯊꯧꯅ ꯏꯕꯨꯡꯉꯣꯕꯨ ꯁꯣꯏꯗꯅ ꯐꯥꯅꯕ ꯇꯥꯟꯅꯔꯛꯀꯅꯤ. ꯃꯁꯤꯅꯤ. ꯏꯅꯦ, ꯑꯩ ꯍꯧꯖꯤꯛ ꯏꯅꯤꯡꯊꯧꯅ ꯊꯤꯔꯛꯁꯅꯨ. ꯑꯩ ꯀꯩꯁꯨ ꯀꯤꯕ ꯄꯥꯈꯠꯄ ꯂꯩꯇꯦ. ꯑꯗꯨꯒ ꯏꯅꯤꯡꯊꯧꯗꯁꯨ ꯑꯩꯅ ꯀꯩꯗꯧꯅꯨꯡꯗ ꯂꯥꯟꯖꯔꯦ ꯍꯥꯏꯅ ꯆꯪꯖꯔꯣꯏ. ꯀꯔꯤꯒꯨꯝꯕ ꯆꯪꯖꯔꯕꯁꯨ ꯏꯅꯤꯡꯊꯧꯅꯗꯤ ꯑꯩꯕꯨ ꯍꯤꯡꯅꯗꯤ ꯊꯝꯃꯣꯏ. ꯑꯗꯨꯅ ꯏꯅꯦ, ꯑꯩꯒꯤ ꯑꯣꯏꯅꯗꯤ ꯏꯅꯤꯡꯊꯧꯒ ꯂꯥꯟ ꯃꯆꯥ ꯑꯃ ꯁꯣꯛꯅꯕ ꯇꯥꯕꯅꯤ. ꯀꯔꯤꯅꯣ ꯍꯥꯏꯁꯤꯕꯨ ꯏꯕꯨꯡꯉꯣ? ꯏꯕꯨꯡꯉꯣ, ꯅꯍꯥꯛꯅ ꯍꯥꯏꯔꯤꯕ ꯑꯁꯤꯕꯨ ꯀꯔꯤꯅꯣꯅꯦ? ꯑꯉꯥꯡ ꯑꯄꯤꯛꯄ ꯑꯅꯤꯁꯤꯒꯤꯗꯤ ꯍꯌꯦꯡ ꯅꯪꯒꯤ ꯇꯨꯡ ꯏꯟꯅꯔꯒ ꯏꯔꯣꯗꯣꯏꯅ ꯆꯠꯄ ꯉꯝꯒꯗ꯭ꯔꯥꯅꯦ? ꯈꯨꯔꯥ, ꯑꯩꯒꯤ ꯅꯨꯄꯤ ꯑꯉꯥꯡꯁꯤꯡꯁꯦ ꯑꯩꯒꯤ ꯅꯨꯄꯤꯒꯤ ꯃꯄꯥꯝꯗ ꯊꯝꯃꯨꯔꯁꯤ. ꯑꯩꯈꯣꯏꯒꯤ ꯏꯅꯤꯡꯊꯧꯅ ꯁꯣꯏꯗꯅ ꯑꯩꯕꯨ ꯊꯤꯔꯒ ꯐꯥꯒꯅꯤ. ꯑꯗꯨꯒ ꯑꯩꯒꯤ ꯅꯨꯄꯤ ꯑꯉꯥꯡꯁꯤꯡꯁꯦ ꯐꯥꯈ꯭ꯔꯕ ꯃꯇꯨꯡ ꯏꯅꯤꯡꯊꯧꯅ ꯈꯨꯠꯂꯥꯏ ꯑꯣꯏꯅ ꯁꯤꯖꯤꯟꯅꯔꯒ ꯑꯩꯕꯨ ꯐꯥꯅꯕ ꯁꯣꯏꯗꯅ ꯍꯣꯠꯅꯔꯛꯀꯅꯤ. ꯃꯗꯨꯅ ꯈꯨꯔꯥ, ꯑꯩꯒ ꯂꯣꯏꯅꯅ ꯑꯗꯨꯝ ꯂꯣꯠꯄ ꯄꯨꯈ꯭ꯔꯒꯦ. ꯍꯣꯏꯅꯦ, ꯃꯗꯨꯅ ꯆꯨꯝꯃꯤꯅꯦ ꯊꯧꯉꯝꯕ. ꯑꯗꯣ ꯑꯩꯈꯣꯏ ꯑꯁꯤ ꯅꯍꯥꯛꯀꯤꯗꯃꯛ ꯈꯟꯕꯗ ꯋꯥꯗꯕ ꯉꯝꯗꯦꯅꯦ ꯊꯧꯉꯝꯕ. ꯉꯁꯤ ꯑꯁꯦ ꯑꯩꯈꯣꯏꯒꯤ ꯂꯩꯕꯥꯛ ꯑꯁꯤꯅ ꯑꯇꯣꯞꯄ ꯂꯩꯕꯥꯛ ꯃꯌꯥꯝꯒꯤ ꯃꯃꯥꯡꯗ ꯃꯁꯛ ꯈꯪꯅꯅ ꯂꯤꯡꯅ ꯂꯩꯕ ꯉꯝꯂꯤꯕ ꯑꯁꯦ ꯅꯪꯒꯤ ꯅꯄꯥꯟꯗꯒꯤꯅꯦ ꯏꯕꯨꯡꯉꯣ. ꯈꯨꯔꯥꯅ ꯄꯪꯊꯥ ꯍꯦꯛ ꯊꯥꯒꯠꯄꯤ ꯑꯩꯕꯨ. ꯐꯤꯗꯨꯅ ꯐꯖꯅ ꯃꯦꯟꯁꯤꯜꯂꯨꯅꯦ. ꯅꯪꯅ ꯅꯣꯛꯄ ꯑꯗꯨꯗ ꯏꯗꯨ ꯄꯤꯠ ꯁꯨꯝ ꯊꯣꯛꯂꯛꯏꯅꯤ ꯊꯧꯉꯝꯕ. ꯇꯟꯖꯥ ꯑꯁꯤꯗ ꯅꯨꯄꯥ ꯅꯍꯥ ꯑꯅꯤ ꯑꯗꯨꯅ ꯍꯤꯗꯥꯛ ꯑꯃꯥꯏꯕ ꯑꯗꯨꯕꯨ ꯄꯨꯔꯗꯨꯅ ꯂꯥꯛꯂꯝꯃꯤ. ꯑꯃꯥꯏꯕ ꯑꯗꯨ ꯃꯍꯥꯛꯀꯤ ꯌꯥꯡꯒꯣꯏ ꯁꯒꯣꯜ ꯊꯥꯛꯇꯒꯤ ꯀꯨꯝꯊꯔꯛꯂꯒ ꯊꯧꯉꯝꯕꯒꯤ ꯃꯅꯥꯛꯇ ꯆꯪꯂꯛꯂꯗꯨꯅ ꯐꯝꯊꯔꯛꯂꯝꯃꯤ. ꯀꯗꯥꯏ ꯁꯣꯛꯑꯦ ꯍꯥꯏꯔꯤꯕ ꯃꯐꯝ ꯑꯗꯨꯕꯨ ꯁꯤꯗꯔꯥꯅꯤ? ꯑꯁꯤ ꯍꯥꯏꯔꯒ ꯅꯝꯖꯤꯜꯂꯒ ꯊꯝꯂꯤꯕ ꯐꯤ ꯑꯗꯨꯕꯨ ꯂꯧꯊꯣꯛꯂꯒ ꯌꯦꯡꯉꯝꯃꯤ. ꯃꯁꯤꯒꯤ ꯃꯐꯝ ꯑꯁꯤꯗ ꯈꯤꯇꯪꯗꯤ ꯂꯨꯅ ꯆꯪꯉꯤꯅꯦ. ꯑꯗꯣ ꯀꯔꯤꯁꯨꯕꯨꯗꯤ ꯇꯧꯔꯣꯏꯗ. ꯍꯧꯖꯤꯛ ꯑꯩꯅ ꯍꯥꯞꯀꯗꯧꯔꯤꯕ ꯍꯤꯗꯥꯛ ꯑꯁꯦ ꯃꯁꯤꯕꯨ ꯍꯦꯛ ꯍꯥꯞꯈꯤꯕꯒ ꯍꯨ ꯇꯩꯔꯒ ꯊꯤꯜꯂꯝꯕ ꯑꯣꯏꯔꯕꯁꯨ ꯍꯨꯒꯤ ꯃꯌꯥꯛ ꯑꯗꯣ ꯍꯤꯗꯥꯛ ꯑꯁꯤꯅ ꯑꯗꯨꯝ ꯆꯨꯞꯁꯤꯟꯈ꯭ꯔꯒꯗꯕꯅꯤ. ꯑꯗꯨꯒ ꯇꯞꯅ ꯑꯣꯏꯁꯤꯜꯂꯛꯂꯗꯕꯅꯤ. ꯐꯔꯗꯕꯅꯤ. ꯑꯁꯤ ꯍꯥꯏꯔꯒ ꯃꯥꯅ ꯃꯌꯨꯝꯗꯒꯤ ꯁꯦꯝꯗꯨꯅ ꯄꯨꯔꯛꯂꯤꯕ ꯍꯤꯗꯥꯛ ꯃꯅꯥꯁꯤꯡ ꯑꯗꯨꯅ ꯑꯁꯣꯛꯄ ꯃꯐꯝ ꯑꯗꯨꯗ ꯍꯥꯞꯂꯝꯃꯤ. ꯊꯧꯉꯝꯕꯗꯨ ꯍꯤꯗꯥꯛ ꯍꯥꯞꯂꯛꯄ ꯑꯁꯤꯗ ꯊꯨꯞꯄꯣꯏ ꯅꯥꯕꯣꯏ ꯇꯧꯔꯤꯕ ꯑꯗꯨꯅ ꯋꯥꯅ ꯈꯥꯡꯖꯔꯝꯃꯤ. ꯍꯤꯗꯥꯛ ꯑꯃꯥꯏꯕ ꯑꯗꯨꯅ, ꯁꯦ ꯄꯥꯈꯠꯀꯅꯨ. ꯀꯔꯤꯁꯨ ꯇꯧꯔꯣꯏ. ꯅꯍꯥꯛꯅ ꯅꯥꯔꯤꯕ ꯑꯁꯦ, ꯊꯨꯞꯂꯤꯕ ꯑꯁꯦ ꯑꯍꯥꯟꯕ ꯍꯥꯞꯆꯤꯟꯕꯒꯤꯅꯤ. ꯑꯗꯣ ꯀꯗꯥꯏꯅꯣꯅꯦ? ꯌꯦꯠꯅꯕ ꯐꯤ ꯑꯃ ꯄꯤꯔꯛꯑꯣ. ꯌꯦꯠꯁꯤꯜꯂꯒ ꯊꯝꯃꯁꯤ ꯑꯅꯥꯕ ꯑꯁꯦ. ꯑꯁꯨꯝꯅ ꯐꯤ ꯄꯤꯔꯛꯂꯤꯕ ꯑꯗꯨ ꯂꯧꯔꯗꯨꯅ ꯐꯖꯅ ꯌꯦꯠꯁꯤꯟꯕꯤꯔꯝꯃꯤ. ꯊꯧꯉꯝꯕꯅ, ꯈꯨꯔꯥ,
ꯑꯩꯒꯤ ꯑꯅꯥꯕꯁꯦ ꯐꯕꯗ ꯅꯨꯃꯤꯠ ꯀꯌꯥꯅꯤꯗꯤ ꯆꯪꯒꯅꯤ? ꯅꯍꯥꯛꯀꯤꯁꯦ ꯊꯥ ꯈꯔꯗꯤ ꯍꯦꯟꯅ ꯆꯪꯒꯗꯕ ꯃꯥꯜꯂꯤ. ꯑꯗꯨꯗꯤ ꯊꯥ ꯑꯃ ꯍꯦꯟꯅ ꯑꯣꯟꯊꯣꯛꯅ 와나 강돌이다. 카라디 와바 타바니부. 소이바세. 그지 크라헤나 루나 소키바니다. 카라디 오이신부 와라. asumna ngahak wari nungai bu wari sanaraba matung hidaki amaiba adusu halwainaba tawrami. Adudi thangamba. Ai amu halwai khrage ko. Hoi oza. Oza amaiba. Halwai biru. Asumna hidak amaiba adu yangoi sagol thauraduna amu halwai khirami. Thangambana sanuda yengladuna asumna wa hairaklami. Tariba. Nasanu pa ani dubu. Hawai kribani. Anta makhom kor hamto. Adu hana mayam sigi sana thangnaba macha amamta sembiro. Hoi makoi pabu. Ai semjaru khigi. Ngai hakki matung numit na mayum sanglamdai ki matam masida ngasaidagi leiramba miyam sing adu mayum da loina hawaina khirami. Ngasaidagi tawnariba mawong asibu thangambagi masa ahal kanglingak pa adu mahakna sanaba hawairakpadagi mapada karimta wa ngangdabida yenglaga tasilaga leirami. Januna makoi pabu imong doina sanglaga phamlasira. Hoi sangasi aisu sida phambase wasalle. Kanglei lao noi pabase amta ngakhaji lao. Yarida ai ngami anga amu kauridu kaigino. Asi hairaga thongambadu mathanta tapna hawgatladuna imungla sangkhirami. Somdana ngasai lanmi khara aduna langjing purel sakhenbagi asiba hakchang amade lanmi asupa sing adubu ngaihakki mamangla sana konungda pusillaba matung ningthaura thokhiba thaudok sing adubu loina leidaduna khangkhallami. Asumna paw si tabadagi ningthawadu nongsa lanmi sing adubu ngasidagi sana konungda leiro halwaiba yararo hairaduna makoi sing adubu mayumemda halwai halamde. Tomthin hoidu moigi lanmi singi manakta famladuna khagemba lemba makoi ahum adu wari sanarami. Tomthinna Itaw, maram amadi leireko. Aikhoigi ningthawna aikhoibu ngsi sana konungda lehendoribase ai singnadaba ngamde. Itaw, aini sum khanbada itaw thangomna aikhoigi langjing purel angam tanagribado misi minaga yawrba salo. Khanaba yai madu. Itaw thangomna aikhoigi langjing purel yaibi thawai lawronggadabadi mande. Ado yam sathina di songgadaba mal. Aidi yumda hawai ninga kansida. Aije kari nungi lami oibuno haibado hek yawi he. Itaw, yamna taningdrego. Nangi soirondo. Matang saatan loli idu kaiginoba. Somdana ningthawadu numidang wairamgi matam masida thawngambagi khollatuda landanaba haiduna magi lanmi khara tawraduna sana konungdagi tholaklaga thawngambagi kholladu ki maikai tamna laklame. Asumda ningthaw amadi lanmi sing adu thawngamba hoigi khol yawrakladuna leinarame. Ningthawna kholladuna yengladuna mathanta saungna wa ngangjarame. Ngasidi khol asigi miyam sing nakoi suyaungna awafamda tabani. Maramde nakoi mayam leina thawngambaga langjing purelga makhoini khanabada nakoina khamdaba makai yenglaga leiba. Achacha. Hai lanmi sing sangsal yum sing ase mai loina thadoklaga makhoi khunja sing ase loina singthok laga tamthina phudo. Hai tarabra lanmi sing nakoi khara amana aigi tungde lao. Masung mapat naidaba. Asumna lanmi sing aduna yum sing adubu mai taraduna miyoi sing adu suyauna fudaraduna asum lakpana thawngambagi mayum mappa yausilaklami. Somdana thawngam hoidu funga anakta hiplaga ngasaidagi miyoi sing aduna kappa lauba tawriba sing adu lapna tarambadagi asum naksalakpa asida masidi karigumba ama thokle haiduna thawngambana sanuda pakhatna wa hairaklami. Hai mama sidi kanu mamani nafiyam salo thuna tawgadabani sana thangnawa khara juyam salo. Kaino makoi babungna haibiriba sibo. Ngangdana mung leine aikhoigi ningthongna hangai phumdana leba sawasingdo
ꯍꯧꯖꯤꯛ ꯐꯨꯗꯣꯔꯛꯑꯒ ꯑꯩꯈꯣꯏꯒꯤ ꯈꯨꯜꯁꯤꯡꯗ ꯂꯟꯗꯥꯔꯕꯅꯤ ꯑꯩꯁꯨ ꯐꯥꯕ ꯅꯠꯇ꯭ꯔꯒ ꯍꯥꯠꯄ ꯑꯃꯗꯤ ꯁꯣꯏꯗ꯭ꯔꯦ ꯑꯁ ꯑꯣꯟꯊꯣꯛꯄꯒꯤ ꯂꯥꯏꯕꯛꯅꯤꯗ ꯑꯁꯤ ꯍꯥꯏꯔꯒ ꯆꯅꯨꯗꯨ ꯆꯥꯅ ꯊꯛꯅꯕ ꯆꯦꯡꯆꯥꯛꯁꯤꯡ ꯑꯗꯨꯕꯨ ꯍꯥꯟꯅ ꯐꯤ ꯃꯄꯥꯛ ꯑꯃꯗ ꯌꯣꯝꯁꯤꯜꯂꯝꯃꯤ ꯃꯗꯨꯒꯤ ꯃꯇꯨꯡ ꯃꯈꯣꯏꯒꯤ ꯁꯦꯠꯅ ꯏꯟꯅꯕ ꯐꯤꯁꯤꯡ ꯑꯗꯨ ꯑꯃꯨꯛ ꯃꯆꯥꯅꯨꯄꯥ ꯑꯍꯜꯒ ꯌꯣꯝꯁꯤꯟꯃꯤꯟꯅꯔꯝꯃꯤ ꯊꯧꯉꯝꯕꯁꯨ ꯉꯝꯕꯣꯏ ꯉꯝꯗꯕꯣꯏ ꯍꯧꯒꯠꯂꯛꯂꯒ ꯃꯃꯥꯡꯒꯤ ꯊꯣꯡꯅꯥꯎ ꯃꯆꯦꯠ ꯑꯃ ꯍꯥꯡꯇꯣꯛꯂꯒ ꯅꯤꯡꯊꯧꯒꯤ ꯂꯥꯟꯃꯤꯁꯤꯡ ꯑꯗꯨꯕꯨ ꯆꯪꯉꯛꯄ꯭ꯔꯥ ꯍꯥꯏꯗꯨꯅ ꯂꯣꯟꯅ ꯌꯦꯡꯂꯝꯃꯤ ꯑꯗꯨꯕꯨ ꯃꯥꯅ ꯌꯦꯡꯊꯣꯔꯛꯄ ꯃꯇꯝ ꯑꯁꯤꯗ ꯃꯈꯣꯏ ꯈꯨꯜꯒꯤ ꯌꯨꯝꯁꯤꯡ ꯑꯗꯨ ꯃꯩꯅ ꯇꯨꯝꯅ ꯂꯣꯏꯅ ꯆꯥꯛꯂꯤꯕ ꯑꯗꯨꯕꯨ ꯃꯌꯦꯛ ꯁꯦꯡꯅ ꯎꯖꯔꯝꯃꯤ ꯑꯗꯨꯒ ꯑꯁꯨꯝꯅ ꯌꯦꯡꯂꯤꯉꯩ ꯇꯥꯟꯖꯥ ꯑꯁꯤꯗ ꯃꯈꯣꯏꯒꯤ ꯀꯨꯟꯗꯣꯡꯂꯣꯝꯗꯒꯤ ꯂꯥꯟꯃꯤ ꯈꯔ ꯇꯞꯅ ꯇꯞꯅ ꯆꯪꯁꯤꯜꯂꯛꯂꯝꯃꯤ ꯊꯧꯉꯝꯕꯅ ꯏꯃꯨꯡꯗ ꯑꯣꯟꯁꯤꯜꯂꯛꯂꯒ ꯑꯁꯨꯝꯅ ꯇꯞꯅ ꯋꯥ ꯉꯥꯡꯂꯛꯂꯝꯃꯤ ꯍꯥꯏ ꯅꯈꯣꯏꯕꯨ ꯂꯣꯏꯗ꯭ꯔꯤꯕꯣꯅꯦ ꯂꯥꯟꯃꯤꯁꯤꯡ ꯆꯪꯁꯜꯂꯦ ꯑꯩꯈꯣꯏ ꯊꯨꯅ ꯆꯦꯟꯊꯣꯛꯈ꯭ꯔꯁꯤ ꯃꯅꯤꯡꯂꯣꯝꯗ ꯂꯣꯏꯔꯦ ꯂꯣꯏꯔꯦ ꯃꯈꯣꯏ ꯕꯥꯕꯨ ꯂꯥꯛꯑꯣ ꯆꯦꯟꯊꯣꯛꯈ꯭ꯔꯁꯤ ꯂꯥꯛꯑꯣ ꯃꯈꯣꯏ ꯕꯥꯕꯨ ꯊꯧꯉꯝꯕꯁꯨ ꯍꯣꯏ ꯍꯥꯏꯔꯗꯨꯅ ꯃꯥꯒꯤ ꯈꯨꯖꯨ ꯊꯥꯡꯁꯥꯡꯁꯤꯡ ꯑꯗꯨꯕꯨ ꯌꯦꯞꯁꯤꯜꯂꯗꯨꯅ ꯃꯍꯥꯛꯀꯤ ꯃꯆꯥꯅꯨꯄꯥ ꯉꯥꯟꯕꯗꯨ ꯄꯥꯡꯈꯠꯂꯝꯃꯤ ꯑꯗꯨꯒ ꯃꯅꯤꯡ ꯊꯣꯡꯂꯣꯝ ꯍꯥꯡꯇꯣꯛꯂꯗꯨꯅ ꯃꯈꯣꯏ ꯃꯔꯤ ꯑꯗꯨ ꯆꯦꯟꯊꯣꯛꯈꯤꯔꯝꯃꯤ ꯁꯣꯝꯗ ꯃꯃꯥꯡꯂꯣꯝꯗꯅ ꯂꯥꯟꯃꯤꯁꯤꯡ ꯑꯗꯨ ꯀꯤꯅ ꯇꯞꯅ ꯇꯞꯅ ꯑꯁꯨꯝ ꯆꯪꯁꯤꯜꯂꯛꯂꯗꯨꯅ ꯌꯨꯝꯒꯤ ꯃꯥꯡꯒꯣꯜ ꯌꯧꯁꯤꯜꯂꯛꯂꯝꯃꯤ ꯑꯗꯨꯒ ꯂꯥꯟꯃꯤ ꯑꯃꯅ ꯇꯞꯅ ꯋꯥ ꯉꯥꯡꯂꯛꯂꯝꯃꯤ ꯑꯁ ꯑꯩꯗꯤ ꯆꯪꯒꯗꯕꯕꯨ ꯀꯤꯔꯦꯗ ꯏꯃꯨꯡꯁꯦ ꯁꯥꯊꯤꯕ ꯂꯨꯆꯤꯡꯕ ꯑꯃꯒꯤ ꯃꯌꯨꯝ ꯑꯃꯨꯛ ꯆꯪꯁꯤꯜꯂꯨꯔꯒ ꯂꯥꯡ ꯀꯩꯀꯥ ꯑꯃꯨꯛ ꯊꯥꯝꯗꯅꯅꯤꯀꯣ ꯈꯒ ꯆꯦꯛꯁꯤꯟꯁꯤ ꯏꯇꯥꯎ ꯑꯁ ꯌꯥꯔꯦ ꯅꯪꯁꯨ ꯏꯇꯥꯎ ꯆꯪꯉꯝꯗꯥꯏꯁꯤꯗ ꯑꯃꯨꯛ ꯀꯤꯍꯜꯂꯦ ꯄꯉꯥꯡ ꯉꯥꯡꯁꯤꯜꯂꯛꯀꯅꯨꯀꯣ ꯑꯗꯨꯝꯕ ꯋꯥꯗꯣ ꯏꯇꯥꯎ ꯑꯁ ꯑꯩꯈꯣꯏ ꯃꯌꯥꯝ ꯁꯨꯔꯤꯁꯤꯕꯨ ꯀꯩꯅꯣ ꯀꯥꯟꯅꯗꯦ ꯆꯪꯁꯟꯁꯤ ꯏꯅꯤꯡꯊꯧꯅ ꯑꯃꯨꯛ ꯁꯣꯏ ꯉꯥꯡꯉꯛꯑꯅꯤ ꯑꯦ ꯑꯗꯨꯗꯤ ꯏꯇꯥꯎ ꯊꯣꯡꯁꯦ ꯍꯥꯟꯅ ꯍꯦꯛꯇ ꯀꯧꯈꯥꯏꯔꯁꯤꯔ ꯑꯗꯨꯒ ꯆꯪꯁꯟꯅꯕ ꯇꯧꯔꯁꯤ ꯏꯇꯥꯎ ꯑꯁꯨꯝꯅ ꯂꯥꯟꯃꯤ ꯃꯌꯥꯝꯁꯤꯡ ꯑꯗꯨꯅ ꯊꯧꯉꯝꯕꯒꯤ ꯃꯌꯨꯝꯗ ꯂꯣꯏꯅ ꯀꯣꯏꯁꯤꯜꯂꯝꯃꯤ ꯑꯗꯨꯒ ꯃꯃꯥꯡ ꯊꯣꯡ ꯑꯗꯨꯕꯨ ꯊꯨꯒꯥꯏꯔꯗꯨꯅ ꯆꯪꯂꯛꯂꯒ ꯀꯣꯌꯦꯡ ꯌꯦꯡꯕꯗ ꯀꯅꯥꯃꯠꯇ ꯂꯩꯔꯝꯗꯦ ꯂꯥꯟꯃꯤ ꯑꯃꯅ ꯑꯩꯁ ꯁꯤꯗ ꯂꯩꯔꯝꯗ꯭ꯔꯦꯅꯦ ꯏꯇꯥꯎ ꯃꯈꯣꯏꯗꯤ ꯑꯩꯈꯣꯏ ꯂꯥꯛꯄꯗ ꯃꯥꯡꯖꯧꯅꯅ ꯍꯥꯟꯅ ꯆꯦꯟꯈ꯭ꯔꯦꯅꯦ ꯍꯣꯏꯅꯦ ꯏꯇꯥꯎ ꯆꯦꯟꯈ꯭ꯔꯦꯅꯦ ꯇꯨ ꯌꯦꯡꯉꯨꯅꯦ ꯏꯇꯥꯎ ꯆꯥꯛꯀꯥꯁꯦ ꯂꯣꯏꯅ ꯊꯣꯡꯉꯝꯃꯤꯅꯦ ꯑꯗꯨꯗꯤ ꯏꯇꯥꯎ ꯊꯣꯡꯅꯕ ꯇꯧꯁꯤ ꯑꯗꯨꯒ ꯏꯅꯤꯡꯊꯧꯗ ꯄꯥꯎꯁꯦ ꯍꯥꯟꯅ ꯈꯪꯍꯟꯅꯕ ꯇꯧꯁꯤ ꯑꯁꯤ ꯍꯥꯏꯔꯒ ꯂꯥꯟꯃꯤꯁꯤꯡ ꯑꯗꯨ ꯊꯣꯛꯂꯛꯂꯒ ꯅꯤꯡꯊꯧꯒꯤ ꯃꯅꯥꯛꯇ ꯂꯥꯛꯂꯝꯃꯤ ꯏꯅꯤꯡꯊꯧ ꯃꯈꯣꯏꯒꯤ ꯏꯃꯨꯡꯒꯤ ꯃꯤꯑꯣꯏ ꯑꯃꯠꯇ ꯂꯩꯍꯧꯗꯦ ꯑꯩꯈꯣꯏ ꯂꯥꯛꯇ꯭ꯔꯤꯉꯩ ꯃꯃꯥꯡꯗ ꯃꯈꯣꯏ ꯆꯦꯟꯊꯣꯛꯈ꯭ꯔꯕ ꯃꯥꯜꯂꯤ ꯍꯩꯃꯥ ꯃꯈꯣꯏ ꯆꯦꯟꯈ꯭ꯔꯦ ꯍꯥꯏꯔꯕꯗꯤ ꯃꯅꯤꯡꯂꯣꯝꯗ ꯈꯔ ꯆꯠꯂꯒ ꯀꯣꯏꯊꯤ ꯊꯤꯔꯨꯕ ꯌꯥꯗꯕ꯭ꯔꯣ ꯅꯈꯣꯏꯕꯣ ꯏꯅꯤꯡꯊꯧ ꯃꯗꯨꯃꯗꯤ ꯊꯤꯖꯔꯛꯇ꯭ꯔꯦ ꯅꯅꯥꯏ ꯍꯧꯖꯤꯛ ꯑꯩꯈꯣꯏ ꯊꯤꯖꯔꯨꯅꯕ ꯇꯧꯔꯒꯦ ꯌꯥꯔꯦ ꯌꯥꯔꯦ ꯑꯗꯨꯗꯤ ꯅꯈꯣꯏꯅ ꯍꯧꯖꯤꯛ ꯇꯧꯒꯗꯕ ꯑꯁꯤ ꯍꯧꯖꯤꯛꯇꯤ ꯊꯤꯔꯨꯔꯅꯨ ꯃꯈꯣꯏ ꯌꯥꯝꯅ ꯂꯥꯞꯅ ꯆꯦꯜꯂꯝꯂꯅꯤ ꯑꯗꯨꯒꯤ ꯁꯔꯨꯛ ꯌꯨꯝ ꯑꯁꯦ ꯃꯩꯅ ꯇꯨꯝꯅ ꯂꯣꯏꯅ ꯊꯥꯗꯣꯛꯂꯝ ꯍꯣꯏ ꯅꯤꯡꯊꯧ ꯅꯅꯥꯏ ꯑꯩꯈꯣꯏ ꯄꯥꯡꯊꯣꯛꯆꯔꯨꯔꯒꯦ ꯅꯤꯡꯊꯧꯗꯨ ꯊꯧꯉꯝꯕꯒꯤ ꯃꯌꯨꯝ ꯑꯗꯨꯗ ꯃꯨꯟꯅ ꯌꯦꯡꯂꯒ ꯑꯁꯨꯝꯅ ꯁꯣꯟꯖꯔꯝꯃꯤ ꯑꯩꯁꯦ ꯑꯣꯟꯊꯣꯛꯅ ꯄꯪꯈ꯭ꯔꯦꯗ ꯊꯧꯉꯝꯕꯒꯤ ꯃꯌꯨꯝ ꯑꯁꯤꯗ ꯍꯥꯟꯅ ꯂꯥꯛꯑꯒ ꯊꯧꯉꯝꯕ ꯑꯗꯨꯕꯨ ꯐꯥꯔꯝꯕ ꯑꯗꯨꯅ ꯐꯒꯗꯕꯅꯤ ꯑꯣꯟꯊꯣꯛꯅ ꯄꯪꯈ꯭ꯔꯦ ꯑꯗꯨꯒ ꯈꯨꯜ ꯑꯁꯤꯕꯨ ꯑꯃꯨꯛ ꯀꯣꯟꯅ ꯅꯩꯈꯥꯏꯔꯝꯒꯗꯕꯅꯤ ꯐꯔꯦ ꯐꯔꯦ ꯑꯗꯨꯕꯨ ꯆꯦꯟꯅꯤꯡꯕ ꯃꯐꯝꯗ ꯆꯦꯟꯈ꯭ꯔꯕꯁꯨ ꯅꯤꯡꯊꯧ ꯑꯩꯅ ꯊꯤꯕꯗꯕꯨ ꯀꯔꯤꯒꯤ ꯐꯪꯉꯣꯏ ꯑꯩꯒꯤ ꯂꯩꯕꯥꯛꯅꯤꯗꯅ ꯑꯁꯨꯝꯅ ꯊꯧꯉꯝꯕꯒꯤ ꯃꯌꯨꯝ ꯑꯗꯨꯕꯨ ꯃꯩ ꯊꯥꯗꯣꯛꯂꯝꯂꯕ ꯃꯇꯨꯡ ꯅꯤꯡꯊꯧ ꯑꯃꯗꯤ ꯂꯥꯟꯃꯤꯁꯤꯡ ꯑꯗꯨ ꯁꯅꯥ ꯀꯣꯅꯨꯡꯗ ꯍꯋꯥꯏꯈꯤꯔꯝꯃꯤ ꯈꯨꯜꯒꯤ ꯃꯤꯑꯣꯏꯁꯤꯡ ꯑꯗꯨ ꯃꯈꯣꯏ ꯃꯈꯣꯏꯒꯤ ꯋꯥꯅ ꯁꯦꯝꯖꯕ ꯌꯨꯝꯁꯤꯡ ꯑꯗꯨꯕꯨ ꯃꯤꯀꯨꯞ ꯑꯁꯤꯗ ꯃꯩꯅ ꯇꯨꯝꯅ ꯆꯥꯛꯂꯒ ꯂꯩꯔꯤꯕ ꯑꯗꯨꯗ ꯌꯦꯡꯂꯗꯨꯅ ꯇꯤꯡꯊꯥꯅ ꯑꯣꯏꯅ ꯄꯦꯟꯅ ꯀꯞꯆꯔꯝꯃꯤ ꯃꯁꯤꯅꯤ ꯅꯤꯡꯊꯧꯅ ꯐꯠꯇ꯭ꯔꯕꯗꯤ ꯅꯤꯡꯊꯧ ꯑꯃꯒꯤ ꯒꯣꯜ ꯆꯦꯟꯗ꯭ꯔꯕꯗꯤ ꯂꯩꯕꯥꯛ ꯑꯗꯨꯒꯤ ꯃꯤꯑꯣꯏꯁꯤꯡ ꯑꯗꯨꯕꯨ ꯑꯋꯥꯕ ꯅꯪꯉꯤ ꯍꯥꯏꯕꯁꯤꯅꯤ ꯀꯔꯤꯒꯨꯝꯕ ꯅꯣꯡꯆꯜ ꯂꯥꯟꯃꯤꯁꯤꯡ ꯑꯁꯤꯕꯨ ꯂꯩꯔꯝꯗ꯭ꯔꯕꯗꯤ ꯃꯃꯥꯡꯗ ꯑꯉꯟꯕ ꯃꯇꯝꯗ ꯑꯇꯣꯞꯄ ꯂꯩꯕꯥꯛꯅ ꯂꯥꯟ ꯇꯥꯁꯤꯜꯂꯛꯂꯒ ꯂꯧꯁꯤꯟꯈꯤꯗꯨꯅ ꯍꯧꯖꯤꯛ ꯋꯥꯔꯤꯕꯁꯤꯡ ꯑꯁꯤꯗꯒꯤ ꯍꯦꯟꯅ ꯋꯥꯔꯝꯈꯤꯗꯧꯔꯤꯕꯅꯤ ꯁꯅꯥ ꯀꯣꯅꯨꯡꯒꯤ ꯃꯅꯨꯡꯗꯅꯤ ꯇꯣꯝꯊꯤꯟ ꯍꯣꯏꯗꯨ ꯑꯏꯪꯕ ꯈꯥꯡꯅꯅꯕ ꯍꯥꯏꯗꯨꯅ ꯃꯩꯖꯥꯎ ꯊꯥꯔꯒ ꯀꯣꯏꯅ ꯐꯝꯂꯗꯨꯅ ꯃꯩ ꯇꯤꯛꯂꯝꯃꯤ ꯂꯦꯝꯕꯅ ꯋꯥꯈꯜ ꯅꯨꯡꯉꯥꯏꯇꯅ ꯑꯁꯨꯝꯅ ꯉꯥꯡꯂꯛꯂꯝꯃꯤ ꯏꯇꯥꯎ ꯑꯩꯗꯤ ꯏꯇꯥꯎ ꯊꯧꯉꯝꯕꯒꯤ ꯈꯟꯕꯗ ꯌꯥꯝꯅ ꯋꯥꯔꯦꯕ ꯏꯇꯥꯎ ꯀꯔꯤꯒꯤꯅꯣ ꯍꯥꯏꯁꯤꯕꯣ ꯏꯇꯥꯎ ꯊꯧꯉꯝꯕꯗꯨ ꯀꯔꯤꯒꯨꯝꯕ ꯈꯨꯗꯣꯡꯊꯤꯕ ꯈꯔꯗꯤ ꯇꯥꯔꯝꯃꯅꯤ ꯑꯩꯅ ꯊꯥꯖꯩ ꯏꯇꯥꯎ ꯇꯥꯔꯝꯃꯅꯤ ꯏꯇꯥꯎ ꯑꯩꯈꯣꯏꯒꯤ ꯅꯤꯡꯊꯧꯅ ꯉꯁꯥꯏ
ꯂꯥꯟꯃꯤꯁꯤꯡ ꯄꯨꯔꯒ ꯆꯠꯈꯤꯕꯒꯤ ꯃꯑꯣꯡ ꯑꯗꯣ ꯃꯗꯨꯒ ꯍꯥꯏꯔꯨꯔꯕꯗꯤ ꯑꯗꯨꯃꯥꯏꯅ ꯊꯣꯛꯑꯝꯒꯗꯕ ꯃꯥꯜꯂꯤ ꯏꯇꯥꯎ. ꯑꯗꯣ ꯏꯇꯥꯎ, ꯑꯩꯈꯣꯏ ꯍꯌꯦꯡꯁꯦ ꯁꯅꯥ ꯀꯣꯅꯨꯡꯗꯒꯤ ꯍꯜꯋꯥꯏꯅꯕ ꯇꯧꯁꯤ. ꯍꯌꯦꯡ ꯍꯜꯋꯥꯏꯗꯕ ꯌꯥꯗꯦ ꯏꯇꯥꯎ. ꯑꯁꯨꯝꯅ ꯋꯥꯔꯤ ꯁꯥꯟꯅꯔꯤꯉꯩ ꯇꯥꯟꯖꯥ ꯑꯁꯤꯗ ꯅꯤꯡꯊꯧ ꯑꯃꯗꯤ ꯂꯥꯟꯃꯤꯁꯤꯡ ꯑꯗꯨ ꯍꯜꯋꯥꯏꯔꯛꯂꯗꯨꯅ ꯁꯅꯥ ꯀꯣꯅꯨꯡꯗ ꯆꯪꯅꯔꯛꯂꯝꯃꯤ. ꯃꯈꯣꯏ ꯆꯪꯂꯛꯄ ꯑꯗꯨ ꯇꯣꯝꯊꯤꯟ ꯍꯣꯏꯅ ꯐꯝꯂꯤꯕ ꯑꯗꯨꯗꯒꯤ ꯎꯔꯝꯃꯤ. ꯇꯣꯝꯊꯤꯟꯅ, ꯏꯇꯥꯎ, ꯌꯦꯡꯉꯨꯅꯦ, ꯏꯅꯤꯡꯊꯧ ꯍꯜꯋꯥꯏꯔꯦ. ꯑꯗꯨ ꯏꯇꯥꯎ, ꯑꯩꯈꯣꯏꯒꯤ ꯏꯇꯥꯎ ꯊꯣꯡꯉꯝꯕꯗꯤ ꯄꯨꯔꯛꯄꯕꯨ ꯎꯗꯦꯅꯦ. ꯍꯣꯏꯅꯦ, ꯎꯗꯦꯅꯦ ꯏꯇꯥꯎ. ꯑꯗꯨ ꯅꯠꯇ꯭ꯔꯒ ꯑꯇꯣꯞꯄ ꯊꯕꯛ ꯆꯠꯂꯨꯔꯤꯖꯥꯠꯂꯣ? ꯀꯗꯥꯏꯗꯒꯤ ꯑꯇꯣꯞꯄ ꯊꯕꯛ ꯆꯠꯄ ꯑꯣꯏꯒꯗꯧꯔꯤꯕꯅꯣ ꯏꯇꯥꯎ? ꯁꯣꯏꯗꯅ ꯏꯇꯥꯎ ꯊꯣꯡꯉꯝꯕꯒ ꯃꯔꯤ ꯑꯃ ꯂꯩꯅꯔꯝꯒꯅꯤ. ꯃꯗꯨꯅꯅꯤ ꯑꯩꯈꯣꯏꯒꯤ ꯏꯅꯤꯡꯊꯧꯅ ꯂꯥꯟꯃꯤꯁꯤꯡꯒ ꯄꯨꯔꯒ ꯆꯠꯂꯨꯔꯤꯕ ꯑꯁꯤ. ꯑꯗꯨꯗꯤ ꯏꯅꯤꯡꯊꯧꯅ ꯆꯠꯂꯨꯔꯤꯁꯤ ꯏꯇꯥꯎ ꯊꯣꯡꯉꯝꯕ ꯐꯥꯕ ꯑꯣꯏꯔꯝꯃꯗꯤ ꯏꯇꯥꯎꯕꯨ ꯐꯥꯕ ꯉꯝꯗꯗꯅ ꯏꯇꯥꯎ ꯐꯥꯕ ꯉꯝꯗꯕꯒꯤ ꯍꯜꯋꯥꯏꯔꯛꯄ ꯃꯥꯜꯂꯤ ꯏꯇꯥꯎ. ꯉꯝꯂꯝꯂꯔꯣꯏ ꯏꯇꯥꯎ, ꯑꯗꯨꯅ ꯑꯣꯏꯔꯝꯕꯁꯨ ꯌꯥꯏ. ꯁꯣꯝꯗꯅ ꯅꯤꯡꯊꯧ ꯑꯗꯨ ꯃꯍꯥꯛꯀꯤ ꯀꯥ ꯑꯗꯨꯗ ꯆꯪꯂꯛꯂꯒ ꯐꯤꯔꯣꯜ ꯍꯣꯡꯗꯣꯛꯂꯒ ꯃꯍꯥꯛꯀꯤ ꯂꯩꯃꯔꯦꯝꯕꯤ ꯑꯗꯨꯒ ꯋꯥꯔꯤ ꯁꯥꯟꯅꯔꯝꯃꯤ. ꯏꯅꯤꯡꯊꯧ, ꯊꯣꯡꯉꯝꯕ ꯑꯗꯨ ꯐꯥꯕꯤꯔꯛꯇ꯭ꯔꯕ꯭ꯔꯣ? ꯂꯩꯃ, ꯐꯥꯔꯛꯇ꯭ꯔꯦ. ꯑꯩꯅ ꯂꯥꯟꯃꯤꯁꯤꯡ ꯊꯥꯖꯤꯜꯂꯒ ꯐꯥꯕ ꯆꯪꯂꯨꯕꯗ ꯃꯈꯣꯏꯒꯤ ꯌꯨꯝ ꯃꯅꯨꯡ ꯑꯗꯨꯗ ꯀꯅꯥ ꯑꯃꯠꯇ ꯂꯩꯔꯝꯗ꯭ꯔꯦ. ꯑꯗꯨꯗꯤ ꯏꯅꯤꯡꯊꯧ ꯍꯣꯏ ꯂꯥꯛꯑꯦ ꯈꯪꯕꯗꯒꯤ ꯃꯈꯣꯏꯁꯤꯡ ꯑꯗꯨ ꯃꯥꯡꯖꯧꯅꯅ ꯌꯨꯝ ꯑꯗꯨꯕꯨ ꯊꯥꯗꯣꯛꯂꯒ ꯆꯦꯟꯈꯤꯕꯖꯥꯠꯅꯤꯅꯦ. ꯃꯈꯣꯏ ꯌꯥꯝꯅ ꯁꯤꯡꯉꯤ. ꯆꯦꯟꯈ꯭ꯔꯦ. ꯃꯈꯣꯏ ꯂꯣꯏꯅ ꯆꯦꯟꯈ꯭ꯔꯦ. ꯑꯗꯨꯕꯨ ꯃꯈꯣꯏꯅ ꯀꯌꯥꯝ ꯀꯨꯏꯅ ꯆꯦꯜꯂꯒ ꯂꯣꯠꯇꯨꯅ ꯂꯩꯕ ꯉꯝꯒꯅꯤꯅꯦ ꯂꯩꯃ? ꯑꯗꯨꯒ ꯍꯌꯦꯡ ꯍꯦꯛ ꯅꯣꯡꯉꯥꯟꯕꯒ ꯑꯩꯅ ꯂꯥꯟꯃꯤꯁꯤꯡ ꯑꯁꯤꯕꯨ ꯂꯣꯏꯅ ꯊꯥꯗꯣꯛꯂꯒ ꯀꯣꯏꯊꯤ ꯊꯤꯍꯟꯒꯅꯤ, ꯆꯤꯡꯅꯨꯡ ꯃꯅꯨꯡ ꯌꯥꯎꯅ. ꯃꯁꯤꯗ ꯃꯍꯥꯛꯅ ꯀꯌꯥꯝ ꯀꯨꯏꯅ ꯂꯣꯠꯇꯨꯅ ꯂꯩꯕ ꯉꯝꯕ꯭ꯔꯥ ꯌꯦꯡꯒꯦ. ꯑꯗꯨ ꯏꯅꯤꯡꯊꯧ, ꯊꯣꯡꯉꯝꯕ ꯑꯗꯨꯕꯨ ꯍꯤꯡꯅ ꯐꯥꯒꯦ ꯈꯜꯂꯤꯕ꯭ꯔꯣ? ꯂꯩꯃ, ꯀꯩꯗꯧꯅꯨꯡꯗ ꯃꯍꯥꯛꯄꯨ ꯑꯩꯅ ꯍꯤꯡꯅ ꯊꯝꯂꯣ. ꯊꯦꯡꯅꯕ ꯃꯐꯝ ꯑꯗꯨꯗ ꯃꯍꯥꯛꯀꯤ ꯌꯥꯏꯕꯤ ꯊꯋꯥꯏ ꯑꯗꯨꯕꯨ ꯑꯩꯅ ꯍꯤꯡꯊꯠ ꯊꯠꯂꯒ ꯂꯧꯒꯗꯧꯔꯤꯕꯅꯤ. ꯏꯅꯤꯡꯊꯧ, ꯈꯔ ꯈꯖꯤꯛ ꯆꯦꯛꯁꯤꯟꯅꯗꯤ ꯊꯤꯕꯤꯌꯨꯀꯣ. ꯏꯅꯤꯡꯊꯧꯅ ꯍꯥꯏꯔꯤꯕ ꯃꯤꯁꯛ ꯑꯁꯦ ꯑꯆꯝꯕ ꯂꯨꯆꯤꯡꯕ ꯃꯆꯥ ꯑꯃꯗꯤ ꯅꯠꯇꯦ ꯏꯅꯤꯡꯊꯧ. ꯍꯥꯏ ꯂꯩꯃ, ꯑꯩꯁꯨ ꯈꯪꯉꯤꯅꯤ. ꯑꯩꯁꯨ ꯂꯣꯏꯅ ꯈꯪꯉꯤ. ꯑꯗꯨꯕꯨ ꯃꯍꯥꯛꯅ ꯐꯅ ꯍꯩꯁꯤꯡꯂꯕꯁꯨ, ꯐꯅ ꯌꯥꯝ ꯁꯥꯊꯤꯕ ꯑꯣꯏꯔꯕꯁꯨ, ꯃꯈꯣꯏꯒꯨꯝꯕ ꯃꯌꯥꯝꯒꯤ ꯅꯤꯡꯊꯧꯅꯤꯅꯦ ꯑꯩꯁꯦ ꯅꯤꯡꯊꯧ. ꯑꯩꯁꯦ ꯃꯍꯥꯛꯅ ꯈꯪꯉꯤ ꯍꯩꯔꯤꯕ ꯃꯍꯩ ꯃꯌꯥꯝꯁꯤꯡ ꯑꯗꯨ ꯃꯉꯣꯟꯗꯒꯤ ꯇꯥꯗꯅ ꯑꯩꯅ ꯍꯦꯟꯅ ꯍꯩꯔꯤꯕꯅꯤꯅꯦ ꯂꯩꯃ. ꯑꯗꯨꯕꯨꯗꯤ ꯆꯨꯝꯃꯤ ꯅꯤꯡꯊꯧ. ꯑꯁꯨꯝꯅ ꯋꯥꯔꯤ ꯁꯥꯟꯅꯔꯤꯉꯩ ꯇꯟꯖꯥ ꯑꯁꯤꯗ ꯃꯅꯥꯏ ꯅꯨꯄꯤ ꯑꯃ ꯍꯥꯏꯐꯦꯠ ꯆꯪꯂꯛꯂꯝꯃꯒ ꯅꯤꯡꯊꯧ ꯑꯗꯨꯒꯤ ꯆꯥꯛ ꯁꯦꯝꯕ ꯂꯣꯏꯔꯦ ꯍꯥꯏꯗꯨꯅ ꯈꯪꯍꯜꯂꯛꯂꯝꯃꯤ. ꯏꯅꯤꯡꯊꯧ, ꯑꯗꯨꯗꯤ ꯆꯥꯛ ꯆꯥꯊꯣꯛꯅꯕ ꯇꯧꯔꯁꯤ. ꯍꯣꯏ. ꯂꯩꯃ, ꯅꯍꯥꯛ ꯍꯥꯟꯅ ꯊꯣꯛꯂꯛ. ꯊꯣꯛꯂꯛꯂꯒꯦ ꯑꯩꯁꯨ. ꯃꯊꯪꯒꯤ ꯅꯨꯃꯤꯠꯇꯅꯤ. ꯑꯌꯨꯛ ꯑꯉꯟꯕꯒꯤ ꯃꯇꯝ ꯑꯁꯤꯗ ꯊꯣꯡꯉꯝꯕ ꯍꯣꯏꯗꯨ ꯃꯍꯥꯛꯅ ꯂꯥꯟꯃꯤ ꯆꯍꯨꯝ ꯈꯨꯠꯂꯥꯏ ꯇꯝꯕꯤꯈꯤꯕ ꯆꯤꯡꯅꯨꯡꯒꯤ ꯑꯔꯣꯜꯕ ꯃꯐꯝ ꯑꯗꯨꯗ ꯂꯩꯔꯝꯃꯤ. ꯊꯣꯡꯉꯝꯕꯗꯨ ꯂꯩꯅꯨꯡ ꯃꯆꯥ ꯑꯗꯨꯗꯒꯤ ꯊꯣꯛꯂꯛꯂꯒ ꯃꯩ ꯌꯥꯏꯅꯕ ꯍꯧꯒꯠꯂꯛꯂꯝꯃꯤ. ꯊꯣꯡꯉꯝꯕꯅ, ꯃꯃꯥ, ꯍꯧꯒꯠꯂꯕꯣ? ꯑꯉꯥꯡ ꯑꯅꯤꯗꯤ ꯇꯨꯝꯍꯧꯔꯤꯕꯣ? ꯆꯅꯨꯗꯨ ꯈꯨꯝꯅ ꯆꯪꯁꯤꯜꯂꯛꯂꯒ ꯃꯩꯅꯥꯛꯇ ꯐꯝꯊꯔꯛꯂꯝꯃꯤ. ꯍꯣꯏ ꯃꯈꯣꯏ ꯄꯥꯕꯨꯡ, ꯌꯥꯝꯅ ꯅꯨꯡꯉꯥꯏꯅ ꯇꯨꯝꯊꯍꯧꯔꯤꯌꯦ. ꯑꯗꯨ ꯉꯥꯏꯍꯥꯛ ꯂꯩꯔꯒ ꯍꯧꯗꯣꯛꯑꯒꯦꯅ ꯑꯗꯨꯝ ꯇꯨꯝꯍꯜꯂꯝꯃꯕꯅꯤ. ꯏꯆꯥ ꯑꯅꯤꯁꯦ ꯑꯋꯥꯕ ꯅꯪꯉꯝꯅꯤꯀꯣ ꯑꯩꯒꯤ ꯍꯥꯛꯇꯛꯇꯒꯤ. ꯀꯔꯤꯅꯣ ꯍꯥꯏꯕꯤꯔꯤꯕꯗꯨꯕꯨ ꯃꯈꯣꯏ ꯄꯥꯕꯨꯡ? ꯃꯈꯣꯏ ꯄꯥꯕꯨꯡꯒꯤ ꯍꯥꯛꯇꯛꯇꯁꯨ ꯅꯠꯇꯅ ꯑꯩꯒꯤ ꯃꯔꯝꯅ ꯊꯧꯗꯣꯛ ꯑꯁꯦ ꯑꯁꯤ ꯌꯧꯅ ꯊꯣꯛꯂꯤꯕꯅꯤ. ꯑꯗꯨꯅ ꯑꯩꯒꯤ ꯏꯆꯥ ꯑꯅꯤꯁꯤꯁꯨ ꯃꯈꯣꯏꯁꯨ ꯌꯥꯎꯔꯤꯕꯅꯤ. ꯃꯃꯥ, ꯑꯃꯔꯣꯝꯗ ꯍꯥꯏꯔꯒꯗꯤ ꯑꯩꯈꯣꯏꯒꯤ ꯂꯥꯡꯖꯤꯡꯄꯨꯔꯦꯜ ꯁꯒꯦꯟꯕꯁꯦ ꯃꯁꯤ ꯃꯥꯒꯤ ꯐꯝꯐꯝ ꯊꯣꯛꯄ ꯆꯩꯔꯥꯡꯅꯤ. ꯑꯗꯨꯒ ꯃꯍꯥꯛꯁꯦ ꯃꯃꯥꯡꯗꯁꯨ ꯅꯨꯄꯤ ꯀꯌꯥ ꯑꯃꯒꯤ ꯅꯨꯄꯤ ꯑꯣꯏꯕꯒꯤ ꯏꯀꯥꯏ ꯈꯨꯝꯅꯕ ꯃꯥꯡꯍꯜꯂꯕ ꯅꯨꯄꯥ ꯑꯃꯈꯛꯅꯤ. ꯑꯗꯨꯕꯨ ꯁꯅꯥ ꯀꯣꯅꯨꯡꯒꯤ ꯐꯝꯅꯥꯏꯕ ꯑꯣꯏꯕꯅꯤꯅ ꯆꯩꯊꯦꯡ ꯐꯪꯉꯤꯕ ꯏꯃꯨꯡ ꯃꯅꯨꯡꯁꯤꯡꯗꯨꯅ ꯀꯔꯤꯝꯇ ꯇꯧꯕ ꯉꯝꯗꯅ ꯂꯩꯔꯤꯕꯅꯤ. ꯑꯗꯨꯕꯨ ꯃꯥꯒꯤ ꯅꯨꯃꯤꯠ ꯁꯨꯔꯕꯅꯤꯅ ꯑꯩꯒꯤ ꯏꯃꯨꯡꯗ ꯍꯦꯛ ꯆꯪꯁꯜꯂꯛꯑꯕꯅꯤꯅ ꯑꯔꯦꯝꯕꯗ ꯃꯁꯥꯒꯤ ꯌꯥꯏꯕꯤ ꯊꯋꯥꯏꯗꯣ ꯃꯥꯡꯈ꯭ꯔꯦꯗꯅ. ꯃꯥꯡꯈꯤꯁꯅꯨ ꯃꯈꯣꯏ ꯄꯥꯕꯨꯡ, ꯃꯥꯡꯈꯤꯕ ꯑꯗꯨꯅ ꯃꯇꯤꯛ ꯆꯥꯔꯕꯅꯤ. ꯑꯗꯣ ꯑꯩꯗꯤ ꯉꯔꯥꯡꯁꯦ
ꯀꯥ ꯃꯅꯨꯡ ꯑꯗꯨꯗ ꯂꯣꯏꯔꯦꯅ ꯋꯥꯈꯜꯁꯦ ꯌꯥꯝꯅ ꯋꯥꯖꯔꯨꯔꯕꯅꯤ ꯃꯈꯣꯏ ꯄꯥꯕꯨꯡꯅ ꯇꯥꯟ ꯆꯥꯅ ꯂꯥꯛꯑꯝꯕꯒꯤ ꯐꯔꯤꯕꯅꯤ ꯃꯃꯥ ꯀꯗꯥꯏꯗꯒꯤ ꯇꯥꯟ ꯆꯥꯅ ꯂꯥꯛꯏꯅꯣ ꯇꯥꯟ ꯆꯥꯕ ꯅꯠꯇꯦ ꯑꯩꯅ ꯑꯩꯈꯣꯏꯒꯤ ꯂꯥꯡꯖꯤꯡꯄꯨꯔꯗ ꯁꯒꯦꯟꯕꯁꯦ ꯁꯅꯥ ꯀꯣꯅꯨꯡꯗꯒꯤ ꯊꯣꯛꯈꯤꯕꯒ ꯑꯩꯅ ꯃꯇꯨꯡꯗ ꯏꯟꯅꯔꯛꯑꯒ ꯁꯦꯟꯅꯔꯒ ꯂꯥꯛꯏꯕꯅꯤꯅꯦ ꯃꯤ ꯂꯩꯇꯕ ꯃꯐꯝ ꯑꯃꯗ ꯂꯣꯏꯁꯟꯒꯦꯅ ꯑꯗꯨꯒꯗꯤ ꯑꯩꯈꯣꯏꯒꯤ ꯈꯨꯜꯂꯣꯝꯗ ꯆꯪꯈꯤꯕꯗꯨꯗꯗꯤ ꯑꯩꯁꯨ ꯈꯣꯡꯂꯩ ꯊꯨꯅ ꯏꯟꯅꯔꯛꯏꯕꯅꯤ ꯃꯈꯣꯏ ꯄꯥꯕꯨꯡ ꯑꯩ ꯁꯤꯕꯨ ꯀꯩꯗꯧꯕꯒꯤ ꯑꯩꯒꯤ ꯁꯒꯠꯁꯦ ꯐꯖꯅ ꯄꯣꯛꯄꯤꯔꯝꯃꯤꯅꯣ ꯈꯪꯗꯦꯕ ꯀꯔꯤ ꯋꯥꯇꯥꯅꯣꯅꯦ ꯃꯃꯥ ꯐꯖꯅ ꯄꯣꯛꯄꯤꯔꯝꯃꯤꯗꯨꯕꯨ ꯍꯔꯥꯎꯒꯦꯗꯤ ꯅꯤꯡꯗꯦ ꯁꯦ ꯀꯥꯟꯅꯗꯦ ꯑꯉꯥꯡ ꯍꯧꯒꯠꯂꯒ ꯆꯥꯅꯕ ꯀꯩꯀꯩꯅꯣ ꯈꯔ ꯁꯦꯝꯕꯤꯌꯨ ꯑꯗꯨꯒ ꯑꯩꯒꯤꯗꯤ ꯏꯁꯤꯡ ꯑꯁꯥꯕ ꯈꯔ ꯊꯥꯡꯒꯠꯁꯤ ꯑꯁꯣꯛꯄꯁꯤ ꯆꯥꯝꯗꯕ ꯌꯥꯔꯣꯏ ꯍꯣꯏ ꯍꯣꯏ ꯅꯅꯥꯏ ꯂꯣꯏꯅ ꯇꯧꯖꯔꯛꯂꯒꯦ ꯁꯣꯝꯗ ꯅꯤꯡꯊꯧ ꯑꯗꯨ ꯃꯥꯒꯤ ꯂꯥꯟꯃꯤ ꯂꯨꯆꯤꯡꯕ ꯃꯌꯥꯝꯁꯤꯡ ꯑꯗꯨꯕꯨ ꯀꯧꯁꯤꯜꯂꯗꯨꯅ ꯋꯥ ꯍꯥꯏꯔꯝꯃꯤ ꯍꯥꯏ ꯂꯥꯟꯃꯤꯁꯤꯡ ꯅꯈꯣꯏ ꯍꯧꯖꯤꯛ ꯑꯩꯅ ꯂꯣꯏꯅ ꯀꯧꯔꯤꯕꯁꯦ ꯍꯣꯔꯦꯟ ꯉꯥꯏꯍꯥꯛ ꯂꯩꯕꯒꯗꯤ ꯅꯈꯣꯏꯒꯤ ꯂꯥꯟꯃꯤꯁꯤꯡ ꯑꯗꯣ ꯄꯨꯔꯒ ꯅꯣꯡꯆꯥ ꯂꯥꯟꯃꯤꯒꯤ ꯂꯨꯆꯤꯡꯕ ꯊꯧꯉꯝꯕꯗꯣ ꯐꯥꯅꯕ ꯊꯤꯕ ꯆꯠꯂꯨꯒꯗꯕꯅꯤ ꯃꯍꯥꯛ ꯍꯦꯛ ꯐꯪꯕꯒ ꯌꯥꯔꯒꯗꯤ ꯐꯥꯔꯒ ꯄꯨꯔꯛꯎ ꯀꯔꯤꯒꯨꯝꯕ ꯌꯥꯗ꯭ꯔꯒꯅ ꯌꯥꯏꯕꯤ ꯊꯋꯥꯏ ꯑꯗꯣ ꯂꯧꯊꯣꯛꯂꯝꯒꯗꯕꯅꯤ ꯈꯪꯉꯤꯗꯅ ꯂꯥꯟꯃꯤꯁꯤꯡ ꯍꯣꯏ ꯈꯪꯖꯔꯦ ꯅꯤꯡꯊꯧ ꯑꯩꯈꯣꯏ ꯄꯥꯡꯊꯣꯛꯆꯔꯒꯦ ꯑꯗꯨꯅ ꯅꯈꯣꯏ ꯍꯧꯁꯤꯃ ꯂꯣꯏꯅ ꯊꯣꯛꯎ ꯑꯗꯨꯒ ꯅꯈꯣꯏꯒꯤ ꯂꯥꯟꯃꯤꯁꯤꯡ ꯑꯗꯨꯒ ꯄꯨꯟꯅ ꯂꯩꯔꯨ ꯑꯩꯅ ꯍꯣꯔꯦꯟ ꯈꯣꯡꯁꯥꯟꯅꯕ ꯄꯥꯎ ꯍꯥꯏꯔꯛꯄꯒ ꯅꯈꯣꯏ ꯄꯨꯟꯅ ꯈꯣꯡꯁꯥꯟꯈꯤꯒꯗꯕꯅꯤꯀꯣ ꯂꯨꯆꯤꯡꯕ ꯃꯆꯥꯁꯤꯡ ꯑꯗꯨ ꯐꯒꯅꯤ ꯅꯤꯡꯊꯧ ꯍꯥꯏꯔꯝꯂꯗꯨꯅ ꯅꯤꯡꯊꯧꯗ ꯃꯉꯛ ꯅꯣꯜꯂꯗꯨꯅ ꯏꯀꯥꯏ ꯈꯨꯝꯅꯕ ꯎꯠꯂꯝꯂꯗꯨꯅ ꯊꯣꯛꯅꯈꯤꯔꯝꯃꯤ ꯇꯣꯝꯊꯤꯟ ꯈꯥꯒꯦꯝꯕ ꯂꯦꯝꯕ ꯃꯈꯣꯏ ꯑꯍꯨꯝ ꯑꯃꯗꯤ ꯂꯥꯟꯃꯤ ꯈꯔ ꯇꯧꯔꯗꯨꯅ ꯁꯅꯥ ꯀꯣꯅꯨꯡ ꯃꯅꯨꯡ ꯑꯗꯨꯗ ꯀꯣꯏꯆꯠ ꯆꯠꯂꯗꯨꯅ ꯀꯅꯥꯅ ꯀꯔꯤ ꯇꯧꯔꯤ ꯍꯥꯏꯗꯨꯅ ꯌꯦꯡꯅꯔꯝꯃꯤ ꯇꯣꯝꯊꯤꯟꯅ ꯏꯇꯥꯎ ꯑꯩꯈꯣꯏꯅ ꯉꯁꯥꯏꯗꯒꯤ ꯆꯠꯂꯒ ꯌꯦꯡꯉꯤꯕꯁꯤ ꯑꯩꯈꯣꯏꯅ ꯈꯪꯅꯤꯡꯉꯤꯕ ꯄꯥꯎꯁꯤꯗꯤ ꯑꯁꯦꯡꯕ ꯑꯝꯇ ꯇꯥꯕ ꯐꯪꯗꯦꯅꯦ ꯍꯥꯏꯒꯨꯝꯗꯅ ꯐꯪꯗꯦꯅꯦ ꯏꯇꯥꯎ ꯑꯗꯣ ꯅꯠꯇ꯭ꯔꯒꯅ ꯑꯩꯈꯣꯏꯅ ꯆꯠꯂꯤꯕ ꯑꯁꯤꯕꯨ ꯉꯟꯃꯜꯂꯕ ꯆꯥꯂꯅꯦ ꯑꯗꯨꯒꯤ ꯑꯣꯏꯔꯝꯕꯁꯨ ꯌꯥꯏ ꯏꯌꯥꯝꯕ ꯉꯟꯃꯟꯕꯒꯤ ꯑꯣꯏꯔꯝꯒꯅꯤ ꯑꯗꯣ ꯑꯩꯈꯣꯏꯁꯤ ꯉꯁꯤ ꯉꯟꯅ ꯑꯗꯨꯝ ꯍꯋꯥꯏꯈ꯭ꯔꯁꯤ ꯏꯅꯤꯡꯊꯧꯗ ꯍꯥꯏꯔꯝꯃꯒ ꯑꯩꯈꯣꯏꯒꯤ ꯏꯊꯧ ꯇꯧꯕꯒꯤ ꯅꯨꯃꯤꯠꯁꯨ ꯉꯁꯤꯁꯨ ꯅꯠꯇꯦ ꯍꯣꯏ ꯌꯥꯏ ꯏꯌꯥꯝꯕ ꯑꯩꯈꯣꯏ ꯌꯨꯝꯗ ꯄꯣꯊꯥꯅꯤꯡꯉꯤꯕꯅꯤ ꯑꯗꯨꯗꯤ ꯃꯌꯥꯝ ꯑꯩꯈꯣꯏꯒꯤ ꯂꯩꯐꯝꯗ ꯑꯃꯨꯛ ꯍꯋꯥꯏꯈ꯭ꯔꯁꯤ ꯃꯩ ꯇꯤꯎꯅꯕ ꯑꯗꯨꯁꯨ ꯌꯥꯝꯅ ꯌꯥꯏ ꯏꯌꯥꯝꯕ ꯑꯁꯨꯝꯅ ꯇꯣꯝꯊꯤꯟ ꯍꯣꯏꯗꯨ ꯃꯈꯣꯏꯒꯤ ꯂꯩꯐꯝ ꯑꯗꯣꯝꯂꯣꯝꯗ ꯆꯠꯅꯈꯤꯔꯝꯃꯤ ꯉꯥꯏꯍꯥꯛꯀꯤ ꯃꯇꯨꯡ ꯅꯤꯡꯊꯧꯗꯨ ꯊꯣꯛꯂꯛꯂꯒ ꯂꯨꯆꯤꯡꯕ ꯃꯆꯥꯁꯤꯡ ꯂꯥꯟꯃꯤ ꯃꯌꯥꯝꯅ ꯂꯩꯐꯝ ꯑꯗꯣꯝꯂꯣꯝꯗ ꯂꯥꯛꯂꯝꯃꯤ ꯂꯨꯆꯤꯡꯕ ꯃꯆꯥꯁꯤꯡ ꯑꯗꯨꯁꯨ ꯅꯤꯡꯊꯧꯗ ꯏꯀꯥꯏ ꯈꯨꯝꯅꯕ ꯎꯅꯔꯛꯂꯝꯃꯤ ꯅꯤꯡꯊꯧꯅ ꯅꯈꯣꯏ ꯍꯧꯖꯤꯛ ꯆꯥꯛ ꯂꯣꯏꯔꯕꯅꯤ ꯑꯗꯨꯅ ꯅꯁꯥ ꯅꯁꯥꯒꯤ ꯆꯥꯛꯁꯤꯡ ꯑꯗꯣ ꯌꯣꯝꯅꯔꯒ ꯊꯧꯉꯝꯕ ꯊꯤꯕ ꯈꯣꯡꯁꯥꯟꯅꯕ ꯌꯥꯔꯦ ꯐꯒꯅꯤ ꯅꯤꯡꯊꯧ ꯅꯅꯥꯏ ꯑꯩꯈꯣꯏ ꯏꯅꯤꯡꯊꯧꯅ ꯍꯥꯏꯕꯗꯨꯃꯛ ꯇꯧꯖꯔꯒꯦ ꯑꯗꯨꯗꯤ ꯆꯥꯛ ꯍꯥꯟꯅ ꯌꯣꯝꯁꯤꯟꯅꯔꯒ ꯑꯗꯨꯝ ꯈꯣꯡꯁꯥꯟꯈ꯭ꯔꯣꯀꯣ ꯑꯁꯤ ꯍꯥꯏꯔꯒ ꯅꯤꯡꯊꯧ ꯑꯗꯨ ꯃꯤꯐꯝꯁꯪ ꯑꯗꯣꯝꯂꯣꯝꯗ ꯆꯠꯂꯝꯃꯤ ꯅꯤꯡꯊꯧꯅ ꯃꯤꯐꯝꯁꯪ ꯃꯅꯨꯡ ꯑꯗꯨꯗ ꯍꯦꯛ ꯆꯪꯒꯦ ꯇꯧꯔꯛꯄꯒ ꯇꯣꯝꯊꯤꯟ ꯈꯥꯒꯦꯝꯕ ꯂꯦꯝꯕ ꯃꯈꯣꯏ ꯑꯍꯨꯝ ꯑꯗꯨ ꯄ꯭ꯔꯞ ꯆꯪꯁꯤꯜꯂꯛꯂꯒ ꯅꯤꯡꯊꯧ ꯑꯗꯨꯕꯨ ꯀꯧꯔꯗꯨꯅ ꯏꯀꯥꯏ ꯈꯨꯝꯅꯕ ꯎꯠꯂꯝꯃꯤ ꯅꯤꯡꯊꯧꯅ ꯃꯈꯣꯏ ꯑꯍꯨꯝ ꯑꯗꯨꯗ ꯌꯦꯡꯂꯛꯂꯒ ꯅꯈꯣꯏ ꯑꯍꯨꯝꯅ ꯑꯩꯒꯤ ꯅꯥꯛꯇ ꯂꯥꯛꯄ ꯑꯁꯤꯗꯤ ꯀꯔꯤ ꯂꯩꯔꯦ ꯏꯅꯤꯡꯊꯧ ꯑꯩꯈꯣꯏꯁꯤ ꯍꯧꯖꯤꯛ ꯍꯋꯥꯏꯖꯔꯒꯦ ꯉꯁꯤꯗꯤ ꯑꯩꯈꯣꯏꯒꯤ ꯏꯊꯧ ꯇꯧꯕ ꯅꯨꯃꯤꯠꯁꯨ ꯅꯠꯇꯕꯅꯤꯅ ꯅꯤꯡꯊꯧꯗꯨ ꯇꯣꯝꯊꯤꯟꯗ ꯃꯃꯤꯠꯇꯨ ꯃꯔꯧ ꯂꯩꯅ ꯌꯦꯡꯂꯗꯨꯅ ꯀꯔꯤꯒꯤ ꯍꯋꯥꯏꯒꯅꯤ ꯍꯋꯥꯏꯕ ꯌꯥꯔꯣꯏ ꯉꯁꯤ ꯅꯈꯣꯏ ꯃꯊꯧ ꯇꯧꯔꯒ ꯂꯩꯒꯗꯕꯅꯤꯅꯦ ꯏꯅꯤꯡꯊꯧ ꯉꯁꯤ ꯃꯊꯧ ꯇꯧꯒꯗꯕ ꯂꯥꯟꯃꯤꯁꯤꯡꯁꯨ ꯂꯥꯛꯑꯦ ꯃꯈꯣꯏꯅ ꯀꯃꯥꯏꯅ ꯇꯧꯕꯅꯣ ꯏꯅꯤꯡꯊꯧ ꯍꯥꯏ ꯈꯥꯒꯦꯝꯕ ꯅꯤꯡꯊꯧ ꯑꯩꯒꯤ ꯏꯊꯛꯇ ꯋꯥ ꯈꯨꯝꯃꯛꯀꯅꯨ ꯅꯤꯡꯊꯧ ꯑꯣꯏꯅ ꯇꯧ ꯍꯥꯏꯔꯒꯗꯤ ꯃꯗꯨ ꯇꯧꯒꯗꯕꯅꯤꯅꯦ ꯑꯁꯤ ꯍꯥꯏꯔꯝꯂꯒ ꯅꯤꯡꯊꯧ ꯑꯗꯨ ꯃꯤꯐꯝꯁꯪ ꯃꯅꯨꯡ ꯑꯗꯨꯗ ꯆꯪꯈꯤꯔꯝꯃꯤ ꯇꯣꯝꯊꯤꯟꯅ ꯑꯩꯗꯤꯕ ꯄꯦꯜꯂꯕꯅꯤ ꯍꯥꯏꯁꯤꯅꯤꯀꯣ ꯀꯥꯟꯅꯗꯦ ꯂꯦꯡꯉꯁꯤ ꯏꯇꯥꯎ ꯑꯁꯤ ꯍꯥꯏꯔꯒ ꯃꯈꯣꯏ ꯑꯍꯨꯝ ꯑꯗꯨ ꯑꯣꯟꯊꯣꯛꯂꯒ ꯊꯣꯛꯈꯤꯔꯝꯃꯤ ꯑꯗꯨꯒ ꯅꯥꯀꯜ ꯑꯃꯔꯣꯝꯗꯒꯤ ꯐꯝꯅꯥꯏꯕ ꯃꯔꯛꯇꯒꯤ ꯑꯐꯕ ꯐꯝꯅꯥꯏꯕ
ꯃꯈꯣꯏ ꯑꯍꯨꯝ ꯋꯥꯔꯤ ꯁꯥꯟꯅꯔꯗꯨꯅ ꯁꯅꯥ ꯀꯣꯅꯨꯡ ꯀꯥꯔꯛꯄꯒꯤ ꯂꯥꯛꯄꯗ ꯐꯝꯅꯥꯏꯕ ꯑꯃꯅ ꯇꯣꯝꯊꯤꯟ, ꯈꯥꯒꯦꯝꯕ, ꯂꯦꯝꯕ ꯃꯈꯣꯏ ꯑꯍꯨꯝ ꯑꯗꯨꯕꯨ ꯎꯔꯗꯨꯅ ꯑꯁꯨꯝꯅ ꯀꯧꯔꯛꯂꯝꯃꯤ. ꯏꯅꯥꯎꯆꯥ, ꯅꯈꯣꯏ ꯅꯨꯡꯁꯥ ꯂꯥꯟꯃꯤꯁꯤꯡ ꯅꯠꯇ꯭ꯔꯣ? ꯊꯧꯉꯝꯕꯒ ꯍꯦꯛ ꯄꯨꯟꯕꯗꯨꯕꯨ ꯅꯈꯣꯏ ꯅꯠꯇꯕ꯭ꯔꯥꯅꯦ? ꯍꯣꯏ, ꯃꯥꯅꯦ ꯑꯉꯝꯕ. ꯑꯗꯨꯗꯤ ꯅꯈꯣꯏꯅ ꯁꯤꯗ ꯂꯩꯔꯝꯃꯤꯕ ꯑꯁꯤꯗꯤ ꯅꯈꯣꯏꯕꯨ ꯌꯨꯝꯗꯒ ꯍꯋꯥꯏꯗ꯭ꯔꯕꯕ? ꯍꯣꯏ ꯑꯉꯝꯕ, ꯍꯋꯥꯏꯔꯨꯗ꯭ꯔꯦ. ꯑꯩꯈꯣꯏꯒꯤ ꯏꯅꯤꯡꯊꯧꯒꯤ ꯌꯥꯊꯪꯗꯒꯤꯅꯤ. ꯑꯣꯟꯊꯣꯛꯄꯅꯤꯗ. ꯑꯗꯨꯗꯤ ꯅꯈꯣꯏ ꯃꯄꯥꯟꯗ ꯊꯣꯛꯏꯕ ꯊꯧꯗꯣꯛꯁꯤꯡ ꯑꯗꯣ ꯑꯃꯠꯇ ꯈꯪꯉꯝꯃꯔꯣꯏꯅꯦ. ꯀꯔꯤ ꯊꯧꯗꯣꯛꯀ ꯊꯣꯛꯄ ꯂꯩꯔꯒꯦ ꯑꯉꯝꯕ? ꯃꯁꯤꯅꯤꯗ, ꯉꯔꯥꯡꯁꯦ ꯅꯈꯣꯏꯒꯤ ꯂꯨꯆꯤꯡꯕ ꯊꯧꯉꯝꯕ ꯍꯣꯏꯒꯤ ꯌꯨꯝꯗ ꯊꯧꯉꯝꯕꯒ ꯂꯥꯡꯖꯤꯡꯄꯨꯔꯦꯜ ꯁꯛꯍꯦꯟꯕꯒ ꯃꯈꯣꯏ ꯑꯅꯤ ꯈꯨꯠ ꯊꯣꯛꯅꯕꯗ ꯂꯥꯡꯖꯤꯡꯄꯨꯔꯦꯜ ꯁꯛꯍꯦꯟꯕ ꯑꯗꯣ ꯃꯍꯥꯛ ꯂꯩꯈꯤꯗ꯭ꯔꯦ. ꯑꯗꯨꯒ ꯂꯥꯟꯃꯤ ꯈꯔ ꯑꯃꯅ ꯑꯁꯣꯛꯄꯟ ꯌꯥꯎꯕꯒꯤ ꯑꯩꯈꯣꯏꯒꯤ ꯅꯤꯡꯊꯧꯅ ꯉꯔꯥꯡ ꯅꯨꯡꯗꯥꯡ ꯑꯁꯦ ꯊꯧꯉꯝꯕ ꯍꯣꯏꯒꯤ ꯈꯨꯜ ꯑꯗꯣ ꯌꯨꯝꯒ ꯃꯩ ꯂꯣꯏꯅ ꯊꯥꯗꯅ ꯃꯈꯣꯏꯒꯤ ꯈꯨꯜ ꯑꯗꯣ ꯂꯣꯏꯅ ꯅꯩꯈꯥꯏꯔꯝꯂꯕꯅꯤ. ꯑꯗꯨꯒ ꯅꯈꯣꯏꯒꯤ ꯑꯉꯝꯕ ꯊꯧꯉꯝꯕꯒꯤ ꯌꯨꯝꯁꯨ ꯃꯩꯅ ꯇꯨꯝ ꯆꯥꯛꯄꯗ ꯌꯥꯎꯈ꯭ꯔꯕꯅꯤ. ꯀꯔꯤꯅꯣ ꯍꯥꯏꯔꯤꯁꯤꯕꯣ? ꯑꯩꯈꯣꯏꯒꯤ ꯑꯉꯝꯕ ꯊꯧꯉꯝꯕꯕꯨ ꯏꯅꯤꯡꯊꯧꯅ ꯐꯥꯕ ꯂꯥꯛꯏꯕꯖꯥꯠꯔꯥ? ꯑꯩꯁꯨ ꯑꯗꯨꯃꯥꯏꯅ ꯐꯥꯕ ꯂꯥꯛꯄ ꯃꯥꯜꯂꯦ. ꯁꯦ, ꯐꯔꯦ. ꯑꯗꯣ ꯑꯩꯈꯣꯏ ꯏꯅꯤꯡꯊꯧꯒꯤ ꯃꯅꯥꯛꯇ ꯑꯃꯨꯛꯇ ꯆꯪꯉꯨꯈꯤꯒꯦ. ꯑꯗꯨꯒ ꯑꯁꯦꯡꯕ ꯑꯗꯣ ꯀꯔꯤꯅꯣ ꯍꯥꯏꯕꯗꯣ ꯐꯖꯅ ꯈꯪꯇꯣꯔꯛꯀꯦ. ꯍꯣꯏ ꯑꯉꯝꯕ, ꯆꯪꯕꯤꯔꯨꯔꯣ. ꯑꯁꯨꯝꯅ ꯐꯝꯅꯥꯏꯕ ꯑꯍꯨꯝ ꯑꯗꯨ ꯃꯤꯐꯝ ꯆꯪ ꯑꯗꯨꯝꯂꯣꯝꯗ ꯆꯠꯈꯤꯔꯝꯃꯤ. ꯈꯥꯒꯦꯝꯕꯅ, ꯑꯁ, ꯏꯇꯥꯎ, ꯁꯤꯗꯤ ꯑꯩꯈꯣꯏ ꯏꯅꯤꯡꯊꯧꯅ ꯌꯥꯒꯦꯔꯥ ꯌꯥꯔꯣꯏꯒꯦꯔꯥ ꯑꯩꯈꯣꯏ ꯄꯨꯂꯞ ꯁꯅꯥ ꯀꯣꯅꯨꯡꯁꯤꯗꯒꯤ ꯌꯥꯡꯒꯣꯏ ꯁꯒꯣꯜ ꯌꯥꯡꯅ ꯊꯧꯔꯒ ꯊꯧꯗꯣꯛꯈ꯭ꯔꯁꯤ. ꯊꯣꯛꯈ꯭ꯔꯁꯤ ꯏꯇꯥꯎ ꯑꯗꯨꯗꯤ. ꯑꯗꯨꯒ ꯏꯇꯥꯎ ꯊꯧꯉꯝꯕꯒꯤ ꯈꯣꯡꯒꯨꯜ ꯑꯗꯣ ꯂꯤꯔꯨꯔꯁꯤ. ꯑꯁꯨꯝꯅ ꯃꯈꯣꯏ ꯑꯍꯨꯝ ꯑꯗꯨ ꯍꯥꯊꯨ ꯃꯈꯣꯏꯒꯤ ꯂꯥꯟꯃꯤ ꯃꯌꯥꯝꯁꯤꯡ ꯑꯗꯨꯅ ꯂꯩꯔꯤꯕ ꯑꯗꯣꯝꯂꯣꯝꯗ ꯂꯥꯛꯂꯗꯨꯅ ꯂꯥꯟꯃꯤꯁꯤꯡ ꯑꯗꯨꯗ ꯇꯣꯝꯊꯤꯟꯅ ꯂꯥꯎꯔꯒ ꯍꯥꯏꯔꯛꯂꯝꯃꯤ. ꯂꯥꯟꯃꯤꯁꯤꯡ, ꯍꯧꯖꯤꯛꯃꯛ ꯅꯁꯥ ꯅꯁꯥꯒꯤ ꯄꯣꯠꯁꯦ ꯌꯣꯝꯁꯟꯅꯔꯣ. ꯑꯗꯨꯒ ꯌꯥꯡꯒꯣꯏ ꯁꯒꯣꯜ ꯄꯨꯁꯟꯅꯔꯣ. ꯍꯧꯖꯤꯛꯃꯛ ꯑꯩꯈꯣꯏ ꯊꯨꯅ ꯁꯅꯥ ꯀꯣꯅꯨꯡꯁꯤ ꯊꯥꯗꯣꯛꯑ ꯆꯠꯂꯁꯤ. ꯑꯩꯈꯣꯏꯒꯤ ꯂꯨꯆꯤꯡꯕ ꯊꯧꯉꯝꯕ ꯀꯟꯗꯕ ꯌꯥꯗꯦ. ꯂꯥꯟꯃꯤꯁꯤꯡ ꯑꯗꯨꯁꯨ ꯂꯥꯎꯔꯤꯕ ꯑꯁꯤ ꯇꯥꯕꯗꯒꯤ ꯑꯉꯛꯄ ꯑꯃꯒ ꯂꯣꯏꯅꯔꯗꯨꯅ ꯃꯁꯥ ꯃꯁꯥꯒꯤ ꯄꯣꯠꯆꯩꯁꯤꯡ ꯑꯗꯨꯕꯨ ꯊꯨꯅ ꯌꯣꯝꯁꯤꯟꯅꯔꯗꯨꯅ ꯌꯥꯡꯒꯣꯏ ꯁꯒꯣꯜ ꯊꯛꯇ ꯍꯥꯞꯀꯠꯂꯒ ꯌꯥꯡꯒꯣꯏ ꯁꯒꯣꯜꯁꯤꯡ ꯑꯗꯨꯕꯨ ꯊꯧꯗꯣꯛꯈꯤꯔꯝꯃꯤ. ꯑꯁꯨꯝꯅ ꯅꯣꯡꯆꯥ ꯂꯥꯟꯃꯤꯁꯤꯡ ꯑꯗꯨꯅ ꯌꯥꯡꯒꯣꯏ ꯁꯒꯣꯜ ꯌꯥꯡꯅ ꯊꯧꯔꯛꯄ ꯑꯁꯤꯗ ꯊꯣꯡꯉꯥꯛꯂꯣꯏ ꯑꯅꯤꯗꯨ ꯉꯛꯅ ꯌꯦꯡꯅꯔꯝꯃꯤ. ꯇꯣꯝꯊꯤꯟꯅ ꯊꯣꯡꯖꯥꯎ ꯑꯗꯨꯒꯤ ꯃꯅꯥꯛꯇ ꯌꯧꯁꯤꯜꯂꯛꯂꯒ ꯊꯣꯡꯖꯥꯎ ꯑꯁꯤꯕꯨ ꯍꯥꯡꯇꯣꯛꯑꯣ ꯍꯥꯏꯗꯨꯅ ꯍꯥꯏꯔꯝꯃꯤ. ꯊꯣꯡꯉꯥꯛꯄ ꯑꯅꯤꯗꯨꯁꯨ ꯊꯣꯡꯖꯥꯎ ꯑꯗꯨꯕꯨ ꯍꯥꯡꯇꯣꯔꯛꯎ ꯍꯥꯏꯕ ꯌꯥꯔꯛꯇꯕ ꯑꯁꯤꯗ ꯇꯣꯝꯊꯤꯟꯅ ꯈꯔ ꯀꯤꯍꯜꯂꯕ ꯃꯇꯨꯡ ꯊꯣꯡꯖꯥꯎ ꯑꯗꯨꯕꯨ ꯍꯥꯡꯇꯣꯛꯍꯜꯂꯝꯃꯤ. ꯑꯗꯨꯒ ꯅꯣꯡꯆꯥ ꯂꯥꯟꯃꯤꯁꯤꯡ ꯑꯗꯨ ꯅꯨꯡꯁꯤꯠꯀꯤ ꯃꯃꯥꯡ ꯊꯥꯅ ꯌꯥꯡꯒꯣꯏ ꯁꯒꯣꯜꯁꯤꯡ ꯑꯗꯨꯕꯨ ꯊꯧꯔꯗꯨꯅ ꯆꯠꯈꯤꯔꯝꯃꯤ. ꯍꯧꯖꯤꯛ ꯊꯧꯉꯝꯕ ꯍꯣꯏꯒꯤ ꯈꯨꯜ ꯌꯧꯁꯤꯜꯂꯛꯂꯗꯨꯅ ꯈꯨꯜ ꯃꯅꯨꯡ ꯑꯗꯨꯗ ꯇꯞꯅ ꯆꯠꯂꯒ ꯂꯩꯔꯝꯂꯤꯕ ꯐꯤꯕꯝ ꯑꯗꯨꯕꯨ ꯀꯣꯌꯦꯡ ꯌꯦꯡꯗꯨꯅ ꯂꯩꯔꯝꯃꯤ. ꯈꯥꯒꯦꯝꯕꯅ, ꯑꯁ, ꯈꯨꯜꯒꯤ ꯌꯨꯝꯁꯤꯡꯁꯤꯗꯤ ꯃꯩꯅ ꯂꯣꯏꯅ ꯇꯨꯝꯅ ꯆꯥꯈ꯭ꯔꯦꯗꯅ ꯏꯇꯥꯎ. ꯁꯤꯗꯤ ꯐꯠꯃꯟꯗꯦꯗ ꯏꯅꯤꯡꯊꯧ. ꯌꯦꯡꯉꯨꯅꯦ ꯏꯇꯥꯎ, ꯃꯤꯑꯣꯏꯁꯤꯡ ꯑꯁꯤꯅ ꯎꯒꯤ ꯃꯈꯥꯗ ꯐꯤ ꯑꯃꯃꯝ ꯈꯜꯂꯒ ꯂꯩꯅꯔꯤꯕ ꯑꯁꯦ. ꯏꯇꯥꯎ, ꯌꯦꯡꯉꯨꯅꯦ, ꯃꯈꯣꯏꯅ ꯑꯋꯥꯕ ꯈꯪꯅꯔꯤꯕꯁꯤꯡ ꯑꯁꯦ. ꯏꯇꯥꯎ, ꯐꯖꯅ ꯐꯨꯕꯤꯔꯝꯂꯕ ꯃꯥꯜꯂꯦ. ꯍꯧꯒꯠꯄ ꯉꯝꯗꯕ ꯌꯥꯎꯔꯦꯅꯦ ꯏꯇꯥꯎ. ꯑꯁꯨꯝꯅ ꯅꯣꯡꯆꯥ ꯂꯥꯟꯃꯤꯁꯤꯡ ꯑꯗꯨꯅ ꯌꯥꯡꯒꯣꯏ ꯁꯒꯣꯜ ꯊꯧꯔꯗꯨꯅ ꯃꯔꯤ ꯆꯠꯂꯤꯕ ꯑꯗꯨꯕꯨ ꯈꯨꯜ ꯑꯗꯨꯒꯤ ꯃꯤꯑꯣꯏꯁꯤꯡ ꯑꯗꯨꯅ ꯅꯨꯡꯉꯥꯏꯇꯕ ꯑꯋꯥꯕ ꯑꯃꯒꯤ ꯁꯛꯇꯝꯁꯤꯡ ꯑꯗꯨꯗ ꯂꯣꯏꯅ ꯌꯦꯡꯅꯔꯛꯂꯝꯃꯤ. ꯇꯣꯝꯊꯤꯟꯅ, ꯏꯇꯥꯎ, ꯃꯁꯤꯒꯤ ꯃꯄꯥ ꯑꯁꯤꯕꯨ ꯊꯧꯉꯝꯕꯒꯤ ꯃꯌꯨꯝꯒꯤ ꯃꯄꯥ ꯅꯠꯇꯕ꯭ꯔꯣ? ꯃꯥꯅꯦ ꯏꯇꯥꯎ. ꯁꯤꯗꯤ ꯂꯣꯏꯅ ꯇꯨꯝꯅ ꯆꯥꯈ꯭ꯔꯦꯅꯦ. ꯑꯗꯨꯗꯤ ꯏꯇꯥꯎ, ꯑꯩꯈꯣꯏ ꯍꯧꯖꯤꯛ ꯀꯩꯗꯧꯅꯤ? ꯃꯐꯝꯁꯤꯗ ꯁꯨꯝ ꯂꯩꯕꯗꯤ ꯌꯥꯔꯔꯣꯏ ꯏꯇꯥꯎ. ꯑꯩꯈꯣꯏ ꯏꯇꯥꯎ ꯊꯧꯉꯝꯕꯒꯤ ꯈꯣꯡꯒꯨꯜ, ꯃꯥꯒꯤ ꯈꯣꯡꯒꯨꯜ ꯂꯤꯊꯣꯛꯎꯔꯁꯤ ꯏꯇꯥꯎ. ꯍꯣꯏ ꯏꯇꯥꯎ, ꯑꯗꯨꯃꯥꯏꯅ ꯇꯧꯔꯁꯤ. ꯑꯗꯣ ꯑꯩꯈꯣꯏꯁꯦ ꯏꯇꯥꯎ ꯊꯤꯕ ꯆꯠꯄ ꯍꯥꯏꯔꯤꯕ ꯑꯁꯤꯕꯨ ꯀꯔꯣꯝ ꯊꯪꯕ ꯃꯥꯏꯀꯩꯗ ꯍꯥꯟꯅ ꯈꯣꯡꯁꯥꯟꯁꯤꯒꯦ ꯏꯇꯥꯎ? ꯏꯇꯥꯎ, ꯃꯥꯏꯀꯩ ꯑꯃ ꯍꯦꯛꯇꯗꯒꯤ ꯍꯧꯔꯁꯤ. ꯑꯗꯨꯒ ꯑꯩꯈꯣꯏ ꯍꯧꯖꯤꯛ ꯆꯥꯛ ꯍꯥꯟꯅ ꯆꯥꯊꯣꯛꯅꯔꯨꯔꯒ ꯈꯣꯡꯁꯥꯟꯕꯅ ꯐꯒꯅꯤ ꯏꯇꯥꯎ. ꯍꯣꯔꯦꯟ ꯆꯤꯡꯅꯨꯡ ꯃꯅꯨꯡꯗ ꯊꯤꯔꯛꯇꯧꯔꯤꯕꯅꯤꯅ ꯋꯥꯒꯅꯤ. ꯑꯗꯨꯗꯤ ꯑꯩꯈꯣꯏꯒꯤ ꯂꯥꯟꯃꯤꯁꯤꯡ ꯑꯁꯦ ꯃꯈꯣꯏꯁꯤꯡ ꯑꯁꯤꯗꯁꯨ ꯃꯔꯣꯜ ꯑꯁꯤ ꯈꯪꯍꯜꯂꯁꯤ ꯏꯇꯥꯎ. ꯑꯗꯣ ꯑꯩꯈꯣꯏ ꯃꯌꯥꯝ ꯉꯥꯏꯅꯐꯝꯗꯤ ꯑꯩꯈꯣꯏ ꯃꯔꯤꯅ ꯍꯦꯛ ꯉꯥꯏꯅꯕ ꯃꯐꯝ ꯑꯗꯨꯗ ꯊꯦꯡꯅꯔꯁꯤꯗꯅ ꯏꯇꯥꯎ. ꯍꯣꯏ ꯏꯇꯥꯎ, ꯃꯗꯨꯗ ꯊꯦꯡꯅꯔꯁꯤ. ꯑꯗꯨꯗꯤ ꯏꯇꯥꯎꯁꯤꯡ, ꯑꯩ ꯂꯥꯟꯃꯤ ꯃꯌꯥꯝꯁꯤꯡ ꯑꯗꯨꯗ ꯂꯣꯏꯅ ꯈꯪꯍꯜꯂꯨꯔꯒꯦꯀꯣ. ꯑꯁꯤ ꯍꯥꯏꯔꯒ ꯂꯦꯝꯕꯅ ꯌꯥꯡꯒꯣꯏ ꯁꯒꯣꯜ ꯊꯧꯔꯗꯨꯅ
ꯃꯈꯣꯏꯒꯤ ꯂꯥꯟꯃꯤꯁꯤꯡ ꯑꯗꯨꯅ ꯄꯔꯦꯡ ꯂꯦꯡꯂꯗꯨꯅ ꯂꯩꯔꯤꯕ ꯃꯅꯤꯡ ꯑꯗꯨ ꯐꯥꯎꯕ ꯂꯥꯛꯂꯗꯨꯅ ꯋꯥꯔꯣꯜ ꯑꯗꯨꯕꯨ ꯂꯥꯎꯔꯗꯨꯅ ꯍꯥꯏꯔꯝꯃꯤ꯫ ꯑꯁꯨꯝꯅ ꯅꯣꯡꯆ ꯂꯥꯟꯃꯤꯁꯤꯡ ꯑꯗꯨ ꯊꯧꯉꯝꯕꯒꯤ ꯈꯨꯜ ꯑꯗꯨꯗꯒꯤ ꯃꯁꯥ ꯃꯁꯥꯒꯤ ꯃꯌꯨꯝꯁꯤꯡ ꯑꯗꯨꯗ ꯈꯣꯡꯁꯥꯟꯅꯕꯤꯔꯝꯃꯤ꯫ ꯑꯗꯨꯒ ꯊꯧꯉꯝꯕ ꯍꯣꯏ ꯈꯨꯜ ꯑꯗꯨꯗꯒꯤ ꯅꯣꯡꯆ ꯂꯥꯟꯃꯤꯁꯤꯡ ꯌꯥꯎꯔꯤꯕꯁꯤꯡ ꯑꯗꯨꯗꯤ ꯃꯁꯥ ꯃꯁꯥꯒꯤ ꯌꯨꯝꯅ ꯃꯩ ꯆꯥꯛꯈ꯭ꯔꯕ ꯑꯗꯨꯗ ꯃꯤꯂꯨ ꯄꯤꯔꯥꯡ ꯏꯍꯧꯅꯅ ꯌꯦꯡꯅ ꯃꯃꯥ ꯃꯄꯥ ꯍꯣꯏꯒꯤ ꯃꯅꯥꯛꯇ ꯂꯩꯍꯧꯔꯝꯃꯤ꯫ ꯁꯣꯝꯗꯅ ꯁꯅꯥ ꯀꯣꯅꯨꯡꯗꯅꯤ ꯃꯤꯐꯝꯁꯪ ꯃꯅꯨꯡ ꯑꯗꯨꯗ ꯋꯥ ꯈꯟꯅꯕꯗ ꯃꯔꯩ ꯌꯦꯠꯅꯔꯛꯂꯗꯨꯅ ꯃꯈꯣꯏꯅ ꯇꯤꯜꯂꯤꯕ ꯗꯔꯕꯥꯔ ꯑꯗꯨ ꯄꯨꯝꯅꯤꯟ ꯅꯤꯜꯂꯝꯃꯤ꯫ ꯃꯁꯤꯗ ꯃꯔꯩ ꯌꯦꯠꯅꯔꯤꯕ ꯑꯁꯤ ꯐꯝꯅꯥꯏꯕ ꯑꯐꯕ ꯀꯥꯡꯕꯨ ꯑꯃꯗꯤ ꯐꯝꯅꯥꯏꯕ ꯐꯠꯇꯕ ꯀꯥꯡꯕꯨ ꯑꯅꯤꯒꯤ ꯃꯔꯛꯇꯅꯤ꯫ ꯑꯐꯕ ꯐꯝꯅꯥꯏꯕꯁꯤꯡꯅ ꯃꯈꯣꯏꯁꯤꯡ ꯑꯁꯤꯅ ꯍꯥꯏꯔꯤꯕ ꯑꯁꯤꯅ ꯑꯩꯈꯣꯏꯒꯤ ꯂꯥꯡꯖꯤꯡꯄꯨꯔꯦꯜ ꯁꯛꯍꯦꯟꯕꯅ ꯁꯤꯔꯤꯕ ꯑꯗꯣ ꯇꯁꯦꯡꯕꯃꯛꯇꯤ ꯁꯤꯔꯝꯃꯣꯏꯗꯕꯅꯤ꯫ ꯑꯗꯨꯕꯨ ꯃꯥꯅ ꯃꯤꯒꯤ ꯃꯄꯨꯔꯣꯏꯕ ꯂꯩꯔꯕ ꯅꯨꯄꯤ ꯑꯗꯨꯗ ꯃꯍꯥꯛꯅ ꯃꯤꯇꯥꯔꯨꯔꯕꯅꯤꯅ ꯀꯥꯔꯟ ꯇꯧꯔꯨꯕꯒꯤ ꯁꯣꯏꯗꯅ ꯑꯣꯏꯔꯝꯒꯅꯤ꯫ ꯐꯠꯇꯕ ꯀꯥꯡꯕꯨꯁꯤꯡ ꯑꯗꯨꯅ ꯑꯃꯨꯛ ꯃꯥꯅ ꯐꯅ ꯀꯥꯔꯟ ꯇꯧꯔꯁꯨ ꯈꯨꯠ ꯊꯥꯅꯗꯕꯤ ꯐꯖꯅ ꯍꯥꯏꯅꯕ ꯌꯥꯗ꯭ꯔꯣ? ꯑꯗꯨꯒ ꯃꯈꯣꯏ ꯑꯅꯤ ꯈꯨꯠ ꯊꯥꯅꯔꯁꯨ ꯂꯥꯡꯖꯤꯡꯄꯨꯔꯦꯜ ꯁꯛꯍꯦꯟꯕꯒꯤ ꯀꯔꯤꯒꯤ ꯃꯥꯒꯤ ꯌꯥꯏꯕꯤ ꯊꯋꯥꯏ ꯂꯧꯔꯤꯕ? ꯃꯤꯒꯤ ꯌꯥꯏꯕꯤ ꯊꯋꯥꯏ ꯂꯧꯔꯨꯔꯗꯤ ꯃꯥ ꯑꯍꯛꯄ ꯁꯦꯔꯥꯛ ꯐꯪꯐꯝ ꯊꯣꯛꯇ꯭ꯔꯣ? ꯀꯔꯤꯒꯤꯅꯣ ꯍꯥꯏꯁꯤꯕꯣ? ꯐꯠꯇꯕ ꯃꯤꯗꯤ ꯃꯥꯂꯦꯝ ꯑꯁꯤꯗ ꯀꯨꯏꯅ ꯍꯤꯡꯍꯜꯂꯒ ꯀꯔꯤꯒꯤ ꯊꯝꯒꯗꯧꯔꯤꯕꯅꯣ? ꯑꯗꯨꯅ ꯅꯣꯡꯆꯥꯒꯤ ꯂꯨꯆꯤꯡꯕ ꯊꯧꯉꯝꯕꯅ ꯃꯗꯨ ꯈꯪꯗꯅ ꯑꯩꯈꯣꯏꯒꯤ ꯂꯥꯡꯖꯤꯡꯄꯨꯔꯦꯜ ꯁꯛꯍꯦꯟꯕꯒꯤ ꯌꯥꯏꯕꯤ ꯊꯋꯥꯏ ꯑꯗꯣ ꯂꯧꯔꯤꯕ ꯁꯣꯏꯗꯅ ꯑꯣꯏꯔꯝꯒꯅꯤ꯫ ꯅꯤꯡꯊꯧ ꯑꯗꯨꯅ ꯍꯥꯏ ꯐꯝꯅꯥꯏꯕꯁꯤꯡ, ꯅꯈꯣꯏꯅ ꯀꯔꯤꯒꯤꯅꯣ ꯑꯔꯦꯝꯕꯗ ꯃꯔꯩ ꯌꯦꯠꯅꯔꯒ ꯂꯩꯔꯤꯕ ꯑꯗꯨꯕꯣ? ꯅꯈꯣꯏ ꯅꯤꯡꯊꯧ ꯑꯩꯁꯤ ꯎꯁꯤꯠꯇ꯭ꯔꯤꯕ ꯍꯥꯏꯕꯗꯨꯔꯣ? ꯑꯗꯨꯒ ꯅꯈꯣꯏꯅ ꯉꯥꯡꯅꯔꯤꯕ ꯑꯗꯣ ꯇꯥꯕ ꯌꯥꯕ ꯑꯃꯠꯇꯕꯨ ꯌꯥꯎꯗꯦꯅꯦ꯫ ꯐꯅ ꯐꯔꯕꯁꯨ ꯐꯠꯇ꯭ꯔꯕꯁꯨ ꯃꯤꯒꯤ ꯌꯥꯏꯕꯤ ꯊꯋꯥꯏ ꯂꯧꯕꯕꯨ ꯀꯅꯥꯅ ꯂꯧꯅꯒꯦ? ꯀꯥꯟꯅꯗꯦ꯫ ꯑꯔꯦꯝꯕꯗ ꯃꯔꯩ ꯇꯧꯅꯔꯛꯀꯅꯨꯀꯣ꯫ ꯑꯩ ꯇꯥꯕꯗ ꯌꯥꯝ ꯋꯥꯏ꯫ ꯍꯧꯖꯤꯛ ꯂꯨꯆꯤꯡꯕ ꯃꯆꯥꯁꯤꯡ ꯑꯁꯤꯅ ꯂꯨꯆꯤꯡꯗꯨꯅ ꯃꯥꯏꯀꯩ ꯈꯨꯗꯤꯡꯃꯛꯇ ꯊꯤꯕ ꯂꯣꯏꯅ ꯈꯣꯡꯁꯥꯟꯅꯔꯝꯃꯅꯤ꯫ ꯑꯗꯨꯒ ꯃꯍꯥꯛꯄꯨ ꯍꯦꯛ ꯐꯪꯕ ꯃꯤꯀꯨꯞꯇ ꯂꯨꯔꯦꯜ ꯑꯗꯣ ꯀꯛꯂꯒ ꯌꯥꯏꯕꯤ ꯊꯋꯥꯏ ꯂꯧꯔꯨꯒꯅꯤ ꯑꯩꯅ ꯁꯨꯡꯁꯣꯏ ꯁꯣꯏꯗꯅ꯫ ꯐꯝꯅꯥꯏꯕ ꯑꯃꯅ ꯏꯅꯤꯡꯊꯧ, ꯑꯩꯈꯣꯏꯒꯤ ꯂꯥꯡꯖꯤꯡꯄꯨꯔꯦꯜꯒꯤ ꯑꯁꯤꯕ ꯍꯛꯆꯥꯡꯁꯤꯕꯨ ꯀꯣꯅꯨꯡ ꯃꯅꯨꯡꯁꯤꯗ ꯃꯥꯒꯤ ꯃꯊꯧ ꯃꯉꯝ ꯑꯗꯨꯝ ꯄꯥꯡꯊꯣꯛꯀꯗꯧꯔꯤꯕ꯭ꯔꯥ? ꯁꯅꯥ ꯀꯣꯅꯨꯡ ꯃꯅꯨꯡꯗ ꯄꯥꯡꯊꯣꯛꯏ꯫ ꯃꯍꯥꯛꯀꯤ ꯃꯈꯨꯜ ꯑꯗꯨꯗ ꯃꯗꯨꯗ ꯑꯣꯏꯅ ꯄꯥꯡꯊꯣꯛꯍꯟꯒꯅꯤ ꯑꯩꯅ꯫ ꯏꯅꯤꯡꯊꯧ, ꯑꯗꯨꯗꯤ ꯂꯥꯡꯖꯤꯡꯄꯨꯔꯦꯜꯒꯤ ꯈꯨꯜꯗ ꯊꯤꯟꯗꯣꯛꯈꯤꯕꯅ ꯐꯔꯣꯏꯗ꯭ꯔꯥ? ꯅꯠꯇ꯭ꯔꯕꯗꯤ ꯑꯁꯤꯕ ꯍꯛꯆꯥꯡꯁꯤ ꯃꯊꯧ ꯃꯉꯝꯁꯨ ꯇꯧꯗꯅ ꯊꯝꯕꯗꯤ ꯐꯠꯇꯦ꯫ ꯉꯝꯕ, ꯑꯩꯁꯨ ꯈꯪꯏ꯫ ꯑꯗꯨꯅ ꯍꯧꯖꯤꯛ ꯑꯩꯅ ꯂꯥꯟꯃꯤ ꯈꯔ ꯑꯩꯈꯣꯏꯒꯤ ꯂꯥꯡꯖꯤꯡꯄꯨꯔꯦꯜꯒꯤ ꯑꯁꯤꯕ ꯍꯛꯆꯥꯡ ꯑꯁꯤꯕꯨ ꯊꯤꯜꯍꯜꯂꯨꯔꯗꯕꯅꯤ꯫ ꯑꯁꯤ ꯍꯥꯏꯔꯒ ꯂꯥꯟꯃꯤ ꯑꯃ ꯀꯧꯁꯤꯜꯂꯗꯨꯅ ꯂꯥꯟꯃꯤ ꯑꯗꯨ ꯂꯥꯡꯖꯤꯡꯄꯨꯔꯦꯜꯒꯤ ꯑꯁꯤꯕ ꯍꯛꯆꯥꯡ ꯑꯗꯨꯕꯨ ꯊꯤꯜꯍꯜꯂꯨꯅꯕ ꯍꯥꯏꯗꯨꯅ ꯌꯥꯊꯪ ꯄꯤꯈꯤꯔꯝꯃꯤ꯫ ꯁꯣꯝꯗꯅ ꯅꯣꯡꯆ ꯂꯥꯟꯃꯤꯁꯤꯡ ꯑꯗꯨ ꯃꯍꯩ ꯃꯌꯨꯝꯗ ꯆꯥꯛ ꯆꯥꯅꯔꯨꯔꯕ ꯃꯇꯨꯡ ꯃꯈꯣꯏꯁꯤꯡ ꯑꯗꯨ ꯑꯃꯨꯛ ꯂꯥꯛꯅꯔꯗꯨꯅ ꯉꯥꯏꯅꯁꯦ ꯍꯥꯏꯔꯤꯕ ꯃꯐꯝ ꯑꯗꯨꯗ ꯂꯣꯏꯅ ꯁꯨꯅ ꯇꯤꯜꯂꯝꯃꯤ꯫ ꯇꯣꯝꯊꯤꯟꯅ ꯑꯗꯨꯗꯤ ꯑꯩꯈꯣꯏꯒꯤ ꯂꯥꯟꯃꯤꯁꯤꯡ ꯂꯣꯏꯅ ꯁꯨꯔꯕꯅꯤꯅ ꯃꯥꯡꯗ ꯎꯔꯤꯕ ꯆꯤꯡ ꯑꯁꯤꯗꯒꯤ ꯍꯦꯛꯇ ꯀꯥꯈꯠꯂꯒ ꯊꯤꯕ ꯍꯧꯔꯁꯤ꯫ ꯃꯌꯥꯝ ꯌꯥꯅꯔꯦꯀꯣ? ꯍꯣꯏ ꯌꯥꯔꯦ ꯏꯌꯥꯝꯕ, ꯃꯁꯤꯗꯒꯤ ꯍꯦꯛꯇ ꯍꯧꯔꯁꯤ꯫ ꯑꯁꯨꯝꯅ ꯅꯣꯡꯆ ꯂꯥꯟꯃꯤꯁꯤꯡ ꯑꯗꯨ ꯆꯤꯡ ꯑꯗꯨꯕꯨ ꯇꯝꯅ ꯊꯧꯅꯈꯤꯔꯝꯃꯤ꯫ ꯁꯣꯝꯗ ꯏꯄꯨ ꯑꯃꯥꯏꯕ ꯄꯨꯔꯦꯝꯕ ꯑꯗꯨ ꯍꯧꯖꯤꯛ ꯂꯩꯕꯥꯛ ꯑꯁꯤꯗ ꯊꯣꯛꯂꯤꯕ ꯊꯧꯗꯣꯛꯁꯤꯡ ꯑꯁꯤꯕꯨ ꯇꯥꯕꯗꯒꯤ ꯅꯤꯡꯊꯧꯗ ꯁꯥꯎꯅꯤꯡꯕ ꯄꯣꯛꯂꯝꯃꯤ꯫ ꯑꯗꯨꯒ ꯑꯃꯔꯣꯝꯗ ꯊꯧꯉꯝꯕꯒꯤ ꯈꯜꯂꯒ ꯌꯥꯝꯅ ꯅꯨꯡꯉꯥꯏꯖꯔꯝꯗꯦ꯫ ꯑꯁꯨꯝꯅ ꯑꯁꯨꯝ ꯈꯜꯂꯝꯕꯗꯒꯤ ꯏꯄꯨ ꯑꯃꯥꯏꯕ ꯑꯗꯨ ꯃꯆꯤꯟꯗꯒꯤ ꯁꯣꯟꯊꯥꯡꯅꯅ ꯋꯥ ꯁꯣꯜꯂꯛꯂꯝꯃꯤ꯫ ꯂꯩꯕꯥꯛ ꯑꯁꯤ ꯑꯑꯣꯟꯕ ꯑꯃꯗꯤ ꯄꯨꯔꯛꯂꯅꯤꯁꯦ꯫ ꯑꯗꯨꯒ ꯑꯩꯈꯣꯏꯒꯤ ꯅꯤꯡꯊꯧ ꯑꯁꯦ ꯃꯃꯥꯡꯉꯩꯗ ꯑꯩꯅ ꯍꯥꯏꯔꯝꯕ ꯋꯥ ꯑꯗꯨꯕꯨ ꯀꯥꯎꯔꯕ ꯃꯥꯜꯂꯦ꯫ ꯃꯍꯥꯛ ꯉꯥꯛꯅ ꯆꯠꯇ꯭ꯔꯦꯅꯤ꯫ ꯑꯁꯨꯝꯅ ꯁꯣꯜꯂꯗꯨꯅ ꯃꯅꯥꯛꯇ ꯂꯩꯔꯤꯕ ꯏꯁꯤꯡ ꯄꯥꯇ꯭ꯔ ꯑꯗꯨꯕꯨ ꯂꯧꯈꯠꯂꯒ ꯂꯥꯏꯖ ꯏꯁꯤꯡ ꯌꯧ ꯃꯃꯥ ꯊꯛꯆꯤꯜꯂꯝꯃꯤ꯫ ꯇꯁꯦꯡꯕꯗꯤ ꯏꯄꯨ ꯑꯃꯥꯏꯕ ꯄꯨꯔꯦꯝꯕ ꯑꯁꯤ ꯂꯥꯏꯒꯤ ꯊꯧꯒꯜ ꯇꯧꯕꯅꯤꯅ ꯇꯨꯡꯗ ꯊꯣꯛꯂꯛꯀꯗꯕꯁꯤꯡ ꯃꯌꯦꯛ ꯁꯦꯡꯅ ꯎꯔꯝꯃꯤ꯫ ꯊꯧꯉꯝꯕ ꯍꯣꯏꯗꯨ ꯆꯥꯛ ꯆꯥꯕ ꯂꯣꯏꯔꯕ ꯃꯇꯨꯡ ꯊꯧꯉꯝꯕꯅ ꯎꯅꯥ ꯋꯥꯅꯥ ꯃꯌꯥꯝ ꯑꯃ ꯈꯣꯝꯖꯤꯜꯂꯗꯨꯅ ꯃꯈꯣꯏꯅ ꯂꯩꯔꯤꯕ ꯂꯩꯅꯨꯡ ꯑꯗꯨꯒꯤ ꯃꯊꯛꯇ ꯂꯣꯏꯅ ꯊꯝꯂꯝꯃꯤ꯫ ꯊꯧꯉꯝꯕꯅ ꯃꯃꯥ, ꯁꯤ ꯑꯣꯏꯔꯗꯤ ꯈꯪꯕ ꯉꯝꯃꯔꯣꯏꯅꯤꯀꯣ꯫ ꯅꯤꯡꯊꯧꯒꯤ ꯂꯥꯟꯃꯤꯁꯤꯡꯅ ꯊꯤꯕ ꯂꯥꯛꯑꯁꯨ ꯃꯈꯣꯏꯅ ꯈꯪꯕꯒꯤ ꯂꯝꯕꯤꯗꯤ ꯂꯩꯇ꯭ꯔꯦ꯫ ꯃꯈꯣꯏ ꯕꯥꯕꯨ, ꯈꯪꯕꯕꯨꯗꯤ ꯉꯝꯃꯔꯣꯏ꯫ ꯑꯗꯨꯗ ꯃꯊꯛ ꯑꯁꯤꯗ ꯂꯥꯟꯃꯤꯁꯤꯡ ꯑꯗꯣ ꯃꯈꯣꯏꯁꯤꯡ ꯑꯗꯨ ꯂꯥꯛꯂꯕꯁꯨ ꯆꯠꯇꯅꯕ ꯁꯥ ꯇꯤꯡꯍꯪꯁꯤꯡ ꯑꯗꯣ ꯈꯔ ꯌꯥꯜꯂꯨꯔꯒ ꯑꯀꯣꯏꯕ ꯑꯁꯦ ꯁꯤꯟꯊꯨꯡꯅ ꯊꯝꯂꯁꯤꯔ ꯃꯈꯣꯏ ꯕꯥꯕꯨ?
ꯌꯥꯏ ꯃꯃꯥ ꯃꯗꯨ ꯊꯝꯕꯅ ꯐꯒꯅꯤ ꯑꯗꯨꯗꯤ ꯑꯩ ꯊꯤꯕ ꯆꯠꯂꯒꯦꯀꯣ ꯅꯪ ꯑꯉꯥꯡ ꯑꯅꯤꯗꯣ ꯐꯖꯅ ꯁꯦꯟꯅꯔꯝꯃꯨꯀꯣ ꯃꯃꯥ ꯍꯣꯏ ꯍꯣꯏ ꯃꯈꯣꯏ ꯄꯥꯕꯨꯡ ꯑꯗꯣ ꯆꯠꯄꯗꯗꯤ ꯃꯤꯅ ꯈꯔ ꯁꯤꯡꯅ ꯆꯠꯄꯤꯌꯨꯀꯣ ꯏꯅꯤꯡꯊꯧꯒꯤ ꯂꯥꯟꯃꯤꯁꯤꯡ ꯑꯗꯣ ꯑꯩꯈꯣꯏꯕꯨ ꯊꯤꯕ ꯃꯈꯣꯏꯅ ꯁꯣꯏꯗꯅ ꯂꯥꯛꯂꯝꯒꯅꯤ ꯃꯈꯣꯏ ꯄꯥꯕꯨꯡ ꯃꯈꯣꯏꯁꯤꯡ ꯑꯗꯣ ꯑꯃꯨꯛ ꯊꯦꯡꯅꯔꯕꯗꯤ ꯈꯨꯗꯣꯡꯊꯤꯕ ꯅꯪꯒꯅꯤ ꯐꯒꯅꯤ ꯐꯒꯅꯤ ꯁꯥꯏꯀꯦꯟꯕꯤ ꯅꯅꯥꯏ ꯂꯣꯏꯅ ꯈꯪꯖꯩ ꯑꯁꯨꯝꯅ ꯆꯅꯨꯗ ꯐꯥꯒꯤ ꯃꯆꯥ ꯑꯃ ꯇꯧꯔꯝꯂꯒ ꯆꯥ ꯇꯤꯡꯈꯪ ꯑꯗꯨꯕꯨ ꯊꯤꯕ ꯆꯠꯈꯤꯔꯝꯃꯤ ꯅꯥꯀꯜ ꯑꯃꯔꯣꯝꯗꯅ ꯅꯤꯡꯊꯧꯒꯤ ꯌꯥꯊꯪꯗꯒꯤ ꯂꯥꯟꯃꯤ ꯈꯔꯅ ꯂꯥꯡꯖꯤꯡ ꯄꯨꯂꯦꯜꯒꯤ ꯑꯁꯤꯕ ꯍꯛꯆꯥꯡ ꯑꯗꯨꯕꯨ ꯍꯧꯖꯤꯛ ꯂꯥꯡꯖꯤꯡ ꯄꯨꯂꯦꯜ ꯆꯈꯦꯟꯕꯒꯤ ꯈꯨꯜ ꯌꯧꯔꯛꯂꯗꯨꯅ ꯃꯌꯨꯝꯒꯤ ꯁꯨꯃꯥꯡ ꯑꯗꯨꯗ ꯄꯨꯁꯤꯜꯂꯛꯂꯒ ꯊꯝꯂꯝꯃꯤ ꯌꯨꯝꯒꯤ ꯃꯤꯑꯣꯏꯁꯤꯡ ꯑꯗꯨꯁꯨ ꯃꯍꯩ ꯃꯍꯩ ꯏꯃꯨꯡꯗꯒꯤ ꯊꯣꯛꯂꯛꯂꯒ ꯆꯈꯦꯟꯕꯒꯤ ꯍꯛꯆꯥꯡ ꯑꯗꯨꯕꯨ ꯀꯣꯜꯂꯗꯨꯅ ꯀꯞꯅꯔꯝꯃꯤ ꯂꯥꯟꯃꯤ ꯑꯃꯅ ꯏꯃꯨꯡꯒꯤ ꯃꯤꯑꯣꯏꯁꯤꯡ ꯑꯗꯨꯗ ꯆꯈꯦꯟꯕꯅ ꯃꯇꯧ ꯀꯔꯝꯅ ꯌꯥꯏꯕꯤ ꯊꯋꯥꯏ ꯑꯗꯨꯕꯨ ꯃꯥꯡꯈꯤꯕꯅꯣ ꯍꯥꯏꯕꯗꯨ ꯂꯣꯏꯅ ꯂꯤꯔꯗꯨꯅ ꯈꯪꯍꯜꯂꯕ ꯃꯇꯨꯡ ꯃꯐꯝ ꯑꯗꯨꯕꯨ ꯊꯥꯗꯣꯛꯂꯒ ꯂꯥꯟꯃꯤ ꯈꯔ ꯑꯗꯨ ꯍꯋꯥꯏꯅꯈꯤꯔꯝꯃꯤ ꯅꯨꯃꯤꯗꯥꯡ ꯋꯥꯏꯔꯝꯒꯤ ꯃꯇꯝꯗꯅꯤ ꯅꯣꯡꯆ ꯂꯥꯟꯃꯤꯁꯤꯡ ꯑꯗꯨ ꯆꯤꯡꯅꯨꯡꯒꯤ ꯃꯐꯝ ꯀꯌꯥ ꯆꯠꯇꯨꯅ ꯑꯁꯨꯝ ꯊꯤꯔꯛꯄ ꯑꯁꯤꯗ ꯍꯧꯖꯤꯛ ꯐꯥꯎꯕꯒꯤ ꯑꯣꯏꯅꯗꯤ ꯊꯧꯉꯝꯕꯕꯨ ꯊꯦꯡꯅꯔꯝꯗꯦ ꯇꯣꯝꯊꯤꯟꯅ ꯑꯁ ꯋꯥꯔꯦꯗ ꯏꯇꯥꯎ ꯉꯁꯥꯏ ꯃꯈꯩ ꯊꯤꯔꯛꯏꯕꯁꯦ ꯏꯇꯥꯎꯗꯨꯕꯨ ꯊꯦꯡꯅꯕ ꯀꯧꯕ ꯂꯩꯇꯦꯅꯦ ꯇꯧꯔꯤꯁꯦ ꯑꯗꯨꯗꯤ ꯍꯌꯦꯡ ꯑꯣꯏꯅ ꯊꯤꯔꯁꯤ ꯏꯇꯥꯎ ꯉꯁꯤꯒꯤꯗꯤ ꯌꯨꯝꯗ ꯍꯋꯥꯏꯈ꯭ꯔꯁꯤ ꯍꯣꯏ ꯏꯇꯥꯎ ꯊꯨꯅ ꯍꯜꯋꯥꯏ ꯍꯧꯔꯁꯤ ꯃꯝꯁꯜꯂꯛꯑꯅꯤꯀꯣ ꯍꯣꯔꯦꯟ ꯃꯝꯁꯟꯈ꯭ꯔꯕꯗꯤ ꯂꯝꯍꯥꯡꯅꯤꯅ ꯑꯃꯨꯛ ꯐꯔꯦ ꯐꯔꯦ ꯑꯗꯨꯗꯤ ꯏꯇꯥꯎ ꯍꯜꯋꯥꯏꯔꯁꯤ ꯑꯁꯤ ꯍꯥꯏꯔꯒ ꯇꯣꯝꯊꯤꯟꯅ ꯆꯠꯃꯤꯟꯅꯔꯤꯕ ꯂꯥꯟꯃꯤꯁꯤꯡ ꯑꯗꯨꯗ ꯍꯜꯋꯥꯏꯔꯁꯤ ꯍꯥꯏꯗꯨꯅ ꯂꯥꯎꯔꯒ ꯃꯈꯣꯏꯒꯤ ꯌꯥꯡꯒꯣꯏ ꯁꯒꯣꯜ ꯊꯝꯍꯧꯕ ꯆꯤꯡꯈꯣꯡ ꯑꯗꯨꯗ ꯈꯣꯡꯁꯥꯟꯈꯤꯔꯝꯃꯤ ꯑꯁꯨꯝꯅ ꯅꯤꯡꯊꯧꯒꯤ ꯂꯥꯟꯃꯤꯁꯤꯡ ꯑꯗꯨꯅ ꯅꯨꯃꯤꯠ ꯈꯔ ꯊꯤꯔꯗꯨꯅ ꯂꯥꯛꯄ ꯑꯁꯤꯗ ꯐꯪꯕ ꯀꯧꯕꯗꯤ ꯂꯩꯔꯝꯗꯦ ꯑꯗꯨꯅ ꯅꯤꯡꯊꯧ ꯑꯗꯨꯅ ꯃꯤꯐꯝ ꯆꯪ ꯑꯗꯨꯗ ꯂꯨꯆꯤꯡꯕ ꯃꯆꯥꯁꯤꯡ ꯑꯗꯨꯕꯨ ꯀꯧꯁꯤꯜꯂꯗꯨꯅ ꯋꯥ ꯉꯥꯡꯅꯔꯝꯃꯤ ꯍꯥꯏ ꯀꯔꯤꯅꯣ ꯅꯈꯣꯏꯅ ꯈꯜꯂꯤꯕꯁꯦ ꯅꯈꯣꯏ ꯍꯧꯖꯤꯛ ꯐꯥꯎꯕ ꯊꯧꯉꯝꯕꯕꯨ ꯊꯤꯕ ꯉꯝꯗꯦ ꯑꯁꯤ ꯅꯠꯇ꯭ꯔꯥ ꯅꯈꯣꯏꯒꯤꯁꯦ ꯅꯤꯡꯊꯧ ꯑꯩꯉꯣꯟꯗ ꯊꯤꯔꯤ ꯍꯥꯏꯔꯒ ꯊꯤꯗꯅ ꯅꯈꯣꯏꯕꯨ ꯅꯆꯤꯟ ꯊꯤꯔꯤꯔꯥꯅꯦ ꯏꯅꯤꯡꯊꯧ ꯅꯅꯥ ꯑꯩꯈꯣꯏ ꯏꯅꯤꯡꯊꯧꯗ ꯆꯤꯟ ꯊꯤꯕ ꯇꯧꯖꯗꯦꯀꯣ ꯑꯩꯈꯣꯏꯁꯨ ꯑꯩꯈꯣꯏꯒꯤ ꯑꯉꯝꯕꯤ ꯊꯥꯛꯇ ꯆꯤꯡꯅꯨꯡ ꯃꯅꯨꯡ ꯆꯪꯗꯨꯅ ꯑꯩꯈꯣꯏꯒꯤ ꯑꯉꯝꯕ ꯊꯤꯖꯔꯤ ꯅꯤꯡꯊꯧ ꯃꯗꯨꯗ ꯃꯥꯅ ꯍꯩꯁꯤꯡꯅ ꯂꯣꯠꯈꯤꯕꯅ ꯅꯅꯥ ꯑꯩꯈꯣꯏꯅ ꯊꯤꯕ ꯐꯪꯖꯗꯕꯅꯤ ꯏꯅꯤꯡꯊꯧ ꯅꯅꯥ ꯑꯩꯅ ꯁꯨꯝ ꯈꯟꯖꯕꯗ ꯅꯣꯡꯁꯥꯒꯤ ꯂꯨꯆꯤꯡꯕ ꯊꯝꯐꯝ ꯑꯁꯤ ꯑꯩꯈꯣꯏꯒꯤ ꯌꯨꯝꯊꯪꯅꯕ ꯂꯩꯕꯥꯛꯇꯒ ꯂꯨꯅ ꯆꯦꯟꯈ꯭ꯔꯒ ꯂꯩꯈꯤꯕ ꯃꯥꯜꯂꯤ ꯅꯤꯡꯊꯧ ꯍꯦ ꯃꯗꯨ ꯑꯣꯏꯊꯣꯛꯇ꯭ꯔꯕꯅꯤ ꯅꯣꯡꯁꯥꯒꯤ ꯂꯨꯆꯤꯡꯕ ꯊꯧꯉꯝꯕꯅ ꯌꯨꯝꯊꯪꯅꯕ ꯂꯩꯕꯥꯛꯇ ꯆꯦꯟꯈ꯭ꯔꯒ ꯂꯣꯠꯄ ꯍꯥꯏꯕꯗꯗꯤ ꯃꯔꯝꯗꯤ ꯌꯥꯝꯅ ꯁꯤꯡꯕ ꯂꯨꯆꯤꯡꯕ ꯃꯆꯥ ꯑꯃꯅꯤ ꯀꯔꯤꯒꯨꯝꯕ ꯃꯍꯥꯛꯅ ꯌꯨꯝꯊꯪꯅꯕ ꯂꯩꯕꯥꯛꯇ ꯆꯦꯜꯂꯒ ꯂꯣꯠꯂꯒ ꯂꯩꯕ ꯃꯇꯝꯗ ꯑꯩꯅ ꯌꯥꯝꯅ ꯂꯥꯏꯅ ꯃꯍꯥꯛꯄꯨ ꯐꯥꯕ ꯉꯝꯒꯅꯤ ꯅꯈꯣꯏ ꯃꯔꯝ ꯈꯪꯕ꯭ꯔꯥ ꯍꯥꯏꯕꯗꯤ ꯍꯧꯖꯤꯛ ꯑꯩꯒꯤ ꯂꯥꯟꯃꯤ ꯈꯔ ꯃꯤꯆꯝ ꯁꯥꯔꯒ ꯌꯨꯝꯊꯪꯅꯕ ꯂꯩꯕꯥꯛꯁꯤꯡ ꯑꯗꯨꯗ ꯑꯩꯅ ꯈꯨꯠꯆꯤꯟ ꯊꯧꯔꯥꯡ ꯁꯤꯜꯂꯗꯨꯅ ꯂꯩꯍꯟꯈ꯭ꯔꯕꯅꯤ ꯏꯅꯤꯡꯊꯧꯅ ꯍꯥꯏꯕꯤꯔꯤꯁꯤꯅꯗꯤ ꯅꯣꯡꯁꯥꯒꯤ ꯂꯨꯆꯤꯡꯕ ꯃꯆꯥ ꯑꯁꯤ ꯑꯩꯈꯣꯏꯒꯤ ꯂꯩꯕꯥꯛꯁꯤꯗ ꯂꯩꯔꯤ ꯍꯥꯏꯕꯅꯤ ꯃꯗꯨꯃꯛ ꯂꯩꯔꯕꯅꯤ ꯑꯗꯨꯗꯅꯤ ꯑꯩꯅ ꯅꯈꯣꯏꯗ ꯃꯨꯟꯅ ꯊꯤꯕ ꯋꯥꯠꯂꯤ ꯍꯥꯏꯗꯨꯅ ꯍꯥꯏꯔꯤꯕ ꯑꯁꯤ ꯑꯗꯨꯅ ꯅꯈꯣꯏ ꯍꯧꯖꯤꯛꯃꯛ ꯈꯣꯡꯁꯥꯟꯅꯕ ꯇꯧꯔꯣ ꯃꯌꯥꯝꯅ ꯆꯪꯅꯕ ꯉꯝꯗ꯭ꯔꯕ ꯑꯁꯣꯡꯕ ꯎꯃꯪꯁꯤꯡ ꯑꯗꯨꯗ ꯆꯪꯁꯤꯜꯂꯨꯅꯦ ꯏꯅꯤꯡꯊꯧ ꯅꯅꯥ ꯑꯩꯈꯣꯏ ꯑꯊꯨꯕꯗ ꯐꯪꯅꯕ ꯊꯤꯖꯔꯛꯑꯒꯦ ꯑꯗꯨꯃꯛꯅꯤ ꯑꯩꯅ ꯄꯥꯝꯕ ꯑꯗꯨꯁꯨ ꯑꯗꯨꯃꯛꯅꯤ ꯑꯗꯨꯅ ꯅꯈꯣꯏ ꯀꯩꯗꯧꯕ ꯇꯥꯏ ꯅꯈꯣꯏ ꯊꯨꯅ ꯈꯣꯡꯁꯥꯟꯅꯕ ꯇꯧꯔꯣ ꯊꯤꯜꯂꯕꯅꯤ ꯂꯨꯆꯤꯡꯕ ꯃꯆꯥꯁꯤꯡ ꯑꯗꯨꯁꯨ ꯅꯤꯡꯊꯧꯗ ꯏꯀꯥꯏ ꯈꯨꯝꯅꯕ ꯎꯠꯂꯝꯂꯒ ꯊꯣꯛꯈꯤꯔꯝꯃꯤ ꯅꯥꯀꯜ ꯑꯃꯔꯣꯝꯗ ꯇꯣꯝꯊꯤꯟ ꯍꯣꯏꯗꯨ ꯑꯁꯨꯝ ꯊꯤꯔꯛꯄꯗ ꯐꯪꯃꯜꯂꯛꯇ꯭ꯔꯕꯗ ꯆꯤꯡꯈꯣꯡ ꯑꯃꯗ ꯄꯣꯊꯥꯔꯗꯨꯅ ꯂꯩꯅꯔꯝꯃꯤ ꯈꯥꯒꯦꯝꯕꯅ ꯏꯇꯥꯎ ꯂꯥꯟꯃꯤꯁꯤꯡꯁꯤ ꯂꯣꯏꯅ ꯋꯥꯅꯔꯝꯅꯤ ꯇꯧꯔꯤꯁꯦ ꯅꯠꯇꯦ ꯏꯇꯥꯎꯗꯨꯕꯨ ꯌꯨꯝꯊꯪꯅꯕ ꯂꯩꯕꯥꯛꯇꯒ ꯆꯦꯟꯈ꯭ꯔꯕ ꯖꯥꯠꯂꯁꯤꯅꯤ ꯍꯣꯏꯅꯦ ꯏꯇꯥꯎ ꯑꯩꯁꯨ ꯑꯗꯨꯃꯥꯏꯅ ꯑꯃꯨꯛ ꯈꯜꯂꯤꯕꯅꯤꯅꯦ ꯑꯗꯣ ꯑꯩꯅ ꯁꯨꯝ ꯈꯟꯕꯗ ꯏꯇꯥꯎꯅ ꯂꯩꯔꯝꯒꯗꯕ ꯃꯐꯝ ꯑꯃꯗꯤ ꯂꯩ ꯀꯗꯥꯋꯥꯏꯗꯅꯣ ꯏꯇꯥꯎ ꯀꯗꯥꯋꯥꯏꯗ ꯃꯥꯟꯒꯦ ꯏꯇꯥꯎ ꯊꯧꯉꯝꯕꯅ ꯂꯣꯟꯅ ꯂꯥꯟꯃꯤ ꯆꯍꯨꯝ ꯈꯨꯠꯂꯥꯏ ꯊꯝꯐꯝꯗꯨꯗ ꯃꯐꯝꯗꯨꯗ ꯁꯣꯏꯗꯅ ꯂꯩꯔꯝꯒꯗꯕ ꯃꯥꯜꯂꯤ ꯍꯣꯏꯅꯦ ꯏꯇꯥꯎ ꯃꯐꯝ ꯑꯗꯨꯗꯤ ꯈꯔ ꯃꯅꯨꯡꯁꯨ ꯑꯣꯏꯕꯅꯤꯅ ꯃꯗꯨꯗ ꯁꯣꯏꯗꯅ ꯂꯩꯔꯝꯒꯗꯕ ꯃꯥꯜꯂꯤ ꯏꯇꯥꯎ
ꯇꯧ ꯃꯌꯥꯝ ꯑꯗꯨꯗꯤ ꯃꯐꯝꯗꯨꯗ ꯑꯣꯏꯅ ꯈꯣꯡꯁꯥꯜꯂꯨꯔꯁꯤ ꯍꯧꯖꯤꯛꯃꯛ ꯍꯣꯏ ꯏꯇꯥꯎ ꯑꯗꯣ ꯍꯧꯖꯤꯛ ꯐꯥꯎꯕ ꯑꯩꯈꯣꯏꯒꯤ ꯅꯤꯡꯊꯧꯅ ꯑꯩꯈꯣꯏꯒꯤ ꯏꯇꯥꯎ ꯐꯪꯕ ꯐꯥꯕ ꯈꯣꯠꯄꯒꯤ ꯄꯥꯎꯗꯤ ꯑꯃꯠꯇ ꯇꯥꯟꯅꯗꯦꯅꯀꯣ ꯇꯥꯗꯦꯕꯨ ꯏꯇꯥꯎ ꯍꯧꯖꯤꯛ ꯐꯥꯎꯒꯤ ꯑꯣꯏꯅꯗꯤ ꯃꯗꯨ ꯌꯥꯝꯅ ꯋꯥꯔꯤ ꯏꯇꯥꯎ ꯑꯩꯈꯣꯏ ꯄꯣꯊꯥꯕ ꯀꯨꯏꯃꯟꯈ꯭ꯔꯦ ꯏꯇꯥꯎ ꯂꯥꯛꯑꯣ ꯈꯣꯡꯁꯥꯟꯅꯕ ꯇꯧꯔꯁꯤ ꯑꯁꯨꯝꯅ ꯇꯣꯝꯊꯤꯟ ꯍꯣꯏ ꯂꯥꯟꯃꯤꯁꯤꯡ ꯑꯗꯨ ꯂꯥꯟꯃꯤ ꯆꯍꯨꯝꯁꯤꯡ ꯑꯗꯨꯅ ꯈꯨꯠꯂꯥꯏ ꯑꯣꯔꯥꯏꯕ ꯃꯗꯨꯗ ꯌꯥꯡꯒꯣꯏ ꯁꯒꯣꯜ ꯊꯧꯔꯗꯨꯅ ꯈꯣꯡꯁꯥꯟꯅꯈꯤꯔꯝꯃꯤ ꯁꯣꯝꯗꯅ ꯊꯧꯉꯝꯕꯗꯨ ꯃꯥꯅ ꯂꯩꯔꯤꯕ ꯃꯐꯝ ꯑꯗꯨꯗꯒꯤ ꯈꯔ ꯂꯥꯞꯊꯣꯛꯂꯒ ꯑꯁꯨꯝ ꯂꯥꯛꯂꯗꯨꯅ ꯃꯈꯨꯠꯇ ꯇꯤꯜ ꯄꯥꯏꯔꯗꯨꯅ ꯁꯥ ꯊꯤꯔꯝꯃꯤ ꯑꯁ ꯑꯩꯕꯨ ꯁꯥ ꯑꯃꯗ ꯐꯥꯕ ꯐꯪꯉꯣꯏꯗꯧꯔꯤꯕ ꯖꯥꯠꯂꯥ ꯎꯛꯀꯤ ꯑꯁꯣꯛꯄꯁꯤꯁꯨ ꯏꯒ ꯊꯣꯡꯒꯗ꯭ꯔꯥ ꯈꯪꯗꯦ ꯇꯧꯔꯤꯁꯤ ꯑꯁꯨꯝꯅ ꯁꯣꯜꯂꯗꯨꯅ ꯁꯥ ꯂꯩꯕ꯭ꯔꯥ ꯍꯥꯏꯗꯨꯅ ꯑꯁꯨꯝ ꯌꯦꯡꯂꯗꯨꯅ ꯑꯁꯨꯝ ꯂꯥꯛꯄꯅ ꯃꯅꯥꯀꯣꯡꯗ ꯃꯤꯑꯣꯏꯁꯤꯡꯅ ꯆꯠꯄꯒꯤ ꯄ꯭ꯔꯦꯛ ꯄ꯭ꯔꯦꯛ ꯂꯥꯎꯕ ꯈꯣꯟꯖꯦꯜ ꯑꯃ ꯁꯣꯝꯊꯥꯡꯅꯅ ꯇꯥꯔꯛꯂꯝꯃꯤ ꯃꯈꯣꯜ ꯑꯁꯤ ꯇꯥꯔꯛꯄ ꯑꯁꯤꯗ ꯃꯍꯥꯛꯀꯤ ꯑꯀꯣꯏꯕ ꯑꯗꯨꯕꯨ ꯀꯣꯏꯂꯩ ꯂꯩꯗꯨꯅ ꯌꯦꯡꯉꯝꯃꯤ ꯍꯩꯁ ꯀꯔꯤꯅꯣ ꯇꯥꯔꯤꯕ ꯃꯈꯣꯜꯁꯤꯅ ꯑꯩ ꯈꯔ ꯁꯣꯡꯇꯣꯛ ꯇꯧꯕ ꯃꯐꯝꯁꯤꯗ ꯆꯪꯁꯜꯂꯒ ꯂꯩꯔꯒꯦ ꯀꯅꯥ ꯀꯅꯥꯅꯣ ꯍꯥꯏꯕꯗꯣ ꯈꯪꯗꯣꯛꯇꯕ ꯌꯥꯗ꯭ꯔꯦ ꯑꯁꯤ ꯍꯥꯏꯔꯒ ꯑꯁꯣꯡꯕ ꯑꯗꯨꯗ ꯆꯪꯁꯤꯜꯂꯗꯨꯅ ꯂꯣꯠꯂꯝꯃꯤ ꯁꯣꯝꯗꯅ ꯂꯥꯛꯂꯤꯕꯁꯤꯡ ꯑꯗꯨ ꯅꯤꯡꯊꯧꯅ ꯊꯧꯉꯝꯕ ꯊꯤꯅꯕ ꯊꯥꯔꯛꯄ ꯂꯥꯟꯃꯤꯁꯤꯡ ꯑꯗꯨ ꯑꯣꯏꯔꯝꯃꯤ ꯂꯨꯆꯤꯡꯕ ꯃꯆꯥ ꯑꯃꯅ ꯃꯍꯥꯛꯀꯤ ꯂꯥꯟꯃꯤ ꯑꯗꯨꯗ ꯑꯁꯨꯝꯅ ꯂꯥꯎꯔꯗꯨꯅ ꯍꯥꯏꯔꯛꯂꯝꯃꯤ ꯂꯥꯟꯃꯤꯁꯤꯡ ꯅꯈꯣꯏ ꯑꯁꯣꯡꯕ ꯃꯐꯝꯁꯤꯡꯁꯦ ꯂꯣꯏꯅ ꯌꯥꯟꯊꯠꯂꯣ ꯍꯥꯏꯗꯣꯛꯑꯒ ꯌꯦꯡꯉꯨ ꯀꯅꯥꯅ ꯈꯪꯅꯤ ꯂꯣꯠꯂꯝꯕꯁꯨ ꯑꯁꯨꯝꯅ ꯍꯥꯏꯔꯛꯄ ꯑꯁꯤꯗꯒꯤ ꯂꯥꯟꯃꯤꯁꯤꯡ ꯑꯗꯨꯁꯨ ꯑꯁꯣꯡꯕꯁꯤꯡ ꯑꯗꯨꯕꯨ ꯊꯥꯡꯅ ꯌꯥꯜꯂꯗꯨꯅ ꯍꯥꯏꯗꯣꯛꯇꯨꯅ ꯌꯦꯡꯕ ꯍꯧꯔꯛꯂꯝꯃꯤ ꯑꯁꯨꯝ ꯊꯤꯔꯒ ꯂꯥꯛꯄꯅ ꯊꯧꯉꯝꯕꯅ ꯂꯣꯠꯂꯤꯕ ꯑꯁꯣꯡꯕ ꯑꯗꯨꯒꯤ ꯃꯄꯥꯗꯨ ꯅꯛꯁꯤꯜꯂꯛꯂꯝꯃꯤ ꯊꯧꯉꯝꯕꯅ ꯑꯁꯣꯡꯕ ꯑꯗꯨꯗꯒꯤ ꯂꯥꯟꯃꯤꯁꯤꯡ ꯑꯗꯨꯗ ꯌꯦꯡꯂꯗꯨꯅ ꯃꯊꯟꯇ ꯑꯁꯨꯝꯅ ꯁꯣꯟꯖꯔꯝꯃꯤ ꯂꯥꯟꯃꯤꯁꯤꯡꯁꯤ ꯑꯩꯒꯤ ꯅꯥꯛꯇ ꯅꯛꯁꯜꯂꯛꯑꯦ ꯀꯔꯤꯅꯣ ꯂꯥꯟꯃꯤꯁꯤꯡꯁꯤꯕꯨ ꯑꯁꯣꯡꯕꯁꯤꯡꯒꯤ ꯊꯥꯡꯅ ꯌꯥꯟꯗꯅ ꯍꯥꯏꯗꯣꯛꯑꯒ ꯊꯤꯔꯤꯕꯅꯤꯅꯦ ꯇꯧꯔꯤꯁꯦ ꯑꯩꯕꯨ ꯑꯣꯟꯊꯣꯛꯄꯒꯤ ꯁꯥ ꯇꯥꯟꯕ ꯂꯥꯛꯆꯔꯝꯃꯤ ꯇꯧꯔꯤꯁꯦ ꯑꯁꯣꯛꯄ ꯃꯐꯝꯁꯤꯅ ꯑꯃꯨꯛ ꯀꯟꯅꯒ ꯅꯥꯕꯅꯤ ꯀꯥꯟꯅꯗꯦ ꯃꯁꯤꯗꯤ ꯂꯥꯟꯃꯤꯁꯤꯡꯁꯤ ꯅꯛꯁꯜꯂꯛꯇ꯭ꯔꯤꯀꯥꯟꯁꯤꯗ ꯑꯩ ꯈꯣꯡꯂꯩꯗꯨꯅ ꯆꯦꯟꯈ꯭ꯔꯒꯦ ꯑꯁꯣꯛꯄ ꯃꯐꯝꯁꯤꯁꯨ ꯄꯥꯏꯗꯕ ꯌꯥꯔꯣꯏꯗꯧꯔꯤꯅꯤ ꯑꯁꯤ ꯍꯥꯏꯔꯒ ꯊꯧꯉꯝꯕꯗꯨ ꯑꯁꯣꯡꯕ ꯃꯔꯛ ꯑꯗꯨꯗꯒꯤ ꯆꯣꯡꯊꯣꯔꯛꯂꯗꯨꯅ ꯈꯣꯡꯂꯩ ꯌꯥꯡꯅ ꯆꯦꯟꯈꯤꯔꯝꯃꯤ ꯂꯥꯟꯃꯤꯁꯤꯡ ꯑꯗꯨꯁꯨ ꯃꯈꯣꯏꯅ ꯃꯈꯣꯜ ꯑꯃ ꯇꯥꯏ ꯍꯥꯏꯗꯨꯅ ꯌꯦꯡꯊꯣꯔꯛꯄ ꯑꯁꯤꯗ ꯊꯧꯉꯝꯕꯅ ꯆꯦꯟꯈꯤꯕ ꯑꯗꯨ ꯎꯔꯗꯨꯅ ꯂꯥꯟꯃꯤꯁꯤꯡ ꯑꯗꯨ ꯏꯇꯥꯎ ꯃꯌꯥꯝ ꯌꯦꯡꯉꯨꯅꯦ ꯑꯁꯣꯝꯗ ꯆꯦꯟꯈ꯭ꯔꯦ ꯊꯧꯉꯝꯕꯅꯦ ꯊꯧꯉꯝꯕꯁꯨ ꯑꯁꯨꯝꯅ ꯑꯁꯨꯝ ꯁꯥꯡꯅ ꯆꯦꯜꯂꯛꯄ ꯑꯁꯤꯗ ꯃꯕꯨꯛꯀꯤ ꯑꯅꯥꯕ ꯑꯗꯨ ꯏ ꯈꯖꯤꯛ ꯊꯣꯛꯂꯛꯂꯗꯨꯅ ꯌꯦꯜꯂꯛꯂꯤꯕ ꯐꯤ ꯑꯗꯨ ꯏꯅ ꯄꯨꯡꯆꯣꯠ ꯆꯣꯠꯂꯛꯇꯨꯅ ꯂꯣꯏꯅ ꯎꯔꯛꯂꯝꯃꯤ ꯇꯨꯡꯗ ꯇꯥꯟꯅꯔꯛꯂꯤꯕ ꯂꯥꯟꯃꯤꯁꯤꯡ ꯑꯗꯨ ꯑꯁꯨꯝ ꯇꯥꯟꯅꯔꯛꯄ ꯑꯁꯤꯗ ꯊꯧꯉꯝꯕꯒꯤ ꯃꯅꯥꯛꯇ ꯌꯧꯁꯤꯟꯕ ꯉꯝꯗꯕ ꯑꯁꯤꯗ ꯂꯨꯆꯤꯡꯕ ꯃꯆꯥꯁꯤꯡ ꯑꯗꯨꯅ ꯂꯥꯟꯃꯤꯁꯤꯡ ꯑꯗꯨꯗ ꯌꯥꯊꯪ ꯄꯤꯔꯗꯨꯅ ꯊꯧꯉꯝꯕ ꯇꯝꯅ ꯇꯦꯟꯖꯩ ꯃꯌꯥꯝ ꯑꯃ ꯀꯥꯞꯁꯤꯜꯍꯜꯂꯛꯂꯝꯃꯤ ꯊꯧꯉꯝꯕꯁꯨ ꯆꯦꯟꯅ ꯇꯦꯟꯖꯩꯁꯤꯡ ꯑꯗꯨꯕꯨ ꯊꯩꯔꯗꯨꯅ ꯃꯍꯥꯛꯀꯤ ꯃꯁꯥꯅ ꯁꯥꯖꯕ ꯁꯥ ꯀꯥꯞꯅꯕ ꯄꯥꯏꯔꯛꯄ ꯇꯦꯜ ꯑꯗꯨꯕꯨ ꯃꯅꯪꯒꯟꯗꯒꯤ ꯂꯧꯊꯣꯔꯛꯂꯗꯨꯅ ꯑꯃꯨꯛ ꯇꯨꯡꯂꯣꯝꯗ ꯑꯣꯟꯊꯣꯔꯛꯂꯗꯨꯅ ꯂꯥꯟꯃꯤꯁꯤꯡ ꯑꯗꯨꯗ ꯀꯥꯞꯁꯤꯜꯂꯛꯂꯝꯃꯤ ꯑꯁꯨꯝꯅ ꯑꯁꯨꯝ ꯆꯦꯜꯂꯛꯄ ꯑꯁꯤꯗ ꯊꯧꯉꯝꯕꯗꯨ ꯈꯣꯡꯐꯝ ꯆꯥꯍꯧꯗꯕꯗꯒꯤ ꯃꯈꯣꯡ ꯆꯤꯊꯈꯤꯗꯨꯅ ꯂꯣꯛ ꯂꯩꯕ ꯃꯥꯏꯀꯩ ꯑꯗꯣꯝꯂꯣꯝꯗ ꯑꯣꯟꯊꯈꯤꯔꯝꯃꯤ ꯇꯨꯡꯗ ꯇꯥꯟꯅꯔꯛꯂꯤꯕ ꯂꯥꯟꯃꯤꯁꯤꯡ ꯑꯗꯨ ꯊꯧꯉꯝꯕꯅ ꯑꯣꯟꯊꯈꯤꯕ ꯃꯄꯥ ꯑꯗꯨꯗ ꯂꯦꯞꯂꯗꯨꯅ ꯎꯕ꯭ꯔꯥ ꯍꯥꯏꯗꯨꯅ ꯌꯦꯡꯉꯝꯃꯤ ꯂꯨꯆꯤꯡꯕ ꯃꯆꯥ ꯑꯃꯅ ꯃꯥꯒꯤꯁꯤ ꯀꯗꯥꯏ ꯌꯧꯅꯣꯟꯗꯈ꯭ꯔꯕꯖꯥꯠꯅꯣ ꯇꯧꯔꯤꯁꯦ ꯎꯕ ꯐꯪꯗꯦꯅꯦ ꯂꯣꯛ ꯂꯩꯕ ꯃꯥꯜꯂꯦ ꯏꯇꯥꯎ ꯏꯁꯤꯡ ꯃꯈꯣꯟꯁꯨ ꯇꯥꯏ ꯂꯥꯟꯃꯤꯁꯤꯡ ꯅꯈꯣꯏ ꯃꯈꯥꯗ ꯀꯨꯝꯊꯔꯒ ꯊꯨꯅ ꯊꯤꯔꯨ ꯆꯠꯂꯣ ꯍꯣꯏ ꯑꯉꯝꯕ ꯅꯣꯏꯅ ꯑꯩꯈꯣꯏ ꯊꯤꯖꯔꯨꯔꯒꯦ ꯃꯈꯥꯗꯅ ꯊꯧꯉꯝꯕꯗꯨ ꯑꯣꯟꯊꯔꯛꯄ ꯑꯁꯤꯗ ꯂꯥꯏꯕꯛ ꯐꯕꯗꯒꯤ ꯃꯍꯥꯛꯅ ꯇꯥꯔꯤꯕ ꯃꯄꯥ ꯑꯗꯨ ꯏꯁꯤꯡ ꯌꯥꯝꯅ ꯂꯩꯕ ꯌꯥꯝꯅ ꯂꯨꯕ ꯃꯄꯥ ꯑꯃ ꯑꯣꯏꯔꯝꯃꯤ ꯊꯧꯉꯝꯕꯗꯨ ꯏꯁꯤꯡ ꯑꯗꯨꯗꯒꯤ ꯀꯥꯈꯠꯂꯛꯂꯗꯨꯅ ꯃꯐꯝ ꯑꯁꯤꯗ ꯀꯨꯏꯅ ꯂꯩꯕ ꯌꯥꯔꯔꯣꯏ ꯈꯪꯕꯗꯒꯤ ꯃꯐꯝ ꯑꯗꯨꯕꯨ ꯊꯥꯗꯣꯛꯂꯗꯨꯅ ꯊꯨꯅ ꯆꯠꯈꯤꯔꯝꯃꯤ ꯁꯣꯝꯗꯅ ꯂꯥꯟꯃꯤ ꯈꯔ ꯂꯣꯛꯂꯣꯝꯗ ꯀꯨꯝꯊꯔꯛꯄꯁꯤꯡ ꯑꯗꯨ ꯊꯧꯉꯝꯕꯅ ꯇꯥꯈꯤꯕ ꯃꯄꯥ ꯑꯗꯨꯗ ꯌꯧꯁꯤꯜꯂꯛꯂꯝꯃꯤ ꯂꯥꯟꯃꯤ ꯑꯃꯅ ꯏꯇꯥꯎꯁꯤꯡ ꯑꯣꯟꯊꯣꯛ ꯊꯨꯅ ꯆꯦꯟꯈ꯭ꯔꯦꯗ ꯇꯧꯔꯤꯁꯦ ꯃꯁꯤ ꯍꯧꯖꯤꯛ ꯏꯁꯤꯡꯗꯒꯤ ꯀꯥꯈꯠꯂꯒ ꯆꯦꯟꯈꯤꯕꯅꯤ ꯏꯇꯥꯎ ꯃꯊꯛꯁꯤꯡꯁꯤꯗ ꯏꯁꯤꯡ ꯆꯣꯠꯂꯤꯕꯁꯤ ꯑꯃꯨꯛ ꯌꯦꯡꯉꯨ ꯊꯧꯉꯝꯕꯁꯨ ꯁꯣꯝꯗ ꯂꯥꯟꯃꯤꯁꯤꯡ ꯑꯗꯨꯅ ꯇꯥꯟꯅꯕ ꯐꯪꯉꯔꯣꯏ ꯈꯪꯕꯗꯒꯤ ꯆꯦꯜꯂꯤꯕ ꯑꯗꯨꯕꯨ ꯂꯦꯞꯂꯒ ꯃꯕꯨꯛ ꯑꯁꯣꯛꯄ ꯑꯗꯨꯕꯨ ꯄꯥꯏꯔꯗꯨꯅ ꯇꯞꯅ ꯆꯠꯂꯝꯃꯤ ꯑꯣꯟꯊꯣꯛꯅ ꯋꯥꯈ꯭ꯔꯦꯗ ꯇꯧꯔꯤꯁꯦ ꯄꯨꯛꯁꯤ ꯇꯪꯒ ꯁꯣꯝꯗ꯭ꯔꯕꯗꯤ ꯐꯒꯗꯕ
꼬리인디 씩분을 로이니 떠오르지. 아이고. 나칼 아마롬다 톰틴 호이 농사 란미싱 아도 란미 사훔 마두기 굴라이 오라밤 싱농 마두기 마팜 마두부 욕실락라메 톰틴나 아이 그이노 이따 라이농데 레이바 레방 마탁시다 사 띵캉 마야마 우사 마야마가 마시부 아이코이네 마망가 람바다 레혹다버니 이따 호이니 이따 하이금드나 레혹다버니니 다 아시 이견 라이다 레이농시다 이따 옥통한 보이 뭐고 소이드나 레라마니 아두니 이따 옥통한 바나 레이농시 미 레이터바 마나바 마탁 아시다 사 띵캉 아마디 우사 마야마 탐절리 보이랑거니 이따 아두디 이따 상실하게 때 이행하시 아시하르가 톰틴 가겐바 렘바 마코이 어흠 마마디 란미 싱나두고 본나 상실락라메 레이농데는 사누 아마디 강랭악바 nganba makhoi ahumdu mathakta lanmi singlakpagi makhol tabada makhutta thangsang amam pairaduna leinung adu de sanglakpa sana kononggi lanmi oirabadi yangadabagi ngairiduna semsadun leinarami kanglei ngakpana ima nasama pana thuoga samai mayok na joragi pangal thongna hapiduna yathang bibiro ima imagi bungo namana ijada yathang biba ngamoi 이자우지 방글살의 파드리 아두나 아사우바리 님 타고 이부모 이마 나사 숨마이나 숨레이브 빰디 숨마이나 숨레이독 저로 마탁다 레리브 라미 싱시가 마용 나저로 게임 이마기 부모 강레이 마나 하리바세 난 몸때 일로 깨도보게 섹시 혹시 마탁다 레리브 라미 싱하세 마탁다 숨살라가 티보 이런 거니 makhoi hausi aikoina lairiba leinung asigi changmam khangba natre karigumba khangba thoklabadi makoina chaina sangani ibung aduna pangano kok sanagadabani sigumma matam masida ibungo imana harisi gyan tareko kanglei ngakpasu asingba angang oibanina mamagi wa asida wakal kantharaduna tuminna leirami somda thongambadu mabukna sebadu pairaduna tapna asum lakpa asida matau tomthin hoi amadi lami sing adu ubada harauba phauserami tomthin su onthorokpada matau thongambana mafi marupunglo lopladuna mabukna sebta makhut namana pairaga lakliba adu ubada matau ohummadu thongambagi manakta itau haiduna kauraga sesilaklami khakembana itau kaidorge puktubo as sidi iloin thoeni laolo itau 파전의 소이드 파먹이 이행으로시 아시 하이르가 마코이 어흠마드나 탕엄바도 당라가 부럭라가 우콩아마기 마카다 ngayak 보타할라메 탕엄마나 녹페 따우라가 마타 어흠마드다 이행라가 아숨나와 낭락라메 하 까리니도 아이시보 핵단우에 당하시보 아이 개수 떠오리다 아이기 뽑다 소이부시디 나한 랑징 뿌레가 곧 통나오다 소키버니 이따 그야암 티나부 쏘게 그땅 루나 상이 아도 혹시 그땅디 카라디오 샨바 호라버니 카라디오 샨라마니 이따 아두는 이가 도어가 라이바스 나띠 나사다 아속부 야오레 하이라디 그이도우버기 공사 쌀루이노바 이따 쌌다바 야리부시보 나한 에코이네 진 토락보다 보라 기브 짜나 타노부 싱드수 로이네 로샬레 아두는 사단 셀로분이니다 탕엄바나 아숨 하이락바 아시다 마타 어흠 마마디 마낙 아두와이데 레이리바 란미 싱아두기 마타모에 아두다 띵라옹 속랍메 톰텐나 시세 이따 혹시티 까리 마타 와루라노 나타오 커쇼 혹시티 라이데나 이따 아도 사탄바 셀루라가 피로 풍선 쏘라가 락리바 시보 까람나노 이따 온톡버기 나와이드니 아이네 사단 살리고 팜두다 아이코이 이닝통마 타락불라 미싱아도 마코이 쇼이부 티부 라쿠다 마파사나다나 아이기 핵탱나리 마두데기 마코이네 파다나 무셀락보다 로카다 다산바데기 쫄리브니 아두디 마코이 싱아두부 혹시 따나롱가다부 말리브라 이따 마코이네 가리구마 따나라 아마디 나타욱 사마 마육 나자르게
Itaw, taanaramoraida. Aina lokta tasalakpududagi aigi khongol thiba khangaudrabani. Adudi yamna phare. Makhoina thiba khangaudrabado lebak yamna phare ita. Lainung adudana sanudu mathakta wari sanariba makhol tai haiduna lainung adudagi tholakfamgi mapatuda kakhalakladuna kana oirabano haiduna manakung thangkalaklaga tarame. Aduga mathakta wari sanariba sing adudi mapuroiba amadi tomthin hoini khangbadagi masa ani adubu puthorakladuna mathakta kakhalalaga tholaklame. Sanudu mapuroiba thongambagi manakta sanglakladuna asumna wa hairame. Mukhui pabung kaidaunarage firolgase isingakta puchot le haiba aduga asukpa asina emuk tholaba. Mama, sa yeng chatlingaida lokhada undarga singda tasanbadagini. Maduda asokpamfamsida I thokleibani. Asi harga thongambado tapna hogalaklaga mahaki lanmi sing aduda asumna wa nganglaklame. Isininaw Lami sing nakoy ay yaugdana leibasibo nungaibro. Asumna thongambana wa nganglakpa asida lanmi sing adu ikai khumnaba ul aduna thongambagi wa aduda khumlaklame. Angamba aikhoi de angamba yaugdrabadi yamna nungaijade aduna aikhoi sana konungdaga kadaba makai angambagi khongol lijalaga lakliba asini. Nakoy gi wa sitabada ai thamoy si adukki matik penjare ado nakoibu sana konunga kadana ningthijena phajana leibadi pamdabro. Lanmi sing adugi maraktaki amana angamba aikhoi pamjadeda aduna hojikti angambagi manakta leirurage haiduna laksaribani. Nakoy gi wakhalladuna madu yongna khallabanina aigi nakta leiro aduga yumda halwairaga matam khara pothage haragasu adum pothajauko. Fare nakoy ai thiba lakpuda soidina waramani aduna mafam chana leiraga pothana roko. Mama ising amta salo asokpase amta taithokpa khotokpa tauge. Hoi makoi pabu ai ising thanga charurage. Kanglengakpa nanau pasi mamagi nakta pugro babagi sokpase amta hangtoke nanau hunbe adiko angang oiri. Hoi paba ai puthok sakhrage. Asi harga kanglengakpana nganba adubu puraduna mamagi nakta chatkirame. Itaw adudi aige sokpase amta lauthokpiro kayam tatlino haibado amukta yenge. Asi harga uzaw adugi makhongda ngatharaduna amuk famthakirame. Kage mana thongambagi asukpa adubu yesiliba fi adu tapna lokthokpiraga. Ye itaw sidi hana oisalamba ado sigairakpanine ado hidak managa leibro soida. Itaw loigreda asokpasi oisanaba honabada amatta leiramaro. Adudi itaw hauji aikoi hidak thidaba yarar. Itaw hidak pudi aikoi gi lami khara tharaga hidak semba maiba dudagi lohuluba yanida. Itaw nahan itang sokpa namid adudabo maha kaurga layengibro. Hoi layengi itaw ado farese phi mana phajani asalaga thamase horin hidak lawruba matung amu hapnaba. Hoi itaw maduna farani. Asi harga amu thongambagi asokpa mafam maduda I taidaba fi amana fajana yesan birame. Tomthinna makhoigi lanmi sing aduda onsilladuna asumna wa hairame. Inausa nakhoi khara tawraga hidak semba aiba maibado makhoida chaluro nakhoi angama thongambagi hidak lawrugadabani. Hoi phagani yamba aikhoi lawjarurage. Ado nakhoibu hidak amaibadugi khul khangaba natro. Khangjare yamba. Aduga nakhoina chatpada tumina chatkadabaniko sana konungi lami singna urga chingnaniko. Hoi yamba adudi aikhoi hauji amu khongsan jalurage. Hoi khongsalur. Asumna lanmi amaga loinaraduna thongambagi hidak semlakpa amaiba hoigi khulladuda khongsan khirame.
Nakal amaromdana ngasai thongamba fagadabaki tanabada yawba lusingma masasing adu makoigi ningthau adugi manakta sanglikladuna makoina ngasai thongamba tanabagi wari adubu pumba tamba horaklami ningthauna natene nakoi adugi amna yamlaga miyoi amatang fawba faba ngamdraba nakoi se nakoi mi oiroi saba khaktangneba nakoina hairiba se 이닝ꯊꯧ ꯑꯩꯈꯣꯏꯅ ꯇꯥꯟꯅꯕꯗ ꯐꯪꯗꯣꯔꯕꯅꯤ ꯃꯗꯨꯗ ꯃꯥꯒꯤ ꯃꯗꯥꯎ ꯌꯥꯕ ꯍꯥꯏꯒꯗ꯭ꯔꯥ ꯃꯥꯅ ꯆꯦꯜꯂꯤꯕꯗꯨ ꯃꯈꯣꯡ ꯁꯤꯠꯂꯒ ꯅꯥꯟꯊꯔꯒ ꯑꯔꯨꯕ ꯂꯣꯈꯥ ꯑꯃꯗ ꯃꯍꯥꯛꯅ ꯇꯥꯁꯤꯟꯈꯤꯕꯗꯒꯤ ꯐꯪꯈꯤꯗꯕꯅꯤ ꯇꯥꯒꯅꯤ ꯇꯥꯒꯅꯤ ꯂꯣꯈꯥꯗ ꯇꯥꯒꯅꯤ ꯅꯣꯏ ꯇꯥꯒ꯭ꯔꯦ ꯍꯥꯏꯔꯕꯗꯤ ꯅꯈꯣꯏ ꯊꯨꯅ ꯀꯨꯝꯊꯔꯒ ꯇꯥꯟꯅꯕ ꯌꯥꯗꯕ꯭ꯔꯥ ꯍꯥꯏꯕꯅꯤꯗ 이닝ꯊꯧ ꯅꯅꯥ ꯑꯩꯈꯣꯏꯅ ꯈꯣꯡꯂꯩ ꯊꯨꯅ ꯂꯣꯈꯥꯗ ꯀꯨꯝꯊꯔꯒ ꯃꯍꯥꯛꯄꯨ ꯀꯨꯌꯦꯡ ꯌꯦꯡꯗꯨꯅ ꯇꯥꯟꯅꯁꯦ ꯃꯗꯨꯗ ꯊꯧꯉꯝꯕꯅ ꯈꯣꯡꯂꯩ ꯊꯨꯅ ꯆꯦꯟꯈꯤꯕꯅ ꯑꯩꯈꯣꯏꯅ ꯐꯪꯍꯧꯗꯕꯅꯤ ꯏꯅꯤꯡꯊꯧ ꯐꯔꯦ ꯐꯔꯦ ꯑꯗꯨꯗꯤ ꯅꯈꯣꯏ ꯄꯣꯊꯥꯖꯔꯨꯔꯣ ꯑꯗꯨꯒ ꯍꯌꯦꯡ ꯑꯃꯨꯛ ꯉꯁꯥꯏ ꯊꯧꯉꯝꯕ ꯊꯦꯡꯅꯕ ꯃꯐꯝ ꯑꯃꯗꯤ ꯑꯅꯛꯄ ꯆꯤꯡꯁꯤꯡ ꯑꯗꯨꯗ ꯀꯣꯏꯊꯤ ꯊꯤꯔꯨꯒꯗꯕꯅꯤ ꯃꯔꯝꯗꯤ ꯃꯍꯥꯛ ꯁꯣꯏꯗꯅ ꯆꯤꯡ ꯑꯗꯨꯒ ꯊꯪꯅ ꯂꯩꯕ ꯆꯤꯡꯁꯤꯡ ꯑꯗꯨꯗ ꯁꯣꯏꯗꯅ ꯂꯩꯔꯝꯒꯅꯤ ꯂꯨꯆꯤꯡꯕ ꯃꯆꯥ ꯑꯃꯅ 이닝ꯊꯧ ꯅꯅꯥꯏꯅꯁꯨ ꯈꯟꯖꯕꯗ 이닝ꯊꯧꯅ ꯍꯥꯏꯕꯗꯨꯃꯛ ꯊꯪꯅꯕ ꯆꯤꯡꯗ ꯂꯩꯔꯝꯒꯗꯧꯕ ꯃꯥꯜꯂꯤ ꯃꯔꯝꯗꯤ ꯅꯍꯥꯟ ꯃꯈꯩ ꯑꯩꯈꯣꯏꯅ ꯃꯤ ꯃꯌꯥꯝꯅ ꯆꯪꯅꯕ ꯁꯤꯡ ꯑꯃꯗꯤ ꯃꯅꯥ ꯃꯁꯤꯡ ꯊꯤꯕ ꯃꯌꯥꯝꯅ ꯄꯪꯀꯥꯗ ꯍꯦꯛ ꯀꯥꯛꯅꯕ ꯆꯤꯡꯅꯨꯡꯁꯤꯡꯗꯨꯗ ꯊꯤꯖꯕ ꯃꯇꯝꯗꯗꯤ ꯊꯧꯉꯝꯕ ꯊꯦꯡꯅꯗ꯭ꯔꯒ ꯑꯩꯈꯣꯏꯅ ꯉꯁꯤ ꯃꯤꯑꯣꯏꯁꯤꯡ ꯀꯅꯥꯝꯇ ꯆꯪꯅꯗꯕ ꯃꯐꯝꯁꯤꯡꯗꯨꯗ ꯊꯤꯕ ꯍꯧꯔꯛꯄꯗ ꯉꯁꯤ ꯊꯧꯉꯝꯕ ꯊꯦꯡꯅꯗꯅ ꯇꯥꯟꯅꯔꯤꯕꯗꯣ 이닝ꯊꯧ 이닝ꯊꯧꯒꯤ ꯋꯥꯐꯝ ꯑꯁꯤ ꯆꯨꯝꯒꯗꯧꯔꯤꯕꯅꯤ ꯃꯗꯨꯅ ꯇꯥꯛꯄꯗꯤ ꯃꯍꯥꯛ ꯃꯤꯑꯣꯏꯁꯤꯡꯒ ꯆꯪꯅꯗꯕ ꯆꯤꯡ ꯑꯃꯒꯤ ꯃꯅꯨꯡꯗ ꯂꯩꯔꯦ ꯍꯥꯏꯕꯅꯤꯅꯦ ꯑꯗꯨꯅ ꯅꯈꯣꯏ ꯍꯌꯦꯡ ꯑꯁꯤ ꯊꯪꯅꯕ ꯆꯤꯡ ꯑꯗꯨꯗ ꯅꯩꯈꯥꯏꯔꯒ ꯅꯈꯣꯏ ꯅꯩꯈꯥꯏꯒꯗꯕꯅꯤꯀꯣ ꯐꯒꯅꯤ 이닝ꯊꯧ ꯅꯅꯥ ꯑꯩꯈꯣꯏ ꯉꯝꯅꯕ ꯊꯤꯖꯔꯛꯀꯦ ꯐꯔꯦ ꯐꯔꯦ ꯄꯣꯊꯥꯖꯔꯨꯔꯣ ꯄꯣꯊꯥꯖꯔꯨꯔꯣ ꯍꯣꯏ ꯐꯒꯅꯤ 이닝ꯊꯧ ꯑꯁꯤ ꯍꯥꯏꯔꯤꯅ ꯂꯨꯆꯤꯡꯕ ꯃꯆꯥꯁꯤꯡ ꯑꯗꯨꯁꯨ ꯏꯀꯥꯏ ꯈꯨꯝꯅꯕ ꯎꯠꯂꯝꯂꯒ ꯊꯣꯛꯅꯈꯤꯔꯝꯃꯤ ꯊꯧꯉꯝꯕꯒꯤ ꯍꯤꯗꯥꯛ ꯂꯧꯕ ꯆꯠꯈꯤꯕ ꯂꯥꯟꯃꯤ 5 ꯑꯗꯨ ꯍꯤꯗꯥꯛ ꯑꯃꯥꯏꯕꯗꯒꯤ ꯍꯤꯗꯥꯛ ꯃꯅꯥꯁꯤꯡ ꯑꯗꯨꯕꯨ ꯂꯧꯔꯗꯨꯅ ꯍꯋꯥꯏꯔꯛꯂꯝꯃꯤ ꯑꯁꯨꯝꯅ ꯃꯈꯣꯏ ꯂꯥꯟꯃꯤ 5 ꯑꯗꯨꯕꯨ ꯃꯐꯝ ꯆꯥꯅ ꯌꯥꯡꯒꯣꯏ ꯁꯒꯣꯜꯁꯤꯡ ꯑꯗꯨꯕꯨ ꯈꯥꯝꯂꯗꯨꯅ ꯊꯧꯉꯝꯕꯅ ꯂꯩꯔꯤꯕ ꯃꯅꯥꯛ ꯑꯗꯣꯝꯂꯣꯝꯗ ꯆꯪꯉꯛꯂꯝꯃꯤ ꯑꯉꯝꯕ ꯑꯩꯈꯣꯏ ꯍꯋꯥꯏꯖꯔꯦ ꯁꯦ ꯁꯤꯗ ꯂꯩꯔꯦ ꯍꯤꯗꯥꯛ ꯑꯗꯣ ꯇꯣꯝꯊꯤꯟꯅ ꯂꯧꯅ ꯈꯔ ꯌꯥꯝꯅ ꯑꯗꯨꯝ ꯄꯤꯔꯛꯄ ꯅꯠꯇ꯭ꯔꯣ ꯍꯤꯗꯥꯛꯁꯤꯕꯨ ꯏꯕꯨꯡꯉꯣ ꯍꯣꯏ ꯄꯤꯔꯛꯏ ꯏꯌꯥꯝꯕ ꯑꯁꯨꯝꯅ ꯇꯣꯝꯊꯤꯟꯅ ꯄꯨꯔꯛꯂꯤꯕ ꯍꯤꯗꯥꯛꯁꯤꯡ ꯑꯗꯨꯕꯨ ꯈꯔ ꯂꯧꯊꯣꯛꯂꯒ ꯊꯧꯉꯝꯕꯒꯤ ꯑꯁꯣꯛꯄ ꯑꯗꯨꯗ ꯐꯖꯅ ꯍꯥꯞꯂꯗꯨꯅ ꯐꯤ ꯑꯃꯅ ꯑꯃꯨꯛ ꯌꯦꯠꯁꯤꯟꯕꯤꯔꯝꯃꯤ ꯇꯣꯝꯊꯤꯟꯅ ꯏꯇꯥꯎ ꯁꯦ ꯀꯤꯕ ꯂꯣꯏꯔꯦ ꯑꯗꯣ ꯅꯇꯥꯎꯅ ꯀꯟꯅ ꯀꯤꯔꯛꯄ ꯑꯁꯤꯕꯨ ꯏꯇꯥꯎꯕꯨ ꯅꯥꯕ꯭ꯔꯣ ꯅꯥꯗꯦꯗ ꯏꯇꯥꯎ ꯈꯤꯇꯪ ꯆꯤꯡ ꯂꯥꯎꯕꯒꯤ ꯋꯥꯅꯤꯗ ꯑꯗꯣ ꯏꯇꯥꯎ ꯅꯣꯏꯕꯨ ꯅꯨꯃꯤꯠ ꯇꯥꯔꯛꯇ꯭ꯔꯤꯀꯥꯟꯗ ꯌꯨꯝꯗ ꯍꯋꯥꯏ ꯍꯧꯔꯣꯗꯅ ꯀꯩꯅꯣꯅꯦ ꯏꯇꯥꯎ ꯉꯁꯤ ꯑꯍꯤꯡꯁꯤꯃ ꯂꯦꯛꯊꯣꯛꯑꯒꯦꯅ ꯈꯜꯂꯤꯕꯅꯤꯅꯦ ꯑꯩꯈꯣꯏꯗꯤ ꯂꯦꯛꯄꯨꯗꯤ ꯂꯦꯛꯑꯣꯏꯅꯦ ꯏꯇꯥꯎ ꯂꯥꯟꯃꯤ ꯌꯥꯝꯗꯕꯤꯗ ꯈꯔ ꯍꯦꯛ ꯂꯦꯛꯑꯒ ꯂꯣꯏꯔꯦ ꯏꯇꯥꯎ ꯑꯗꯨꯒ ꯂꯥꯟꯃꯤ ꯈꯔ ꯊꯥꯔꯒ ꯆꯥꯅ ꯊꯛꯅꯕꯁꯨ ꯂꯧꯍꯧꯔꯔꯣꯏ ꯏꯇꯥꯎ ꯍꯣꯏ ꯏꯇꯥꯎ ꯑꯗꯨꯃꯥꯏꯅ ꯇꯧꯔꯁꯤ ꯑꯩꯈꯣꯏꯁꯨ ꯏꯇꯥꯎꯅ ꯑꯩꯈꯣꯏ ꯃꯔꯤꯇꯪ ꯃꯐꯝ ꯑꯁꯤꯗ ꯂꯩꯍꯧꯕ ꯑꯗꯣ ꯅꯨꯡꯉꯥꯏꯇꯦ ꯑꯗꯨꯗꯤ ꯂꯥꯟꯃꯤꯁꯤꯡꯗ ꯑꯝꯇ ꯂꯥꯎꯔꯒ ꯈꯪꯍꯜꯂꯨꯈꯤꯒꯦ ꯏꯇꯥꯎ ꯍꯣꯏ ꯀꯩꯗꯧꯔꯒꯦ ꯏꯇꯥꯎ ꯈꯪꯍꯜꯂꯨꯔꯣ ꯏꯇꯥꯎ ꯑꯁꯨꯝꯅ ꯇꯣꯝꯊꯤꯟ ꯑꯃꯗꯤ ꯃꯈꯣꯏ ꯂꯥꯟꯃꯤ ꯈꯔꯁꯤꯡ ꯑꯗꯨ ꯇꯧꯔꯗꯨꯅ ꯉꯁꯤꯒꯤ ꯅꯨꯃꯤꯗꯥꯡ ꯑꯁꯤꯃ ꯑꯍꯤꯡ ꯌꯥꯔꯛꯂꯝꯃꯤ ꯃꯊꯪꯒꯤ ꯅꯨꯃꯤꯠꯇꯅꯤ ꯁꯅꯥ ꯀꯣꯅꯨꯡꯗ ꯐꯝꯅꯥꯏꯕꯁꯤꯡ ꯑꯗꯨꯒ ꯊꯧꯉꯝꯕꯕꯨ ꯐꯥꯅꯕꯒꯤ ꯃꯇꯥꯡꯗ ꯋꯥ ꯈꯟꯅꯗꯨꯅ ꯂꯩꯔꯝꯃꯤ ꯅꯤꯡꯊꯧꯅ ꯍꯥꯏ ꯐꯝꯅꯥꯏꯕꯁꯤꯡ ꯍꯧꯖꯤꯛ ꯁꯅꯥ ꯀꯣꯅꯨꯡ ꯑꯁꯤꯗ ꯅꯨꯡꯁꯥ ꯂꯥꯟꯃꯤꯁꯤꯡ ꯀꯥꯔꯛꯇ꯭ꯔꯦ ꯃꯈꯣꯏꯒꯤ ꯃꯊꯧ ꯅꯨꯃꯤꯠ ꯇꯥꯔꯕꯁꯨ ꯀꯥꯔꯛꯇ꯭ꯔꯦ ꯑꯗꯨꯅ ꯑꯩꯅ ꯁꯨꯝ ꯈꯟꯕꯗ ꯅꯨꯡꯁꯥ ꯂꯥꯟꯃꯤꯁꯤꯡ ꯑꯁꯤ ꯃꯈꯣꯏꯒꯤ ꯂꯨꯆꯤꯡꯕ ꯊꯧꯉꯝꯕꯒꯤ ꯈꯣꯡꯒꯨꯜ ꯂꯤꯗꯨꯅ ꯊꯧꯉꯝꯕꯒꯤ ꯃꯅꯥꯛꯇ ꯁꯣꯏꯗꯅ ꯂꯩꯕ ꯃꯥꯜꯂꯤ
Iningthong madudi thongomgi leifam khangge haibadi nungsagi lamising kari tawri haina akhoina hana thigat patai ni Iningthong Hoi mani madumak tawdaba yadrabani aduna hojik lanmi khara tongan nungsagi lanmi sing adubu question senenaba tharadabani Hoi Iningthong madumaini hek tawbiru natrabadi thongoma phanggedo mandi Ningthona lanmi ama tharaduna lusingba masa ama koksilaklame lusingba masa aduna Iningthong nanaina sana khuya khada punem jarido nana aibu kowibu kari sana ya tang takpi gedaba lusingba masa ngamba ai hakna nahak pu kawbaki maramde hojik nahakki lanmi sing loina natabida lanmi mari mangatang tawraga nungsagi lusingba adugi matung inaraga makhoina kari tawri kadai chatli haiba ado munna mukta thidoalo Iningthong madumak nanaina thabak oina pangthok sakeda aduga nakhoina chatpada safi lan phidi selaga chatkana khulgi miyoi sing aduna makhoi sing aduna setpa asamba phi sing adu selaga chatkadabani Hoi Iningthong nanai gyan tajare adudi nanai thabak tu pangthok churanaba thoksagi biaradra Hoi khongsan lusingba masa adusu ningthauda ikai khomnabu ulamladuna thokhirame ningthaudu lusingba masa aduna thokhiba aduda munna yengladuna makhazaidu haifet chinglaga noklame nakal amaromdana thangamba hoido sanu masa no pani amade mata ohum lanmi singaduga punna maisau thariba adugi manakta kosilladuna nungaiba wari kya sanaduna phamlame nganbana mapada yengladuna asumna wa ngalaklame Baba ikoi sibo yumda karam kanda halwai doino sida sum laiba si baba aidi yamna hainaraktribo Nanba halwai re dabani ikoi dabida ekoi halwai re dabani koi bungo aidi baba yumda ina halwai raga itau singa wari sananingebo sano tom thinna ita aikoi lanmi singadubo makoi singadu lakpada sana thaknaba khara purakladi othokna phakranida Tong lanmi singdu makoi hoji po laktrise ai ki sa ising toga lagi khali bjalo adumana lakadaba malita itaw aidi hojikse sa tan ba chaningebo hera ita chatpabudi yaida aduda khungsat adu chatnabu hotnabada aikhoigi ningthauga muk thengnarabadi farak taroidroita aikhoigi leifam asisu makhoina yam laina khangkhini hoine ta adusu sumini adudi sattabana pharani Maitrabaka thengnana leiba khudingda Maitrabakta hujik thoklibu thokdoksing asibu pauloina taraduna khanglame Sanapak leibakta ningthau koireng amadi langjing purel thoihenba makhoyani Maitrabaki hujik thokliba asigi matangda wari sanaduna lerame langjing purel thoihenbana Iningthau Maitrapaki thokdosi yamni kaini oi aduga Maitrapaki ngaksu gyandi phajana tamandre Iningthau mahakna gyan tamandabadagi leibakase wathok chaungna thoklibani karigumba ningthau mahakna hantaki anauba hapkhiba langjing purel sakhenba ado mahakna munna afaba khallaga haplamlabadi langjing purel siramo leibaki wathok su olamlo khangdre thokliba ase hoi Iningthau gi wafamdu yamna chumabani ado Iningthau aidi thongambadu magi khambadi yamna nuaiti hauji thongamba magi loinabi macha ani du mafam amada lolaga leiki adu maina tai Iningthau aduga Maitrapaki Ningthauna thibida hauji pau phangriba male ngamba Maitrapaki Ningthau aduna thiriba aduda makoyani karigumba thengnaba thoklabadi makoyani adugi manungda amadi soidana yabi thawai thanarani hoi Ningthau amadi yabi thawai mang soidrabani adu Ningthau karigumba
ꯊꯧꯉꯝꯕꯅꯒ ꯃꯥꯏ ꯄꯥꯛꯑꯗꯤ ꯃꯩꯇ꯭ꯔꯄꯥꯛꯁꯦ ꯈꯔꯗꯤ ꯑꯑꯣꯟꯕ ꯄꯨꯔꯛꯀꯗꯕ ꯃꯥꯜꯂꯦ ꯏꯅꯤꯡꯊꯧ ꯃꯗꯨꯃꯥꯏꯅꯕꯨ ꯇꯧꯔꯕꯗꯤ ꯌꯥꯝꯅ ꯐꯔꯕꯅꯤꯅꯦ ꯍꯥꯏꯕꯗꯤ ꯑꯩꯈꯣꯏꯒꯤ ꯐꯨꯔꯨꯞꯀꯤ ꯃꯔꯨꯑꯣꯏꯕ ꯂꯥꯟꯐꯝꯁꯤꯡ ꯀꯌꯥ ꯑꯃꯁꯨ ꯂꯩ ꯃꯩꯇ꯭ꯔꯄꯥꯛꯇ ꯄꯥꯜꯂꯤꯕ ꯅꯤꯡꯊꯧꯁꯤꯡ ꯑꯗꯨꯅ ꯌꯥꯝꯅ ꯐꯕ ꯑꯆꯨꯝꯕ ꯆꯠꯄ ꯃꯤ ꯑꯃ ꯌꯥꯝꯅ ꯃꯔꯨ ꯑꯣꯏ ꯏꯅꯤꯡꯊꯧ ꯌꯥꯝꯅ ꯆꯨꯝꯃꯤ ꯑꯩꯈꯣꯏꯒꯤ ꯍꯧꯖꯤꯛ ꯂꯩꯔꯤꯕ ꯂꯩꯕꯥꯛ ꯇꯔꯦꯠ ꯑꯁꯤꯒꯤ ꯃꯅꯨꯡꯗꯒꯤ ꯂꯩꯕꯥꯛ ꯃꯌꯥꯝꯁꯤꯒꯤ ꯃꯌꯥꯏꯗꯁꯨ ꯈ꯭ꯋꯥꯏꯗꯒꯤ ꯃꯌꯥꯏ ꯆꯥꯅ ꯂꯩꯕ ꯍꯦꯟꯅ ꯆꯥꯎꯕ ꯍꯥꯏꯔꯒꯗꯤ ꯃꯩꯇ꯭ꯔꯄꯥꯛ ꯂꯩꯕꯥꯛꯁꯤꯅꯤ ꯑꯗꯨꯅ ꯍꯌꯦꯡ ꯃꯇꯝ ꯑꯃꯗ ꯑꯩꯈꯣꯏꯒꯤ ꯂꯩꯕꯥꯛ ꯇꯔꯦꯠ ꯑꯁꯤ ꯑꯃꯠꯇ ꯑꯣꯏꯅ ꯄꯨꯟꯁꯤꯜꯂꯛꯄ ꯃꯇꯝꯗ ꯃꯔꯨꯑꯣꯏꯕ ꯁꯅꯥ ꯀꯣꯅꯨꯡꯗꯤ ꯃꯩꯇ꯭ꯔꯄꯥꯛꯇ ꯂꯩꯕ ꯍꯥꯏꯕꯁꯤ ꯑꯩꯈꯣꯏꯒꯤ ꯌꯥꯝꯅ ꯈꯨꯗꯣꯡ ꯆꯥꯅꯤꯡꯉꯥꯏ ꯑꯃ ꯑꯣꯏꯒꯅꯤ ꯅꯤꯡꯊꯧ ꯃꯔꯨꯑꯣꯏꯕ ꯁꯅꯥ ꯀꯣꯅꯨꯡꯗꯤ ꯃꯩꯇ꯭ꯔꯄꯥꯛꯇ ꯂꯩꯇꯕ ꯌꯥꯔꯣꯏ ꯏꯅꯤꯡꯊꯧ ꯋꯥꯔꯤꯁꯨ ꯉꯥꯏꯍꯥꯛ ꯇꯥꯟꯅꯔꯦ ꯑꯗꯨꯗꯤ ꯅꯅꯥꯏ ꯑꯃꯨꯛ ꯊꯣꯛꯆꯈ꯭ꯔꯒꯦ ꯍꯣꯏ ꯂꯥꯡꯖꯤꯡꯄꯨꯔꯦꯜ ꯑꯉꯝꯕ ꯊꯣꯛꯆꯔꯣ ꯅꯥꯀꯜ ꯑꯃꯔꯣꯝꯗꯅ ꯃꯩꯇ꯭ꯔꯄꯥꯛꯀꯤ ꯅꯤꯡꯊꯧꯅ ꯅꯨꯡꯁꯜ ꯂꯥꯟꯃꯤꯁꯤꯡ ꯆꯦꯟꯅꯅꯕ ꯊꯥꯔꯛꯈꯤꯕ ꯂꯨꯆꯤꯡꯕ ꯃꯆꯥ ꯑꯃ ꯌꯥꯎꯅ ꯃꯈꯣꯏ ꯂꯥꯟꯃꯤ 5 ꯑꯗꯨ ꯍꯧꯖꯤꯛ ꯅꯨꯡꯁꯜ ꯂꯥꯟꯃꯤꯁꯤꯡ ꯈꯔꯅ ꯑꯌꯨꯛꯀꯤ ꯆꯥꯛ ꯆꯥꯅꯕ ꯂꯣꯏꯔꯗꯨꯅ ꯊꯧꯉꯝꯕꯒꯤ ꯃꯅꯥꯛꯇ ꯌꯥꯡꯒꯣꯏ ꯁꯒꯣꯜ ꯊꯧꯔꯗꯨꯅ ꯆꯠꯂꯤꯕ ꯑꯗꯨꯕꯨ ꯊꯦꯡꯅꯔꯗꯨꯅ ꯂꯣꯟꯅ ꯃꯅꯤꯡꯗ ꯌꯥꯡꯒꯣꯏ ꯁꯒꯣꯜ ꯊꯧꯔꯒ ꯁꯦꯟꯅꯗꯨꯅ ꯏꯟꯅꯔꯛꯂꯝꯃꯤ ꯂꯨꯆꯤꯡꯕ ꯃꯆꯥ ꯑꯗꯨꯅ ꯂꯥꯟꯃꯤꯁꯤꯡ ꯌꯥꯡꯒꯣꯏ ꯁꯒꯣꯜꯒꯤ ꯈꯣꯡꯖꯦꯜ ꯈꯔ ꯇꯞꯊꯔꯣ ꯃꯈꯣꯏ ꯇꯞꯊꯔꯦ ꯍꯣꯏ ꯑꯉꯝꯕ ꯑꯩꯈꯣꯏ ꯇꯞꯊꯖꯔꯒꯦ ꯑꯉꯝꯕ ꯃꯣꯏꯒꯤꯁꯤꯗꯤ ꯆꯤꯡ ꯑꯁꯤꯗ ꯆꯪꯈꯤꯗꯣꯔꯦꯅꯦ ꯀꯔꯤꯅꯣꯅꯦ ꯃꯈꯣꯏꯅ ꯃꯤ ꯑꯃꯗꯅ ꯆꯪꯅꯗꯕ ꯆꯤꯡꯅꯨꯡꯁꯤꯗ ꯊꯧꯒꯠꯅꯈ꯭ꯔꯤꯁꯤꯅ ꯃꯣꯏꯒꯤꯁꯦ ꯂꯨꯆꯤꯡꯕ ꯊꯧꯉꯝꯕꯒꯤ ꯃꯅꯥꯛꯇ ꯆꯠꯄ ꯁꯣꯏꯗꯅ ꯑꯣꯏꯔꯝꯒꯅꯤ ꯑꯗꯨꯅ ꯂꯥꯟꯃꯤꯁꯤꯡ ꯍꯧꯖꯤꯛ ꯃꯈꯣꯏꯒꯤ ꯂꯥꯟꯃꯤꯁꯤꯡꯁꯦ ꯂꯣꯏꯅ ꯊꯧꯒꯠꯈꯤꯕ ꯉꯥꯏꯔꯁꯤ ꯑꯗꯨꯒ ꯑꯩꯈꯣꯏꯅ ꯆꯤꯡꯒꯣꯟꯁꯤꯗ ꯌꯥꯡꯒꯣꯏ ꯁꯒꯣꯜ ꯑꯁꯤ ꯊꯝꯃꯝꯃꯒ ꯈꯣꯡ ꯑꯣꯏꯅ ꯏꯟꯅꯔꯁꯤ ꯇꯨꯃꯤꯟ ꯍꯣꯏ ꯑꯉꯝꯕ ꯃꯗꯨꯃꯥꯏꯅ ꯑꯣꯏꯅ ꯇꯧꯔꯁꯤ ꯑꯗꯨꯅ ꯐꯒꯗꯕ ꯃꯥꯜꯂꯤ ꯑꯁꯨꯝꯅ ꯅꯨꯡꯁꯜ ꯂꯥꯟꯃꯤꯁꯤꯡꯒꯤ ꯃꯇꯨꯡ ꯏꯟꯅꯔꯛꯂꯒ ꯂꯥꯛꯄ ꯑꯁꯤꯗ ꯅꯨꯡꯁꯜ ꯂꯥꯟꯃꯤꯁꯤꯡꯅ ꯊꯧꯉꯝꯕ ꯍꯣꯏꯅ ꯂꯩꯔꯤꯕ ꯃꯐꯝ ꯑꯗꯨꯕꯨ ꯌꯧꯔꯗꯨꯅ ꯂꯥꯟꯃꯤꯁꯤꯡ ꯑꯗꯨꯅ ꯊꯧꯉꯝꯕꯗ ꯏꯀꯥꯏ ꯈꯨꯝꯅꯕ ꯎꯠꯂꯤꯕ ꯑꯗꯨ ꯂꯨꯆꯤꯡꯕ ꯃꯆꯥ ꯑꯃꯗꯤ ꯂꯥꯟꯃꯤ 4 ꯑꯗꯨꯅ ꯎꯔꯝꯃꯤ ꯂꯨꯆꯤꯡꯕ ꯃꯆꯥ ꯑꯗꯨꯅ ꯑꯣ ꯌꯥꯝꯅ ꯍꯩꯅ ꯂꯣꯠꯂꯝꯃꯤꯅ ꯂꯨꯆꯤꯡꯕ ꯊꯧꯉꯝꯕꯁꯤꯗꯤ ꯑꯊꯨꯕꯗ ꯄꯥꯎꯁꯦ ꯏꯅꯤꯡꯊꯧꯒꯤ ꯅꯥꯀꯣꯡ ꯌꯧꯍꯜꯂꯨꯔꯒꯦ ꯏꯇꯥꯎ ꯑꯩꯈꯣꯏꯒꯤ ꯑꯉꯝꯕ ꯊꯧꯉꯝꯕꯒꯤ ꯂꯣꯏꯅꯕꯤ ꯑꯃꯗꯤ ꯃꯍꯥꯛꯀꯤ ꯃꯆꯥ ꯑꯅꯤꯁꯤꯁꯨ ꯂꯣꯏꯅ ꯌꯥꯎꯅ ꯂꯩꯔꯤꯅꯦ ꯋꯥ ꯉꯥꯡꯉꯤꯗꯨ ꯄꯥꯛꯊꯔꯒ ꯉꯥꯡꯕ ꯌꯥꯗ꯭ꯔꯣꯅꯦ ꯅꯨꯡꯁꯥ ꯂꯥꯟꯃꯤꯁꯤꯡꯅ ꯎꯈꯤꯕ ꯇꯥꯔꯦꯅꯦ ꯅꯣꯏꯕꯣ ꯄꯥꯛꯊꯧ ꯍꯣꯏꯕ ꯑꯉꯝꯕ ꯑꯗꯣ ꯑꯉꯝꯕ ꯊꯧꯉꯝꯕꯒꯤ ꯂꯣꯏꯅꯕꯤꯁꯦ ꯃꯍꯥꯛꯀꯤ ꯃꯁꯛ ꯑꯁꯤ ꯏꯪꯅ ꯑꯗꯨꯝ ꯅꯨꯡꯁꯤꯅꯦ ꯃꯁꯤꯗ ꯑꯣꯏꯔꯦ ꯑꯩꯈꯣꯏꯒꯤ ꯂꯩꯈꯤꯗ꯭ꯔꯕ ꯂꯥꯡꯖꯤꯡꯄꯨꯔꯦꯜ ꯑꯉꯝꯕꯅꯒ ꯌꯥꯏꯕꯤ ꯊꯋꯥꯏ ꯊꯥꯈ꯭ꯔꯤꯕꯗꯣ ꯌꯥꯏ ꯑꯩꯈꯣꯏꯒꯤ ꯂꯥꯡꯖꯤꯡꯄꯨꯔꯦꯜ ꯑꯉꯝꯕꯅ ꯊꯋꯥꯏ ꯊꯥꯈ꯭ꯔꯤꯕ ꯑꯗꯨꯗꯤ ꯃꯥꯡꯖꯗꯦꯀꯣ ꯏꯇꯥꯎ ꯃꯥꯡꯖꯗꯦ ꯀꯔꯤꯗ ꯀꯔꯤꯗ ꯃꯥꯡꯖꯗ꯭ꯔꯤꯕ ꯑꯩꯈꯣꯏꯒꯤ ꯂꯥꯡꯖꯤꯡꯄꯨꯔꯦꯜ ꯑꯉꯝꯕꯒꯤ ꯌꯥꯏꯕꯤ ꯊꯋꯥꯏ ꯃꯥꯡꯈ꯭ꯔꯤꯁꯤꯕꯨ ꯃꯥ ꯃꯥꯡꯖꯗꯦꯕ 이보 खुनमजिना थाजल्लक्तनाबा कारण तुरन वा nganगनुको हाय यारे तुमि लेबा हित्रो मफम जिदे याबि थवाई महंगोरगेरो नोइबो अस कदाइदिनु दंगंबा याजरे कनानाबु याबि थवाई मंगनिंगदरगे अंगंबा फरे अदुदि हवाइग्रस होंगलै थुनु लाओ असी हायरगा मखोय मंगादो पाक्थरगा मफम मदुदगी चतखिरमे सोमदा थौंगमदा महाकी लानमिसिंग अदुबु साक्तोक्लदुना लाक्लिबसिंग अदुदा असुमना वा ngakलमे नखोइने मफम सि लाक्पदा सनाकुनुगी लामिसिंग थेंगनरप्रो अदुदि ngamba अखोइदि थेंगनजरक्तिये थेंगनरक्त्रबदि फारे अदुगा नखोइने मफम सि लाक्प खुदिंगी मिटना सिंगने येंगा लाकदबनिको होय ngamba नना अखोइ ग्यान ताजरे होय अदुदि लेपगा लैदु सरो फमदनरो अदुगा पोथारोको चिंग कारपगे वनरमनि नखोइ होय ngamba नाकल अमरोमदना ngahak leiraba matung nongsa lanmi sing adugi matung inaraduna
ꯊꯧꯉꯝꯕꯒꯤ ꯈꯣꯡꯒꯨꯜ ꯂꯤꯔꯨꯕ ꯂꯥꯟꯃꯤ ꯃꯉꯥ ꯑꯗꯨ ꯁꯅꯥ ꯀꯣꯅꯨꯡ ꯌꯧꯔꯛꯂꯗꯨꯅ ꯃꯈꯣꯏꯒꯤ ꯅꯤꯡꯊꯧꯅ ꯂꯩꯔꯝꯒꯗꯕ ꯃꯐꯝꯁꯪ ꯃꯅꯨꯡ ꯑꯗꯨꯗ ꯆꯪꯂꯛꯂꯝꯃꯤ ꯑꯗꯨꯒ ꯅꯤꯡꯊꯧꯗ ꯏꯀꯥꯏ ꯈꯨꯝꯅꯕ ꯎꯠꯂꯝꯃꯤ ꯂꯨꯆꯤꯡꯕ ꯃꯆꯥ ꯑꯗꯨꯅ ꯏꯅꯤꯡꯊꯧ ꯅꯅꯥ ꯑꯩꯈꯣꯏ ꯍꯔꯋꯥꯏꯖꯔꯦ ꯑꯗꯨ ꯏꯅꯤꯡꯊꯧ ꯅꯅꯥ ꯑꯩꯈꯣꯏꯅ ꯅꯣꯡꯁꯥ ꯂꯥꯟꯃꯤꯒꯤ ꯂꯨꯆꯤꯡꯕꯒꯤ ꯃꯍꯥꯛꯀꯤ ꯂꯩꯐꯝꯁꯨ ꯈꯪꯖꯔꯦ ꯏꯅꯤꯡꯊꯧ ꯊꯥꯒꯠꯂꯤꯍꯦ ꯂꯨꯆꯤꯡ ꯃꯆꯥ ꯅꯍꯥꯛ ꯑꯩꯅ ꯅꯪꯕꯨ ꯌꯥꯝꯅ ꯊꯨꯅ ꯍꯥꯏꯈꯤꯕꯒ ꯊꯧꯉꯝꯕꯒꯤ ꯂꯩꯐꯝ ꯈꯪꯕ ꯉꯝꯂꯛꯄ ꯑꯁꯦ ꯑꯩ ꯌꯥꯝꯅ ꯍꯔꯥꯎꯏ ꯑꯗꯣ ꯍꯥꯏꯔꯣ ꯊꯧꯉꯝꯕ ꯃꯍꯥꯛ ꯀꯔꯝꯕ ꯃꯐꯝꯗ ꯂꯩꯍꯧꯏ ꯍꯥꯏꯔꯣ ꯏꯅꯤꯡꯊꯧ ꯊꯧꯉꯝꯕꯅ ꯂꯩꯍꯧꯕ ꯃꯐꯝ ꯑꯁꯤ ꯃꯤꯑꯣꯏꯁꯤꯡꯅ ꯄꯥꯛ ꯆꯪꯅꯗꯕ ꯆꯤꯡ ꯑꯃꯒꯤ ꯌꯥꯝ ꯃꯅꯨꯡ ꯆꯪꯁꯜꯂꯒ ꯂꯩꯍꯧꯏ ꯏꯅꯤꯡꯊꯧ ꯑꯗꯣ ꯃꯈꯣꯏꯗꯤ ꯀꯅꯥ ꯀꯅꯥ ꯂꯩꯍꯧꯏ ꯃꯤ ꯀꯌꯥꯃꯨꯛꯇꯤ ꯂꯩꯍꯧꯏ ꯏꯅꯤꯡꯊꯧ ꯊꯧꯉꯝꯕꯒꯤ ꯂꯣꯏꯅꯕꯤ ꯑꯃꯗꯤ ꯃꯥꯒꯤ ꯃꯆꯥꯅꯨꯄꯥ ꯑꯅꯤ ꯑꯗꯨꯒ ꯑꯇꯩꯅ ꯅꯣꯡꯁꯥ ꯂꯥꯟꯃꯤꯁꯤꯡꯁꯨ ꯌꯥꯎꯅ ꯂꯩꯍꯧꯏ ꯏꯅꯤꯡꯊꯧ ꯂꯥꯟꯃꯤꯁꯤꯡ ꯑꯗꯨꯁꯨ ꯁꯟ ꯑꯁꯤꯕꯒꯤ ꯃꯅꯥꯛꯇ ꯂꯩꯔꯕꯅꯤꯅ ꯆꯩꯊꯦꯡ ꯈꯔ ꯐꯪꯖꯕ ꯇꯥꯕꯅꯤ ꯉꯁꯤꯗꯤ ꯊꯧꯉꯝꯕ ꯅꯪꯕꯨ ꯑꯩ ꯁꯣꯏꯗꯅ ꯌꯥꯏꯕꯤ ꯊꯋꯥꯏ ꯂꯧꯔꯅꯤꯗ ꯍꯦ ꯅꯈꯣꯏ ꯍꯧꯖꯤꯛꯃꯛ ꯑꯩꯒꯤ ꯂꯥꯟꯃꯤꯁꯤꯡꯗ ꯊꯧꯉꯝꯕꯒꯤ ꯃꯊꯛꯇ ꯂꯥꯟ ꯇꯥꯁꯤꯟꯅꯕ ꯆꯠꯅꯕ ꯁꯦꯝ ꯁꯥꯔꯣ ꯑꯩꯅ ꯍꯥꯏꯔꯤꯕꯁꯤꯡ ꯑꯁꯤꯕꯨ ꯅꯈꯣꯏꯅ ꯑꯃꯨꯛꯇ ꯈꯪꯍꯜꯂꯣ ꯆꯠꯂꯣ ꯂꯥꯟꯃꯤ ꯃꯆꯥꯁꯤꯡ ꯑꯗꯨꯁꯨ ꯍꯣꯏ ꯅꯤꯡꯊꯧ ꯍꯥꯏꯔꯗꯨꯅ ꯏꯀꯥꯏ ꯈꯨꯝꯅꯕ ꯎꯠꯂꯝꯂꯒ ꯊꯣꯛꯈꯤꯔꯝꯃꯤ ꯁꯣꯝꯗꯅ ꯊꯧꯉꯝꯕ ꯍꯣꯏꯗꯨꯁꯨ ꯑꯌꯨꯛꯀꯤ ꯆꯥꯛ ꯆꯥꯅꯕ ꯂꯣꯏꯔꯗꯨꯅ ꯃꯆꯤ ꯃꯆꯤ ꯐꯝꯂꯗꯨꯅ ꯄꯣꯊꯥꯅꯗꯨꯅ ꯂꯩꯅꯔꯝꯃꯤ ꯊꯧꯉꯝꯕ ꯎꯈꯣꯡ ꯑꯃꯒꯤ ꯃꯅꯥꯛꯇ ꯐꯝꯂꯗꯨꯅ ꯃꯥꯒꯤ ꯂꯣꯏꯅꯕꯤ ꯆꯅꯨ ꯑꯗꯨꯗ ꯃꯕꯨꯛ ꯑꯁꯣꯛꯄꯁꯤꯡ ꯑꯗꯨꯕꯨ ꯍꯤꯗꯥꯛ ꯑꯅꯧꯕ ꯍꯥꯞꯂꯨ ꯂꯥꯛꯑꯣ ꯍꯥꯏꯗꯨꯅ ꯀꯧꯁꯤꯜꯂꯛꯂꯝꯃꯤ ꯃꯈꯣꯏ ꯄꯥꯕꯨꯡ ꯍꯧꯖꯤꯛ ꯐꯥꯎꯕ ꯆꯤꯛ ꯂꯥꯎꯔꯤꯕ꯭ꯔꯣ ꯍꯣꯏ ꯈꯔꯗꯤ ꯆꯤꯛ ꯂꯥꯎꯏ ꯉꯔꯥꯡ ꯂꯥꯟꯃꯤꯁꯤꯡꯅ ꯇꯥꯟꯅꯔꯛꯄꯗ ꯆꯦꯜꯂꯛꯈꯤꯕꯗꯨꯒꯤꯗꯣ ꯅꯪꯒꯤ ꯏꯁꯤꯡꯗꯨꯕꯨ ꯁꯥꯔꯤꯕꯣ ꯁꯥꯔꯤꯌꯦ ꯃꯈꯣꯏ ꯄꯥꯕꯨꯡ ꯑꯗꯣ ꯅꯕꯨꯛꯇ ꯁꯨꯞꯆꯟꯒꯅꯨ ꯁꯦ ꯆꯥꯝꯕ ꯌꯥꯗ꯭ꯔꯤꯕ ꯑꯩꯈꯣꯏ ꯄꯥꯕꯒꯤ ꯄꯨꯛꯁꯦ ꯃꯈꯨꯟ ꯍꯨꯠꯄꯒꯤ ꯃꯑꯣꯡꯒ ꯇꯧꯏꯅ ꯄꯥꯕ ꯅꯥꯕ꯭ꯔꯥ ꯅꯥꯗꯦꯗ ꯄꯥꯕꯗꯤ ꯀꯟꯕꯅꯤ ꯑꯗꯣ ꯄꯥꯕꯒꯤꯁꯦ ꯀꯔꯝ ꯀꯥꯟꯗ ꯐꯔꯛꯀꯅꯤ ꯄꯥꯕ ꯐꯔꯛꯑꯅꯤꯗ ꯀꯨꯏꯗꯕꯤꯗ ꯑꯗꯣ ꯅꯣꯏ ꯇꯥꯗꯒ ꯁꯥꯟꯅꯔꯨꯔꯣ ꯇꯨ ꯑꯁ꯭ꯋꯥꯏꯗ ꯉꯥꯏꯍꯥꯛ ꯁꯥꯟꯅꯔꯨꯔꯣ ꯍꯣꯏ ꯄꯥꯕ ꯑꯩ ꯁꯥꯟꯅꯔꯨꯔꯒꯦ ꯆꯅꯨꯅ ꯑꯁꯣꯛꯄ ꯃꯐꯝ ꯑꯗꯨꯗ ꯍꯤꯗꯥꯛ ꯍꯥꯞꯅ ꯑꯁꯨꯝꯅ ꯋꯥ ꯍꯪꯂꯛꯂꯝꯃꯤ ꯃꯈꯣꯏ ꯄꯥꯕꯨꯡ ꯑꯩꯈꯣꯏꯁꯤꯕꯨ ꯁꯨꯃꯥꯏꯅ ꯑꯁꯨꯝ ꯃꯐꯝ ꯑꯁꯤꯗ ꯑꯗꯨꯝ ꯂꯣꯠꯇꯨꯅ ꯂꯩꯔꯗ꯭ꯔꯣ ꯑꯩꯈꯣꯏꯒꯤ ꯅꯤꯡꯊꯧꯅ ꯀꯣꯏꯊꯤ ꯊꯤꯔꯒ ꯂꯩꯔꯕꯗꯤ ꯑꯩꯈꯣꯏ ꯑꯇꯣꯞꯄ ꯂꯩꯄꯥꯛꯇ ꯁꯛ ꯂꯣꯜꯂꯒ ꯁꯩꯗꯥꯡꯗꯨꯅ ꯂꯩꯔꯨꯔꯁꯤ ꯃꯃꯥ ꯇꯉꯥꯏ ꯐꯗ꯭ꯔꯕꯗꯤ ꯂꯩꯔꯨꯕ ꯇꯥꯕꯅꯤꯗꯅ ꯀꯔꯤꯒꯤꯅꯣ ꯏꯇꯥꯎ ꯍꯣꯏ ꯑꯇꯣꯞꯄ ꯂꯩꯄꯥꯛꯇ ꯁꯩꯗꯥꯡꯉꯒ ꯃꯤꯔꯣꯠ ꯑꯣꯏꯅ ꯂꯩꯔꯨꯗꯧꯔꯤꯕ ꯑꯁꯤꯕꯣ ꯏꯇꯥꯎꯒꯤ ꯑꯩꯈꯣꯏ ꯂꯥꯟꯃꯤ ꯃꯌꯥꯝ ꯑꯃ ꯂꯩꯔꯤꯕ ꯑꯁꯤꯗꯤ ꯏꯅꯤꯡꯊꯧꯒꯤ ꯃꯊꯛꯇ ꯑꯩꯈꯣꯏꯅ ꯂꯥꯟ ꯇꯥꯁꯜꯂꯒ ꯏꯅꯤꯡꯊꯧꯕꯨ ꯂꯣꯏꯁꯤꯜꯂꯒ ꯂꯣꯏꯔꯦꯗꯅ ꯏꯇꯥꯎꯒꯤ ꯋꯥꯗꯨꯕꯨꯗꯤ ꯌꯥꯝꯅ ꯆꯨꯝꯃꯤ ꯃꯗꯨꯗ ꯑꯩꯈꯣꯏꯅ ꯏꯅꯤꯡꯊꯧꯒꯤ ꯃꯊꯛꯇ ꯂꯥꯟ ꯇꯥꯁꯟꯕ ꯍꯥꯏꯕꯁꯦ ꯀꯔꯤꯁꯨ ꯈꯪꯖꯗꯕ ꯂꯥꯟꯃꯤ ꯃꯌꯥꯝ ꯑꯃ ꯁꯣꯏꯗꯅ ꯁꯤꯒꯅꯤ ꯑꯗꯨꯅ ꯏꯁꯥꯅ ꯈꯪꯅ ꯂꯩꯊꯣꯛꯑꯒ ꯂꯩꯕꯅ ꯐꯔꯦ ꯏꯇꯥꯎ ꯅꯇꯥꯎꯗꯤ ꯏ ꯃꯁꯦꯜ ꯂꯥꯟ ꯁꯣꯛꯅꯕ ꯄꯥꯝꯗꯦꯅꯤ ꯏꯇꯥꯎꯅ ꯍꯥꯏꯔꯤꯕ ꯑꯗꯨꯁꯨ ꯆꯨꯝꯗꯤ ꯆꯨꯝꯃꯤ ꯏꯇꯥꯎ ꯈꯪꯗ꯭ꯔꯦꯗ ꯇꯧꯔꯤꯁꯦ ꯈꯣꯡꯐꯝ ꯑꯁꯤ ꯀꯔꯝꯕ ꯃꯥꯏꯀꯩꯗꯕꯨ ꯊꯥꯡꯂꯒ ꯆꯠꯀꯗꯕ ꯏꯇꯥꯎꯒꯤ ꯈꯣꯡꯐꯝꯗꯤ ꯌꯨꯝꯂꯣꯝꯗ ꯑꯣꯏꯅ ꯆꯠꯄꯤꯔꯣ ꯍꯦꯛꯇ ꯑꯗꯨꯅ ꯐꯔꯅꯤ ꯇꯥꯗ ꯇꯣꯝꯊꯤꯟ ꯍꯣꯏꯒꯤ ꯏꯅꯥꯛꯇ ꯁꯨꯝ ꯂꯩꯕ ꯑꯁꯦ ꯇꯥꯗ ꯍꯣꯏꯁꯨ ꯈꯨꯗꯣꯡꯊꯤꯕ ꯁꯣꯏꯗꯅ ꯅꯪꯒꯅꯤꯌꯦ ꯍꯦꯔꯥ ꯀꯔꯤ ꯈꯨꯗꯣꯡꯊꯤꯕ ꯅꯪꯒꯗꯧꯔꯤꯕꯅꯣꯗ ꯆꯅꯨ ꯉꯥꯡꯉꯤꯕ ꯉꯥꯡꯁꯅꯨ ꯃꯥꯌꯣꯛꯅꯒꯦ ꯍꯥꯏꯗꯨꯅ ꯉꯥꯏꯔꯒ ꯂꯩꯔꯤꯕꯅꯤꯅꯦ ꯑꯩꯈꯣꯏꯗꯤ ꯃꯃꯥ ꯉꯥꯡꯉꯨꯔꯅꯨ ꯑꯩꯈꯣꯏꯅ ꯑꯣꯏꯅ ꯌꯥ ꯀꯨꯝꯃꯒ ꯇꯣꯛꯑꯅꯤ ꯃꯣꯏꯒꯤ ꯑꯄꯥꯝꯕꯁꯦ ꯑꯗꯨꯝ ꯇꯧꯖꯔꯁꯅꯨ
ꯑꯩꯈꯣꯏ ꯉꯥꯡꯖꯔꯔꯣꯏꯀꯣ ꯂꯦꯞꯆꯔꯒꯦ ꯃꯈꯣꯏ ꯄꯥꯕꯨꯡ ꯑꯗꯣ ꯑꯩꯈꯣꯏꯒꯤ ꯅꯥꯀꯜꯗ ꯐꯝꯂꯤꯕ ꯇꯥꯗ ꯑꯅꯤꯁꯤꯗꯤ ꯋꯥꯒ ꯀꯔꯤꯝꯇ ꯉꯥꯡꯗꯦꯅꯦ ꯉꯁꯤꯗꯤ ꯌꯨꯝꯒ ꯅꯤꯡꯁꯤꯡꯉꯕ ꯃꯥꯜꯂꯤꯀꯣ ꯍꯣꯏꯅꯦ ꯅꯤꯡꯁꯤꯡꯉꯩꯅꯤꯅꯦ ꯆꯅꯨ ꯑꯗꯨꯒꯤ ꯉꯥꯏꯍꯥꯛ ꯎꯏꯔꯝꯃꯤꯕ 이시시 ꯑꯩꯗꯤ ꯅꯤꯡꯁꯤꯡꯕ ꯅꯠꯇꯦꯀꯣ ꯅꯣꯏꯅ ꯁꯥꯟꯅꯔꯤꯕ ꯋꯥꯗꯨ ꯃꯨꯟꯅ ꯇꯥꯕꯒꯤ ꯎꯡꯉꯤꯕꯅꯤꯅꯦ ꯑꯁꯨꯝꯅ ꯃꯈꯣꯏ ꯌꯥꯝꯅ ꯍꯔꯥꯎꯅ ꯐꯥꯒꯤ ꯇꯧꯅꯗꯨꯅ ꯅꯨꯡꯉꯥꯏꯅ ꯂꯦꯜꯂꯝꯃꯤ ꯁꯣꯝꯗꯅ ꯅꯤꯡꯊꯧ ꯑꯃꯗꯤ ꯂꯥꯟꯃꯤꯁꯤꯡ ꯑꯗꯨ ꯊꯧꯉꯝꯕꯒꯤ ꯃꯊꯛꯇ ꯂꯥꯟ ꯆꯠꯅꯕ ꯍꯥꯏꯗꯨꯅ ꯁꯦꯝ ꯁꯥꯕ ꯂꯣꯏꯔꯗꯨꯅ ꯊꯧꯉꯝꯕ ꯍꯣꯏꯅ ꯂꯩꯔꯤꯕ ꯆꯤꯡꯅꯨꯡ ꯑꯗꯨꯒꯤ ꯃꯥꯏꯀꯩ ꯇꯝꯅ ꯈꯣꯡꯁꯥꯟꯕ ꯍꯧꯔꯛꯂꯝꯃꯤ ꯑꯁꯨꯝꯅ ꯑꯁꯨꯝ ꯂꯥꯛꯄꯅ ꯅꯤꯡꯊꯧ ꯑꯃꯗꯤ ꯂꯥꯟꯃꯤꯁꯤꯡ ꯑꯗꯨ ꯊꯧꯉꯝꯕ ꯍꯣꯏꯅ ꯂꯩꯔꯤꯕ ꯆꯤꯡ ꯑꯗꯨ ꯌꯧꯔꯛꯂꯗꯨꯅ ꯆꯤꯡꯈꯣꯡ ꯑꯗꯨꯗ ꯌꯥꯡꯒꯣꯏ ꯁꯒꯣꯜꯁꯤꯡ ꯑꯗꯨꯕꯨ ꯊꯝꯂꯝꯂꯒ ꯃꯈꯣꯡꯅ ꯑꯣꯏꯅ ꯀꯥꯈꯠꯂꯛꯂꯝꯃꯤ ꯅꯤꯡꯊꯧꯅ ꯉꯁꯥꯏꯒꯤ ꯂꯨꯆꯤꯡꯕ ꯃꯆꯥ ꯑꯗꯨꯗ ꯑꯁꯨꯝꯅ ꯋꯥ ꯍꯪꯉꯛꯂꯝꯃꯤ ꯍꯥꯏ ꯂꯨꯆꯤꯡꯕ ꯃꯆꯥ ꯅꯍꯥꯛꯅ ꯍꯥꯏꯔꯤꯕ ꯑꯗꯣ ꯃꯁꯤꯗ ꯆꯨꯝꯗꯤ ꯆꯨꯝꯃꯦꯀꯣ ꯁꯣꯏꯗ꯭ꯔꯦꯀꯣ ꯆꯨꯝꯃꯦ ꯅꯤꯡꯊꯧ ꯑꯩꯈꯣꯏꯅ ꯆꯪꯉꯛꯏꯕ ꯆꯤꯅꯨꯡꯁꯦ ꯃꯁꯤꯃꯛꯇꯗꯅꯤ ꯅꯤꯡꯊꯧ ꯑꯗꯣ ꯀꯌꯥꯝꯗꯤ ꯋꯥꯠꯂꯤ ꯆꯪꯒꯗꯕ ꯏꯅꯤꯡꯊꯧ ꯈꯔꯗꯤ ꯆꯪꯒꯤꯅꯤ ꯑꯗꯨꯗꯤ ꯃꯈꯣꯏꯗꯤ ꯌꯥꯝꯅ ꯍꯩꯅꯕꯨ ꯆꯤꯡꯅꯨꯡ ꯑꯁꯤ ꯂꯣꯜꯂꯝꯃꯤꯅꯤ ꯇꯧꯔꯤꯁꯦ ꯍꯣꯏ ꯅꯤꯡꯊꯧ ꯌꯥꯝꯅ ꯍꯩꯁꯤꯡꯉꯤ ꯊꯧꯉꯝꯕ ꯑꯁꯤ ꯑꯁꯨꯝꯅ ꯋꯥꯔꯤ ꯁꯥꯟꯅ ꯁꯥꯟꯅꯅ ꯆꯪꯉꯛꯄꯅ ꯊꯧꯉꯝꯕ ꯍꯣꯏꯅ ꯂꯩꯔꯤꯕ ꯃꯐꯝ ꯑꯗꯨꯒꯤ ꯃꯅꯥꯛꯇ ꯌꯧꯁꯤꯜꯂꯛꯂꯝꯃꯤ ꯅꯤꯡꯊꯧꯗꯨ ꯅꯣꯡꯆꯥ ꯂꯥꯟꯃꯤꯁꯤꯡ ꯑꯗꯨꯅ ꯊꯧꯉꯝꯕ ꯍꯣꯏꯅ ꯂꯩꯔꯤꯕ ꯑꯀꯣꯏꯕ ꯑꯗꯨꯕꯨ ꯉꯥꯛ ꯁꯦꯟꯅꯗꯨꯅ ꯂꯩꯔꯤꯕ ꯂꯥꯟꯃꯤꯁꯤꯡ ꯑꯗꯨꯕꯨ ꯎꯔꯛꯂꯗꯨꯅ ꯅꯤꯡꯊꯧꯅ ꯃꯍꯥꯛꯀꯤ ꯂꯥꯟꯃꯤꯁꯤꯡ ꯑꯗꯨꯗ ꯃꯈꯨꯠ ꯅꯥꯝꯃ ꯊꯥꯡꯒꯠꯂꯛꯂꯗꯨꯅ ꯂꯦꯞꯂꯣ ꯍꯥꯏꯗꯨꯅ ꯏꯪꯒꯤꯠ ꯇꯧꯔꯛꯂꯝꯃꯤ ꯑꯗꯨꯒ ꯑꯃꯨꯛ ꯇꯦꯜ ꯄꯥꯏꯕꯁꯤꯡ ꯑꯗꯨꯗ ꯇꯦꯜꯁꯤꯡ ꯑꯗꯨꯕꯨ ꯀꯥꯞꯁꯤꯟꯅꯕ ꯍꯥꯏꯗꯨꯅ ꯑꯃꯨꯛ ꯌꯥꯊꯪ ꯄꯤꯔꯒ ꯇꯦꯟꯗꯩꯁꯤꯡ ꯑꯗꯨꯕꯨ ꯀꯥꯞꯁꯤꯜꯂꯒ ꯅꯣꯡꯆꯥ ꯂꯥꯟꯃꯤꯁꯤꯡꯒꯤ ꯃꯊꯛꯇ ꯈꯨꯠ ꯊꯥꯕ ꯍꯧꯔꯛꯂꯝꯃꯤ ꯅꯣꯡꯆꯥ ꯂꯥꯟꯃꯤꯁꯤꯡ ꯑꯗꯨ ꯀꯥꯞꯁꯤꯜꯂꯛꯂꯤꯕ ꯇꯦꯟꯗꯩꯁꯤꯡ ꯑꯗꯨꯅ ꯃꯐꯥꯏꯒꯟꯗ ꯈꯔ ꯄꯥꯟ ꯄꯥꯝꯕꯣꯝꯗ ꯈꯔ ꯄꯥꯟ ꯈꯔ ꯑꯃꯅ ꯈꯦꯠꯂꯒ ꯆꯠꯈꯤꯕ ꯌꯥꯎ ꯇꯧꯗꯨꯅ ꯂꯩꯔꯝꯃꯤ ꯑꯗꯨꯕꯨ ꯅꯣꯡꯆꯥ ꯂꯥꯟꯃꯤꯁꯤꯡ ꯑꯗꯨꯗꯤ ꯊꯧꯉꯝꯕꯒꯤ ꯌꯥꯊꯪꯒꯤ ꯃꯇꯨꯡ ꯏꯟꯅ ꯅꯤꯡꯊꯧꯒꯤ ꯂꯥꯟꯃꯤꯁꯤꯡ ꯑꯗꯨꯗ ꯈꯨꯠ ꯍꯜꯂꯗꯨꯅ ꯇꯦꯟꯗꯩꯁꯤꯡ ꯀꯥꯞꯁꯤꯜꯂꯕꯁꯨ ꯄꯥꯅꯕ ꯀꯥꯞꯇꯕꯤꯗ ꯃꯅꯤꯡꯂꯣꯝꯗ ꯍꯟꯊꯔꯒ ꯆꯠꯈꯤꯔꯝꯃꯤ ꯅꯤꯡꯊꯧꯅ ꯑꯠꯆꯥ ꯑꯠꯆꯥ ꯂꯥꯟꯃꯤꯁꯤꯡ ꯆꯪꯁꯤꯜꯂꯣ ꯃꯈꯣꯏ ꯂꯣꯏꯅ ꯆꯦꯟꯈ꯭ꯔꯦꯅꯦ ꯑꯁꯨꯝꯅ ꯅꯤꯡꯊꯧꯒꯤ ꯌꯥꯊꯪꯗꯒꯤ ꯂꯥꯟꯃꯤꯁꯤꯡ ꯑꯗꯨꯕꯨ ꯅꯣꯡꯆꯥꯒꯤ ꯂꯥꯟꯃꯤꯁꯤꯡ ꯇꯨꯡ ꯍꯟꯗꯨꯅ ꯆꯦꯟꯈꯤꯕꯁꯤꯡ ꯑꯗꯨꯗ ꯇꯥꯟꯅꯈꯤꯔꯝꯃꯤ ꯁꯣꯝꯗꯁꯨ ꯊꯧꯉꯝꯕ ꯇꯣꯝꯊꯤꯟ ꯂꯦꯝꯕ ꯈꯥꯒꯦꯝꯕ ꯃꯈꯣꯏ ꯃꯔꯤꯗꯨꯁꯨ ꯃꯤ ꯂꯩꯕꯒꯤ ꯃꯈꯣꯜ ꯍꯥꯏꯐꯦꯠ ꯇꯥꯏ ꯍꯥꯏꯅꯔꯗꯨꯅ ꯃꯁꯥ ꯃꯁꯥꯒꯤ ꯈꯨꯠꯁꯨ ꯊꯥꯡꯁꯥꯡꯁꯤꯡ ꯑꯗꯨꯕꯨ ꯄꯥꯏꯈꯠꯅꯔꯛꯂꯝꯃꯤ ꯊꯧꯉꯝꯕꯅ ꯃꯃꯥ ꯅꯆꯥꯅꯨꯄꯥ ꯑꯅꯤꯁꯤ ꯄꯨꯁꯜꯂꯒ ꯂꯩꯅꯨꯡꯗ ꯂꯩꯔꯨ ꯆꯪ ꯃꯈꯣꯏ ꯄꯥꯕꯨꯡꯁꯨ ꯂꯣꯠꯈ꯭ꯔꯁꯦ ꯑꯁꯣꯛꯄ ꯑꯗꯨꯒ ꯏꯅꯤꯡꯊꯧꯒ ꯀꯃꯥꯏꯅ ꯃꯥꯌꯣꯛꯅꯗꯣꯔꯤꯒꯦ ꯍꯩ ꯃꯃꯥ ꯑꯩꯅ ꯆꯪꯉꯨꯗꯤ ꯆꯪ ꯍꯧꯖꯤꯛ ꯃꯇꯝ ꯂꯩꯇ꯭ꯔꯕꯅꯤ ꯑꯁ ꯆꯅꯨꯁꯨ ꯑꯁꯤ ꯍꯥꯏꯔꯝꯂꯒ ꯃꯆꯥꯅꯨꯄꯥ ꯑꯅꯤ ꯑꯗꯨꯕꯨ ꯄꯨꯁꯤꯜꯂꯗꯨꯅ ꯂꯩꯅꯨꯡ ꯑꯗꯨꯗ ꯆꯪꯈꯤꯗꯨꯅ ꯂꯣꯠꯈꯤꯔꯝꯃꯤ ꯇꯥꯟꯖꯥ ꯑꯁꯤꯗ ꯃꯊꯧ ꯇꯧꯗꯨꯅ ꯂꯩꯔꯨꯕ ꯂꯥꯟꯃꯤꯁꯤꯡ ꯑꯗꯨ ꯊꯧꯉꯝꯕꯒꯤ ꯃꯅꯥꯛꯇ ꯆꯦꯟꯁꯤꯜꯂꯛꯂꯒ ꯁꯣꯔ ꯊꯄꯦꯠ ꯊꯄꯦꯠ ꯍꯣꯜꯂꯗꯨꯅ ꯄꯥꯎ ꯇꯝꯂꯛꯂꯝꯃꯤ ꯑꯉꯝꯕ ꯏꯅꯤꯡꯊꯧ ꯂꯥꯛꯑꯒ ꯑꯩꯈꯣꯏꯒꯤ ꯏꯊꯛꯇ ꯈꯨꯠ ꯊꯥꯔꯦ ꯑꯉꯝꯕꯒꯤ ꯌꯥꯊꯪ ꯃꯇꯨꯡ ꯏꯟꯅ ꯑꯩꯈꯣꯏ ꯑꯉꯝꯕꯒꯤ ꯃꯅꯥꯛꯇ ꯆꯦꯜꯂꯛꯂꯤꯕꯅꯤ ꯑꯩꯅ ꯈꯜꯂꯤꯕꯁꯤ ꯆꯨꯝꯃꯤ ꯏꯇꯥꯎ ꯑꯗꯣ ꯏꯇꯥꯎ ꯑꯩꯈꯣꯏ ꯅꯤꯡꯊꯧꯅ ꯀꯃꯥꯏꯅ ꯑꯩꯈꯣꯏꯒꯤ ꯂꯩꯐꯝ ꯑꯁꯤꯕꯨ ꯈꯪꯂꯛꯂꯤꯕꯅꯣ ꯃꯁꯤꯅꯤ ꯑꯩꯅꯁꯨ ꯉꯁꯥꯏꯗꯒꯤ ꯈꯜꯂꯤꯕ ꯑꯁꯤ ꯏꯇꯥꯎ ꯑꯩꯈꯣꯏꯒꯤ ꯃꯐꯝꯁꯤ ꯈꯪꯂꯛꯅꯕꯒꯤ ꯃꯆꯥꯛꯇꯤ ꯑꯇꯩ ꯀꯔꯤꯅꯁꯨ ꯑꯣꯏꯔꯣꯏ ꯑꯩꯈꯣꯏꯒꯤ ꯂꯥꯟꯃꯤꯁꯤꯡꯗꯒꯤ ꯑꯣꯏꯒꯅꯤ ꯏꯇꯥꯎ ꯃꯔꯝꯗꯤ ꯑꯩꯈꯣꯏꯒꯤ ꯅꯨꯡꯁꯥ ꯂꯥꯟꯃꯤꯁꯤꯡꯅ ꯆꯠꯊꯣꯛ ꯆꯠꯁꯤꯟꯗ ꯏꯅꯤꯡꯊꯧꯅ ꯃꯤ ꯊꯥꯗꯣꯛꯑ ꯀꯨꯞꯅ ꯁꯦꯟꯅꯔꯝꯒꯅꯤ ꯃꯗꯨꯗ ꯃꯐꯝ ꯑꯁꯦ ꯈꯪꯗꯣꯛꯈꯤꯕ ꯑꯣꯏꯔꯝꯒꯅꯤ ꯑꯗꯨꯗꯤ ꯏꯇꯥꯎ ꯍꯧꯖꯤꯛ ꯑꯩꯈꯣꯏꯁꯤꯕꯨ ꯀꯩꯗꯧꯁꯤ ꯍꯥꯏꯕꯅꯣ ꯏꯇꯥꯎ ꯏꯇꯥꯎ ꯑꯩꯒꯤ ꯑꯣꯏꯅꯗꯤ ꯏ ꯃꯁꯦꯜ ꯈꯨꯠ ꯊꯥꯅꯕ ꯄꯥꯝꯗꯦ ꯑꯗꯨꯅ ꯍꯧꯖꯤꯛ ꯑꯩꯈꯣꯏꯒꯤ ꯂꯥꯟꯃꯤꯁꯤꯡ ꯃꯐꯝ ꯑꯁꯤꯗ ꯂꯣꯏꯅ ꯀꯧꯁꯜꯂꯒ ꯇꯥꯁꯜꯍꯜꯂꯒ ꯂꯩꯍꯜꯂꯨ ꯀꯩꯅꯣ ꯍꯥꯏꯁꯤꯕꯣ ꯏꯇꯥꯎ ꯅꯤꯡꯊꯧꯒꯤ ꯌꯥꯝꯈ꯭ꯔꯕ ꯂꯥꯟꯃꯤꯁꯤꯡ ꯑꯗꯨꯅ ꯑꯩꯈꯣꯏꯕꯨ ꯃꯈꯣꯏꯁꯤꯡ ꯑꯗꯨꯅ ꯀꯣꯏꯁꯤꯜꯂꯛꯂꯒ ꯑꯃꯃꯝꯇ ꯑꯣꯏꯅ ꯍꯥꯠꯈꯤꯔꯣꯏꯗ꯭ꯔꯣ ꯏꯇꯥꯎ ꯅꯇꯥꯎꯒꯤꯁꯤ ꯂꯥꯜꯂꯧꯅꯤ ꯃꯥꯏꯀꯩ ꯑꯅꯤꯃꯛꯀꯤ ꯌꯥꯏꯐꯅꯕ ꯂꯤꯟꯁꯨ ꯁꯤꯗꯅꯕ ꯆꯩꯁꯨꯁꯨ ꯇꯦꯛꯇꯅꯕ ꯑꯩꯗꯤ ꯏꯇꯥꯎꯒꯤ ꯂꯥꯂꯣꯡꯁꯦ ꯀꯣꯛ ꯉꯥꯎꯔꯦ ꯂꯥꯟꯃꯤꯁꯤꯡꯁꯦ ꯑꯝꯇ ꯂꯥꯎꯈꯣ ꯏꯇꯥꯎ
ꯃꯐꯝꯁꯤꯗ ꯄꯨꯂꯞ ꯇꯥꯁꯜꯂꯒ ꯂꯩꯔꯣꯅ ꯑꯁꯨꯝꯅ ꯍꯧꯖꯤꯛꯇꯤ ꯅꯣꯡꯆ ꯂꯥꯟꯃꯤꯁꯤꯡ ꯑꯗꯨ ꯄꯨꯂꯞ ꯃꯐꯝ ꯑꯗꯨꯗ ꯇꯥꯁꯤꯜꯂꯒ ꯂꯩꯅꯔꯝꯃꯤ ꯅꯤꯡꯊꯧ ꯑꯃꯗꯤ ꯃꯍꯥꯛꯀꯤ ꯂꯥꯟꯃꯤꯁꯤꯡ ꯑꯗꯨꯁꯨ ꯊꯧꯉꯝꯕ ꯍꯣꯏꯕꯨ ꯂꯣꯏꯅ ꯑꯃꯨꯛ ꯀꯧꯁꯤꯜꯂꯗꯨꯅ ꯑꯃꯨꯛ ꯀꯣꯏꯁꯤꯜꯂꯗꯨꯅ ꯊꯝꯂꯝꯃꯤ ꯅꯤꯡꯊꯧꯅ ꯊꯧꯉꯝꯕ ꯇꯥꯅꯕ ꯑꯁꯨꯝ ꯂꯥꯎꯔꯛꯂꯝꯃꯤ ꯍꯥꯏ ꯊꯧꯉꯝꯕ ꯅꯍꯥꯛꯄꯨ ꯀꯤꯔꯕ꯭ꯔꯥꯅꯦ ꯑꯩꯈꯣꯏꯗ ꯈꯨꯠ ꯍꯜꯂꯛꯄ ꯅꯍꯥꯛꯄꯨ ꯀꯤꯔꯕ꯭ꯔꯣ ꯂꯝ ꯍꯦꯜꯂꯕꯗꯤ ꯍꯧꯖꯤꯛꯇꯤ ꯑꯍꯛꯄ ꯆꯩꯔꯥꯛ ꯅꯍꯥꯛ ꯐꯪꯕ ꯇꯥꯔꯦꯗꯅ ꯑꯗꯨꯒ ꯊꯧꯉꯝꯕ ꯍꯧꯖꯤꯛ ꯑꯩꯒꯤ ꯏꯅꯥꯛꯇ ꯅꯈꯣꯡꯅ ꯊꯣꯡꯅ ꯆꯪꯖꯔꯛꯎ ꯀꯔꯤꯒꯨꯝꯕ ꯅꯍꯥꯛꯅ ꯀꯔꯤꯒꯨꯝꯕ ꯆꯪꯖꯔꯛꯇ꯭ꯔꯕꯗꯤ ꯅꯈꯣꯏꯒꯤ ꯅꯣꯡꯁꯜꯂꯥꯟꯁꯤꯡ ꯑꯁꯤꯕꯨ ꯇꯨꯝꯅ ꯑꯩꯅ ꯍꯥꯠꯂꯒ ꯃꯈꯣꯏꯁꯤꯡ ꯑꯁꯤꯕꯨ ꯇꯨꯝꯅ ꯂꯣꯏꯁꯤꯜꯂꯕ ꯃꯇꯨꯡ ꯅꯍꯥꯛꯄꯨꯁꯨ ꯑꯩꯅ ꯁꯣꯏꯗꯅ ꯍꯥꯠꯂꯒꯅꯤ ꯑꯗꯨꯅ ꯑꯩꯅ ꯍꯥꯏꯔꯤꯕ ꯋꯥꯐꯝ ꯑꯁꯤ ꯅꯍꯥꯛ ꯃꯨꯟꯅ ꯑꯃꯨꯛꯇ ꯈꯜꯂꯣ ꯏꯅꯤꯡꯊꯧ ꯑꯩꯒꯤ ꯀꯔꯤ ꯏꯔꯥꯜ ꯂꯩꯗꯅ ꯑꯩꯕꯨ ꯑꯍꯛꯄ ꯆꯩꯔꯥꯛ ꯄꯤꯒꯗꯧꯔꯤꯕ ꯑꯩꯅ ꯂꯥꯡꯖꯤꯡ ꯄꯨꯔꯦꯜ ꯑꯉꯝꯕꯕꯨ ꯃꯍꯥꯛꯀꯤ ꯌꯥꯏꯕꯤ ꯊꯋꯥꯏ ꯂꯧꯈꯤꯕꯗꯨꯗꯤ ꯃꯥꯒꯤ ꯃꯔꯝ ꯆꯠꯇꯨꯅꯅꯤ ꯃꯁꯤꯗ ꯑꯩꯒꯤ ꯏꯔꯥꯜ ꯑꯃꯠꯇ ꯂꯩꯇꯦ ꯑꯩꯗꯤ ꯑꯩꯒꯤ ꯏꯃꯨꯡ ꯃꯅꯨꯡꯕꯨ ꯉꯥꯛꯊꯣꯛꯆꯕꯅꯤ ꯑꯗꯨꯒ ꯍꯧꯖꯤꯛ ꯑꯩꯅ ꯏꯅꯤꯡꯊꯧꯒꯤ ꯃꯅꯥꯛꯇ ꯆꯪꯖꯒꯗꯧꯔꯤꯕꯁꯤ ꯏꯅꯤꯡꯊꯧꯕꯨ ꯀꯤꯕꯒꯤ ꯅꯠꯇꯦ ꯑꯩꯈꯣꯏ ꯏ ꯃꯁꯦꯜ ꯏꯃꯨꯅ ꯏꯃꯨ ꯇꯥꯟꯅꯕ ꯄꯥꯝꯗꯕꯒꯤ ꯏꯅꯤꯡꯊꯧꯒ ꯑꯩꯒ ꯏꯕꯥꯅꯤ ꯈꯛꯇꯃꯛ ꯂꯝꯕꯥ ꯇꯧꯅꯕ ꯄꯥꯝꯕꯒꯤꯅꯤ ꯈꯪꯕꯤꯌꯨ ꯑꯆꯥ ꯑꯆꯥ ꯋꯥꯉꯥꯡ ꯀꯝꯖꯥꯎꯍꯟꯕ ꯂꯨꯆꯤꯡꯕ ꯃꯆꯥ ꯊꯨꯠ ꯂꯥꯎꯕ ꯅꯍꯥꯛꯅꯁꯨ ꯑꯗꯨꯗꯤ ꯊꯣꯛꯂꯛꯎ ꯅꯍꯥꯛ ꯅꯔꯤ ꯂꯩꯔꯕꯗꯤ ꯑꯩꯒꯤ ꯏꯃꯥꯡꯃꯛꯇꯗ ꯊꯣꯛꯂꯛꯎ 이닝ꯊꯧ ꯂꯝꯕꯥ ꯇꯧꯅꯕꯗ ꯁꯃꯥꯏ ꯂꯩꯔꯒ ꯆꯦꯟꯅꯗꯕꯅꯤꯀꯣ ꯁꯤꯃ ꯈꯪꯖꯟꯕꯤꯌꯨ ꯑꯁꯤ ꯍꯥꯏꯔꯒ ꯊꯧꯉꯝꯕꯗꯨ ꯃꯍꯥꯛꯀꯤ ꯈꯨꯠꯁꯨ ꯊꯥꯡꯁꯥꯡ ꯑꯗꯨꯕꯨ ꯄꯥꯏꯔꯗꯨꯅ ꯂꯥꯟꯃꯤ ꯃꯔꯛꯁꯤꯡ ꯑꯗꯨꯗꯒꯤ ꯊꯣꯛꯂꯛꯂꯝꯃꯤ ꯑꯗꯨꯒ ꯅꯤꯡꯊꯧꯁꯨ ꯈꯨꯠꯁꯨ ꯊꯥꯡꯁꯥꯡꯁꯤꯡ ꯑꯗꯨꯕꯨ ꯄꯥꯏꯔꯗꯨꯅ ꯊꯣꯛꯂꯛꯂꯒ ꯃꯈꯣꯏ ꯑꯅꯤ ꯃꯃꯤꯠꯇꯨ ꯈꯥꯅ ꯈꯥꯅ ꯌꯦꯡꯅꯔꯒ ꯂꯩꯅꯔꯝꯃꯤ ꯑꯁꯨꯝꯅ ꯉꯥꯏꯍꯥꯛ ꯌꯦꯡꯅꯔꯕ ꯃꯇꯨꯡ ꯈꯪꯍꯧꯗꯅ ꯆꯦꯟꯁꯤꯟꯅꯔꯛꯂꯒ ꯊꯥꯡ ꯌꯥꯟꯊꯠꯅꯕ ꯍꯧꯔꯛꯂꯝꯃꯤ ꯂꯩꯅꯨꯡ ꯃꯅꯨꯡꯗ ꯂꯣꯠꯇꯨꯅ ꯂꯩꯈꯤꯕ ꯃꯃꯥ ꯃꯆꯥ ꯃꯈꯣꯏ ꯑꯍꯨꯝ ꯑꯗꯨꯁꯨ ꯉꯁꯥꯏ ꯃꯈꯩ ꯂꯥꯎꯅꯔꯤꯕ ꯇꯧꯔꯤꯕ ꯃꯌꯥꯝꯁꯤꯡ ꯑꯗꯨꯕꯨ ꯇꯥꯕꯗꯒꯤ ꯃꯊꯛꯇ ꯊꯣꯛꯂꯛꯂꯒ ꯃꯄꯨꯔꯣꯏꯕꯒ ꯅꯤꯡꯊꯧꯒ ꯊꯥꯡ ꯌꯥꯅꯔꯤꯕ ꯑꯗꯨꯕꯨ ꯌꯥꯝꯅ ꯄꯥꯈꯠꯆꯅ ꯌꯦꯡꯖꯔꯝꯃꯤ ꯊꯧꯉꯝꯕ ꯃꯕꯨꯛꯀꯤ ꯑꯁꯣꯛꯄ ꯑꯗꯨꯕꯨ ꯃꯆꯥ ꯂꯦꯡꯂꯒ ꯊꯥꯡ ꯌꯥꯅꯕꯅꯤꯅ ꯏ ꯊꯣꯛꯄ ꯍꯧꯔꯛꯂꯝꯃꯤ ꯃꯔꯝ ꯑꯗꯨꯅ ꯊꯧꯉꯝꯕꯗꯨ ꯅꯤꯡꯊꯧꯅ ꯈꯔ ꯂꯥꯛꯁꯤꯟꯅ ꯐꯨꯕ ꯍꯧꯔꯛꯂꯝꯃꯤ ꯅꯤꯡꯊꯧꯅ ꯊꯧꯉꯝꯕ ꯇꯨꯈꯤꯕ ꯑꯗꯨꯗ ꯉꯥꯏꯍꯥꯛ ꯂꯦꯞꯂꯗꯨꯅ ꯑꯁꯨꯝꯅ ꯋꯥ ꯉꯥꯡꯂꯛꯂꯝꯃꯤ ꯍꯣꯀꯣꯗꯅ ꯄꯦꯠ ꯂꯥꯎꯕ ꯂꯨꯆꯤꯡꯕ ꯃꯆꯥ ꯍꯧꯖꯤꯛꯇꯤ ꯀꯔꯤ ꯆꯥꯔꯦ ꯅꯇꯤꯛ ꯅꯄꯥ ꯆꯥꯗꯅ ꯅꯤꯡꯊꯧ ꯑꯩꯒ ꯂꯝꯕꯥꯒ ꯇꯧꯔꯗꯅ ꯑꯁꯤ ꯍꯥꯏꯔꯒ ꯅꯤꯡꯊꯧꯅ ꯃꯥꯒꯤ ꯈꯨꯠꯁꯨ ꯊꯥꯡꯁꯥꯡ ꯑꯗꯨꯕꯨ ꯊꯧꯉꯝꯕꯒꯤ ꯂꯨꯔꯦꯜ ꯑꯗꯨꯕꯨ ꯀꯛꯀꯦ ꯍꯥꯏꯗꯨꯅ ꯍꯥꯏꯔꯛꯄꯗ ꯊꯧꯉꯝꯕꯅ ꯌꯥꯝꯅ ꯍꯩꯅ ꯉꯥꯛꯊꯣꯔꯛꯂꯒ ꯐꯨꯛ ꯂꯥꯎꯅ ꯍꯧꯒꯠꯂꯛꯂꯝꯃꯤ ꯑꯗꯨꯒ ꯑꯃꯨꯛ ꯅꯤꯡꯊꯧꯒ ꯑꯀꯟꯕ ꯃꯑꯣꯡꯗ ꯌꯥꯟꯊꯠꯅꯔꯛꯂꯝꯃꯤ ꯑꯁꯨꯝꯅ ꯉꯥꯏꯍꯥꯛ ꯌꯥꯟꯊꯠꯅꯔꯕ ꯃꯇꯨꯡ ꯅꯤꯡꯊꯧꯗꯨ ꯃꯄꯥꯡꯒꯜ ꯁꯣꯟꯊꯔꯛꯂꯝꯃꯤ ꯑꯗꯨꯅ ꯊꯧꯉꯝꯕꯅ ꯅꯤꯡꯊꯧ ꯑꯗꯨꯕꯨ ꯇꯝꯊꯤꯅ ꯐꯨꯊꯔꯛꯂꯝꯃꯤ 이닝ꯊꯧ ꯀꯔꯝ ꯇꯧꯏ ꯅꯪꯒꯤ ꯅꯅꯥꯏ ꯂꯨꯆꯤꯡꯕ ꯃꯆꯥ ꯑꯩꯒꯤ ꯈꯨꯐꯨꯗꯨꯕꯨ ꯀꯔꯝ ꯇꯧꯏ ꯑꯗꯨꯛ ꯌꯥꯝꯅ ꯎꯁꯤꯠꯇꯕ ꯍꯧꯅ ꯂꯣꯠꯆꯠ ꯈꯪꯗꯕ ꯅꯤꯡꯊꯧ ꯑꯩꯉꯣꯟꯗꯕꯨ ꯈꯨꯠ ꯊꯥꯕ ꯌꯦꯡꯉꯣ ꯅꯪꯕꯨꯗꯤ ꯑꯩꯅ ꯌꯥꯏꯕꯤ ꯊꯋꯥꯏ ꯂꯧꯔꯗꯕꯅꯤ ꯌꯦꯡꯉꯣ ꯑꯁꯤ ꯍꯥꯏꯔꯒ ꯍꯧꯒꯠꯂꯛꯂꯒ ꯊꯧꯉꯝꯕꯗ ꯊꯥꯡ ꯍꯥꯏꯔꯛꯂꯝꯃꯤ ꯊꯧꯉꯝꯕꯁꯨ ꯄꯥꯛꯊꯔꯒ ꯊꯩꯔꯒ ꯃꯕꯨꯛ ꯅꯥꯆꯦꯞꯇ ꯌꯥꯜꯂꯝꯃꯤ ꯑꯗꯨꯒ ꯑꯃꯨꯛ ꯅꯤꯡꯊꯧꯒꯤ ꯃꯅꯪꯒꯟꯗ ꯊꯥꯡꯁꯥꯡ ꯑꯗꯨꯅ ꯐꯥꯎꯅꯕ ꯊꯤꯟꯖꯤꯜꯂꯛꯂꯝꯃꯤ ꯑꯁꯨꯝꯅ ꯊꯤꯜꯂꯛꯄ ꯑꯁꯤꯗ ꯅꯤꯡꯊꯧꯗꯨ ꯊꯤꯟꯖꯤꯜꯂꯛꯂꯤꯕ ꯊꯥꯡ ꯑꯗꯨꯗ ꯃꯈꯨꯠ ꯑꯅꯤꯅ ꯄꯥꯏꯔꯗꯨꯅ ꯈꯨꯔꯨ ꯀꯨꯟꯊꯔꯒ ꯂꯩꯔꯝꯃꯤ ꯊꯧꯉꯝꯕꯁꯨ ꯃꯥꯒꯤ ꯃꯕꯨꯛ ꯅꯥꯆꯦꯞ ꯑꯗꯨꯕꯨ ꯄꯥꯏꯅ ꯅꯤꯡꯊꯧꯅ ꯈꯨꯔꯨ ꯀꯨꯜꯂꯒ ꯂꯩꯔꯤꯕ ꯑꯗꯨꯒꯤ ꯃꯃꯥꯡꯗ ꯐꯝꯊꯔꯛꯂꯒ ꯀꯔꯦꯝꯅꯕꯒꯤ ꯃꯑꯣꯡꯗ ꯋꯥ ꯉꯥꯡꯂꯛꯂꯝꯃꯤ ꯑꯩꯕꯨ ꯂꯨꯆꯤꯡꯕ ꯃꯆꯥ ꯑꯃꯅꯤ ꯍꯥꯏꯗꯨꯅ ꯀꯩꯁꯨ ꯂꯩꯇꯅ ꯈꯟꯕ ꯑꯗꯨꯒ ꯑꯩꯅ ꯅꯍꯥꯛꯀꯤꯗꯃꯛ ꯑꯃꯗꯤ ꯏꯔꯝꯗꯝ ꯂꯩꯕꯥꯛꯁꯤꯒꯤꯗꯃꯛ ꯃꯤꯡꯆꯠ ꯎꯔꯣꯜ ꯂꯩꯅꯕ
ꯊꯧꯗꯥꯡ ꯀꯌꯥ ꯑꯃ ꯂꯧꯈꯤꯕꯁꯤꯡꯗꯨ ꯈꯪꯁꯤꯟꯅꯗꯕꯤꯗ ꯉꯁꯤꯗꯤ ꯅꯤꯡꯊꯧ ꯃꯗꯨꯒꯤ ꯃꯍꯩ ꯅꯍꯥꯛ ꯐꯪꯉꯤꯕꯅꯤ ꯃꯁꯤꯗ ꯑꯩꯉꯣꯟꯗ ꯋꯥꯔꯧꯒꯅꯨ ꯅꯪꯅ ꯋꯥꯔꯧꯐꯝ ꯊꯣꯛꯇꯦ ꯑꯁꯨꯝꯅ ꯁꯣꯟꯅ ꯊꯧꯉꯝꯕꯗꯨ ꯆꯥꯎꯅ ꯂꯥꯎꯔꯗꯨꯅ ꯃꯥꯒꯤ ꯈꯨꯠꯁꯨ ꯊꯥꯡꯁꯥꯡ ꯑꯗꯨꯅ ꯅꯤꯡꯊꯧꯒꯤ ꯂꯨꯔꯦꯜ ꯑꯗꯨꯕꯨ ꯀꯛꯊꯠꯂꯝꯃꯤ ꯑꯗꯨꯒ ꯊꯧꯉꯝꯕꯗꯨ ꯏ ꯇꯩꯔꯕ ꯊꯥꯡꯁꯥꯡ ꯑꯗꯨꯕꯨ ꯅꯣꯡꯊꯛꯇ ꯋꯥꯡꯅ ꯊꯥꯡꯒꯠꯂꯛꯂꯝꯃꯤ ꯅꯣꯡꯆ ꯂꯥꯟꯃꯤꯁꯤꯡ ꯑꯗꯨ ꯊꯧꯉꯝꯕꯕꯨ ꯊꯥꯒꯠꯄ ꯋꯥꯍꯩ ꯍꯥꯏꯔꯗꯨꯅ ꯂꯥꯎꯅꯔꯛꯂꯝꯃꯤ ꯅꯣꯡꯁꯥꯒꯤ ꯂꯨꯆꯤꯡꯕ ꯑꯉꯝꯕꯅ ꯌꯥꯏꯐꯔꯦ ꯅꯣꯡꯁꯥꯒꯤ ꯂꯨꯆꯤꯡꯕ ꯑꯉꯝꯕꯅ ꯌꯥꯏꯐꯔꯦ ꯑꯁꯨꯝꯅ ꯂꯥꯎꯕ ꯂꯣꯏꯔꯕ ꯃꯇꯨꯡ ꯅꯣꯡꯁꯥꯒꯤ ꯂꯨꯆꯤꯡꯕ ꯑꯗꯨ ꯈꯨꯔꯨ ꯅꯥꯝꯃ ꯀꯨꯟꯊꯔꯒ ꯃꯉꯛ ꯅꯣꯂꯨꯞ ꯇꯧꯔꯗꯨꯅ ꯊꯧꯉꯝꯕꯗ ꯏꯀꯥꯏ ꯈꯨꯝꯅꯕ ꯎꯠꯂꯛꯂꯝꯃꯤ ꯑꯁꯨꯝꯅ ꯇꯧꯔꯛꯄ ꯑꯁꯤꯗ ꯅꯤꯡꯊꯧꯒ ꯂꯥꯛꯃꯤꯟꯅꯈꯤꯕ ꯂꯥꯟꯃꯤꯁꯤꯡ ꯃꯌꯥꯝꯁꯤꯡ ꯑꯗꯨꯁꯨ ꯃꯊꯃꯣꯏꯗ ꯊꯧꯉꯝꯕꯒꯤ ꯊꯧꯅꯥ ꯑꯗꯨꯕꯨ ꯊꯥꯒꯠꯂꯗꯨꯅ ꯊꯧꯉꯝꯕꯗ ꯂꯣꯏꯅ ꯑꯣꯟꯁꯤꯜꯂꯗꯨꯅ ꯏꯀꯥꯏ ꯈꯨꯝꯅꯕ ꯎꯠꯂꯛꯂꯝꯃꯤ ꯊꯧꯉꯝꯕꯅ ꯊꯥꯡꯒꯠꯂꯤꯕ ꯊꯥꯡ ꯑꯗꯨꯕꯨ ꯊꯥꯡꯊꯔꯒ ꯑꯁꯨꯝꯅ ꯂꯥꯟꯃꯤ ꯃꯌꯥꯝꯁꯤꯡ ꯑꯗꯨꯗ ꯋꯥ ꯍꯥꯏꯔꯝꯃꯤ ꯂꯥꯟꯃꯤꯁꯤꯡ ꯌꯥꯔꯦ ꯍꯧꯒꯠꯂꯣ ꯅꯣꯏ ꯑꯗꯣ ꯅꯈꯣꯏ ꯍꯧꯖꯤꯛ ꯑꯩꯈꯣꯏꯒꯤ ꯏꯅꯤꯡꯊꯧꯒꯤ ꯑꯁꯤꯕ ꯍꯛꯆꯥꯡ ꯑꯁꯤ ꯁꯒꯥꯏ ꯑꯃ ꯁꯥꯔꯒ ꯁꯒꯥꯏ ꯑꯗꯨꯒꯤ ꯃꯊꯛꯇ ꯍꯥꯞꯄꯒ ꯏꯀꯥꯏ ꯈꯨꯝꯅꯕ ꯎꯠꯇꯨꯅ ꯁꯅꯥ ꯀꯣꯅꯨꯡ ꯊꯪꯅ ꯄꯨꯒꯗꯕꯅꯤ ꯑꯗꯨꯒ ꯏꯅꯤꯡꯊꯧꯒꯤ ꯃꯊꯧ ꯃꯉꯝ ꯁꯅꯥ ꯀꯣꯅꯨꯡ ꯃꯅꯨꯡꯗ ꯅꯤꯡꯊꯤꯖꯅ ꯄꯥꯡꯊꯣꯛꯀꯗꯕꯅꯤꯀꯣ ꯂꯥꯟꯃꯤꯁꯤꯡ ꯑꯗꯨꯁꯨ ꯑꯃꯠꯇ ꯑꯣꯏꯅ ꯑꯁꯨꯝꯅ ꯈꯨꯝꯅꯔꯛꯂꯝꯃꯤ ꯍꯣꯏ ꯑꯉꯝꯕ ꯑꯁꯨꯝꯅ ꯂꯥꯟꯃꯤꯁꯤꯡ ꯑꯗꯨꯅ ꯅꯤꯡꯊꯧꯒꯤ ꯑꯁꯤꯕ ꯍꯛꯆꯥꯡ ꯑꯗꯨꯕꯨ ꯍꯥꯞꯅꯕ ꯁꯒꯥꯏ ꯑꯃ ꯁꯥꯔꯕ ꯃꯇꯨꯡ ꯅꯤꯡꯊꯧꯒ ꯂꯥꯛꯃꯤꯟꯅꯈꯤꯕ ꯂꯥꯟꯃꯤꯁꯤꯡ ꯑꯗꯨꯅ ꯁꯅꯥ ꯀꯣꯅꯨꯡ ꯇꯝꯅ ꯄꯨꯗꯨꯅ ꯆꯠꯈꯤꯔꯝꯃꯤ ꯈꯥꯒꯦꯝꯕꯅ ꯑꯁ ꯑꯩꯗꯤ ꯌꯥꯝꯅ ꯅꯨꯡꯉꯥꯏꯔꯦ ꯉꯁꯤꯗꯤ ꯑꯍꯥꯎꯕ ꯆꯥꯅꯤꯡꯉꯩꯗ 이봐, ꯅꯪ ꯃꯇꯥꯡꯗꯤ ꯆꯥꯗꯦꯍꯦ. ꯊꯧꯉꯝꯕꯗꯨ ꯃꯕꯨꯛꯀꯤ ꯑꯁꯣꯛꯄꯁꯤꯡ ꯑꯗꯨꯕꯨ ꯆꯅꯨꯅ ꯏꯁꯤꯡ ꯁꯥꯕ ꯇꯧꯔꯗꯨꯅ ꯆꯥꯝꯊꯣꯛꯂꯕ ꯃꯇꯨꯡ ꯍꯤꯗꯥꯛ ꯐꯖꯅ ꯍꯥꯞꯂꯒ ꯐꯤ ꯑꯃꯅ ꯌꯦꯠꯁꯤꯟꯕꯤꯔꯝꯃꯤ. ꯃꯈꯣꯏ ꯄꯥꯕꯨꯡ, ꯏꯅꯤꯡꯊꯧꯁꯨ ꯂꯩꯈꯤꯗ꯭ꯔꯕꯅꯤꯅ ꯍꯧꯖꯤꯛ ꯑꯩꯈꯣꯏ ꯌꯨꯝꯗ ꯑꯣꯏꯅ ꯍꯋꯥꯏꯔꯤꯁꯤꯗꯅ. ꯃꯃꯥ, ꯍꯋꯥꯏꯔꯗꯕꯅꯤ. ꯉꯁꯤꯗꯒꯤ ꯅꯃꯥꯅꯆꯥ ꯅꯨꯡꯉꯥꯏꯅ ꯊꯝꯃꯗꯕꯅꯤ. ꯅꯆꯥ ꯑꯅꯤꯁꯤꯁꯨ ꯌꯥꯝꯅ ꯋꯥꯖꯔꯕꯅꯤ. ꯑꯩꯈꯣꯏ ꯄꯥꯕꯨꯡ, ꯃꯐꯝꯁꯤꯗ ꯂꯩꯕꯁꯦ ꯌꯥꯝꯅ ꯋꯥꯔꯦ. ꯑꯗꯨꯅ ꯍꯋꯥꯏꯔꯁꯤ. ꯍꯣꯏ ꯃꯃꯥ, ꯍꯧꯖꯤꯛꯃꯛ ꯍꯋꯥꯏꯔꯁꯤ. ꯏꯇꯥꯎ, ꯍꯧꯖꯤꯛ ꯑꯩꯈꯣꯏ ꯌꯨꯝꯂꯣꯝꯗ ꯍꯋꯥꯏꯔꯁꯤ. ꯑꯗꯨꯅ ꯂꯥꯟꯃꯤꯁꯤꯡꯁꯤꯗ ꯑꯝꯇ ꯈꯪꯍꯜꯂꯨ. ꯑꯩ ꯂꯥꯎꯕꯗꯣ ꯄꯨꯛꯁꯤꯗ ꯇꯤꯡ ꯇꯤꯡ ꯄꯥꯜꯂꯒ ꯅꯥꯏ. ꯍꯣꯏ ꯏꯇꯥꯎ. ꯑꯗꯣ ꯏꯇꯥꯎ, ꯑꯩꯈꯣꯏꯅ ꯃꯐꯝꯁꯤꯗꯒꯤ ꯍꯦꯛ ꯍꯋꯥꯏꯈꯤꯕꯒ ꯏꯇꯥꯎꯅ ꯂꯥꯟꯃꯤꯁꯤꯡꯁꯤ ꯄꯨꯗꯨꯅ ꯁꯅꯥ ꯀꯣꯅꯨꯡꯗ ꯆꯠꯂꯣ. ꯑꯗꯨꯒ ꯑꯩꯈꯣꯏꯒꯤ ꯏꯅꯤꯡꯊꯧꯒꯤ ꯃꯊꯧ ꯃꯉꯝ ꯄꯥꯡꯊꯣꯛꯄ ꯌꯥꯎꯒꯗꯕꯅꯤꯀꯣ. ꯀꯩꯅꯣ ꯍꯥꯏꯁꯤꯕꯨ ꯏꯇꯥꯎ? ꯏꯇꯥꯎꯗꯤ ꯌꯥꯎꯔꯣꯏꯗ꯭ꯔꯣ? ꯏꯇꯥꯎ, ꯑꯩꯗꯤ ꯌꯥꯎꯔꯔꯣꯏꯒꯦ. ꯍꯛꯆꯥꯡꯁꯨ ꯅꯨꯡꯉꯥꯏꯇꯦ. ꯑꯗꯨꯒ ꯑꯃꯅ ꯏꯈꯨꯠꯅꯁꯨ ꯍꯥꯠꯈꯤꯕꯅꯤ. ꯑꯩ ꯌꯥꯎꯕꯗ ꯅꯨꯡꯉꯥꯏꯒꯗꯕ ꯃꯥꯟꯗꯦ. ꯌꯥꯎꯁꯨ ꯌꯥꯎꯅꯤꯡꯗ꯭ꯔꯦ. ꯍꯣꯏ ꯍꯣꯏ, ꯐꯔꯦ ꯐꯔꯦ ꯏꯇꯥꯎ. ꯑꯗꯨꯗꯤ ꯑꯩ ꯂꯥꯟꯃꯤꯁꯤꯡ ꯑꯁꯦ ꯃꯈꯣꯏꯁꯤꯡ ꯑꯁꯤ ꯍꯋꯥꯏꯅꯕ ꯑꯃꯨꯛꯇ ꯈꯪꯍꯜꯂꯨꯔꯒꯦ. ꯑꯁꯨꯝꯅ ꯇꯣꯝꯊꯤꯅ ꯂꯥꯟꯃꯤꯁꯤꯡ ꯑꯗꯨꯗ ꯍꯋꯥꯏꯅꯕ ꯈꯪꯍꯜꯂꯕ ꯃꯇꯨꯡ ꯊꯧꯉꯝꯕ ꯍꯣꯏ ꯃꯈꯣꯏ ꯃꯌꯥꯝꯁꯤꯡ ꯑꯗꯨ ꯃꯐꯝ ꯑꯗꯨꯕꯨ ꯊꯥꯗꯣꯛꯂꯗꯨꯅ ꯍꯋꯥꯏꯅꯈꯤꯔꯝꯃꯤ. ꯅꯨꯃꯤꯗꯥꯡ ꯋꯥꯏꯔꯝꯒꯤ ꯃꯇꯝꯗꯅꯤ. ꯁꯅꯥ ꯀꯣꯅꯨꯡ ꯃꯅꯨꯡꯗ ꯅꯤꯡꯊꯧꯒꯤ ꯑꯁꯤꯕ ꯍꯛꯆꯥꯡ ꯑꯗꯨꯕꯨ ꯃꯐꯝ ꯑꯃ ꯌꯦꯡꯂꯗꯨꯅ ꯂꯩꯔꯣꯜ ꯆꯟꯅꯕ ꯍꯥꯏꯗꯨꯅ ꯂꯥꯟꯃꯤꯁꯤꯡ ꯑꯗꯨꯅ ꯂꯩꯕꯥꯛ ꯇꯧꯔꯝꯃꯤ. ꯑꯗꯨꯒ ꯇꯣꯝꯊꯤꯟ, ꯈꯥꯒꯦꯝꯕ, ꯂꯦꯝꯕ ꯑꯃꯗꯤ ꯃꯈꯣꯏꯒꯤ ꯂꯥꯟꯃꯤꯁꯤꯡ ꯑꯗꯨꯁꯨ ꯃꯅꯥꯛ ꯑꯗꯨꯋꯥꯏꯗ ꯂꯩꯕ ꯂꯩꯕꯥꯛ ꯇꯧꯔꯤꯕ ꯑꯗꯨꯕꯨ ꯌꯦꯡꯗꯨꯅ ꯂꯩꯔꯝꯃꯤ. ꯅꯤꯡꯊꯧꯒꯤ ꯂꯣꯏꯅꯕꯤ ꯂꯩꯃꯔꯦꯝꯕꯤ ꯑꯗꯨ ꯃꯄꯨꯔꯣꯏꯕꯒꯤ ꯑꯁꯤꯕ ꯍꯛꯆꯥꯡ ꯑꯗꯨꯕꯨ ꯀꯣꯜꯂꯗꯨꯅ ꯇꯤꯡꯊꯥꯗꯨꯅ ꯀꯞꯇꯨꯅ ꯂꯩꯔꯝꯃꯤ. ꯇꯣꯝꯊꯤꯟꯅ, ꯏꯇꯥꯎ, ꯀꯞꯄꯤꯁꯦ ꯇꯥꯕꯗ ꯄꯨꯛꯅꯤꯡꯒꯥꯁꯦ ꯅꯣꯛꯊꯔꯛꯏꯍꯦ. ꯃꯤ ꯑꯣꯏꯔꯨꯕꯅꯤꯅ. ꯍꯣꯏꯅꯦ, ꯄꯤꯒꯁꯦ ꯁꯨꯡꯉꯛꯄ ꯍꯧꯔꯛꯑꯦꯅꯦ ꯏꯇꯥꯎ. ꯑꯗꯣ ꯏꯇꯥꯎ, ꯀꯞꯄꯤꯁꯤꯕꯨꯗꯤ ꯅꯨꯡꯉꯥꯏꯇꯦꯕꯣ. ꯑꯗꯨꯒ ꯑꯩꯈꯣꯏꯒꯤ ꯏꯅꯤꯡꯊꯧꯒꯤ ꯌꯦꯡꯉꯗꯤ ꯀꯞꯅꯤꯡꯕꯒ ꯑꯝꯇ ꯐꯥꯎꯗꯦꯗ. ꯏꯇꯥꯎ, ꯁꯅꯥ ꯀꯣꯅꯨꯡ ꯃꯅꯨꯡꯁꯤ ꯂꯩꯕꯥꯛꯀꯤ ꯃꯤꯑꯣꯏꯁꯤꯡ ꯑꯁꯤꯕꯨ ꯁꯨꯝ ꯂꯥꯛꯅꯕ ꯂꯦꯞꯅꯗ꯭ꯔꯤꯅꯦ ꯇꯧꯔꯤꯁꯦ. ꯏꯇꯥꯎ, ꯃꯤꯁꯤ ꯑꯁꯨꯝ ꯌꯥꯝꯖꯜꯂꯛꯑꯦꯅꯦ. ꯏꯇꯥꯎ, ꯂꯩꯇ꯭ꯔꯤꯕ ꯃꯤꯁꯛꯁꯤ ꯂꯩꯕꯥꯛꯀꯤ ꯅꯤꯡꯊꯧ ꯑꯣꯏꯕꯅꯤꯅ ꯏꯀꯥꯏ ꯈꯨꯝꯅꯕ ꯎꯠꯄ ꯂꯥꯛꯄ ꯑꯣꯏꯔꯝꯒꯅꯤꯗ.
ꯍꯥꯟꯅꯗꯒꯤꯁꯨ ꯑꯗꯨꯝ ꯆꯠꯅꯔꯒ ꯂꯥꯛꯏꯕꯗꯨꯗꯤ ꯂꯥꯛꯏꯕ ꯃꯤꯑꯣꯏꯁꯤꯡ ꯑꯁꯤꯒꯤ ꯃꯔꯛꯁꯤꯗ ꯀꯂꯛ ꯄꯦꯟꯅꯗꯨꯅ ꯌꯦꯡꯕ ꯂꯥꯛꯄꯁꯨ ꯃꯌꯥꯝ ꯑꯃ ꯌꯥꯎꯅꯔꯝꯒꯗꯧꯔꯤꯕꯅꯤ ꯏꯇꯥꯎ ꯏꯇꯥꯎ ꯃꯗꯨꯃꯗꯤ ꯁꯣꯏꯗ꯭ꯔꯕꯅꯤ ꯑꯗꯣ ꯏꯇꯥꯎ ꯂꯩꯕꯥꯛꯁꯤꯕꯨ ꯀꯩꯅꯣꯅꯦ ꯇꯧꯕ ꯂꯣꯏꯅꯗ꯭ꯔꯤꯕ ꯖꯥꯠꯂꯥꯅꯤ ꯁꯠ ꯁꯠ ꯏꯅꯤꯡꯊꯧꯒꯤ ꯍꯛꯆꯥꯡꯁꯦ ꯂꯩꯔꯣꯟ ꯆꯟꯈ꯭ꯔꯗꯤ ꯌꯨꯝꯗ ꯊꯨꯅ ꯍꯜꯋꯥꯏꯅꯤꯡꯉꯕꯅꯤ ꯍꯥꯏꯒꯨꯝꯗꯅ ꯏꯇꯥꯎ ꯏꯪꯁꯨ ꯏꯪꯁꯜꯂꯛꯄꯅꯤꯅ ꯌꯨꯝꯗ ꯊꯨꯅ ꯍꯋꯥꯏꯈꯤꯕꯅꯗꯤ ꯐꯔꯕꯅꯤ ꯅꯥꯀꯜ ꯑꯃꯔꯣꯝꯗ ꯊꯧꯉꯝꯕꯗꯨ ꯉꯁꯤ ꯅꯨꯡꯗꯥꯡ ꯑꯁꯤꯃ ꯂꯩꯕ ꯌꯥꯅꯕ ꯍꯥꯏꯗꯨꯅ ꯎ ꯃꯆꯥ ꯃꯆꯥ ꯇꯧꯔꯗꯨꯅ ꯌꯨꯡꯂꯒ ꯐꯤꯅ ꯈꯜꯂꯒ ꯂꯩꯔꯝꯃꯤ ꯊꯧꯉꯝꯕꯅ ꯍꯥꯏ ꯃꯃꯥ ꯆꯥꯛꯇꯨ ꯊꯣꯡꯗꯣꯛꯅꯕ ꯇꯧꯔꯣ ꯉꯟꯅ ꯆꯥꯊꯣꯛꯑꯒ ꯇꯨꯝꯅꯕ ꯇꯧꯁꯤ ꯑꯗꯣ ꯃꯌꯨꯝ ꯑꯃ ꯁꯤꯗꯒꯤ ꯂꯧꯊꯣꯛꯑꯒ ꯆꯥꯛ ꯊꯣꯡꯅꯕ ꯃꯩꯗꯣ ꯍꯧꯒꯠꯂꯨꯅꯦ ꯍꯣꯏ ꯃꯈꯣꯏ ꯄꯥꯕꯨꯡ ꯊꯣꯡꯀꯠꯅꯕ ꯇꯧꯔꯒꯦ ꯉꯥꯟꯕ ꯐꯤꯗꯣ ꯐꯖꯅ ꯏꯟꯁꯤꯜꯂꯒ ꯄꯥꯕꯒꯤ ꯅꯥꯛꯇ ꯐꯖꯅ ꯐꯝꯃꯣ ꯅꯠꯇ꯭ꯔꯗꯤꯅꯦ ꯏꯆꯥ ꯁꯣꯏꯗꯅ ꯅꯥꯔꯛꯑꯅꯤꯌꯦ ꯃꯃꯥ ꯍꯌꯦꯡꯁꯤ ꯑꯩꯈꯣꯏꯒꯤ ꯈꯨꯜꯒꯤ ꯅꯨꯄꯥ ꯅꯍꯥꯁꯤꯡ ꯈꯔ ꯃꯈꯣꯏ ꯈꯔ ꯅꯦꯛꯑꯒ ꯌꯨꯝꯁꯤ ꯁꯥꯅꯕ ꯎꯖꯥꯎ ꯈꯔ ꯌꯥꯟꯍꯟꯕ ꯆꯠꯍꯜꯂꯁꯤ ꯃꯈꯣꯏ ꯄꯥꯕꯨꯡ ꯃꯗꯨꯕꯨ ꯅꯨꯡꯉꯥꯏꯒꯗ꯭ꯔꯥꯅꯦ ꯍꯥꯏꯕꯗꯤ ꯑꯩꯈꯣꯏꯒꯤ ꯈꯨꯜ ꯄꯨꯝꯅꯃꯛ ꯃꯩꯅ ꯇꯨꯞꯅ ꯂꯣꯏꯅ ꯆꯥꯛꯊꯣꯛꯈ꯭ꯔꯦ ꯑꯗꯨꯒ ꯑꯩꯈꯣꯏꯅ ꯈꯨꯜꯒꯤ ꯃꯤ ꯅꯦꯛꯄ ꯍꯥꯏꯕ ꯑꯁꯤꯕꯨ ꯃꯈꯣꯏ ꯄꯥꯕꯨꯡ ꯃꯈꯣꯏꯕꯨ ꯌꯥꯔꯛꯀꯗ꯭ꯔꯥꯅꯦ ꯑꯗꯨꯒ ꯃꯈꯣꯏꯁꯤꯡ ꯑꯗꯨꯒꯤ ꯊꯃꯣꯏꯗꯁꯨ ꯅꯨꯡꯉꯥꯏꯇꯕ ꯁꯣꯏꯗꯅ ꯐꯥꯎꯒꯅꯤꯗ ꯃꯃꯥ ꯑꯗꯨꯒꯤꯗꯤ ꯈꯨꯜꯒꯤ ꯃꯤꯑꯣꯏꯁꯤꯡꯅ ꯀꯩꯁꯨ ꯅꯨꯡꯉꯥꯏꯇꯕ ꯇꯧꯔꯣꯏꯗ ꯑꯗꯨꯒ ꯑꯩꯅꯁꯨ ꯑꯋꯥꯃꯟ ꯄꯤꯗꯣꯔꯤꯕꯁꯤꯗꯤ ꯑꯗꯣ ꯑꯩꯈꯣꯏꯒꯤ ꯁꯅꯥ ꯂꯨꯄꯥꯁꯤꯡ ꯑꯗꯨꯗꯤ ꯐꯖꯅ ꯑꯗꯨꯝ ꯂꯩꯔꯝꯕ꯭ꯔꯣ ꯂꯩꯔꯝꯃꯤ ꯃꯃꯥ ꯀꯔꯤꯝꯇ ꯍꯦꯛ ꯇꯧꯔꯝꯗꯦ ꯃꯄꯣꯛ ꯑꯃꯠꯇ ꯀꯥꯏꯔꯝꯗ꯭ꯔꯤꯕꯖꯥꯠꯅꯤ ꯑꯩꯅ ꯉꯁꯥꯏ ꯇꯧꯔꯒ ꯌꯦꯡꯕꯗ ꯐꯖꯅ ꯂꯩꯔꯝꯈ꯭ꯔꯕꯖꯥꯠꯅꯤꯗ ꯑꯗꯣ ꯑꯩꯈꯣꯏꯒꯤ ꯌꯨꯝꯁꯤ ꯍꯦꯛ ꯁꯥꯕ ꯂꯣꯏꯕꯒ ꯑꯩꯒꯤ ꯁꯅꯥ ꯂꯨꯄꯥꯁꯤꯡꯁꯦ ꯂꯣꯏꯅ ꯁꯤꯖꯤꯟꯅꯔꯒ ꯑꯩꯈꯣꯏꯒꯤ ꯈꯨꯜꯒꯤ ꯌꯨꯝꯁꯤꯡꯁꯦ ꯂꯣꯏꯅ ꯁꯥꯕꯤꯔꯒꯦ ꯈꯜꯂꯤ ꯃꯃꯥ ꯍꯣꯏꯅꯤ ꯃꯈꯣꯏ ꯄꯥꯕꯨꯡ ꯑꯗꯨꯃꯥꯏꯅꯒ ꯇꯧꯕꯤꯔꯕꯗꯤ ꯈꯨꯜꯒꯤ ꯃꯤꯑꯣꯏꯁꯤꯡꯁꯦ ꯌꯥꯝꯅ ꯍꯔꯥꯎꯖꯔꯛꯑꯅꯤ ꯑꯁꯨꯝꯅ ꯋꯥꯔꯤ ꯁꯥꯟꯅꯔꯤꯉꯩ ꯇꯥꯟꯖꯥ ꯑꯁꯤꯗ ꯈꯨꯜꯒꯤ ꯃꯤꯑꯣꯏꯁꯤꯡ ꯑꯗꯨ ꯂꯣꯏꯅ ꯊꯧꯉꯝꯕꯒꯤ ꯃꯅꯥꯛꯇ ꯂꯥꯛꯅꯔꯝꯃꯤ ꯊꯧꯉꯝꯕꯅ ꯂꯥꯛꯂꯤꯕ ꯃꯤꯁꯤꯡ ꯑꯗꯨꯕꯨ ꯎꯔꯗꯨꯅ ꯑꯁꯨꯝꯅ ꯀꯧꯁꯤꯜꯂꯝꯃꯤ ꯃꯌꯥꯝ ꯆꯪꯕꯤꯔꯣ ꯑꯗꯨꯒ ꯁ꯭ꯋꯥꯏꯁꯤꯗ ꯑꯗꯨꯝ ꯐꯝꯕꯤꯔꯨꯔꯣ ꯂꯥꯛꯂꯤꯕ ꯃꯌꯥꯝꯁꯤꯡ ꯑꯗꯨꯒꯤ ꯃꯔꯛꯇꯒꯤ ꯑꯍꯜ ꯑꯣꯏꯔꯕ ꯃꯤꯑꯣꯏꯁꯤꯡ ꯈꯔ ꯆꯪꯁꯤꯜꯂꯛꯂꯒ ꯊꯧꯉꯝꯕꯒꯤ ꯅꯥꯛꯇ ꯐꯝꯊꯔꯛꯂꯝꯃꯤ ꯑꯗꯨꯒ ꯅꯨꯄꯥ ꯑꯃꯅ ꯊꯧꯉꯝꯕ ꯅꯍꯥꯛꯅ ꯑꯃꯨꯛ ꯍꯋꯥꯏꯔꯛꯄꯁꯦ ꯌꯥꯝꯅ ꯅꯨꯡꯉꯥꯏꯔꯦ ꯑꯩꯈꯣꯏꯗꯤ ꯉꯁꯥꯏ ꯏꯅꯤꯡꯊꯧꯅ ꯂꯥꯟꯃꯤ ꯃꯌꯥꯝꯒ ꯄꯨꯗꯨꯅ ꯆꯠꯈꯤꯕ ꯑꯗꯨꯗꯗꯤ ꯅꯍꯥꯛꯄꯨ ꯈꯨꯗꯣꯡꯊꯤꯕ ꯇꯥꯔꯗ꯭ꯔꯥ ꯍꯥꯏꯗꯨꯅ ꯄꯥꯈꯠꯂꯨꯔꯕꯅꯤ ꯑꯗꯨꯒꯗꯤ ꯏꯅꯤꯡꯊꯧꯕꯨ ꯅꯍꯥꯛꯅ ꯑꯣꯏꯅ ꯃꯥꯏꯊꯤꯕ ꯄꯤꯔꯛꯄ ꯑꯁꯦ ꯂꯩꯕꯥꯛ ꯑꯁꯤꯒꯤ ꯃꯤꯑꯣꯏ ꯑꯃ ꯑꯣꯏꯅ ꯌꯥꯝꯅ ꯍꯔꯥꯎ ꯄꯦꯟꯕꯁꯨ ꯄꯣꯛꯆꯩ ꯈꯨꯔꯥ ꯑꯃꯔꯣꯝꯗꯗꯤ ꯏꯅꯤꯡꯊꯧꯕꯨ ꯑꯩꯅ ꯂꯣꯏꯁꯤꯟꯈ꯭ꯔꯤꯕꯁꯦ ꯌꯥꯝꯅ ꯐꯔꯕꯅꯤ ꯑꯩꯁꯨ 이닝덕이 살아이다. ꯌꯥꯝꯅ ꯋꯥꯏ. ꯊꯧꯉꯝꯕ ꯉꯁꯥꯏ ꯂꯥꯟꯃꯤ ꯃꯌꯥꯝꯅ ꯑꯩꯈꯣꯏꯒꯤ ꯅꯤꯡꯊꯧꯒꯤ ꯑꯁꯤꯕ ꯍꯛꯆꯥꯡ ꯑꯗꯨꯕꯨ ꯁꯒꯥꯏꯒ ꯁꯥꯔꯒ ꯄꯨꯔꯒ ꯆꯠꯈꯤꯅꯤ. ꯃꯗꯨꯗꯤ ꯈꯨꯔꯥ ꯑꯩꯅ ꯑꯗꯨꯃꯥꯏꯅ ꯄꯨꯍꯟꯈꯤꯕꯅꯤ. ꯃꯔꯝꯗꯤ ꯅꯤꯡꯊꯧ ꯑꯃꯅꯤꯅ ꯏꯀꯥꯏ ꯈꯨꯝꯅꯕ ꯎꯠꯄ ꯑꯣꯏꯅ. ꯑꯗꯨ ꯇꯥꯗ ꯍꯣꯏ ꯈꯨꯔꯥ ꯍꯣꯏꯕꯨ ꯆꯥꯛ ꯏꯁꯤꯡꯒꯗꯤ ꯊꯣꯡꯒꯠꯅꯔꯕꯣ? ꯊꯣꯡꯒꯠꯅꯗ꯭ꯔꯗꯤ ꯉꯟꯅ ꯊꯣꯡꯇꯣꯛꯑꯒ ꯆꯥꯊꯣꯛꯑꯒ ꯉꯟꯇꯥꯅ ꯇꯨꯝꯅꯕ. ꯀꯗꯥꯏꯗꯒꯤꯅꯣꯗ ꯏꯕꯨꯡꯉꯣ? ꯀꯗꯥꯏꯗꯒꯤ ꯊꯣꯡꯕꯅꯣ? ꯉꯥꯏꯍꯥꯛ ꯂꯩꯔꯒ ꯑꯣꯏꯅ ꯊꯣꯡꯒꯗꯕꯅꯤ. ꯍꯧꯖꯤꯛꯇꯤ ꯉꯟꯁꯨ ꯌꯥꯝꯅ ꯉꯜꯂꯤꯗ. ꯑꯗꯣ ꯏꯕꯨꯡꯉꯣ ꯊꯣꯡꯉꯝꯕ ꯑꯩꯈꯣꯏꯒꯤ ꯏꯅꯤꯡꯊꯧꯁꯨ ꯂꯩꯈꯤꯗ꯭ꯔꯕꯅꯤꯅ 이붕어 통하면은 레박시기 닝터 오이로드나. 헤헤헤헤. 가이데 이네. 오이비야 보티. 아이네 닝터 오이나보 호나로보다 꼬능무능도 물란 통로드나 봐. 그리기도네 이붕어. 레박시기 미오싱아시네 야리바시디. 아도 에코이기야 빰바디. 이붕어는 닝터 오이바시니. 구라. 아이네 닝터 오이기 하이로보다. 이탁 동업 혼나이바 안감모 독신 이하라원 아두나 오이진닝부 야나 다가니 마두기 뭇 모이나 실렉보 헬럭버닝 더욱도 아두 모이제라서는다 마시다 아이키수 깔락가 보우데다 코라 아이코이디 나학는 닝타 오이락라바디 레바가시 야암나 잉나
mabuk mara tapna palhan ba haibado madu pami aduna wafam asi nangonda ꯑꯩꯈꯣꯏꯅ ꯍꯧꯗꯣꯛꯂꯤꯕꯅꯤ ꯑꯗꯨꯕꯨ ꯏꯕꯨꯡꯉꯣꯅ ꯌꯥꯕꯤꯗ꯭ꯔꯕꯅꯤꯅ ꯀꯔꯤꯗꯤ ꯎꯄꯥꯏ ꯂꯩ ꯈꯨꯔꯥ ꯀꯥ ꯍꯦꯟꯅ ꯈꯟꯖꯜꯂꯨꯅꯨꯗ ꯅꯤꯡꯊꯧꯗꯤ ꯑꯣꯏꯅꯤꯡꯕ ꯑꯃꯅ ꯑꯗꯨꯝ ꯑꯣꯏꯖꯔꯛꯁꯅꯤ ꯐꯔꯦ ꯐꯔꯦ ꯑꯗꯨꯗꯤ ꯑꯩꯈꯣꯏꯁꯨ ꯋꯥꯐꯝ ꯑꯁꯤꯕꯨ ꯍꯧꯗꯣꯛꯄ ꯂꯥꯛꯄꯅꯤ ꯑꯗꯨꯗꯤ ꯑꯩꯈꯣꯏ ꯑꯃꯨꯛ ꯍꯋꯥꯏꯈ꯭ꯔꯒꯦ ꯅꯨꯃꯤꯠꯁꯤꯁꯨ ꯃꯌꯨꯝ ꯆꯪꯈꯤꯗꯧꯔꯦ ꯏꯕꯨꯡꯉꯣ ꯍꯣꯏ ꯍꯣꯏ ꯈꯨꯔꯥ ꯍꯥꯏꯗꯣꯛꯄꯤꯔꯣ ꯑꯁꯨꯝꯅ ꯈꯨꯜꯒꯤ ꯃꯤꯑꯣꯏꯁꯤꯡ ꯑꯗꯨ ꯊꯧꯉꯝꯕ ꯑꯃꯗꯤ ꯆꯅꯨ ꯃꯈꯣꯏ ꯑꯅꯤꯗ ꯍꯋꯥꯏꯔꯒꯦ ꯍꯥꯏꯔꯝꯂꯗꯨꯅ ꯆꯠꯅꯈꯤꯔꯝꯃꯤ ꯃꯈꯣꯏ ꯕꯥꯕꯨ ꯈꯨꯜꯒꯤ ꯑꯍꯜꯁꯤꯡꯗꯨꯅ ꯍꯥꯏꯔꯝꯂꯤꯕꯁꯤꯡ ꯑꯗꯨꯕꯨ ꯑꯣꯏꯊꯣꯛꯀꯗ꯭ꯔꯥꯅꯦ ꯑꯣꯏꯊꯣꯛꯑꯣꯏꯗ ꯃꯃꯥ ꯅꯤꯡꯊꯧ ꯑꯣꯏꯕꯒꯤ ꯋꯥꯔꯤꯁꯤ ꯇꯣꯛꯑꯁꯦ ꯅꯠꯇꯦꯅꯦ ꯃꯈꯣꯏ ꯄꯥꯕꯨꯡꯁꯦ ꯅꯤꯡꯊꯧꯁꯦ ꯑꯣꯏꯗꯤ ꯑꯣꯏꯅꯤꯡꯕꯖꯥꯠꯅꯤꯀꯣ ꯑꯗꯨꯅ ꯑꯩꯒꯤ ꯑꯣꯏꯅꯁꯨ ꯃꯈꯣꯏ ꯄꯥꯕꯨꯡꯁꯦ ꯅꯤꯡꯊꯧ ꯑꯣꯏꯔꯛꯄ ꯑꯗꯨꯒ ꯑꯩꯅ ꯂꯩꯃꯔꯦꯝꯕꯤ ꯑꯣꯏꯕ ꯑꯗꯨꯃꯥꯏꯅꯒ ꯇꯧꯔꯕꯗꯤ ꯀꯌꯥꯗ ꯅꯨꯡꯉꯥꯏꯒꯅꯤ ꯋꯥꯈꯜꯒꯗꯤ ꯌꯧꯈ꯭ꯔꯦꯗꯅ ꯑꯗꯣ ꯑꯩꯅ ꯅꯤꯡꯊꯧ ꯑꯣꯏꯕ ꯍꯥꯏꯕꯁꯦ ꯁꯅꯥ ꯀꯣꯅꯨꯡꯒꯤ ꯃꯅꯨꯡꯒꯤ ꯐꯝꯅꯥꯏꯕꯁꯤꯡꯅ ꯑꯉꯝ ꯑꯊꯧꯁꯤꯡꯅ ꯌꯥꯔꯒ ꯑꯣꯏꯍꯜꯂꯛꯀꯗꯕꯅꯤ ꯑꯩꯈꯣꯏꯒꯤ ꯈꯨꯜꯒꯤ ꯃꯈꯣꯏꯒꯤ ꯍꯧꯖꯤꯛ ꯂꯥꯛꯑꯝꯃꯤꯕ ꯃꯤꯑꯣꯏꯁꯤꯡꯗꯨꯅ ꯃꯈꯣꯏꯅ ꯌꯥꯔꯒ ꯍꯦꯛꯇ ꯑꯣꯏꯕ ꯌꯥꯕ ꯅꯠꯇꯦꯅꯦ ꯌꯥꯗ꯭ꯔꯕꯁꯨ ꯀꯔꯤꯁꯨ ꯀꯥꯏꯗꯦꯗ ꯃꯈꯣꯏ ꯄꯥꯕꯨ ꯂꯥꯏꯕꯛꯇꯕꯨ ꯇꯝꯂꯝꯂꯕꯗꯤ ꯍꯦꯛꯇ ꯑꯣꯏꯔꯗꯕꯅꯤ ꯃꯈꯣꯏ ꯄꯥꯕꯨ ꯌꯥꯔꯦ ꯌꯥꯔꯦ ꯃꯃꯥ ꯉꯥꯡꯉꯅꯨ ꯆꯥꯛꯇꯨ ꯐꯖꯅ ꯊꯣꯡꯇꯣꯛꯑꯝꯇ ꯁꯣꯝꯗ ꯁꯅꯥ ꯀꯣꯅꯨꯡ ꯃꯅꯨꯡ ꯑꯗꯨꯗ ꯅꯤꯡꯊꯧꯒꯤ ꯑꯁꯤꯕ ꯍꯛꯆꯥꯡ ꯑꯗꯨꯕꯨ ꯂꯩꯔꯣꯜ ꯆꯟꯕ ꯂꯣꯏꯔꯗꯨꯅ ꯐꯝꯅꯥꯏꯕ ꯑꯉꯝ ꯑꯊꯧꯁꯤꯡ ꯑꯗꯨ ꯑꯁꯨꯝꯅ ꯋꯥꯔꯤ ꯁꯥꯟꯅꯔꯝꯃꯤ ꯑꯉꯝꯕꯁꯤꯡ ꯑꯩꯈꯣꯏꯒꯤ ꯅꯤꯡꯊꯧꯁꯤ ꯂꯩꯇ꯭ꯔꯕꯅꯤꯅ ꯌꯥꯝꯅ ꯑꯊꯨꯕꯗ ꯂꯩꯕꯥꯛꯁꯤꯒꯤ ꯅꯤꯡꯊꯧ ꯑꯃ ꯈꯟꯕ ꯃꯊꯧ ꯇꯥꯏ ꯑꯗꯨꯅ ꯀꯔꯝ ꯀꯥꯟꯗ ꯑꯣꯏꯅ ꯃꯤꯐꯝ ꯑꯃ ꯄꯥꯡꯊꯣꯛꯁꯤꯒꯦ ꯑꯉꯝꯕ ꯑꯩꯒꯤ ꯃꯣꯠꯇꯗꯤ ꯊꯤꯟꯗꯕ ꯀꯥꯟꯅꯗꯦ ꯍꯌꯦꯡꯒꯤ ꯅꯨꯃꯤꯠ ꯑꯁꯤꯗ ꯃꯤꯐꯝ ꯑꯃ ꯄꯥꯡꯊꯣꯛꯅꯕ ꯇꯧꯔꯁꯤ ꯐꯝꯅꯥꯏꯕ ꯑꯉꯝ ꯑꯊꯧ ꯈꯛꯇꯒꯤ ꯑꯣꯏꯅ ꯍꯣꯏ ꯌꯥꯏ ꯑꯉꯝꯕ ꯍꯌꯦꯡ ꯍꯦꯛꯇ ꯄꯥꯡꯊꯣꯛꯑꯁꯤ ꯑꯗꯨꯒ ꯋꯥꯔꯦꯞ ꯑꯃ ꯍꯦꯛ ꯂꯧꯅꯕ ꯑꯁꯨꯝꯅ ꯐꯝꯅꯥꯏꯕꯁꯤꯡ ꯑꯗꯨ ꯃꯈꯣꯏ ꯇꯥꯁꯤꯜꯂꯗꯨꯅ ꯋꯥ ꯈꯟꯅꯔꯝꯃꯤ ꯅꯣꯡꯆ ꯂꯥꯟꯃꯤꯁꯤꯡꯁꯨ ꯃꯌꯨꯝꯗ ꯍꯜꯋꯥꯏꯅꯕ ꯍꯥꯏꯗꯨꯅ ꯃꯆꯥ ꯃꯆꯥꯒꯤ ꯌꯥꯡꯒꯣꯏ ꯁꯒꯣꯜꯁꯤꯡ ꯑꯗꯨꯕꯨ ꯇꯣꯡꯈꯠꯅꯗꯨꯅ ꯊꯧꯔꯒ ꯊꯣꯛꯈꯤꯔꯝꯃꯤ ꯅꯥꯀꯜ ꯑꯃꯔꯣꯝꯗꯅ ꯏꯄꯨ ꯑꯃꯥꯏꯕ ꯄꯨꯔꯦꯝꯕ ꯍꯣꯏꯗꯅꯤ ꯃꯈꯣꯏꯒꯤ ꯏꯃꯨꯡꯒꯤ ꯃꯤꯑꯣꯏꯁꯤꯡ ꯑꯗꯨ ꯅꯨꯃꯤꯗꯥꯡꯒꯤ ꯆꯥꯛ ꯆꯥꯕ ꯇꯣꯛꯂꯗꯨꯅ ꯐꯨꯡꯒꯥꯅꯥꯛꯇ ꯀꯣꯏꯁꯤꯜꯂꯗꯨꯅ ꯐꯝꯂꯒ ꯃꯩ ꯌꯥꯏꯗꯨꯅ ꯂꯩꯅꯔꯝꯃꯤ ꯊꯣꯏꯕꯅ ꯄꯥꯕ ꯑꯩꯈꯣꯏꯒꯤ ꯂꯩꯕꯥꯛꯁꯤ ꯈꯔꯗꯤ ꯏꯪꯒꯗ꯭ꯔꯥ ꯃꯀꯣꯛ ꯃꯔꯨ ꯑꯣꯏꯕ ꯃꯤꯐꯠꯇ ꯑꯅꯤ ꯁꯤꯈ꯭ꯔꯕꯅꯤꯅ ꯂꯩꯕꯥꯛ ꯑꯁꯤ ꯈꯔꯗꯤ ꯃꯔꯥ ꯇꯞꯅꯗꯤ ꯂꯩꯔꯅꯤ ꯑꯗꯣ ꯄꯥꯕ ꯑꯃꯔꯣꯝꯗꯗꯤ ꯑꯩꯈꯣꯏꯒꯤ ꯏꯅꯤꯡꯊꯧꯅ ꯑꯉꯝ ꯑꯊꯧ ꯑꯃꯒꯤ ꯃꯊꯛꯇ ꯈꯨꯠ ꯊꯥꯔꯝꯗ꯭ꯔꯕꯗꯤ ꯃꯥꯒꯤ ꯌꯥꯏꯕꯤ ꯊꯋꯥꯏ ꯃꯥꯡꯉꯣꯏꯗꯕꯅꯤ ꯃꯃꯥꯡꯗ ꯅꯣꯡꯃ ꯑꯩꯅ ꯁꯅꯥ ꯀꯣꯅꯨꯡꯗ ꯆꯠꯇꯨꯅ ꯑꯩꯈꯣꯏꯒꯤ ꯏꯅꯤꯡꯊꯧꯒꯤ ꯃꯪ ꯅꯨꯡꯉꯥꯏꯇꯕ ꯍꯟꯖꯤꯟ ꯍꯟꯖꯤꯟꯅ ꯃꯪꯉꯦ ꯍꯥꯏꯗꯨꯅ ꯑꯩꯅ ꯌꯦꯡꯕꯤꯔꯨꯕ ꯑꯗꯣ ꯈꯨꯗꯣꯡꯊꯤꯕ ꯈꯔ ꯂꯥꯛꯀꯗꯧꯔꯦ ꯑꯗꯨꯒ ꯑꯩꯅ ꯐꯅ ꯂꯥꯏ ꯈꯣꯏꯔꯝꯗꯨꯅꯁꯨ ꯉꯥꯛꯊꯣꯛꯇꯨꯅꯁꯨ ꯑꯩꯅ ꯆꯤꯡꯅꯗꯤ ꯆꯠꯂꯨ ꯍꯥꯏꯗꯨꯅ ꯍꯥꯏꯔꯝꯕꯅꯦ ꯑꯩꯅ ꯑꯗꯨꯕꯨ ꯏꯅꯤꯡꯊꯧ ꯑꯗꯣ ꯍꯟꯗꯛꯀꯤ ꯃꯇꯥꯡ ꯑꯁꯤꯗꯗꯤ ꯄꯨꯡꯀꯥꯎ ꯀꯥꯎꯊꯣꯛꯇꯨꯅ ꯍꯦ ꯇꯣꯡꯂꯒ ꯆꯠꯂꯨꯕꯗꯒꯤ ꯏꯅꯤꯡꯊꯧꯒꯤ ꯌꯥꯏꯕꯤ ꯊꯋꯥꯏ ꯑꯗꯣ ꯍꯧꯖꯤꯛꯇꯤ ꯃꯥꯡꯂꯤꯗꯅ ꯑꯗꯨꯅꯁꯨ ꯐꯔꯦꯗ ꯄꯥꯕ ꯃꯍꯥꯛ ꯂꯩꯖꯈꯤꯗꯕꯅ ꯑꯗꯣ ꯄꯥꯕ ꯏꯅꯤꯡꯊꯧꯁꯦ ꯑꯩꯗꯤ ꯑꯉꯝꯕ ꯊꯧꯉꯝ ꯑꯃꯕꯨ ꯑꯣꯏꯍꯟꯅꯤꯡꯉꯤꯅꯦ ꯃꯗꯨꯒꯤ ꯋꯥꯐꯝ ꯑꯗꯨꯁꯨ ꯑꯩꯁꯨ ꯃꯍꯥꯛꯄꯨ ꯊꯦꯡꯅꯕꯗ ꯍꯥꯏꯒꯦ ꯈꯜꯂꯝꯃꯤꯅꯤ ꯑꯣꯏꯊꯣꯔꯛꯄꯁꯨ ꯌꯥꯅ ꯂꯩꯔꯤ ꯑꯗꯣ ꯄꯥꯕ ꯏꯅꯤꯡꯊꯧꯒꯤ ꯂꯥꯟꯃꯤꯁꯤꯡꯒ ꯅꯣꯡꯁꯥ ꯂꯥꯟꯃꯤꯁꯤꯡꯒ ꯈꯨꯠ ꯑꯃꯗ ꯊꯣꯡꯅꯗꯕꯖꯥꯠꯂ ꯃꯥꯏꯀꯩ ꯑꯅꯤꯃꯛꯀꯤ ꯂꯥꯟꯃꯤ ꯑꯁꯣꯛꯄ ꯑꯃꯠꯇ ꯎꯗꯦꯅꯦ ꯀꯃꯥꯏꯅ ꯂꯥꯟꯊꯦꯡꯅꯔꯤꯕꯖꯥꯠꯅꯣ ꯁꯤꯁꯦ ꯑꯇꯩ ꯀꯔꯤꯝꯇꯒꯤ ꯅꯠꯇꯦ ꯊꯧꯉꯝꯕꯅ ꯀꯣꯛ ꯁꯥꯟꯅꯔꯒ ꯅꯤꯡꯊꯧꯒꯤ ꯂꯥꯟꯃꯤꯁꯤꯡ ꯑꯗꯨꯒ ꯃꯥꯌꯣꯛꯅꯕ ꯁꯣꯏꯗꯅ ꯑꯣꯏꯔꯝꯒꯅꯤ ꯄꯥꯕ ꯑꯉꯝꯕ ꯊꯧꯉꯝꯕꯁꯦ ꯋꯥꯈꯜ ꯂꯧꯁꯤꯡꯗꯤ ꯑꯗꯨꯝ ꯂꯩꯕ ꯃꯤꯑꯣꯏ ꯑꯣꯏꯕꯖꯥꯠꯅꯤ ꯃꯊꯪꯒꯤ ꯅꯨꯃꯤꯠꯇꯅꯤ ꯉꯔꯥꯡ ꯍꯥꯏꯅꯈꯤꯕ ꯃꯇꯨꯡ ꯏꯟꯅ ꯐꯝꯅꯥꯏꯕ ꯑꯉꯝ ꯑꯊꯧꯁꯤꯡ ꯑꯗꯨ ꯀꯣꯅꯨꯡꯒꯤ ꯃꯤꯐꯝ ꯁꯪ ꯑꯗꯨꯗ ꯂꯣꯏꯅ ꯁꯨꯅ ꯇꯤꯜꯂꯝꯃꯤ ꯐꯝꯅꯥꯏꯕ ꯈꯔ ꯃꯈꯣꯏꯁꯤꯡ ꯑꯗꯨꯗꯒꯤ ꯈꯔ ꯑꯍꯜ ꯑꯣꯏꯕ ꯑꯃꯅ ꯑꯁꯨꯝꯅ ꯋꯥ ꯍꯧꯗꯣꯔꯛꯂꯝꯃꯤ ꯐꯝꯅꯥꯏꯕ ꯑꯉꯝꯕꯁꯤꯡ ꯉꯁꯤ
ꯑꯩꯈꯣꯏꯅ ꯈꯟꯅꯒꯗꯧꯔꯤꯕ ꯑꯁꯤ ꯑꯩꯈꯣꯏꯒꯤ ꯅꯤꯡꯊꯧꯒꯤ ꯈꯨꯕꯝ ꯑꯁꯤ ꯀꯅꯥꯅ ꯅꯤꯡꯊꯧ ꯑꯣꯏꯅ ꯈꯟꯁꯤꯒꯦ ꯍꯥꯏꯕꯒꯤ ꯃꯇꯥꯡꯗꯅꯤ ꯑꯗꯨꯅ ꯑꯉꯝꯕꯁꯤꯡꯒꯤ ꯋꯥꯈꯜꯂꯣꯟꯗꯁꯨ ꯀꯔꯤ ꯂꯩ ꯍꯥꯏꯕꯗꯨ ꯇꯦꯟꯇꯛꯅ ꯈꯔ ꯊꯝꯕꯤꯔꯣ ꯑꯉꯝꯕ ꯑꯩꯒꯤ ꯑꯣꯏꯅꯗꯤ ꯅꯤꯡꯊꯧꯒꯤ ꯈꯨꯕꯝ ꯑꯁꯤ ꯑꯩꯈꯣꯏꯒꯤ ꯐꯝꯅꯥꯏꯕ ꯃꯔꯛꯁꯤꯗꯒꯤ ꯑꯃ ꯈꯜꯂꯒ ꯑꯗꯨꯝ ꯑꯣꯏꯍꯟꯕꯅ ꯐꯔꯣꯏꯗ꯭ꯔꯥ ꯑꯩꯒꯤ ꯑꯣꯏꯅꯗꯤ ꯑꯩꯈꯣꯏ ꯐꯝꯅꯥꯏꯕꯁꯤꯡꯒꯤ ꯃꯔꯛꯇꯒꯤꯗꯤ ꯅꯤꯡꯊꯧ ꯑꯣꯏꯍꯟꯕ ꯍꯥꯏꯕꯁꯦ ꯍꯌꯦꯡ ꯂꯥꯟꯐꯝꯗ ꯃꯥꯏꯊꯤꯕ ꯑꯣꯏꯔꯛꯅꯕꯒꯤ ꯃꯔꯝ ꯌꯥꯝ ꯆꯥꯎꯅ ꯑꯣꯏꯔꯛꯀꯅꯤ ꯑꯗꯨꯅ ꯑꯩꯈꯣꯏꯒꯤ ꯃꯔꯛꯇꯒꯤ ꯈꯜꯂꯒ ꯑꯣꯏꯍꯟꯕ ꯍꯥꯏꯕ ꯑꯁꯦ ꯅꯅꯥꯎꯗꯤ ꯀꯌꯥ ꯅꯨꯡꯉꯥꯏꯖꯗꯦ ꯃꯗꯨꯒꯤ ꯃꯍꯨꯠ ꯂꯨꯆꯤꯡꯕ ꯃꯆꯥ ꯃꯌꯥꯝ ꯃꯔꯛꯇꯒꯤ ꯃꯈꯣꯏꯁꯤꯡ ꯑꯗꯨꯒꯤ ꯃꯔꯛꯇꯒꯤ ꯑꯣꯏꯅ ꯃꯕꯨꯛꯆꯦꯜ ꯆꯥꯎꯕ ꯊꯧꯅꯥ ꯐꯕ ꯑꯃ ꯑꯣꯏꯅ ꯑꯣꯏꯍꯟꯅꯤꯡꯉꯤꯗꯣ ꯃꯌꯥꯝꯒꯤ ꯃꯣꯠꯄꯨ ꯀꯔꯤ ꯂꯩꯕꯤꯒꯦ ꯀꯔꯤꯒꯤ ꯑꯣꯏꯍꯟꯕ ꯌꯥꯔꯣꯏ ꯐꯝꯅꯥꯏꯕ ꯃꯔꯛꯇꯒꯤ ꯑꯣꯏꯍꯟꯒꯗꯕꯅꯤ ꯅꯈꯣꯏꯕꯨ ꯌꯥꯔꯦꯗ ꯑꯩꯈꯣꯏ ꯃꯁꯦꯜ ꯒ꯭ꯌꯥꯟ ꯑꯃꯠꯇ ꯇꯥꯟꯅꯗ꯭ꯔꯦꯅꯤ ꯑꯗꯨꯅ ꯁꯨꯃꯥꯏꯅ ꯁꯨꯝ ꯇꯧꯔꯕꯗꯤ ꯀꯔꯝꯅ ꯈꯟꯅꯒꯗꯧꯔꯤꯒꯦ ꯇꯟꯖꯥ ꯑꯁꯤꯗ ꯂꯩꯃꯔꯦꯝꯕꯤ ꯂꯩꯃꯁꯨ ꯆꯥꯎꯅ ꯆꯪꯂꯛꯂꯗꯨꯅ ꯃꯌꯥꯝ ꯑꯗꯨ ꯂꯥꯎꯔꯛꯂꯝꯃꯤ ꯅꯈꯣꯏ ꯑꯩꯒꯤ ꯑꯌꯥꯕꯁꯨ ꯑꯃꯠꯇ ꯌꯥꯎꯗꯅ ꯅꯤꯡꯊꯧ ꯈꯨꯕꯝꯒꯤ ꯃꯇꯥꯡꯗ ꯋꯥ ꯈꯟꯅꯔꯝꯂꯤꯕ ꯑꯁꯤꯕꯨ ꯅꯤꯡꯊꯧꯒꯤ ꯂꯣꯏꯅꯕꯤ ꯂꯩꯃꯔꯦꯝꯕꯤ ꯑꯩꯍꯥꯛ ꯂꯩ ꯍꯥꯏꯕ ꯑꯁꯤꯕꯨ ꯅꯈꯣꯏꯕꯨ ꯀꯥꯎꯔꯕ꯭ꯔꯣ ꯑꯐꯕ ꯐꯝꯅꯥꯏꯕ ꯈꯔꯗꯤ ꯂꯩꯃꯔꯦꯝꯕꯤꯅ ꯆꯥꯎꯗꯨꯅ ꯆꯪꯂꯛꯂꯕꯁꯨ ꯀꯔꯤꯁꯨ ꯈꯨꯝꯗꯕꯤ ꯏꯀꯥꯏ ꯈꯨꯝꯅꯕꯇꯪ ꯎꯠꯂꯒ ꯂꯩꯅꯔꯝꯃꯤ ꯑꯗꯨꯕꯨ ꯐꯠꯇꯕ ꯐꯝꯅꯥꯏꯕꯁꯤꯡ ꯑꯗꯨꯗꯤ ꯑꯆꯧꯕꯒꯤ ꯁꯛꯇꯝ ꯎꯠꯂꯗꯨꯅ ꯂꯩꯅꯔꯝꯃꯤ ꯂꯩꯃꯔꯦꯝꯕꯤꯅ ꯅꯈꯣꯏ ꯍꯧꯖꯤꯛ ꯏꯅꯤꯡꯊꯧꯒꯤ ꯃꯍꯨꯠ ꯅꯤꯡꯊꯧ ꯈꯨꯕꯝ ꯑꯁꯦ ꯅꯈꯣꯏ ꯀꯅꯥꯃꯠꯇꯅ ꯃꯍꯨꯠ ꯁꯤꯟꯕ ꯌꯥꯔꯣꯏ ꯂꯩꯃꯔꯦꯝꯕꯤ ꯑꯩ ꯏꯆꯥꯎ ꯆꯥꯎꯅ ꯂꯩꯔꯤꯀꯥꯟꯗ ꯑꯗꯨꯅ ꯍꯧꯖꯤꯛꯇꯤ ꯑꯩꯒꯤ ꯃꯍꯨꯠ ꯁꯤꯜꯂꯒ ꯑꯩꯅ ꯑꯣꯏꯅ ꯐꯝꯂꯒꯅꯤ ꯑꯩꯅ ꯂꯩꯕꯥꯛ ꯉꯥꯛꯀꯅꯤ ꯀꯔꯤꯅꯣ ꯍꯥꯏꯕꯤꯔꯤꯁꯤꯕꯨ ꯏꯃꯥ ꯂꯩꯃꯔꯦꯝꯕꯤ ꯂꯩꯕꯥꯛ ꯑꯁꯤ ꯅꯨꯄꯤꯅ ꯆꯍꯤ ꯆꯨꯞꯄ ꯅꯤꯡꯊꯧ ꯑꯣꯏꯅ ꯄꯥꯜꯂꯕꯗꯤ ꯂꯩꯕꯥꯛꯁꯦ ꯃꯤꯅ ꯎꯁꯤꯠꯇꯅ ꯈꯜꯂꯛꯑꯅꯤ ꯑꯗꯨꯒ ꯀꯜꯂꯛꯄ ꯂꯩꯕꯥꯛꯀꯤ ꯅꯤꯡꯊꯧꯁꯤꯡꯅ ꯂꯥꯟ ꯇꯥꯁꯜꯂꯛꯑꯒ ꯂꯩꯕꯥꯛ ꯑꯁꯤ ꯂꯣꯏꯁꯤꯜꯂꯛꯀꯅꯤ ꯈꯟꯖꯩꯗꯣ ꯂꯩꯃꯔꯦꯝꯕꯤꯅ ꯄ꯭ꯔꯞ ꯆꯪꯂꯛꯂꯗꯨꯅ ꯃꯄꯨꯔꯣꯏꯕꯅ ꯐꯝꯂꯝꯕ ꯅꯤꯡꯊꯧꯒꯤ ꯁꯤꯡꯍꯥꯁꯟ ꯑꯗꯨꯗ ꯐꯝꯂꯗꯨꯅ ꯑꯁꯨꯝꯅ ꯈꯨꯝꯂꯛꯏ ꯍꯧꯖꯤꯛꯇꯤ ꯑꯩꯅ ꯅꯤꯡꯊꯧ ꯑꯣꯏꯔꯕꯅꯤꯅ ꯑꯩꯅ ꯉꯥꯡꯕ ꯑꯩꯅ ꯇꯧ ꯍꯥꯏꯕꯗ ꯅꯈꯣꯏ ꯏꯟꯅ ꯆꯠꯀꯗꯕꯅꯤ ꯑꯗꯨꯒ ꯀꯔꯤꯒꯨꯝꯕ ꯅꯈꯣꯏꯁꯤꯡ ꯑꯁꯤꯒꯤ ꯃꯔꯛꯇꯒꯤ ꯀꯔꯤꯒꯨꯝꯕ ꯆꯠꯇꯕ ꯊꯣꯛꯂꯕꯗꯤ ꯅꯄꯨꯟꯁꯤ ꯆꯨꯞꯄ ꯀꯩꯁꯨꯝ ꯁꯪꯗ ꯑꯩꯅ ꯁꯣꯏꯗꯅ ꯊꯝꯖꯟꯒꯗꯕꯅꯤ ꯈꯪꯉꯨ ꯑꯗꯨꯒ ꯋꯥꯐꯝ ꯑꯃꯅ ꯑꯩꯒꯤ ꯏꯄꯨꯔꯣꯏꯕ ꯅꯤꯡꯊꯧꯕꯨ ꯌꯥꯏꯕꯤ ꯊꯋꯥꯏ ꯂꯧꯈꯤꯕ ꯅꯨꯡꯁꯥꯒꯤ ꯂꯨꯆꯤꯡꯕ ꯊꯧꯉꯝꯕꯕꯨ ꯐꯥꯔꯒ ꯄꯨꯔꯛꯀꯗꯕꯅꯤ ꯑꯩꯒꯤ ꯅꯥꯛꯇ ꯑꯁꯨꯝꯅ ꯍꯥꯏꯔꯛꯄ ꯑꯁꯤꯗ ꯐꯝꯅꯥꯏꯕ ꯑꯉꯝ ꯃꯊꯧꯁꯤꯡ ꯑꯗꯨ ꯋꯥ ꯀꯔꯤꯝꯇ ꯈꯨꯝꯂꯛꯂꯝꯗꯦ ꯃꯔꯝꯗꯤ ꯂꯩꯃꯔꯦꯝꯕꯤꯅ ꯅꯤꯡꯊꯧ ꯑꯣꯏꯕ ꯑꯗꯨꯕꯨ ꯄꯥꯝꯗꯕꯒꯤꯅꯤ ꯂꯩꯃꯔꯦꯝꯕꯤꯅ ꯐꯔꯦ ꯅꯈꯣꯏ ꯋꯥꯁꯨ ꯀꯔꯤꯝꯇ ꯈꯨꯝꯗ꯭ꯔꯕꯅꯤꯅ ꯃꯤꯐꯝꯁꯪ ꯑꯁꯤꯗꯒꯤ ꯅꯈꯣꯏ ꯂꯣꯏꯅꯃꯛ ꯊꯣꯛꯈꯤꯕ ꯌꯥꯔꯅꯤ ꯐꯒꯅꯤ ꯂꯩꯃꯔꯦꯝꯕꯤ ꯑꯁꯨꯝꯅ ꯂꯩꯃꯔꯦꯝꯕꯤꯅ ꯅꯤꯡꯊꯧ ꯑꯣꯏꯅ ꯂꯩꯕꯥꯛ ꯑꯁꯤꯕꯨ ꯄꯥꯜꯂꯛꯂꯤꯕ ꯑꯁꯤ ꯅꯨꯃꯤꯠ 4-5 ꯁꯨꯔꯛꯂꯝꯃꯤ ꯇꯣꯝꯊꯤꯟ ꯈꯥꯒꯦꯝꯕ ꯂꯦꯝꯕ ꯃꯈꯣꯏ ꯑꯍꯨꯝꯗꯨ ꯉꯁꯤꯗꯤ ꯁꯅꯥ ꯀꯣꯅꯨꯡ ꯀꯥꯗ꯭ꯔꯕꯅꯤꯅ ꯃꯈꯣꯏ ꯃꯇꯥꯎ ꯊꯧꯉꯝꯕ ꯍꯣꯏꯗ ꯂꯥꯛꯂꯝꯃꯤ ꯊꯧꯉꯝꯕꯒꯤ ꯃꯌꯨꯝ ꯌꯧꯔꯛꯂꯗꯨꯅ ꯌꯥꯡꯒꯣꯏ ꯁꯒꯣꯜ ꯊꯛꯇꯒꯤ ꯀꯨꯝꯊꯔꯛꯂꯒ ꯃꯇꯥꯎꯕꯨ ꯀꯧꯔꯝꯃꯤ ꯑꯣ ꯏꯇꯥꯎ ꯑꯩꯈꯣꯏ ꯂꯥꯛꯏꯌꯦ ꯅꯣꯏ ꯂꯥꯛꯏꯔꯣ ꯀꯥꯈꯠꯂꯣ ꯐꯛꯁꯥꯡꯁꯤꯗ ꯐꯝꯃꯨꯔꯣ ꯇꯣꯝꯊꯤꯟ ꯃꯈꯣꯏ ꯑꯍꯨꯝ ꯑꯗꯨꯁꯨ ꯃꯪꯒꯣꯜꯗ ꯊꯥꯔꯤꯕ ꯀꯣꯡꯅꯥꯐꯛ ꯃꯗꯨꯗ ꯀꯥꯈꯠꯂꯛꯂꯒ ꯐꯝꯂꯝꯃꯤ ꯀꯔꯤ ꯅꯨꯃꯤꯠꯅꯣ ꯅꯈꯣꯏ ꯑꯍꯨꯝꯅ ꯂꯥꯛꯏꯕꯁꯤꯕꯣ ꯏꯇꯥꯎꯁꯨ ꯇꯥꯔꯝꯃꯅꯤꯅꯦ ꯁꯅꯥ ꯀꯣꯅꯨꯡꯒꯤ ꯄꯥꯎꯗꯣ ꯏꯇꯥꯎ ꯑꯇꯩ ꯑꯍꯦꯟꯕꯗꯤ ꯇꯥꯗꯦ ꯑꯩꯈꯣꯏꯒꯤ ꯏꯃꯥ ꯂꯩꯃꯔꯦꯝꯕꯤꯅ ꯅꯤꯡꯊꯧ ꯑꯣꯏ ꯍꯥꯏꯅꯗꯤ ꯈꯨꯜ ꯃꯤꯌꯥꯝꯅ ꯉꯥꯡꯅꯕꯗꯤ ꯇꯥꯏ ꯑꯗꯣ ꯑꯩꯈꯣꯏꯒꯤ ꯏꯃꯥ ꯂꯩꯃꯔꯦꯝꯕꯤ ꯑꯁꯤꯁꯨ ꯃꯁꯤꯁꯨ ꯐꯠꯇꯦꯅꯦ ꯀꯃꯥꯏꯅ ꯐꯠꯇ꯭ꯔꯤꯕ ꯑꯃꯨꯛꯇ ꯍꯥꯏꯌꯨꯅꯦ ꯀꯔꯤꯃꯨꯛ ꯇꯧꯔꯒꯦ ꯏꯇꯥꯎ ꯃꯗꯨ ꯈꯪꯅꯕꯅꯤ ꯑꯩꯈꯣꯏꯅ ꯁꯅꯥ ꯀꯣꯅꯨꯡꯗ ꯈꯔ ꯆꯠꯁꯤ ꯍꯥꯏꯔꯤꯕ ꯑꯗꯣ ꯏꯇꯥꯎ ꯁꯤꯃ ꯅꯣꯏꯅ ꯍꯦꯟꯅ ꯈꯪꯉꯤꯗꯨꯅꯤꯀꯣ ꯑꯗꯨ ꯀꯩꯗꯧꯕ ꯏꯇꯥꯎ ꯇꯣꯝꯊꯤꯟ ꯍꯥꯏꯌꯨ ꯃꯁꯤꯅꯤꯗ ꯏꯇꯥꯎ ꯑꯩꯈꯣꯏꯒꯤ ꯏꯃꯥ ꯂꯩꯃꯔꯦꯝꯕꯤ ꯑꯗꯨꯅ
ꯏꯇꯥꯎꯗ ꯂꯃꯟ ꯈꯨꯝꯅꯕ ꯍꯥꯏꯗꯅ ꯂꯨꯆꯤꯡꯕ ꯃꯆꯥꯁꯤꯡ ꯑꯃꯗꯤ ꯑꯉꯝ ꯑꯊꯧ ꯃꯆꯥꯁꯤꯡ ꯑꯗꯨꯗ ꯃꯈꯣꯏꯁꯤꯡ ꯑꯗꯨꯗ ꯍꯥꯏꯕ ꯑꯗꯨꯗ ꯑꯃꯠꯇ ꯌꯥꯅꯗꯕꯒꯤ ꯏꯇꯥꯎ ꯁꯅꯥ ꯀꯣꯅꯨꯡ ꯑꯁꯦ ꯍꯧꯖꯤꯛ ꯀꯨꯝꯍꯩ ꯑꯃ ꯇꯧꯔꯕꯅꯤꯅꯦ ꯑꯗꯨꯒ ꯐꯝꯅꯥꯏꯕ ꯑꯉꯝ ꯑꯊꯧꯒꯤ ꯃꯔꯛꯇ ꯃꯕꯨꯛꯆꯦꯜ ꯁꯦꯡꯗꯕ ꯅꯤꯡꯊꯧ ꯈꯨꯕꯝ ꯄꯥꯝꯕꯁꯨ ꯌꯥꯎꯏꯗꯅ ꯏꯇꯥꯎ ꯃꯈꯣꯏ ꯑꯃꯨꯛ ꯃꯁꯥ ꯃꯁꯥ ꯅꯤꯡꯊꯧ ꯑꯣꯏꯅꯕ ꯍꯥꯏꯗꯅ ꯃꯈꯣꯏ ꯍꯧꯖꯤꯛ ꯀꯟꯅ ꯍꯣꯠꯅꯔꯤꯅꯦ ꯏꯇꯥꯎ ꯑꯣꯟꯊꯣꯛꯄꯅꯤꯗ ꯁꯨꯃꯥꯏꯅ ꯁꯨꯝ ꯇꯧꯔꯕꯗꯤ ꯂꯩꯕꯥꯛ ꯑꯁꯤ ꯃꯤꯒꯤ ꯃꯤꯈꯥ ꯄꯣꯜꯂꯛꯄ ꯇꯥꯔꯦ ꯇꯧꯔꯤꯁꯤ ꯃꯗꯨꯅꯤ ꯏꯇꯥꯎ ꯑꯩꯈꯣꯏꯅ ꯈꯜꯂꯤꯕꯁꯤꯁꯨ ꯑꯗꯨꯅ ꯅꯇꯥꯎꯅ ꯍꯥꯏꯅꯤꯡꯕꯗꯤ ꯏꯇꯥꯎꯅ ꯀꯔꯤꯒꯨꯝꯕ ꯈꯔꯗꯤ ꯄꯥꯡꯊꯣꯛꯄꯤꯔꯣꯁꯤ ꯑꯗꯨꯒ ꯏꯇꯥꯎ ꯑꯩꯈꯣꯏꯒꯤ ꯐꯝꯅꯥꯏꯕ ꯃꯔꯛꯇꯒꯤ ꯋꯥꯈꯜ ꯇꯥꯕ ꯈꯔꯁꯤꯡꯗꯨꯅꯁꯨ ꯑꯩꯈꯣꯏꯒꯤ ꯅꯥꯛꯇ ꯅꯨꯡꯇꯤꯒꯤ ꯆꯪꯉꯒ ꯏꯇꯥꯎꯕꯨ ꯑꯝꯇ ꯅꯤꯡꯊꯧ ꯑꯣꯏꯕꯤꯌꯨ ꯑꯣꯏꯅꯕ ꯍꯥꯏꯌꯨ ꯁꯤ ꯉꯥꯛꯇꯅꯤ ꯍꯥꯏꯔꯤꯁꯤ ꯑꯗꯨꯒ ꯏꯇꯥꯎ ꯑꯩꯈꯣꯏꯒꯤ ꯂꯩꯕꯥꯛ ꯑꯁꯤꯒꯤ ꯂꯥꯟꯃꯤꯁꯤꯡꯅꯁꯨ ꯏꯇꯥꯎꯅ ꯅꯤꯡꯊꯧ ꯑꯣꯏꯅꯕꯒꯤ ꯍꯥꯏꯗꯅ ꯋꯥꯔꯤ ꯃꯌꯥꯝ ꯑꯃ ꯇꯧꯅꯔꯦ ꯃꯁꯤꯅ ꯇꯥꯛꯄꯗ ꯏꯇꯥꯎꯅ ꯅꯤꯡꯊꯧ ꯑꯣꯏꯕ ꯑꯁꯤꯗ ꯁꯅꯥ ꯀꯣꯅꯨꯡꯒꯤ ꯃꯤꯑꯣꯏꯁꯤꯡ ꯑꯅꯝꯕꯅ ꯂꯣꯏꯅ ꯌꯥꯅꯔꯦ ꯍꯥꯏꯕꯅꯤ ꯊꯧꯉꯝꯕꯅ ꯃꯇꯥꯎꯁꯤꯡ ꯑꯗꯨꯅ ꯍꯥꯏꯔꯤꯕ ꯋꯥ ꯑꯗꯨꯕꯨ ꯃꯨꯟꯅ ꯇꯥꯔꯗꯨꯅ ꯋꯥꯈꯜ ꯈꯜꯂꯝꯃꯤ ꯑꯗꯨꯒ ꯇꯞꯅ ꯏꯇꯥꯎ ꯂꯩꯕꯥꯛꯀꯤ ꯐꯤꯕꯝꯅ ꯐꯁꯜꯂꯛꯇ꯭ꯔꯤꯀꯥꯟꯁꯤꯗ ꯅꯇꯥꯎ ꯊꯕꯛ ꯑꯃ ꯄꯥꯏꯈꯠꯂꯛꯑꯒꯦ ꯑꯗꯨꯅ ꯁꯨꯃꯥꯏꯅ ꯇꯧꯔꯣ ꯏꯇꯥꯎ ꯍꯣꯏꯗ ꯍꯦꯛ ꯆꯪꯉꯒ ꯋꯥꯔꯤ ꯁꯥꯟꯅꯔꯛꯄ ꯐꯝꯅꯥꯏꯕ ꯑꯉꯝ ꯑꯊꯧꯁꯤꯡꯗꯨꯗ ꯑꯁꯨꯝꯅ ꯍꯥꯏꯈ꯭ꯔꯣ ꯍꯌꯦꯡ ꯃꯊꯪ ꯑꯩꯅ ꯁꯅꯥ ꯀꯣꯅꯨꯡꯗ ꯀꯥꯔꯛꯀꯅꯤ ꯑꯗꯨꯒ ꯈꯨꯜ ꯃꯤꯌꯥꯝ ꯃꯃꯥꯡꯗ ꯑꯩꯅ ꯅꯤꯡꯊꯧ ꯑꯃ ꯑꯣꯏꯕꯒꯤ ꯋꯥꯁꯛ ꯂꯧꯒꯅꯤ ꯑꯗꯨꯅ ꯍꯌꯦꯡ ꯑꯁꯤ ꯂꯩꯕꯥꯛ ꯁꯤꯟꯕ ꯊꯨꯡꯅ ꯁꯒꯣꯜ ꯄꯥꯎ ꯊꯥꯗꯨꯅ ꯃꯤꯌꯥꯝꯁꯤꯡꯗ ꯂꯣꯏꯅ ꯈꯪꯍꯜꯂꯣ ꯍꯥꯏꯅ ꯈꯔ ꯇꯝꯃꯨ ꯍꯣꯏ ꯏꯇꯥꯎ ꯑꯗꯨꯃꯥꯏꯅ ꯍꯥꯏꯔꯒꯦ ꯐꯔꯦꯗ ꯏꯇꯥꯎꯅꯒ ꯅꯤꯡꯊꯧꯒ ꯑꯣꯏꯔꯛꯑꯗꯤ ꯑꯁ ꯌꯥꯝꯅ ꯅꯨꯡꯉꯥꯏꯔꯦ ꯑꯗꯣ ꯅꯠꯇꯦ ꯑꯩꯈꯣꯏ ꯏꯇꯥꯎꯁꯦ ꯍꯥꯟꯅꯗꯒꯤ ꯅꯤꯡꯊꯧꯗꯤ ꯑꯣꯏꯅꯤꯡꯉꯒ ꯂꯩꯔꯝꯕꯖꯥꯠꯅꯤ ꯑꯁꯤ ꯍꯥꯏꯔꯒ ꯃꯈꯣꯏ ꯃꯔꯤ ꯄꯨꯟꯅ ꯅꯣꯛꯃꯤꯟꯅꯔꯝꯃꯤ ꯏꯇꯥꯎꯅ ꯍꯦꯛ ꯈꯟꯅꯤꯡꯕ ꯈꯜꯂꯣ ꯑꯩꯉꯣꯟꯗ ꯅꯥꯕꯁꯨ ꯅꯠꯇꯦ ꯑꯗꯣ ꯏꯇꯥꯎꯒꯤ ꯑꯁꯣꯛꯄ ꯑꯗꯨꯕꯨ ꯈꯔ ꯑꯣꯏꯁꯤꯟꯕꯕꯨ ꯍꯧꯔꯛꯑꯕ ꯍꯧꯔꯛꯑꯦꯗꯥ ꯏꯇꯥꯎ ꯈꯔꯗꯤ ꯌꯥꯝ ꯐꯒꯠꯂꯕꯖꯥꯠꯅꯤ ꯑꯣ ꯅꯍꯥꯟ ꯍꯤꯗꯥꯛꯇꯣ ꯑꯗꯨꯝ ꯍꯥꯞꯄꯒ ꯊꯝꯕꯒꯤꯅꯤ ꯑꯩꯈꯣꯏꯒꯤ ꯏꯇꯥꯎꯒꯤ ꯍꯤꯗꯥꯛ ꯁꯦꯝꯕ ꯑꯃꯥꯏꯕ ꯑꯗꯨꯗꯤ ꯑꯣꯟꯊꯣꯛꯅꯕꯨ ꯐꯖꯅ ꯍꯩꯕꯖꯥꯠꯅꯤꯅꯦ ꯑꯁꯨꯝꯅ ꯃꯈꯣꯏ ꯃꯔꯤ ꯅꯨꯡꯉꯥꯏꯕ ꯋꯥꯔꯤ ꯋꯥꯇꯥꯏ ꯇꯧꯗꯨꯅ ꯂꯩꯅꯔꯝꯃꯤ ꯇꯁꯦꯡꯕꯗꯤ ꯊꯧꯉꯝꯕꯅ ꯅꯤꯡꯊꯧ ꯑꯣꯏꯕꯒꯤ ꯋꯥꯈꯜ ꯑꯗꯨ ꯆꯞ ꯌꯨꯡꯅ ꯂꯦꯞꯂꯛꯂꯤꯕ ꯑꯁꯤ ꯌꯥꯔꯅꯤ ꯈꯜꯂꯗꯨꯅ ꯇꯧꯔꯛꯂꯤꯕꯅꯤ ꯃꯔꯝꯗꯤ ꯏꯃꯥꯂꯩ ꯃꯔꯦꯝꯕꯤꯅ ꯅꯤꯡꯊꯧ ꯑꯣꯏꯕꯁꯤ ꯐꯝꯅꯥꯏꯕ ꯑꯉꯝ ꯑꯊꯧꯁꯤꯡ ꯑꯃꯗꯤ ꯁꯅꯥ ꯀꯣꯅꯨꯡꯗ ꯂꯩꯕ ꯃꯤꯑꯣꯏꯁꯤꯡꯅ ꯑꯃꯠꯇ ꯌꯥꯗꯦ ꯃꯁꯤ ꯄꯨꯝꯕ ꯑꯁꯤ ꯃꯍꯥꯛꯅ ꯈꯪꯕꯗꯒꯤꯅꯤ ꯀꯔꯤꯒꯨꯝꯕ ꯁꯅꯥ ꯀꯣꯅꯨꯡꯗ ꯂꯩꯔꯤꯕ ꯐꯝꯅꯥꯏꯕꯁꯤꯡ ꯑꯃꯗꯤ ꯁꯅꯥ ꯀꯣꯅꯨꯡꯒꯤ ꯃꯤꯑꯣꯏꯁꯤꯡ ꯑꯗꯨꯅ ꯏꯃꯥꯂꯩ ꯃꯔꯦꯝꯕꯤꯅ ꯅꯤꯡꯊꯧ ꯑꯣꯏꯕꯁꯤ ꯌꯥꯔꯝꯂꯕꯗꯤ ꯍꯧꯖꯤꯛ ꯊꯧꯉꯝꯕꯅ ꯂꯧꯔꯤꯕ ꯋꯥꯔꯦꯞ ꯑꯁꯤ ꯂꯧꯔꯝꯂꯣꯏꯗꯕꯅꯤ ꯅꯥꯀꯜ ꯑꯃꯔꯣꯝꯗꯅ ꯏꯄꯨ ꯑꯃꯥꯏꯕ ꯄꯨꯔꯦꯝꯕ ꯑꯗꯨ ꯃꯪꯒꯣꯜꯗ ꯀꯧꯅꯥꯐꯛ ꯑꯃ ꯊꯥꯔꯗꯨꯅ ꯍꯧꯖꯤꯛ ꯂꯩꯕꯥꯛꯀꯤ ꯑꯣꯏꯔꯤꯕꯁꯤꯡꯒꯤ ꯃꯇꯥꯡꯗ ꯋꯥꯈꯜ ꯈꯜꯂꯝꯃꯤ ꯑꯣꯟꯊꯣꯛꯄꯅꯤꯗ ꯂꯩꯕꯥꯛ ꯑꯁꯤ ꯅꯨꯄꯤꯅ ꯅꯤꯡꯊꯧ ꯑꯣꯏꯗꯨꯅ ꯄꯥꯜꯂꯤꯕ ꯑꯁꯦ ꯅꯨꯄꯤꯅ ꯅꯤꯡꯊꯧ ꯑꯣꯏꯕ ꯌꯥꯗꯦ ꯍꯥꯏꯔꯤꯕ ꯑꯁꯤꯕꯨꯗꯤ ꯀꯩꯁꯨ ꯀꯥꯏꯗꯦ ꯑꯗꯨꯕꯨ ꯅꯥꯀꯜ ꯑꯃꯔꯣꯝꯗ ꯌꯦꯡꯂꯒꯗꯤ ꯃꯥꯂꯦꯝ ꯑꯁꯤꯗ ꯅꯨꯄꯤꯅ ꯅꯤꯡꯊꯧ ꯑꯣꯏꯕ ꯑꯁꯤ ꯆꯠꯅꯗꯦ ꯃꯔꯝꯗꯤ ꯂꯩꯕꯥꯛꯀꯤ ꯑꯔꯨꯕ ꯊꯕꯛ ꯇꯧꯔꯛꯄ ꯑꯃꯗꯤ ꯂꯥꯟꯐꯝꯁꯤꯡꯗ ꯑꯇꯣꯞꯄ ꯅꯤꯡꯊꯧꯒꯤ ꯃꯥꯌꯣꯛꯅꯕꯗ ꯉꯝꯂꯣꯏꯗꯕꯒꯤꯅꯤ ꯑꯗꯣ ꯑꯩꯈꯣꯏꯒꯤ ꯅꯣꯡꯁꯥꯒꯤ ꯂꯨꯆꯤꯡꯕ ꯊꯧꯉꯝꯕ ꯃꯍꯥꯛꯅ ꯅꯤꯡꯊꯧ ꯑꯣꯏꯅꯕ ꯇꯧꯔꯛꯂꯕꯗꯤ ꯑꯣꯟꯊꯣꯛꯅ ꯐꯈ꯭ꯔꯅꯤꯗ ꯑꯗꯨꯕꯨ ꯋꯥꯐꯝ ꯑꯃꯠꯇ ꯐꯥꯎꯕ ꯅꯣꯡꯃꯇ ꯄꯜꯂꯛꯇꯦꯅꯤ ꯇꯨꯃꯤꯟꯅ ꯑꯗꯨꯝ ꯂꯩꯁꯜꯂꯦꯕ ꯀꯔꯤꯒꯨꯝꯕ ꯈꯔꯗꯤ ꯇꯧꯍꯟꯅꯤꯡꯉꯤꯁꯦ ꯑꯁꯨꯝꯅ ꯃꯆꯤꯟꯗ ꯉꯥꯏꯍꯥꯛ ꯁꯣꯜꯂꯝꯂꯗꯨꯅ ꯃꯁꯨ ꯅꯨꯄꯥꯅ ꯁꯨꯃꯥꯡꯗ ꯁꯥꯟꯅꯔꯤꯕ ꯑꯗꯨꯗ ꯊꯋꯥꯏ ꯇꯥꯅ ꯌꯦꯡꯖꯔꯝꯃꯤ ꯃꯊꯪꯒꯤ ꯅꯨꯃꯤꯠꯇꯅꯤ ꯅꯣꯡꯁꯥ ꯂꯥꯟꯃꯤꯁꯤꯡꯗꯨ ꯁꯅꯥ ꯀꯣꯅꯨꯡ ꯑꯗꯨꯗ ꯂꯣꯏꯅ ꯀꯥꯟꯅꯔꯛꯂꯗꯨꯅ ꯂꯩꯅꯔꯝꯃꯤ ꯂꯦꯝꯕꯅ ꯏꯇꯥꯎ ꯑꯁ ꯅꯨꯡꯁꯥ ꯌꯥꯏꯕꯁꯤꯗꯤ ꯅꯥꯡꯒꯟꯒꯁꯦ ꯀꯌꯥꯗꯤ ꯅꯨꯡꯉꯥꯏꯈ꯭ꯔꯦ ꯁꯤꯅꯤ ꯏꯇꯥꯎ ꯅꯤꯡꯊꯝꯊꯥꯒꯤ ꯑꯌꯨꯛꯇ ꯅꯨꯡꯁꯥ ꯌꯥꯏꯕ ꯅꯨꯡꯉꯥꯏꯕ ꯍꯥꯏꯅꯔꯤꯁꯦ ꯏꯇꯥꯎ ꯐꯝꯅꯥꯏꯕ ꯑꯉꯝ ꯑꯊꯧꯁꯤꯡꯗꯤ ꯁꯅꯥ ꯀꯣꯅꯨꯡ ꯌꯧꯁꯟꯅꯔꯦ
ꯑꯩꯈꯣꯏꯒꯤ ꯏꯅꯥꯛꯇ ꯍꯦꯛ ꯆꯪꯉꯛꯄ ꯐꯅꯥꯏꯕꯁꯤꯡꯗꯨꯗꯤ ꯉꯁꯤꯗꯤ ꯂꯥꯛꯄꯕꯨ ꯎꯗꯦꯗ. ꯏꯇꯥꯎ, ꯂꯥꯛꯀꯅꯤ. ꯂꯥꯛꯇꯕꯒ ꯌꯥꯄ ꯅꯠꯇꯦꯗ. ꯏꯇꯥꯎ, ꯇꯨ ꯍꯥꯏꯅꯔꯤꯀꯥꯟꯗ ꯃꯈꯣꯏꯁꯤꯡ ꯑꯗꯨꯗꯤ ꯂꯥꯛꯄ ꯂꯥꯛꯏꯅꯦ. ꯑꯩꯈꯣꯏꯒꯤ ꯅꯥꯛꯇꯕꯨ ꯆꯪꯉꯛꯑꯦꯅꯦ ꯃꯈꯣꯏꯗꯤ. ꯐꯝꯅꯥꯏꯕ ꯈꯔ ꯑꯗꯨ ꯇꯣꯝꯊꯤꯟ ꯍꯣꯏꯒꯤ ꯃꯅꯥꯛ ꯌꯧꯔꯛꯂꯗꯨꯅ, ꯅꯈꯣꯏ ꯑꯍꯨꯝꯗꯤ ꯅꯨꯡꯁꯥꯒ ꯌꯥꯏꯔꯒ ꯅꯨꯡꯉꯥꯏꯅ ꯂꯩꯔꯝꯃꯤꯖꯥꯠꯅꯤꯅꯦ. ꯑꯉꯝꯕ, ꯏꯪꯕꯁꯤꯗ ꯁꯨꯝ ꯌꯥꯏꯖꯔꯝꯃꯤꯅꯤ. ꯑꯗꯣ ꯑꯉꯝꯕ, ꯄꯥꯎ ꯅꯨꯡꯉꯥꯏꯕ ꯑꯃ ꯂꯩꯔꯦ. ꯀꯔꯤ ꯄꯥꯎꯅꯣ? ꯀꯔꯝꯕ ꯄꯥꯎ ꯅꯨꯡꯉꯥꯏꯕꯅꯣ ꯍꯥꯏꯁꯤꯕꯣ? ꯅꯈꯣꯏꯒꯤ ꯄꯥꯎ ꯑꯁꯤꯕꯨ ꯊꯧꯉꯝꯕꯒꯤ ꯄꯥꯎꯔꯅꯦ? ꯃꯥꯅꯦ ꯑꯉꯝꯕ, ꯑꯩꯈꯣꯏ ꯏꯇꯥꯎ ꯊꯧꯉꯝꯕꯒꯤꯅꯤ. ꯃꯥꯅ ꯀꯔꯤ ꯍꯥꯏꯔꯛꯑꯕ? ꯑꯉꯝꯕ, ꯏꯇꯥꯎ ꯊꯧꯉꯝꯕꯅ ꯋꯥꯁꯦ ꯑꯉꯝꯕ ꯍꯣꯏꯗ ꯁꯨꯃꯥꯏꯅ ꯍꯥꯏꯔꯦ. ꯉꯁꯤꯁꯤ ꯁꯒꯣꯜ ꯂꯥꯟꯃꯤꯁꯤꯡ ꯊꯥꯔꯗꯨꯅ ꯂꯩꯕꯥꯛ ꯁꯤꯟꯕ ꯊꯨꯡꯅ ꯁꯒꯣꯜ ꯄꯥꯎ ꯆꯠꯍꯜꯂꯨ ꯍꯥꯏꯅ ꯈꯪꯍꯜꯂꯦ. ꯑꯗꯨꯒ ꯍꯌꯦꯡꯁꯤ ꯏꯇꯥꯎ ꯊꯧꯉꯝꯕ ꯁꯅꯥ ꯀꯣꯅꯨꯡꯗ ꯀꯥꯔꯛꯑꯒ ꯂꯩꯕꯥꯛ ꯃꯌꯥꯝꯒꯤ ꯃꯃꯥꯡꯗ ꯃꯥ ꯑꯃ ꯅꯤꯡꯊꯧ ꯑꯃ ꯑꯣꯏꯕꯒꯤ ꯋꯥꯁꯛ ꯂꯧꯔꯒꯅꯤ. ꯃꯁꯤꯃꯁꯨ ꯍꯥꯏꯔꯛꯑꯦ. ꯑꯗꯨꯒ ꯃꯁꯤꯒꯤ ꯊꯧꯔꯝꯁꯤꯃ ꯁꯤꯟꯕ ꯂꯥꯡꯕꯁꯤ ꯑꯉꯝꯕ ꯑꯣꯏꯅ ꯈꯔ ꯁꯤꯟꯕꯤꯔꯝꯃꯣꯅꯁꯨ ꯍꯥꯏꯕꯤꯔꯛꯑꯦ. ꯑꯗꯨꯗꯤ ꯁꯒꯣꯜ ꯄꯥꯎꯒꯤ ꯃꯔꯣꯜꯗꯤ ꯍꯌꯦꯡ ꯊꯧꯉꯝꯕꯅ ꯂꯩꯕꯥꯛ ꯑꯁꯤꯒꯤ ꯅꯤꯡꯊꯧ ꯑꯣꯏꯅꯕꯒꯤ ꯋꯥꯁꯛ ꯂꯧꯔꯒꯅꯤ. ꯑꯗꯨꯅ ꯈꯨꯜ ꯃꯤꯌꯥꯝ ꯈꯨꯗꯤꯡꯃꯛꯅ ꯁꯅꯥ ꯀꯣꯅꯨꯡꯗ ꯂꯦꯡꯕꯤꯔꯛꯇꯨꯅ ꯊꯧꯔꯝ ꯑꯁꯦ ꯌꯥꯎꯕꯤꯔꯨ ꯂꯥꯛꯑꯣ ꯍꯥꯏꯅ ꯄꯥꯎꯖꯦꯜ ꯄꯤꯕ ꯇꯥꯕꯅꯤꯅꯦ. ꯍꯣꯏ ꯑꯉꯝꯕ, ꯑꯗꯨꯃꯥꯏꯅ ꯄꯥꯎꯖꯦꯜ ꯄꯤꯗꯧꯔꯤꯕꯅꯤ. ꯐꯝꯅꯥꯏꯕꯁꯤꯡ ꯑꯗꯨ ꯃꯥꯏꯊꯣꯡꯗ ꯂꯣꯏꯅꯃꯛ ꯃꯣꯃꯣꯟ ꯇꯧꯅꯔꯛꯂꯝꯃꯤ. ꯑꯗꯨꯗꯤ ꯅꯈꯣꯏ ꯀꯔꯤꯃꯠꯇ ꯋꯥꯔꯅꯨꯁꯦ. ꯑꯩꯈꯣꯏꯅ ꯐꯅꯕ ꯑꯗꯨꯝ ꯁꯤꯜꯂꯒꯦꯀꯣ. ꯑꯗꯨꯅ ꯅꯈꯣꯏꯁꯤꯡ ꯐꯖꯅ ꯂꯩꯅꯔꯣ. ꯍꯟꯗꯛꯀꯤ ꯈꯨꯗꯣꯡꯆꯥꯕ ꯑꯁꯤꯗꯤ ꯃꯥꯡꯍꯟꯕꯒ ꯌꯥꯕ ꯅꯠꯇꯦꯀꯣ. ꯇꯣꯝꯊꯤꯟ, ꯈꯥꯒꯦꯝꯕ, ꯂꯦꯝꯕ ꯃꯈꯣꯏ ꯑꯍꯨꯝ ꯑꯗꯨ ꯅꯣꯛꯂꯗꯨꯅ ꯍꯣꯏ ꯍꯥꯏꯗꯨꯅ ꯑꯃꯨꯛꯇꯗ ꯈꯨꯝꯅꯔꯛꯂꯝꯃꯤ. ꯇꯣꯝꯊꯤꯟ, ꯑꯗꯨꯗꯤ ꯑꯩꯈꯣꯏ ꯑꯃꯨꯛ ꯆꯪꯈ꯭ꯔꯒꯦꯀோ. ꯍꯣꯏ ꯑꯉꯝꯕ. ꯑꯁꯨꯝꯅ ꯐꯝꯅꯥꯏꯕ ꯑꯐꯕ ꯃꯈꯣꯏ ꯈꯔ ꯑꯗꯨꯅ ꯐꯝꯅꯥꯏꯕ ꯑꯇꯩ ꯑꯃꯗꯤ ꯂꯩꯃꯔꯦꯝꯕꯤ ꯈꯪꯍꯟꯗꯅ ꯂꯣꯟꯅ ꯁꯤꯜꯂꯗꯨꯅ ꯁꯒꯣꯜ ꯄꯥꯎ ꯆꯠꯅꯕ ꯍꯥꯏꯗꯨꯅ ꯂꯥꯟꯃꯤ ꯀꯨꯟꯗ ꯍꯥꯏꯔꯝꯃꯤ. ꯐꯝꯅꯥꯏꯕ ꯑꯃꯅ, ꯑꯗꯨꯗꯤ ꯂꯥꯟꯃꯤꯁꯤꯡ, ꯅꯈꯣꯏ ꯂꯣꯏꯅ ꯒ꯭ꯌꯥꯟ ꯇꯥꯅꯔꯦꯀꯣ. ꯍꯧꯖꯤꯛꯀꯤ ꯋꯥꯔꯣꯜꯁꯤꯡ ꯑꯗꯣ ꯅꯈꯣꯏ ꯑꯃꯠꯇ ꯆꯤꯊꯗꯅ ꯍꯥꯏꯒꯗꯕꯅꯤꯀꯣ. ꯀꯥꯎꯕ ꯌꯥꯗꯦ. ꯍꯣꯏ ꯑꯉꯝꯕ, ꯑꯩꯈꯣꯏ ꯂꯣꯏꯅ ꯒ꯭ꯌꯥꯟ ꯇꯥꯖꯔꯦ. ꯋꯥꯔꯣꯜꯁꯤꯡ ꯑꯗꯨ ꯑꯀꯥꯎ ꯄꯔꯩ ꯆꯟꯖꯔꯔꯣꯏ. ꯑꯗꯨꯒ ꯍꯧꯖꯤꯛ ꯑꯩꯈꯣꯏꯅ ꯁꯤꯜꯂꯤꯕ ꯊꯧꯔꯝ ꯑꯁꯤꯒꯤ ꯃꯇꯥꯡꯗ ꯅꯈꯣꯏꯅ ꯑꯇꯣꯞꯄ ꯀꯅꯥ ꯑꯃꯠꯇꯗ ꯇꯝꯊꯣꯛꯄ ꯌꯥꯕ, ꯈꯪꯍꯟꯕ ꯌꯥꯕ ꯑꯃꯠꯇ ꯅꯠꯇꯦꯀꯣ. ꯍꯣꯏ ꯑꯉꯝꯕ, ꯑꯩꯈꯣꯏ ꯀꯅꯥꯝꯇꯗ ꯇꯥꯛꯊꯣꯛꯆꯔꯣꯏ. ꯑꯩꯅ ꯃꯁꯤ ꯍꯥꯏꯔꯤꯕ ꯑꯁꯤꯒꯤ ꯃꯔꯝꯗꯤ ꯇꯥꯔꯣ. ꯑꯩꯈꯣꯏꯒꯤ ꯅꯣꯡꯁꯥꯒꯤ ꯂꯨꯆꯤꯡꯕ ꯑꯁꯦ ꯅꯈꯣꯏ ꯃꯍꯥꯛꯀꯤ ꯃꯇꯤꯛ ꯃꯊꯧꯅ ꯃꯔꯧꯁꯤꯡ ꯑꯗꯨꯕꯨ ꯅꯈꯣꯏ ꯂꯣꯏꯅ ꯈꯪꯉꯤꯕ ꯅꯠꯇ꯭ꯔꯣ? ꯑꯗꯨꯅ ꯂꯩꯕꯥꯛ ꯑꯁꯤꯒꯤ ꯃꯍꯥꯛꯅ ꯅꯤꯡꯊꯧ ꯑꯣꯏꯕ ꯍꯥꯏꯕꯁꯦ ꯑꯩꯈꯣꯏꯒꯤ ꯂꯩꯕꯥꯛ ꯑꯁꯦ ꯍꯥꯟꯅꯗꯒꯤ ꯍꯦꯟꯅ ꯃꯤꯇꯣꯞꯁꯤꯡꯅ ꯂꯥꯛꯆꯕ ꯉꯝꯗꯕ ꯃꯄꯥꯡꯒꯜ ꯀꯟꯕ ꯂꯩꯕꯥꯛ ꯑꯃ ꯑꯣꯏꯔꯛꯀꯗꯧꯔꯤꯕꯅꯤ. ꯑꯗꯨꯅ ꯅꯈꯣꯏꯁꯨ ꯊꯧꯔꯝ ꯑꯁꯤꯗ ꯃꯇꯦꯡ ꯄꯥꯡꯁꯤꯜꯂꯛꯀꯗꯕꯅꯤꯀꯣ. ꯍꯣꯏ ꯑꯉꯝꯕ, ꯃꯇꯦꯡ ꯄꯥꯡꯗꯧꯔꯤꯕꯅꯤ, ꯃꯥꯏ ꯄꯥꯛꯇ꯭ꯔꯤ ꯐꯥꯎꯕ. ꯑꯗꯣ ꯑꯉꯝꯕ, ꯑꯩꯈꯣꯏꯁꯨ ꯅꯣꯡꯁꯥꯒꯤ ꯂꯨꯆꯤꯡꯕ ꯑꯉꯝꯕꯒꯤ ꯃꯤꯅꯨꯡꯁꯤ ꯆꯥꯎꯕ, ꯃꯊꯧꯅꯥ ꯃꯔꯣꯡꯁꯤꯡ ꯍꯥꯟꯅꯗꯒꯤ ꯑꯗꯨꯝ ꯈꯪꯖꯩ. ꯃꯔꯝꯁꯤꯅ ꯍꯥꯟꯅꯗꯒꯤ ꯑꯗꯨꯝ ꯅꯣꯡꯁꯥꯒꯤ ꯂꯨꯆꯤꯡꯕ ꯑꯉꯝꯕꯁꯤ ꯅꯤꯡꯊꯧ ꯑꯣꯏꯕꯗꯤ ꯑꯗꯨꯝ ꯄꯥꯝꯗꯨꯅ ꯂꯥꯛꯅꯔꯕꯅꯤ. ꯑꯗꯨꯅ ꯍꯌꯦꯡꯒꯤ ꯈꯨꯗꯣꯡꯆꯥꯕ ꯑꯁꯤ ꯃꯥꯏ ꯄꯥꯛꯍꯟꯗꯕ ꯌꯥꯗꯦ ꯑꯉꯝꯕ. ꯑꯗꯨꯅꯤ, ꯅꯈꯣꯏꯅꯁꯨ ꯈꯔ ꯃꯇꯦꯡ ꯄꯥꯡꯒꯗꯕꯅꯤ. ꯐꯔꯦ. ꯑꯗꯨꯗꯤ ꯅꯈꯣꯏ ꯊꯦꯡꯊꯈ꯭ꯔꯅꯤ. ꯅꯈꯣꯏꯅ ꯁꯒꯣꯜ ꯑꯗꯨꯕꯨ ꯌꯥꯡꯅ ꯊꯧꯔꯗꯨꯅ ꯂꯩꯕꯥꯛ ꯑꯁꯤꯕꯨ ꯁꯤꯟꯕ ꯊꯨꯡꯅ ꯄꯥꯎꯖꯦꯜ ꯄꯤꯕ ꯆꯠꯇꯣꯔꯤꯕꯅꯤꯅ. ꯍꯣꯏ ꯑꯉꯝꯕ. ꯑꯁꯨꯝꯅ ꯂꯥꯟꯃꯤ ꯀꯨꯟ ꯑꯗꯨ ꯑꯅꯤ ꯈꯥꯏꯗꯣꯛꯅꯔꯗꯨꯅ ꯁꯒꯣꯜ ꯄꯥꯎ ꯆꯦꯟꯕ ꯆꯠꯅꯈꯤꯔꯝꯃꯤ. ꯅꯨꯃꯤꯠ ꯂꯩꯊꯔꯛꯄꯒꯤ ꯃꯇꯝ ꯑꯁꯤꯗ ꯁꯒꯣꯜ ꯄꯥꯎ ꯆꯦꯟꯕ ꯂꯥꯟꯃꯤ ꯑꯅꯤ ꯏꯄꯨ ꯑꯃꯥꯏꯕ ꯄꯨꯔꯦꯝꯕ ꯍꯣꯏꯒꯤ ꯈꯨꯜ ꯌꯧꯔꯛꯂꯗꯨꯅ ꯌꯥꯡꯒꯣꯏ ꯁꯒꯣꯜ ꯑꯗꯨꯕꯨ ꯇꯞꯅ ꯊꯧꯔꯗꯨꯅ ꯁꯒꯣꯜ ꯄꯥꯎ ꯄꯤꯕ ꯍꯧꯔꯛꯂꯝꯃꯤ. ꯇꯥꯎ. ꯇꯥꯗꯕꯁꯨ ꯇꯥꯍꯧꯔꯣ, ꯑꯇꯥꯕꯁꯨ ꯇꯥꯍꯧꯔꯣ. ꯍꯧꯖꯤꯛ ꯁꯅꯥ ꯀꯣꯅꯨꯡꯗꯒꯤ ꯄꯥꯎꯖꯦꯜ ꯑꯃ ꯄꯨꯗꯨꯅ ꯂꯥꯛꯆꯔꯤ. ꯍꯌꯦꯡ ꯑꯁꯤ ꯑꯩꯈꯣꯏꯒꯤ ꯁꯅꯥ ꯀꯣꯅꯨꯡꯗ ꯅꯣꯡꯁꯥꯒꯤ ꯂꯨꯆꯤꯡꯕ ꯑꯉꯝꯕ ꯊꯧꯉꯝꯕꯅ ꯂꯩꯕꯥꯛ ꯃꯤꯌꯥꯝꯒꯤ ꯃꯃꯥꯡꯗ ꯅꯤꯡꯊꯧ ꯑꯣꯏꯕꯒꯤ ꯋꯥꯁꯛ ꯂꯧꯒꯗꯧꯔꯤ. ꯑꯗꯨꯅ ꯈꯨꯜ ꯃꯤꯌꯥꯝꯁꯤꯡꯅ ꯁꯅꯥ ꯀꯣꯅꯨꯡꯗ ꯂꯥꯛꯄꯤꯗꯨꯅ ꯊꯧꯔꯝ ꯑꯁꯤꯕꯨ ꯁꯔꯨꯛ ꯌꯥꯕꯤꯌꯨ ꯍꯥꯏꯅ ꯄꯥꯎꯖꯦꯜ ꯄꯤꯕ ꯂꯥꯛꯆꯔꯤ. ꯑꯁꯨꯝꯅ ꯁꯒꯣꯜ ꯄꯥꯎ ꯑꯁꯤꯕꯨ ꯄꯤꯔꯒ ꯆꯠꯈꯤꯕ ꯑꯁꯤꯗ ꯏꯄꯨ ꯑꯃꯥꯏꯕ ꯄꯨꯔꯦꯝꯕꯅ ꯇꯥꯔꯗꯨꯅ ꯃꯊꯃꯣꯏꯗ ꯍꯔꯥꯎꯕ ꯑꯄꯦꯟꯕ ꯐꯥꯎꯖꯔꯝꯃꯤ. ꯑꯣꯟꯊꯣꯛꯅ ꯅꯨꯡꯉꯥꯏꯈ꯭ꯔꯦꯗ. ꯉꯁꯤꯒꯤ ꯄꯥꯎ ꯑꯁꯤꯗꯤ ꯇꯥꯕꯗ ꯑꯣꯟꯊꯣꯛꯅ
온통으로 고이tum나래네. 누파 하이버시디 아두마이나 피디 레로카다바니네. 까나데 하이행시디 산하고농다 짤라가 털엄마시부 소이드나 야우톨구다바 야데. 누미당기 마탐다니 통엄마다 풍가 낙다 팜라드나 마하키 로이나 위에도가 짝 통미네라메. 통엄마나 마마 ꯑꯩꯅ ꯍꯧꯖꯤꯛ ꯂꯦꯞꯄꯤꯕ ꯐꯤꯔꯦꯞꯁꯤꯕꯨ ꯃꯇꯥꯡ ꯆꯥꯔꯤꯕ꯭ꯔꯣ? ꯑꯩꯒꯤ ꯑꯣꯏꯅꯗꯤ ꯆꯥꯔꯦ ꯍꯥꯏꯅ ꯈꯜꯂꯤꯗꯣ. ꯃꯈꯣꯏ ꯄꯥꯕꯨ ꯑꯩꯒꯤ ꯋꯥꯈꯜꯗꯗꯤ ꯃꯈꯣꯏ ꯄꯥꯕꯨꯡꯅ ꯂꯧꯕꯤꯔꯤꯕ ꯐꯤꯔꯦꯞ ꯑꯁꯦ ꯆꯞ ꯆꯥꯔꯦ ꯍꯥꯏꯗꯨꯅ ꯈꯟꯖꯔꯤ. ꯑꯗꯣ ꯃꯃꯥ ꯍꯌꯦꯡꯁꯤ ꯁꯅꯥ ꯀꯣꯅꯨꯡꯗ ꯀꯔꯤꯒꯨꯝꯕ ꯈꯔ ꯊꯣꯛꯂꯛꯄꯁꯨ ꯌꯥꯏ. ꯑꯩꯅ ꯆꯤꯡꯅꯕ ꯈꯔ ꯂꯩ. ꯀꯔꯤꯒꯤ ꯊꯣꯛꯀꯗꯧꯔꯤꯕꯅꯣ? ꯅꯠꯇꯦꯅꯦ ꯃꯈꯣꯏ ꯄꯥꯕꯨ ꯑꯩꯈꯣꯏꯒꯤ ꯂꯩꯃꯔꯦꯝꯕꯤ ꯑꯗꯨꯅ ꯃꯍꯥꯛꯅ ꯌꯦꯜꯂꯛꯀꯗꯧꯔꯤꯕ꯭ꯔꯣ? ꯃꯃꯥ ꯏꯃꯥ ꯂꯩꯃꯔꯦꯝꯕꯤꯒꯤꯗꯤ ꯀꯩꯁꯨ ꯈꯟꯗꯦ. ꯃꯔꯝꯗꯤ ꯃꯥꯒꯤꯗꯃꯛ ꯂꯦꯞꯄꯛꯀꯗꯕ ꯂꯥꯟꯃꯤ ꯑꯃꯠꯇ ꯂꯩꯇꯦ. ꯑꯗꯨꯅ ꯊꯧꯔꯝꯁꯤꯗ ꯃꯍꯥꯛꯅ ꯌꯦꯜꯂꯛꯄ ꯉꯝꯃꯣꯏ. ꯑꯗꯨꯗꯤ ꯀꯅꯥꯅ ꯌꯦꯜꯂꯛꯀꯗꯧꯔꯤꯕ꯭ꯔꯥ? ꯑꯩꯈꯣꯏꯒꯤ ꯐꯝꯅꯥꯏꯕ ꯃꯔꯛꯇꯒꯤ ꯅꯤꯡꯊꯧ ꯈꯨꯕꯝ ꯄꯥꯝꯕ ꯌꯥꯎꯔꯤꯗꯅ ꯃꯈꯣꯏꯅ ꯌꯦꯜꯂꯛꯑꯗꯤ ꯐꯔꯛ ꯇꯥꯒꯗꯧꯔꯤꯕꯅꯤ. ꯃꯣꯏꯒꯤꯗꯤ ꯃꯣꯏꯒꯤ ꯃꯈꯥꯗ ꯂꯥꯟꯃꯤ ꯈꯔ ꯂꯩꯔꯝꯒꯅꯤ. ꯃꯗꯨꯒꯤꯅꯤ ꯃꯃꯥ. ꯑꯁ ꯑꯃꯨꯛ ꯌꯦꯜꯂꯛꯂꯕꯗꯤ ꯀꯃꯥꯏ ꯇꯧꯒꯅꯤ ꯃꯈꯣꯏ ꯄꯥꯕꯨ? ꯃꯃꯥ ꯌꯥꯗ꯭ꯔꯒꯅ ꯋꯥꯔꯒ ꯂꯣꯏꯔꯦ. ꯑꯩꯒꯤꯁꯨ ꯂꯥꯟꯃꯤ ꯂꯩꯔꯤꯁꯤꯗꯤ. ꯍꯌꯦꯡꯒꯤ ꯊꯧꯔꯝꯁꯤꯗ ꯑꯌꯦꯠꯄ ꯄꯤꯔꯛꯄ ꯈꯨꯗꯤꯡꯃꯛ ꯂꯣꯏꯅ ꯃꯅꯝ ꯇꯠꯀꯩ ꯐꯨꯗꯧ ꯍꯥꯏꯅ ꯑꯩꯅ ꯌꯥꯊꯪ ꯄꯤꯒꯗꯧꯔꯤꯕꯅꯤ. ꯃꯗꯨꯅ ꯐꯒꯗꯕ ꯃꯥꯜꯂꯦ ꯃꯈꯣꯏ ꯄꯥꯕꯨ. ꯑꯗꯨꯃꯥꯏꯅ ꯍꯦꯛ ꯇꯧꯕꯤꯔꯣ. ꯑꯗꯨ ꯍꯌꯦꯡꯒꯤ ꯊꯧꯔꯝ ꯑꯁꯤꯕꯨ ꯌꯥꯎꯕ ꯏꯃꯥ ꯏꯆꯥꯁꯨ ꯂꯣꯏꯅ ꯂꯥꯛꯀꯗꯣꯏꯅꯤꯀꯣ? ꯀꯔꯤꯒꯤ ꯂꯥꯛꯑꯣꯏꯗꯧꯔꯤꯕꯅꯣ? ꯅꯃꯥ ꯅꯆꯥꯁꯦ ꯌꯥꯎꯗ꯭ꯔꯃꯛꯁꯨ ꯌꯥꯗ꯭ꯔꯕꯅꯤ. ꯑꯁꯨꯝꯅ ꯃꯈꯣꯏ ꯑꯅꯤꯗꯨ ꯅꯨꯃꯤꯗꯥꯡ ꯑꯁꯤꯃ ꯅꯣꯛꯅꯣꯛꯇꯨꯅ ꯅꯨꯡꯉꯥꯏꯕ ꯋꯥꯔꯤ ꯋꯥꯇꯥꯏ ꯀꯌꯥ ꯇꯧꯗꯨꯅ ꯂꯩꯔꯝꯃꯤ. ꯃꯊꯪꯒꯤ ꯑꯌꯨꯛꯇꯅꯤ ꯊꯧꯉꯝꯕ ꯍꯣꯏꯗꯨ ꯁꯅꯥ ꯀꯣꯅꯨꯡꯗ ꯆꯠꯅꯕꯒꯤꯗꯃꯛ ꯃꯐꯤ ꯃꯔꯣꯜꯁꯤꯡ ꯑꯗꯨꯕꯨ ꯂꯣꯏꯁꯤꯟꯕ ꯂꯣꯏꯔꯗꯨꯅ ꯌꯥꯡꯒꯣꯏ ꯁꯒꯣꯜ ꯊꯛꯇ ꯇꯣꯡꯈꯠꯅꯔꯝꯃꯤ. ꯇꯥꯟꯖꯥ ꯑꯁꯤꯗ ꯇꯣꯝꯊꯤꯟ ꯑꯃꯗꯤ ꯃꯈꯣꯏꯒꯤ ꯂꯥꯟꯃꯤ ꯃꯌꯥꯝꯁꯤꯡ ꯑꯗꯨ ꯊꯧꯉꯝꯕꯒꯤ ꯃꯌꯨꯝꯗ ꯌꯧꯁꯤꯟꯅꯔꯛꯂꯝꯃꯤ. ꯇꯣꯝꯊꯤꯟꯅ ꯁꯒꯣꯜ ꯊꯛꯇ ꯇꯣꯡꯅ ꯇꯣꯡꯅ ꯑꯁꯨꯝꯅ ꯂꯥꯎꯔꯛꯂꯝꯃꯤ. 이따오 닝ꯊꯧ! 이따오부 ꯑꯩꯈꯣꯏ ꯃꯌꯥꯝꯅ ꯉꯥꯛ ꯁꯦꯜꯂꯒ ꯁꯅꯥ ꯀꯣꯅꯨꯡ ꯇꯝꯅ ꯊꯤꯟꯕ ꯂꯥꯛꯆꯔꯤꯌꯦ. ꯑꯗꯨꯅ ꯂꯦꯡꯊꯣꯛꯄꯤꯔꯣ 이따오 ꯅꯤꯡꯊꯧ. ꯑꯩꯈꯣꯏꯒꯤ ꯃꯥꯡ ꯊꯥꯅ ꯈꯣꯡꯁꯥꯟꯕꯤꯔꯣ ꯂꯥꯛꯑꯣ. ꯏꯇꯥꯎꯒꯤ ꯃꯉꯥꯎ ꯊꯤꯕꯁꯦ ꯍꯟꯈ꯭ꯔꯕ ꯈꯜꯂꯨꯔꯕꯅꯤ. ꯍꯜꯂꯝꯗ꯭ꯔꯤꯅ ꯁꯤꯗꯤ. ꯑꯁꯤ ꯍꯥꯏꯔꯒ ꯊꯧꯉꯝꯕ ꯑꯃꯗꯤ ꯆꯟꯅꯨ ꯃꯈꯣꯏ ꯑꯅꯤꯒꯤ ꯌꯥꯡꯒꯣꯏ ꯁꯒꯣꯜ ꯑꯗꯨ ꯊꯧꯗꯣꯔꯛꯂꯝꯃꯤ. ꯊꯧꯉꯝꯕꯅ ꯑꯗꯨꯗꯤ ꯏꯇꯥꯎ ꯈꯣꯡꯁꯥꯜꯂꯁꯤ. ꯍꯣꯏ ꯏꯇꯥꯎ, ꯑꯗꯨꯗꯤ ꯏꯇꯥꯎꯅ ꯃꯥꯡ ꯊꯥꯅ ꯍꯥꯟꯅ ꯊꯧꯕꯤꯔꯣ. ꯑꯁꯨꯝꯅ ꯊꯧꯉꯝꯕꯅ ꯃꯥꯡ ꯊꯥꯅ ꯌꯥꯡꯒꯣꯏ ꯁꯒꯣꯜ ꯑꯗꯨꯕꯨ ꯊꯧꯔꯗꯨꯅ ꯁꯅꯥ ꯀꯣꯅꯨꯡ ꯇꯝꯅ ꯈꯣꯡꯁꯥꯟꯈꯤꯔꯝꯃꯤ. ꯁꯣꯝꯗꯅ ꯁꯅꯥ ꯀꯣꯅꯨꯡꯗꯅ ꯐꯝꯅꯥꯏꯕ ꯑꯐꯕꯁꯤꯡ ꯑꯗꯨꯅ ꯁꯤꯜꯂꯗꯨꯅ ꯂꯩꯃꯔꯦꯝꯕꯤ ꯑꯗꯨ ꯃꯍꯥꯛꯀꯤ ꯀꯥꯗ ꯊꯣꯡ ꯂꯣꯟꯁꯤꯜꯂꯗꯨꯅ ꯊꯝꯍꯜꯂꯝꯃꯤ. ꯑꯗꯨꯒ ꯑꯃꯔꯣꯝꯗꯅ ꯐꯝꯅꯥꯏꯕ ꯐꯠꯇꯕꯁꯤꯡ ꯑꯗꯨ ꯃꯈꯣꯏꯒꯤ ꯂꯥꯟꯃꯤ ꯈꯔꯒ ꯇꯧꯔꯗꯨꯅ ꯃꯆꯤ ꯑꯃꯗ ꯋꯥ ꯇꯥꯟꯅꯔꯝꯃꯤ. ꯐꯝꯅꯥꯏꯕ ꯑꯃꯅ ꯏꯇꯥꯎ ꯐꯝꯅꯥꯏꯕ ꯑꯉꯝꯕ, ꯉꯁꯤ ꯄꯥꯡꯊꯣꯛꯀꯗꯧꯔꯤꯕ ꯊꯧꯔꯝ ꯃꯁꯤꯕꯨ ꯀꯔꯤꯒꯤꯅꯣ? ꯅꯈꯣꯏꯕꯨ ꯈꯪꯕ ꯌꯥꯎꯅꯕ꯭ꯔꯣ ꯏꯇꯥꯎꯁꯥ? ꯑꯩꯈꯣꯏꯁꯨ ꯈꯪꯗꯤꯌꯦ ꯏꯇꯥꯎ. ꯑꯗꯨꯅ ꯈꯪꯗ꯭ꯔꯕꯅꯤꯅ ꯉꯁꯤꯒꯤ ꯊꯧꯔꯝꯁꯤ ꯍꯣꯔꯦꯟ ꯅꯤꯡꯊꯧ ꯍꯥꯞꯄ ꯋꯥꯁꯛ ꯂꯧꯕꯒꯤ ꯊꯧꯔꯝ ꯑꯣꯏꯔꯝꯃꯕ ꯑꯩꯈꯣꯏꯅ ꯄꯔꯕꯞ ꯆꯪꯁꯜꯂꯒ ꯊꯨꯒꯥꯏꯕ ꯌꯥꯡꯈꯥꯏꯕ ꯇꯧꯔꯒ ꯊꯧꯔꯝꯗꯨ ꯊꯨꯒꯥꯏꯒꯗꯕꯅꯤ. ꯍꯣꯏ, ꯊꯨꯒꯥꯏꯒꯗꯕꯅꯤ. ꯃꯈꯣꯏꯅ ꯇꯧꯅꯤꯡꯕꯗ ꯇꯧꯕ ꯌꯥꯕ ꯅꯠꯇꯦꯗ. ꯑꯗꯨꯗꯤ ꯍꯧꯖꯤꯛ ꯑꯩꯈꯣꯏ ꯃꯐꯝꯁꯤ ꯊꯥꯗꯣꯛꯑ ꯆꯠꯂꯁꯤ. ꯑꯗꯨꯒ ꯊꯧꯔꯝ ꯄꯥꯡꯊꯣꯛꯐꯝꯗ ꯑꯩꯈꯣꯏ ꯂꯩꯅꯕ ꯇꯧꯔꯁꯤ. ꯑꯁꯨꯝꯅ ꯍꯥꯏꯅꯔꯗꯨꯅ ꯃꯈꯣꯏꯁꯤꯡ ꯑꯗꯨ ꯊꯧꯔꯝ ꯄꯥꯡꯊꯣꯛꯐꯝ ꯑꯗꯨꯝꯂꯣꯝꯗ ꯆꯠꯅꯈꯤꯔꯝꯃꯤ. ꯁꯣꯝꯗꯅ ꯊꯧꯔꯝ ꯄꯥꯡꯊꯣꯛꯀꯗꯧꯔꯤꯕ ꯃꯐꯝ ꯑꯗꯨꯗ ꯈꯨꯜ ꯃꯤꯌꯥꯝꯁꯤꯡ ꯑꯗꯨ ꯑꯁꯨꯝ ꯂꯦꯞꯇꯅ ꯂꯥꯛꯅꯕꯅ ꯍꯧꯖꯤꯛꯇꯤ ꯃꯤꯅ ꯀ꯭ꯔꯤꯛ ꯀ꯭ꯔꯤꯛ ꯏꯟꯅꯗꯨꯅ ꯃꯤ ꯌꯥꯝꯅ ꯇꯤꯜꯂꯛꯂꯝꯃꯤ. ꯇꯟꯖꯥ ꯑꯁꯤꯗ ꯅꯨꯡꯁꯥ ꯂꯥꯟꯃꯤꯁꯤꯡ ꯑꯗꯨ ꯁꯒꯣꯜ ꯁꯪꯗ ꯌꯥꯡꯒꯣꯏ ꯁꯒꯣꯜꯁꯤꯡ ꯑꯗꯨꯕꯨ ꯊꯝꯂꯝꯂꯒ ꯊꯧꯉꯝꯕꯅ ꯃꯥꯡ ꯊꯥꯔꯗꯨꯅ ꯊꯧꯔꯝ ꯄꯥꯡꯊꯣꯛꯀꯗꯧꯔꯤꯕ ꯃꯐꯝ ꯑꯗꯨꯗ ꯆꯪꯂꯛꯂꯝꯃꯤ. ꯑꯁꯨꯝꯅ ꯆꯪꯂꯛꯄ ꯑꯁꯤꯗ ꯇꯤꯜꯂꯝꯂꯤꯕ ꯃꯤꯌꯥꯝꯁꯤꯡ ꯑꯗꯨ ꯊꯧꯉꯝꯕꯗ ꯌꯦꯡꯂꯛꯂꯗꯨꯅ ꯑꯁꯨꯝꯅ ꯈꯣꯜꯂꯥꯎ ꯍꯧꯅ ꯂꯥꯎꯅꯔꯛꯂꯝꯃꯤ. ꯑꯉꯝꯕ ꯊꯧꯉꯝꯕꯅ ꯌꯥꯏꯐꯔꯦ! ꯑꯉꯝꯕ ꯊꯧꯉꯝꯕꯅ ꯌꯥꯏꯐꯔꯦ! ꯊꯧꯉꯝꯕ ꯂꯦꯡꯁꯤꯟꯕꯤꯔꯣ. ꯐꯝꯐꯝ ꯂꯥꯛꯁꯤꯗ ꯐꯝꯕꯤꯔꯨꯔꯣ. ꯊꯧꯉꯝꯕꯁꯨ ꯃꯥꯏꯊꯣꯡꯗꯨ ꯃꯃꯣꯟ ꯇꯧꯔꯗꯨꯅ ꯐꯝꯐꯝ ꯑꯗꯨꯗ ꯆꯪꯂꯗꯨꯅ ꯐꯝꯂꯝꯃꯤ. ꯑꯗꯨꯒ ꯃꯈꯨꯠꯅ ꯃꯕꯨꯛ ꯑꯁꯣꯛꯄ ꯑꯗꯨꯕꯨ ꯆꯩꯅꯥ ꯐꯥꯎꯔꯛꯂꯦ ꯍꯥꯏꯗꯨꯅ ꯍꯥꯏꯐꯦꯠ ꯄꯥꯏꯔꯗꯨꯅ ꯌꯦꯡꯕꯗꯗꯤ ꯏ ꯈꯖꯤꯛ ꯈꯖꯤꯛ ꯊꯣꯛꯂꯛꯂꯗꯨꯅ ꯆꯣꯠ ꯆꯣꯠ ꯂꯥꯎꯔꯝꯃꯤ. ꯑꯁ 이인이니 이따 가겐바 피임도 비롱니다. 이따 ꯑꯩꯉꯣꯟꯗꯗꯤ ꯐꯤ ꯑꯃꯠꯇ ꯌꯥꯎꯔꯛꯇ꯭ꯔꯦꯅꯦ. ꯑꯩꯒꯤ ꯈꯣꯡꯆꯤꯠꯁꯤꯅ ꯑꯣꯏꯅ ꯀꯤꯔꯒꯦꯔꯥ? ꯃꯁꯤ ꯑꯉꯥꯎꯕꯁꯤꯗꯤ. ꯑꯁꯤ ꯍꯥꯏꯔꯒ ꯃꯥꯒꯤ ꯂꯣꯏꯅꯕꯤ ꯆꯅꯨꯅ ꯃꯆꯥ ꯑꯅꯤ ꯑꯗꯨꯒ ꯂꯥꯞꯇꯛꯅ ꯐꯝꯂꯤꯕ ꯑꯗꯨꯗ ꯑꯁꯨꯝꯅ ꯀꯧꯔꯛꯂꯝꯃꯤ.
ꯃꯃꯥ ꯇꯥꯔꯤꯕ꯭ꯔꯣ ꯐꯤ ꯃꯆꯥꯒ ꯌꯥꯎꯔꯛꯄ꯭ꯔꯣ ꯌꯥꯎꯔꯛꯑꯗꯤ ꯑꯝꯇ ꯄꯤꯔꯛꯑꯣ ꯀꯩꯗꯧꯔꯒꯦꯅꯦ ꯊꯣꯡꯉꯝꯕ ꯅꯍꯥꯛꯅ ꯐꯤ ꯃꯆꯥ ꯑꯃ ꯍꯪꯉꯤꯕ ꯑꯗꯨꯕꯨ ꯐꯤ ꯃꯆꯥꯗꯤ ꯁ꯭ꯋꯥꯏꯗ ꯂꯩꯈꯤꯕꯅꯤꯅꯦ ꯑꯉꯝꯕ ꯑꯩꯒꯤ ꯄꯨꯛ ꯑꯁꯣꯛꯄꯁꯤ ꯌꯥꯡꯒꯣꯏ ꯁꯒꯣꯜ ꯊꯧꯔꯒ ꯂꯥꯛꯄꯒꯤ ꯏ ꯈꯔ ꯊꯣꯛꯂꯛꯑꯦ ꯑꯗꯨꯒꯤ ꯎꯗꯅꯕ ꯌꯦꯁꯟꯒꯦ ꯇꯧꯔꯝꯕꯅꯤ ꯍꯦ ꯑꯗꯨꯒꯤ ꯑꯣꯏꯔꯦ ꯑꯁꯤ ꯍꯥꯏꯔꯒ ꯐꯤ ꯑꯃ ꯂꯧꯕꯤꯔꯨꯗꯨꯅ ꯊꯧꯉꯝꯕꯗ ꯄꯤꯕꯤꯔꯝꯃꯤ ꯑꯁꯨꯝꯅ ꯉꯥꯏꯍꯥꯛꯀꯤ ꯃꯇꯨꯡ ꯊꯧꯔꯝ ꯑꯁꯤ ꯍꯧꯈꯤꯗꯨꯅ ꯊꯧꯉꯝꯕꯕꯨ ꯅꯤꯡꯊꯧꯒꯤ ꯂꯨꯍꯨꯞ ꯎꯞꯅꯕ ꯑꯃꯗꯤ ꯋꯥꯁꯛ ꯂꯧꯅꯕ ꯀꯧꯊꯣꯔꯛꯂꯝꯃꯤ ꯐꯝꯅꯥꯏꯕ ꯑꯃꯒ ꯅꯤꯡꯊꯧꯒꯤ ꯂꯨꯍꯨꯞ ꯄꯥꯏꯔꯒ ꯑꯁꯨꯝ ꯂꯥꯎꯔꯒ ꯋꯥ ꯉꯥꯡꯂꯛꯂꯝꯃꯤ ꯉꯁꯤ ꯑꯩꯈꯣꯏꯒꯤ ꯂꯩꯕꯥꯛ ꯑꯁꯤꯒꯤ ꯅꯤꯡꯊꯧ ꯑꯃ ꯑꯣꯏꯕꯗ ꯃꯇꯤꯛ ꯆꯥꯔꯕ ꯊꯧꯉꯝꯕ ꯑꯁꯤꯗ ꯃꯃꯥꯡ ꯊꯛꯇ ꯑꯩꯈꯣꯏꯒꯤ ꯂꯩꯈꯤꯗ꯭ꯔꯕ ꯏꯅꯤꯡꯊꯧꯅ ꯎꯞꯄꯤꯔꯝꯕ ꯂꯨꯍꯨꯞ ꯑꯁꯤ ꯆꯠꯅꯕꯒꯤ ꯃꯇꯨꯡ ꯏꯟꯅ ꯊꯧꯉꯝꯕꯗ ꯉꯁꯤꯗꯤ ꯎꯞꯄꯤꯔꯅꯤ ꯑꯁꯤ ꯍꯥꯏꯔꯒ ꯂꯨꯍꯨꯞ ꯑꯗꯨ ꯊꯧꯉꯝꯕꯒꯤ ꯃꯀꯣꯛꯇ ꯎꯞꯁꯤꯟꯕꯤꯔꯝꯃꯤ ꯑꯁꯨꯝꯅ ꯂꯨꯍꯨꯞ ꯑꯁꯤ ꯊꯧꯉꯝꯕꯒꯤ ꯃꯀꯣꯛꯇ ꯍꯦꯛ ꯎꯞꯈꯤꯕꯒ ꯇꯤꯜꯂꯝꯂꯤꯕ ꯃꯤꯌꯥꯝꯁꯤꯡ ꯑꯗꯨꯅ ꯑꯍꯧꯕ ꯈꯣꯜꯂꯥꯎ ꯑꯃꯗ ꯂꯥꯎꯅꯔꯛꯂꯝꯃꯤ ꯏꯅꯤꯡꯊꯧꯅ ꯌꯥꯏꯐꯔꯦ ꯏꯅꯤꯡꯊꯧꯅ ꯌꯥꯏꯐꯔꯦ ꯑꯁꯨꯝꯅ ꯂꯥꯎꯅꯔꯤꯕ ꯃꯔꯛ ꯑꯁꯤꯗ ꯅꯥꯀꯜ ꯑꯃꯗ ꯐꯝꯅꯥꯏꯕ ꯐꯠꯇꯕꯁꯤꯡ ꯑꯃꯗꯤ ꯂꯥꯟꯃꯤꯁꯤꯡ ꯑꯗꯨꯒꯅ ꯊꯧꯔꯝ ꯑꯁꯤꯕꯨ ꯃꯩ ꯊꯥꯔꯒ ꯊꯨꯒꯥꯏꯔꯒꯦ ꯁꯤꯜꯂꯛꯄ ꯑꯗꯨꯗꯒꯤ ꯅꯣꯡꯁꯜ ꯂꯥꯟꯃꯤꯁꯤꯡ ꯑꯗꯨꯅ ꯃꯥꯌꯣꯛꯅꯗꯨꯅ ꯂꯣꯏꯅ ꯐꯨꯊꯔꯒ ꯂꯥꯛꯁꯤꯜꯂꯒ ꯊꯝꯂꯝꯃꯤ ꯁꯣꯝꯗ ꯊꯧꯉꯝꯕꯅ ꯂꯨꯍꯨꯞ ꯑꯗꯨꯕꯨ ꯎꯞꯂꯕ ꯃꯇꯨꯡ ꯐꯝꯅꯥꯏꯕ ꯑꯗꯨꯅ ꯑꯁꯨꯝꯅ ꯋꯥ ꯍꯥꯏꯔꯛꯂꯝꯃꯤ ꯏꯅꯤꯡꯊꯧꯒꯤ ꯋꯥꯁꯛ ꯂꯧꯕ ꯑꯗꯣ ꯃꯐꯝ ꯑꯁꯤꯗ ꯂꯧꯕꯤꯔꯅꯨ ꯍꯣꯔꯦꯟ ꯏꯕꯨꯙꯧ ꯄꯥꯈꯪꯕꯒꯤ ꯆꯪꯌꯦꯟ ꯃꯃꯥꯡꯗ ꯃꯗꯨꯗ ꯑꯣꯏꯅ ꯂꯧꯕꯤꯔꯣ ꯍꯥꯏꯗꯅ ꯏꯄꯨ ꯑꯃꯥꯏꯕ ꯄꯨꯔꯦꯝꯕꯅ ꯉꯁꯥꯏ ꯑꯌꯨꯛ ꯑꯉꯟꯕꯗ ꯈꯪꯍꯜꯂꯛꯏꯗ ꯃꯔꯝ ꯑꯁꯤꯅ ꯏꯅꯤꯡꯊꯧ ꯍꯧꯖꯤꯛꯇꯤ ꯂꯧꯕꯤꯔꯅꯨ ꯊꯧꯉꯝꯕꯁꯨ ꯍꯣꯏ ꯍꯥꯏꯔꯗꯨꯅ ꯃꯤꯌꯥꯝꯁꯤꯡ ꯑꯗꯨꯗ ꯌꯦꯡꯂꯛꯂꯒ ꯊꯥꯖ ꯋꯥꯔꯣꯜ ꯑꯣꯏꯅ ꯊꯝꯂꯛꯂꯝꯃꯤ ꯉꯁꯤꯗꯒꯤ ꯑꯩꯅ ꯂꯩꯕꯥꯛꯁꯤꯒꯤ ꯅꯤꯡꯊꯧ ꯑꯣꯏꯔꯕꯅꯤꯅ ꯍꯥꯟꯅꯒꯤ ꯂꯩꯔꯝꯕ ꯑꯃꯣꯠꯄ ꯊꯕꯛ ꯊꯧꯔꯝꯁꯤꯡ ꯑꯩꯅ ꯂꯣꯏꯅ ꯃꯥꯡꯍꯜꯂꯒꯅꯤ ꯑꯗꯨꯒ ꯌꯥꯝꯅ ꯃꯔꯨꯑꯣꯏꯕ ꯋꯥ ꯑꯃꯅ ꯃꯃꯥꯡꯒꯤ ꯅꯤꯡꯊꯧꯅ ꯈꯨꯜꯁꯤꯡꯗꯒꯤ ꯆꯍꯤ ꯈꯨꯗꯤꯡꯒꯤ ꯐꯧ ꯆꯦꯡ ꯂꯧꯈꯠꯄꯗꯨ ꯂꯧꯈꯠꯂꯔꯣꯏ ꯑꯩꯅ ꯑꯣꯏꯅ ꯈꯨꯜꯁꯤꯡꯗꯒꯤ ꯁꯦꯜ ꯄꯤꯔꯒ ꯂꯩꯔꯒꯅꯤ ꯑꯁꯨꯝꯅ ꯊꯧꯉꯝꯕꯒꯤ ꯐꯖꯔꯕ ꯋꯥꯍꯩ ꯑꯁꯤꯗ ꯇꯤꯜꯂꯝꯂꯤꯕ ꯃꯤꯌꯥꯝꯁꯤꯡ ꯑꯗꯨ ꯃꯊꯃꯣꯏꯗ ꯍꯔꯥꯎꯔꯗꯨꯅ ꯊꯧꯉꯝꯕꯕꯨ ꯊꯥꯒꯠ ꯋꯥꯍꯩꯁꯤꯡꯒ ꯂꯣꯏꯅꯔꯗꯨꯅ ꯂꯥꯎꯅꯔꯛꯂꯝꯃꯤ ꯏꯄꯨ ꯑꯃꯥꯏꯕ ꯄꯨꯔꯦꯝꯕꯗꯨ ꯉꯁꯤꯗꯤ ꯁꯅꯥ ꯀꯣꯅꯨꯡꯒꯤ ꯑꯃꯥꯏꯕ ꯃꯥꯏꯁꯣꯛꯁꯤꯡꯒꯤ ꯐꯝꯐꯝ ꯃꯔꯛꯇ ꯐꯝꯂꯗꯨꯅ ꯊꯧꯉꯝꯕꯅ ꯅꯤꯡꯊꯧꯒꯤ ꯂꯨꯍꯨꯞ ꯎꯞꯄꯒꯤ ꯊꯧꯔꯝ ꯑꯁꯤ ꯌꯥꯎꯔꯝꯃꯤ ꯄꯨꯔꯦꯝꯕꯅ ꯑꯗꯨꯅꯤꯗꯅ ꯅꯤꯡꯊꯧ ꯑꯃ ꯑꯣꯏꯔꯕꯗꯤ ꯅꯁꯥꯒꯤ ꯈꯛꯇ ꯈꯟꯕ ꯌꯥꯗꯦ ꯂꯩꯕꯥꯛ ꯑꯁꯤꯕꯨ ꯉꯥꯛꯄ ꯈꯛꯇ ꯅꯠꯇꯅ ꯂꯩꯕꯥꯛ ꯑꯁꯤꯒꯤ ꯃꯤꯌꯥꯝꯁꯤꯡ ꯑꯁꯤꯁꯨ ꯉꯥꯛꯄꯤ ꯁꯦꯟꯕꯤꯒꯗꯕꯅꯤ ꯀꯩꯗꯧꯅꯨꯡꯗ ꯑꯋꯥꯕ ꯄꯤꯔꯣꯏꯗꯕꯅꯤ ꯑꯁꯨꯝꯅ ꯊꯧꯉꯝꯕꯅ ꯃꯤꯌꯥꯝꯁꯤꯡ ꯑꯗꯨꯗ ꯄꯨꯛꯅꯤꯡꯒꯤ ꯑꯋꯥ ꯅꯨꯡꯉꯥꯏ ꯑꯄꯥꯝ ꯄꯥꯝꯗꯒꯤ ꯋꯥꯔꯣꯜ ꯄꯨꯝꯅꯃꯛꯁꯤꯡ ꯑꯗꯨ ꯍꯥꯏꯔꯕ ꯃꯇꯨꯡ ꯊꯧꯔꯝ ꯑꯗꯨꯕꯨꯁꯨ ꯂꯣꯏꯁꯤꯜꯂꯝꯃꯤ ꯅꯨꯃꯤꯗꯥꯡ ꯋꯥꯏꯔꯝꯒꯤ ꯃꯇꯝꯗꯅꯤ ꯊꯧꯉꯝꯕꯗꯨ ꯃꯥꯒꯤ ꯂꯣꯏꯅꯕꯤ ꯑꯃꯗꯤ ꯃꯅꯥꯏ ꯃꯁꯦꯜꯒ ꯇꯧꯔꯗꯨꯅ ꯃꯁꯥꯒꯤ ꯈꯨꯜꯗ ꯍꯜꯋꯥꯏꯔꯛꯅꯕ ꯍꯥꯏꯗꯨꯅ ꯁꯦꯝ ꯁꯥꯔꯝꯃꯤ ꯇꯟꯖꯥ ꯑꯁꯤꯗ ꯐꯝꯅꯥꯏꯕ ꯑꯃꯅ ꯊꯧꯉꯝꯕꯗ ꯑꯁꯨꯝꯅ ꯍꯥꯏꯔꯛꯂꯝꯃꯤ ꯏꯅꯤꯡꯊꯧ ꯁꯅꯥ ꯀꯣꯅꯨꯡꯗ ꯑꯗꯨꯝ ꯂꯩꯕꯤꯔꯣꯗꯅ ꯈꯨꯜꯗ ꯑꯃꯨꯛ ꯍꯜꯋꯥꯏꯕꯤꯈ꯭ꯔꯅꯨ ꯑꯉꯝꯕ ꯑꯩꯗꯤ ꯍꯥꯟꯅꯁꯨ ꯍꯥꯏꯖꯈ꯭ꯔꯦ ꯁꯅꯥ ꯀꯣꯅꯨꯡꯁꯤꯗ ꯅꯤꯡꯊꯧ ꯑꯣꯏꯅ ꯂꯩꯕ ꯄꯥꯝꯗꯦ ꯑꯩꯒꯤ ꯈꯨꯜꯗ ꯍꯜꯋꯥꯏꯔꯒ ꯁꯅꯥ ꯀꯣꯅꯨꯡ ꯑꯆꯧꯕ ꯑꯃ ꯁꯥꯔꯒ ꯑꯩ ꯂꯩꯕ ꯄꯥꯝꯃꯤ ꯑꯗꯨꯒ ꯍꯥꯟꯅꯒꯤ ꯃꯁꯤꯒꯤ ꯁꯅꯥ ꯀꯣꯅꯨꯡꯁꯤꯁꯨ ꯑꯗꯨꯝ ꯂꯩꯖꯁꯅꯨ ꯍꯥꯟꯅꯒꯤ ꯏꯃꯥ ꯂꯩꯃꯔꯦꯝꯕꯤ ꯂꯩꯔꯤꯕꯅꯤꯅ ꯏꯅꯤꯡꯊꯧꯒꯤ ꯋꯥꯐꯝ ꯑꯁꯤꯁꯨ ꯑꯐꯕ ꯈꯣꯡꯊꯥꯡ ꯑꯃꯅꯤ ꯑꯗꯨꯗꯤ ꯑꯩꯈꯣꯏ ꯍꯌꯦꯡ ꯏꯅꯤꯡꯊꯧꯒꯤ ꯃꯅꯥꯛꯇ ꯁꯣꯏꯗꯅ ꯂꯥꯛꯆꯔꯒꯦ ꯂꯥꯛꯄꯤꯔꯣ ꯑꯉꯝꯕ ꯑꯁꯤ ꯍꯥꯏꯔꯒ ꯊꯧꯉꯝꯕꯗꯨ ꯃꯥꯒꯤ ꯃꯅꯥꯏ ꯃꯁꯦꯜ ꯂꯥꯟꯃꯤꯁꯤꯡ ꯑꯗꯨꯒ ꯃꯍꯥꯛꯀꯤ ꯈꯨꯜ ꯑꯗꯣꯝꯂꯣꯝꯗ ꯍꯜꯋꯥꯏꯈꯤꯔꯝꯃꯤ ꯑꯁꯨꯝꯅ ꯊꯧꯉꯝꯕꯅ ꯍꯥꯟꯅꯒꯤ ꯅꯤꯡꯊꯧꯅ ꯊꯝꯂꯝꯕ ꯁꯅꯥ ꯂꯨꯄꯥꯁꯤꯡ ꯑꯗꯨ ꯂꯣꯏꯅ ꯂꯧꯊꯣꯛꯂꯗꯨꯅ ꯈꯔ ꯁꯤꯖꯤꯟꯅꯔꯗꯨꯅ ꯃꯍꯥꯛꯀꯤ ꯈꯨꯜꯗ ꯍꯥꯟꯅꯒꯤ ꯁꯅꯥ ꯀꯣꯅꯨꯡꯗꯒꯤ ꯍꯦꯟꯅ ꯆꯥꯎꯕ ꯀꯣꯅꯨꯡ ꯑꯃ ꯁꯥꯔꯝꯃꯤ ꯑꯗꯨꯒ ꯂꯦꯝꯍꯧꯕ ꯁꯅꯥ ꯂꯨꯄꯥꯁꯤꯡ ꯑꯗꯨꯅ ꯁꯅꯥ ꯀꯣꯅꯨꯡ ꯃꯅꯨꯡ ꯑꯗꯨꯗ ꯆꯦꯛꯁꯤꯟꯅ ꯄꯨꯀꯩ ꯑꯃ ꯁꯥꯔꯗꯨꯅ ꯄꯨꯂꯞ ꯊꯝꯖꯤꯜꯂꯝꯃꯤ ꯐꯝꯅꯥꯏꯕ ꯐꯠꯇꯕꯁꯤꯡ ꯑꯃꯗꯤ ꯂꯥꯟꯃꯤ ꯈꯔ ꯑꯗꯨꯒ ꯄꯨꯟꯅ ꯆꯍꯤ ꯈꯔꯒꯤ ꯑꯣꯏꯅ ꯊꯧꯉꯝꯕꯅ ꯅꯧꯅ ꯁꯥꯕ ꯀꯩꯁꯨꯝꯁꯪ ꯑꯗꯨꯗ ꯃꯈꯣꯏꯁꯤꯡ ꯑꯗꯨ ꯄꯨꯜꯂꯞ ꯄꯨꯟꯅ ꯊꯝꯖꯤꯟꯈꯤꯔꯝꯃꯤ ꯑꯁꯨꯝꯅ ꯊꯧꯉꯝꯕꯅ ꯅꯤꯡꯊꯧ ꯑꯣꯏꯔꯛꯄꯗꯒꯤ ꯃꯩꯇ꯭ꯔꯕꯥꯛ ꯂꯩꯕꯥꯛ ꯑꯁꯤ ꯌꯥꯝꯅ ꯅꯨꯡꯉꯥꯏꯅ ꯄꯥꯜꯂꯗꯨꯅ ꯍꯥꯟꯅꯗꯒꯤ ꯍꯦꯟꯅ ꯈꯨꯀꯟ ꯄꯥꯡꯒꯟꯕ ꯂꯩꯕꯥꯛ ꯑꯃ ꯑꯣꯏꯔꯛꯂꯝꯃꯤ ꯃꯊꯪ ꯃꯅꯥꯎ ꯅꯥꯏꯅ ꯆꯠꯊꯖꯔꯛꯂꯤꯕ ꯅꯣꯡꯁꯥ ꯍꯥꯏꯔꯤꯕ ꯋꯥꯔꯤ ꯑꯁꯤꯒꯤ ꯑꯍꯥꯟꯕ ꯁꯤꯖꯟꯒꯤ ꯑꯣꯏꯅ ꯏꯄꯤꯁꯣꯗ ꯑꯁꯤꯗ ꯂꯣꯏꯁꯤꯟꯖꯔꯦ ꯃꯁꯤꯒꯤ ꯃꯈꯥ ꯇꯥꯕ ꯁꯤꯖꯟ 2ꯒꯤ ꯅꯨꯡꯉꯥꯏꯔꯕ ꯏꯄꯤꯁꯣꯗ ꯀꯌꯥ ꯑꯃ ꯑꯊꯨꯕ ꯃꯇꯝꯗ ꯃꯤꯌꯥꯝꯒꯤꯗꯃꯛ ꯄꯨꯗꯨꯅ ꯂꯥꯛꯆꯒꯦ